ꯑꯍꯥꯟꯕꯃꯛꯇꯗ ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯊꯧꯔꯝ ꯁꯔꯨꯛ ꯌꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯏꯀꯣꯛ ꯅꯣꯟꯅ ꯈꯨꯔꯨꯝꯖꯔꯤ꯫ ꯊꯧꯔꯝ ꯑꯁꯤꯗ ꯑꯩꯈꯣꯏꯒꯤ ꯁꯤꯖꯤꯟꯅꯖꯔꯤꯕ ꯅꯝꯕꯔ 7005707808, ꯑꯃꯨꯛꯀ ꯍꯟꯅ 7005707808 ꯍꯥꯏꯔꯤꯕ ꯅꯝꯕꯔ ꯑꯁꯤꯗ ꯀꯣꯜ ꯇꯧꯕꯤꯌꯨ꯫ ꯂꯥꯟꯊꯣꯛꯆꯔꯤꯕ ꯊꯧꯔꯝ ꯁꯔꯨꯛ ꯌꯥꯕꯤꯌꯨ꯫ ꯇꯣꯏꯅ ꯀꯣꯜ ꯐꯪꯕꯤꯕꯁꯤꯡꯅ ꯅꯣꯡꯃ ꯅꯤꯅꯤ ꯀꯥꯜꯂꯒ ꯊꯧꯔꯝ ꯁꯔꯨꯛ ꯌꯥꯕꯤꯌꯨ꯫ ꯄꯨꯡ 10:30 ꯐꯥꯎꯕ ꯀꯣꯂꯔꯁꯤꯡꯅ ꯏꯁꯩ ꯁꯛꯄꯤꯔꯛꯇꯅꯕ ꯍꯥꯏꯖꯔꯤ꯫ ꯉꯁꯤꯒꯤ ꯊꯧꯔꯝ ꯇꯣꯞ ꯇꯣꯞꯄ ꯊꯧꯔꯝ ꯑꯃꯅꯤ꯫ ꯗꯥꯏꯂꯣꯛꯁꯤꯡ, ꯃꯁꯤꯒꯤ ꯗꯥꯏꯂꯣꯛ ꯎꯠꯄꯤꯌꯨ ꯍꯥꯏꯕꯅꯆꯤꯡꯕ ꯑꯩꯈꯣꯏ ꯊꯧꯔꯝ ꯂꯥꯟꯊꯣꯛꯆꯔꯤꯕ ꯑꯩꯒꯤ ꯃꯥꯏꯀꯩꯗꯒꯤ ꯑꯗꯨꯝ ꯍꯥꯏꯖꯔꯛꯀꯦ꯫ ꯑꯗꯨꯒ ꯉꯝꯕ꯭ꯔꯥ ꯑꯗꯨꯝ ꯌꯦꯡꯅꯁꯤ꯫ ꯑꯗꯨꯒ ꯃꯌꯥꯝꯅ ꯗꯥꯏꯂꯣꯛ ꯇꯧ ꯍꯥꯏꯔꯁꯨ ꯗꯥꯏꯂꯣꯛ ꯑꯗꯨꯝ ꯎꯠꯆꯔꯛꯀꯦ꯫ ꯑꯗꯨꯒ ꯇꯣꯉꯥꯟ ꯇꯣꯉꯥꯟꯕ ꯄ꯭ꯂꯦꯠꯐꯣꯝ ꯅꯤꯄꯥꯟꯗ ꯂꯥꯟꯊꯣꯛꯆꯔꯤꯕ ꯊꯧꯔꯝ ꯑꯁꯤ ꯈꯣꯟꯖꯦꯜ ꯑꯣꯏꯅ ꯑꯃꯗꯤ ꯃꯤꯠꯌꯦꯡ ꯇꯥꯕ ꯐꯪꯕꯤꯒꯅꯤ꯫ ꯈꯣꯟꯖꯦꯜ ꯑꯣꯏꯅ 90.0 ꯋꯥꯍꯣꯡ ꯔꯦꯗꯤꯑꯣ, ꯈꯨꯠꯁꯦꯝ ꯔꯦꯗꯤꯑꯣ, ꯃꯅꯤꯄꯨꯔ ꯑꯣꯟꯂꯥꯏꯟ ꯔꯦꯗꯤꯑꯣ, ꯂꯣꯏꯅꯅ ꯚꯤꯖꯨꯋꯦꯜꯗ ꯑꯥꯏꯁꯀꯣꯝ ꯍꯣꯝ ꯆꯦꯅꯦꯜ 129, ꯏꯂꯥꯏꯠ TV, SKTV, GTPL, ꯂꯣꯏꯅ ꯂꯣꯏꯅꯅ ꯗꯥꯏꯃꯟ TVꯒꯤ ꯌꯨꯇ꯭ꯌꯨꯕ ꯑꯃꯗꯤ ꯐꯦꯁꯕꯨꯛꯇ ꯊꯧꯔꯝ ꯁꯔꯨꯛ ꯌꯥꯕ ꯐꯪꯕꯤꯒꯅꯤ꯫ ꯐꯦꯁꯕꯨꯛ ꯂꯥꯏꯚꯇ ꯂꯩꯕꯤꯔꯤꯕꯁꯤꯡꯅ ꯂꯥꯏꯚ ꯁꯤꯌꯔ ꯇꯧꯕꯤꯌꯨ꯫ ꯌꯨꯇ꯭ꯌꯨꯕꯇ ꯂꯩꯕꯤꯔꯤꯕꯁꯤꯡꯅ ꯂꯥꯏꯛ ꯑꯃꯗꯤ ꯔꯤꯑꯦꯛꯁꯟ ꯅꯝꯕꯤꯗꯨꯅ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯌꯨ꯫ ꯇꯣꯉꯥꯟ ꯇꯣꯉꯥꯟꯕ ꯄ꯭ꯂꯦꯠꯐꯣꯝꯁꯤꯡꯗ ꯊꯧꯔꯝ ꯁꯔꯨꯛ ꯌꯥꯕꯤꯔꯤꯕ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯈꯨꯔꯨꯝꯖꯔꯤ꯫ ꯑꯩꯈꯣꯏꯒꯤ ꯁꯤꯖꯤꯟꯅꯖꯔꯤꯕ ꯅꯝꯕꯔ ꯀꯣꯜ ꯍꯥꯡꯗꯨꯅ ꯊꯝꯖꯔꯤ꯫ ꯀꯣꯜ ꯇꯧꯕꯤꯌꯨ, ꯊꯧꯔꯝ ꯁꯔꯨꯛ ꯌꯥꯕꯤꯌꯨ꯫ ꯑꯋꯥꯕ ꯋꯥꯈꯜ ꯅꯥꯀꯜꯗ ꯊꯝꯁꯤ, ꯃꯤꯀꯨꯞ ꯑꯃꯇ ꯑꯣꯏꯔꯁꯨ ꯃꯣꯃꯣꯟ ꯃꯤꯅꯣꯛ ꯑꯃꯒ ꯂꯣꯏꯅꯅ ꯉꯁꯤꯒꯤ ꯂꯥꯟꯊꯣꯛꯆꯔꯤꯕ 90.0 ꯋꯥꯍꯣꯡ ꯔꯦꯗꯤꯑꯣ ꯑꯃꯗꯤ ꯗꯥꯏꯃꯟ TVꯒꯤ ꯊꯧꯔꯝ ꯁꯔꯨꯛ ꯌꯥꯃꯤꯟꯅꯁꯤ꯫ ꯊꯧꯔꯝ ꯑꯁꯤꯒꯤ ꯑꯍꯥꯟꯕ ꯀꯣꯂꯔꯅꯤ, ꯂꯧꯈꯠꯆꯔꯤ꯫ ꯍꯜꯂꯣ꯫ ꯍꯜꯂꯣ꯫ ꯍꯜꯂꯣ, ꯇꯥꯕꯤꯔꯕꯣ? ꯁ꯭ꯇꯦꯟ ꯆꯨꯞ ꯍꯥꯟꯅ ꯂꯥꯛꯏꯅ ꯀꯃꯥꯏꯅ ꯇꯧꯅꯤ? ꯐꯦꯁꯕꯨꯛ ꯂꯥꯏꯚꯇ ꯂꯦꯡꯁꯤꯟꯕꯤꯔꯛꯄ ꯏꯅꯥꯎꯕ ꯇꯣꯏꯖꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯌꯨꯇ꯭ꯌꯨꯕꯇ ꯂꯦꯡꯁꯤꯟꯕꯤꯔꯛꯄ ꯄꯥꯕꯨꯡ ꯖꯌꯟꯇ ꯀꯨꯃꯥꯔ ꯊꯥꯒꯠꯆꯔꯤ꯫ ꯏꯃꯥ ꯏꯕꯦꯝꯍꯜ ꯀꯝꯔꯥꯃꯝ ꯁꯣꯐꯤꯌꯥ ꯊꯥꯒꯠꯆꯔꯤ꯫ ꯊꯧꯔꯝ ꯁꯔꯨꯛ ꯌꯥꯕꯤꯔꯛꯄ ꯏꯃꯥ ꯏꯕꯦꯝꯍꯜ ꯊꯥꯒꯠꯆꯔꯤ꯫ ꯄꯨꯁꯄꯥꯔꯥꯅꯤ ꯈꯥꯉꯦꯝꯕꯝ ꯊꯥꯒꯠꯆꯔꯤ꯫ ꯊꯧꯔꯝ ꯁꯔꯨꯛ ꯌꯥꯕꯤꯔꯛꯄ꯫ Thank you. Hello. Hello. Madam, ꯇꯔꯥꯝꯅ ꯑꯣꯛꯆꯔꯤ꯫ ꯃꯤꯡꯒ ꯂꯩꯐꯝꯒ ꯇꯥꯛꯄꯤꯌꯨ꯫ ꯁꯥꯔ, ꯑꯩ ꯇꯥꯕꯨꯟꯗꯒꯤꯅꯦ꯫ ꯃꯤꯡꯅ ꯀꯤꯔꯟꯃꯂꯥ ꯀꯧꯖꯩ꯫ ꯌꯥꯝ ꯅꯨꯡꯉꯥꯏꯖꯩ ꯃꯦꯗꯥꯝ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯉꯁꯤꯗꯤ ꯑꯦꯟꯁꯥꯡꯁꯦ ꯍꯋꯥꯏ ꯊꯣꯡꯉꯦ꯫ ꯃꯦꯗꯥꯝꯒꯤ ꯅꯥꯀꯟꯗ ꯔꯦꯗꯤꯑꯣ ꯊꯥꯔꯤꯔꯣ? ꯔꯦꯗꯤꯑꯣ ꯊꯥꯗꯦ꯫ ꯑꯣꯀꯦ꯫ ꯂꯥꯞꯊꯣꯔꯛꯑꯦ꯫ ꯑꯣꯀꯦ꯫ ꯑꯗꯣ ꯃꯦꯗꯥꯝ, ꯔꯦꯗꯤ ꯂꯩꯕꯤꯔꯕ꯭ꯔꯣ ꯗꯥꯏꯂꯣꯛꯀꯤ? ꯑꯧ꯫ ꯗꯥꯏꯂꯣꯛꯁꯦ ꯃꯦꯗꯥꯝꯅ ꯍꯩꯕꯁꯨ ꯎꯠꯁꯤ, ꯑꯗꯨꯒ ꯃꯦꯗꯥꯝ, ꯑꯩꯅ ꯀꯔꯤꯒꯨꯝꯕ ꯑꯝꯇꯪ ꯍꯥꯏꯖꯔꯛꯀꯦ, ꯃꯇꯦꯛ ꯑꯝꯇꯪ ꯎꯠꯄꯤꯔꯝ ꯇꯥꯔꯤꯌꯦ꯫ ꯑꯅꯤ ꯑꯅꯤ ꯎꯠ ꯇꯥꯔꯤ꯫ ꯑꯗꯣ ꯃꯤꯅꯤꯠꯇꯤ 4ꯗꯒꯤ ꯍꯦꯟꯅ ꯀꯣꯂꯔꯁꯤꯡꯅ ꯂꯧꯕꯤꯗꯅꯕ ꯅꯤꯡꯁꯤꯡꯖꯒꯦ꯫ ꯑꯗꯣ ꯃꯦꯗꯥꯝ, ꯃꯦꯗꯥꯝꯅ ꯑꯉꯥꯡ, ꯆꯍꯤ ꯀꯌꯥꯃꯨꯛ ꯁꯨꯕꯤꯔꯒꯦ ꯃꯦꯗꯥꯝ? ꯑꯩꯁꯦ ꯆꯍꯤ 47꯫ 7ꯃꯨꯛ ꯁꯨꯔꯦ꯫ ꯃꯦꯗꯥꯝꯅ ꯀ꯭ꯂꯥꯁ 6, 7, 8 ꯁ꯭ꯋꯥꯏꯗ, 9, 10 ꯁ꯭ꯋꯥꯏꯗ ꯍꯥꯏꯇꯥꯔꯦ, ꯅꯨꯄꯥꯅꯒ ꯅꯨꯡꯁꯤꯒꯅ ꯍꯥꯏꯔꯛꯄ ꯃꯇꯝꯗ ꯃꯦꯗꯥꯝꯅ ꯁꯥꯎꯈꯤꯕ, ꯑꯗꯨꯒ ꯃꯦꯗꯥꯝꯅ ꯅꯨꯡꯉꯥꯏꯈꯤꯕ, ꯍꯔꯥꯎꯈꯤꯕ ꯐꯣꯡꯗꯣꯛꯈꯤꯕ, ꯑꯗꯥꯏ ꯃꯇꯦꯛꯇꯨꯒꯤ ꯗꯥꯏꯂꯣꯛ ꯃꯇꯦꯛ ꯑꯝꯇ ꯍꯥꯏꯕꯤꯌꯨ꯫ ꯑꯗꯨꯗꯤ ꯍꯩꯇꯦ, ꯁꯥꯔ꯫ ꯍꯥꯏꯗꯤ ꯍꯥꯏꯔꯛꯄ꯭ꯔꯣ ꯃꯦꯗꯥꯝ? ꯀꯔꯤꯕ, ꯁꯥꯔ? ꯑꯗꯥꯏ ꯃꯇꯝꯗꯗꯤ ꯍꯥꯏꯗꯤ ꯍꯥꯏꯔꯛꯈꯤꯕ꯭ꯔꯣ ꯃꯦꯗꯥꯝꯗ? ꯍꯥꯏꯔꯛꯑꯦ꯫ ꯑꯣꯀꯦ꯫ ꯌꯥꯝ ꯍꯪꯉꯔꯣꯏꯒꯦ, ꯌꯨꯝ ꯀꯥꯏꯗꯧ ꯃꯥꯟꯖꯜꯂꯛꯑꯦ꯫ ꯃꯔꯝ ꯑꯗꯨꯅ ꯃꯦꯗꯥꯝ, ꯎꯠꯄꯤꯔꯁꯤ ꯃꯦꯗꯥꯝꯒꯤ ꯗꯥꯏꯂꯣꯛ꯫ ꯁꯥꯔ, ꯑꯩ ꯃꯇꯦꯛ, ꯁꯥꯡꯗꯤ ꯁꯥꯡꯉꯣꯏ, ꯃꯇꯦꯛ ꯈꯤꯖꯤꯛ ꯈꯛꯇꯅꯤꯀꯣ꯫ ꯇꯧꯖꯔꯛꯑꯒꯦ꯫ ꯍꯧꯕꯤꯔꯁꯤ ꯃꯦꯗꯥꯝ꯫ ꯑꯩꯈꯣꯏ ꯀꯩꯅꯣꯒꯤ, ꯄꯔꯂꯣꯏꯒꯤ ꯃꯥꯏꯔꯤꯒꯤ ꯀꯩꯅꯣꯗ, ꯂꯤꯂꯥꯕꯇꯤꯅ ꯅꯤꯇꯥꯏꯕꯤꯗ, ꯅꯤꯇꯥꯏꯕꯤꯁꯤꯅ ꯊꯣꯡ ꯊꯤꯡꯖꯤꯜꯂꯒ, ꯑꯗꯒꯤ ꯍꯦꯔꯣꯅꯤꯁꯦ ꯂꯥꯛꯄ ꯃꯇꯝꯗ ꯃꯥꯅ ꯊꯣꯡ ꯊꯤꯡꯖꯤꯟꯈꯤꯕ ꯍꯥꯏꯇꯥꯔꯦ꯫ ꯑꯗꯨꯒꯤ ꯗꯥꯏꯂꯣꯛ ꯃꯇꯦꯛ ꯑꯃꯈꯪ, ꯍꯩꯇꯤ ꯍꯩꯇꯦ, ꯃꯇꯦꯛ ꯈꯤꯇꯪ ꯇꯧꯖꯔꯛꯀꯦꯀꯣ꯫ ꯁꯪꯀꯔ, ꯁꯪꯀꯔ, ꯅꯈꯣꯏꯅ ꯍꯥꯏꯕ ꯑꯩ ꯂꯣꯏꯅ ꯌꯥꯔꯒꯦ꯫ ꯑꯩ ꯅꯐꯝꯗ ꯊꯃꯣꯏꯒꯤ ꯑꯣꯏꯕ ꯋꯥꯍꯩ ꯈꯔꯗꯪ ꯂꯤꯖꯈꯤꯒꯦ꯫ ꯊꯣꯡꯁꯦ ꯑꯃꯨꯛꯇ ꯍꯥꯡꯗꯣꯛꯄꯤꯌꯣ꯫ ꯑꯩ ꯃꯦꯅꯀꯥꯅꯤ꯫ ꯊꯣꯡꯁꯦ ꯑꯃꯨꯛꯇ ꯍꯥꯡꯗꯣꯛꯑꯣ꯫ ꯁꯥꯔ, ꯂꯣꯏꯖꯔꯦ꯫ ꯃꯇꯦꯛ ꯈꯤꯇꯪ꯫ ꯌꯥꯝ ꯅꯨꯡꯉꯥꯏꯖꯩ, ꯃꯦꯗꯥꯝ꯫ ꯑꯇꯦꯟꯕ ꯍꯥꯏꯕ ꯇꯥꯔꯦ, ꯑꯇꯦꯟꯕ ꯃꯇꯦꯛ ꯑꯃ ꯄꯤꯔꯝꯗꯨꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ Good evening. ꯍꯥꯏ, ꯍꯥꯏ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯃꯊꯪꯒꯤ ꯀꯣꯂꯔꯗ ꯈꯨꯗꯣꯡꯆꯥꯕ ꯄꯤꯖꯗ꯭ꯔꯤꯉꯩꯗ ꯂꯥꯏꯚ ꯆꯦꯠꯇ ꯂꯩꯕꯤꯕꯁꯤꯡ ꯃꯤꯡ ꯈꯔ ꯄꯥꯊꯣꯛꯆꯒꯦ꯫ ꯗꯥꯏꯂꯣꯒ ꯑꯗꯨꯝ ꯌꯥꯎꯔꯛꯀꯦ, ꯐꯤꯂꯝꯒꯤ ꯀꯩꯀꯩ ꯁꯨꯝ, ꯗꯥꯏꯔꯦꯛ ꯑꯣꯔꯤꯖꯤꯅꯦꯜ ꯅꯠꯇ꯭ꯔꯁꯨ ꯏꯁꯥꯒꯤ ꯑꯥꯎꯟꯗ ꯊꯣꯛꯂꯛꯄ, ꯆꯤꯟꯕꯥꯟꯗ ꯊꯣꯛꯂꯛꯄ, ꯉꯥꯏꯍꯥꯛꯀꯤ ꯀꯣꯛꯇ ꯂꯩꯕ ꯗꯥꯏꯂꯣꯒ ꯁꯨꯝ ꯃꯇꯦꯛ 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 ꯑꯗꯨꯝ ꯍꯥꯞꯆꯔꯛꯀꯦ꯫ ꯃꯔꯝꯗꯤ ꯀꯩꯒꯤꯅꯣ ꯍꯥꯏꯔꯀꯥꯟꯗ ꯗꯥꯏꯂꯣꯒ ꯎꯠꯅꯕꯤ ꯊꯧꯔꯝꯅꯤꯅ꯫ ꯑꯏꯪꯕꯤ ꯌꯨꯝꯅꯥꯝ ꯊꯥꯒꯠꯆꯔꯤ, ꯊꯧꯔꯝ ꯁꯔꯨꯛ ꯌꯥꯕꯤꯔꯛꯄ ꯈꯣꯏꯔꯣꯝ ꯔꯣꯕꯤꯟꯗ꯭ꯔꯣ, ꯅꯤꯡꯊꯧꯖꯝ ꯏꯅꯥꯛ ꯈꯨꯟꯕꯤ ꯊꯥꯒꯠꯆꯔꯤ, ꯀꯝꯔꯥꯝꯕꯝ ꯁꯣꯐꯤꯌꯥ, ꯁꯨꯁꯤꯂꯥ ꯑꯣꯀ꯭ꯔꯝ, ꯄꯥꯕꯨꯡ ꯖꯌꯟꯇ ꯀꯨꯃꯥꯔ ꯊꯥꯒꯠꯆꯔꯤ, ꯁꯥꯟꯇꯤ ꯁꯥꯟꯅꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯊꯥꯗꯣꯏ ꯁꯅꯥ ꯃꯣꯏꯔꯥꯡꯆꯥ ꯏꯆꯜ ꯊꯥꯒꯠꯆꯔꯤ, ꯅꯤꯔꯣꯗꯥ ꯂꯣꯏꯇꯣꯡꯕꯝ, ꯃꯦꯟꯇꯥꯂꯤꯀꯥ ꯊꯥꯒꯠꯆꯔꯤ, ꯔꯥꯙꯤꯀꯥ ꯆꯟ ꯌꯦꯂꯥꯡꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯖꯦꯝꯁ ꯏꯔꯦꯡꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯑꯁꯂꯥꯇꯥ ꯃꯉꯥꯡ, ꯏꯅꯥꯎꯕ ꯇꯣꯏꯖꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯌꯥꯝ ꯁꯤꯌꯔ ꯇꯧꯕꯤꯌꯨ, ꯂꯥꯟꯊꯣꯛꯆꯔꯤꯕ ꯊꯧꯔꯝ ꯑꯁꯤꯗ꯫ ꯑꯅꯤꯁꯨꯕ ꯀꯣꯂꯔ ꯂꯧꯈꯠꯆꯔꯤ, ꯀꯅꯥꯅꯣ ꯑꯃꯨꯛ ꯌꯦꯡꯃꯤꯟꯅꯁꯤ꯫ ꯍꯜꯂꯣ꯫ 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 ꯃꯤꯡꯒ ꯂꯩꯐꯝꯒ ꯇꯥꯛꯄꯤꯌꯨ꯫ ꯈꯣꯡꯁꯥꯡꯗꯒꯤ ꯀꯣꯃꯤꯇꯥ꯫ ꯌꯥꯝ ꯅꯨꯡꯉꯥꯏꯖꯩ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯏꯔꯣꯝꯕ ꯆꯥꯏꯌꯦ꯫ ꯂꯥꯟꯊꯣꯛꯆꯔꯤꯕ ꯊꯧꯔꯝ ꯑꯁꯤꯗ ꯀꯔꯤ ꯎꯠꯄꯤꯒꯅꯤ? ꯀꯔꯤꯝꯇ ꯍꯩꯇꯦꯗ, ꯑꯩꯗꯤ ꯑꯍꯥꯟꯕꯅꯦ꯫ ꯀꯔꯤꯝꯇ ꯍꯩꯇꯦ, ꯑꯍꯥꯟꯕꯅꯦꯕ? ꯑꯗꯣ ꯗꯥꯏꯂꯣꯒꯀꯨꯝꯕꯗꯤ ꯍꯩꯕꯤꯗꯕ꯭ꯔꯣ? ꯑꯗꯨꯁꯨ ꯍꯩꯇꯦ ꯑꯩꯗꯤ꯫ ꯑꯗꯨꯗꯤ ꯊꯧꯔꯝ ꯑꯁꯤꯗ ꯀꯔꯤ ꯎꯠꯇꯣꯔꯤ? ꯂꯨꯗ꯭ꯔꯥ ꯑꯗꯨꯗꯤ? ꯏꯟꯇꯔꯇꯦꯟꯃꯦꯟ ꯄ꯭ꯔꯣꯒ꯭ꯔꯥꯝ꯫ ꯑꯍꯥꯟꯕ ꯑꯣꯏꯕꯩꯅꯤ, ꯌꯥꯝ ꯄꯥꯈꯠꯂꯦ꯫ ꯑꯍꯥꯟꯕ ꯑꯣꯏꯔꯁꯨ ꯑꯗꯨꯝ ꯄꯥꯈꯠꯂꯗꯣꯏꯔꯣ? ꯇꯞꯊꯔꯣ, ꯇꯞꯊꯔꯣ, ꯄꯥꯈꯠꯇꯕꯤꯗꯅꯦ ꯋꯥꯔꯤ ꯑꯝꯇꯪ ꯁꯥꯟꯅꯁꯤ꯫ ꯑꯣ, ꯀꯅꯥꯅ ꯊꯣꯡꯒꯦ ꯆꯥꯛꯇꯣ? ꯑꯣ, ꯑꯩꯅ ꯊꯣꯡꯉꯦ꯫ ꯌꯥꯝ ꯍꯥꯎꯔꯝꯗꯧ ꯃꯥꯜꯂꯤ꯫ ꯑꯗꯨꯗꯤ ꯀꯔꯤꯒꯨꯝꯕ ꯑꯝꯇꯪꯗꯤ ꯎꯠꯄꯤꯌꯨ꯫ ꯏꯁꯩꯗꯤ ꯍꯩꯕ꯭ꯔꯣ? ꯍꯣ, ꯑꯣ, ꯃꯇꯠ ꯑꯃ ꯁꯛꯂꯛꯀꯦ꯫ ꯑꯣ, ꯍꯧꯔꯣ, ꯍꯧꯔꯣ꯫ ꯑꯣ, ꯃꯇꯠ ꯑꯃꯈꯛꯇ ꯁꯛꯂꯛꯀꯦ, ꯌꯥꯝ ꯄꯥꯈꯠꯂꯦꯕꯀꯣ꯫ ꯍꯣꯏ, ꯍꯣꯏ꯫ ꯁꯛꯂꯛꯑꯒꯦ, ꯁꯛꯂꯛꯑꯒꯦ꯫ ꯅꯨꯡꯁꯤ ꯅꯤꯉꯣꯜ ꯆꯣꯟꯕꯤꯅꯤ ꯀꯅꯥꯗ ꯅꯨꯡꯁꯤ ꯅꯤꯉꯣꯜ ꯌꯦꯡꯂꯤꯅꯤ ꯀꯅꯥꯗ ꯃꯪꯂꯥꯟ ꯇꯥꯏꯕꯪ ꯑꯅꯤꯗ ꯏꯆꯦ ꯑꯩꯇꯗꯤ ꯑꯣꯏꯖꯒꯦ꯫ ꯄꯥꯈꯪ ꯄꯨꯝꯕ ꯉꯥꯎꯔꯝꯒꯅꯤ, ꯏꯗꯣꯃꯛꯇ ꯁꯨꯝ ꯁꯨꯝ ꯉꯥꯎꯒꯦ꯫ ꯂꯣꯏꯖꯔꯒꯦ꯫ ꯇꯁ, ꯑꯗꯨ ꯀꯝꯗꯧꯏ? ꯑꯗꯨ ꯐꯖꯅ ꯁꯛꯂꯛꯏꯗꯨꯗꯤ꯫ ꯏꯁꯩ ꯍꯩꯇꯦ ꯍꯥꯏꯔꯝꯃꯒ ꯌꯥꯝ ꯐꯖꯅ ꯈꯨꯗꯣꯜ ꯃꯇꯦꯛ ꯑꯃ ꯇꯝꯕꯤꯔꯝꯃꯦ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯑꯍꯥꯟꯕ ꯑꯣꯏꯕꯒꯤ ꯍꯩꯇꯕꯩꯅꯤꯀꯣ ꯁꯥꯔ꯫ ꯑꯁꯨꯝ ꯍꯩꯔꯛꯈꯤꯅꯤ ꯃꯦꯗꯥꯝ, ꯐꯪꯉ ꯐꯪꯉꯀꯥꯟꯗ ꯑꯗꯨꯝ ꯇꯣꯏꯅ ꯑꯗꯨꯝ ꯊꯧꯔꯝ ꯁꯔꯨꯛ ꯌꯥꯕꯤꯌꯨ꯫ ꯊꯥꯒꯠꯆꯔꯤ ꯊꯧꯔꯝ ꯁꯔꯨꯛ ꯌꯥꯕꯤꯔꯛꯇꯅ ꯊꯧꯔꯝ ꯃꯄꯨꯡ ꯐꯥꯍꯟꯕꯤꯔꯝꯕ꯫ Thank you. ꯊꯧꯔꯝ ꯑꯁꯤꯒꯤ ꯃꯈꯥ ꯇꯥꯔꯛꯄ ꯃꯊꯪꯒꯤ ꯀꯣꯂꯔ ꯂꯧꯈꯠꯆꯒꯦ꯫ ꯁꯨꯁꯤꯂꯥ, ꯊꯥꯒꯠꯆꯔꯤ꯫ ꯁꯨꯕꯗꯅꯤ ꯌꯨꯝꯅꯥꯝ, ꯒꯥꯏꯗꯂꯨ ꯄꯥꯝꯃꯩ, ꯊꯥꯒꯠꯆꯔꯤ꯫ ꯂꯣꯡꯖꯝ ꯆꯅꯤꯡꯈꯣꯝꯕꯤ, ꯊꯥꯡꯖꯝ ꯃꯟꯖꯅꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯑꯍꯨꯝꯁꯨꯕ ꯀꯣꯂꯔ ꯂꯧꯈꯠꯆꯔꯤ꯫ ꯍꯜꯂꯣ꯫ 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 ꯃꯦꯗꯥꯝ, ꯅꯥꯀꯟꯗ ꯔꯦꯗꯤꯑꯣ ꯊꯝꯃꯗꯤ ꯉꯥꯛꯇꯪ ꯂꯩꯊꯕꯤꯌꯨ꯫ ꯍꯜꯂꯣ꯫ ꯃꯦꯗꯥꯝ, ꯇꯥꯕꯤꯔꯕꯣ? ꯑꯥ, ꯇꯥꯖꯔꯦ꯫ ꯃꯤꯡꯒ ꯂꯩꯐꯝꯒ ꯑꯝꯇ ꯍꯥꯏꯕꯤꯌꯨ꯫ ꯁꯂꯨꯡꯐꯝꯗꯒꯤ ꯔꯇꯅꯥ ꯀꯧꯋꯦ꯫ ꯌꯥꯝ ꯅꯨꯡꯉꯥꯏꯖꯩ ꯃꯦꯗꯥꯝ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯀꯣꯕꯤ ꯀꯥꯡꯍꯧ ꯆꯥꯏ ꯁꯥꯔ꯫ ꯅꯥꯀꯟꯗꯒꯤ ꯔꯦꯗꯤꯑꯣꯗꯣ ꯉꯥꯛꯇꯪ ꯂꯩꯊꯕꯤꯌꯨ꯫ ꯈꯤꯇꯪ ꯆꯠꯊꯣꯛꯆꯔꯒꯦ꯫ ꯂꯥꯟꯊꯣꯛꯆꯔꯤꯕ ꯊꯧꯔꯝ ꯑꯁꯤꯗ ꯀꯔꯤ ꯗꯥꯏꯂꯣꯒ ꯎꯠꯄꯤꯒꯅꯤ? ꯏꯁꯩ ꯁꯛꯄ ꯌꯥꯗꯕ꯭ꯔꯣ ꯉꯁꯤꯗꯤ? ꯏꯁꯩ ꯁꯛꯄꯁꯦ ꯌꯥꯗꯦ꯫ ꯑꯍꯥꯟꯕ ꯀꯣꯂꯔ ꯑꯣꯏꯕꯗꯨꯗ ꯑꯩꯁꯦ ꯀꯔꯤꯝ ꯍꯩꯇꯦ ꯍꯥꯏꯕꯗꯨꯗ ꯀꯔꯤꯝꯇ ꯎꯠꯂꯝꯗ꯭ꯔꯗꯤ ꯄ꯭ꯔꯣꯒ꯭ꯔꯥꯝꯁꯦ ꯃꯁꯛ ꯐꯖꯕ ꯈꯤꯇꯪ ꯋꯥꯠꯇꯧꯔꯦꯅ ꯑꯩ ꯏꯁꯩ ꯃꯇꯦꯛ ꯑꯃꯇ ꯑꯣꯏꯔꯁꯨ ꯈꯨꯗꯣꯜ ꯇꯝꯍꯟꯖꯔꯕꯅꯤ꯫ ꯑꯗꯣ ꯃꯦꯗꯥꯝ, ꯍꯥꯟꯅ ꯊꯧꯔꯝ ꯁꯔꯨꯛ ꯌꯥꯕꯤꯔꯕꯅꯤꯅ ꯃꯦꯗꯥꯝ ꯗꯥꯏꯂꯣꯒꯀꯨꯝꯕ ꯑꯃ ꯎꯠꯄꯤꯁꯤ꯫ ꯄꯨꯡ 10:30 ꯐꯥꯎꯕ ꯏꯁꯩ ꯁꯛꯄꯒꯤ ꯑꯌꯥꯕ ꯂꯩꯖꯗ꯭ꯔꯤ꯫ ꯍꯣꯏ, ꯍꯣꯏ, ꯑꯗꯨ ꯑꯣꯏꯔꯗꯤ ꯗꯥꯏꯂꯣꯒ ꯑꯃꯅꯤꯇꯪ ꯁꯨꯝ ꯍꯥꯏꯖꯔꯒꯦ꯫ ꯉꯥꯝꯕꯤ, ꯂꯣꯏꯗ꯭ꯔꯤꯕꯣ ꯅꯣꯏꯕꯨ? ꯆꯠꯂꯁꯤ ꯂꯥꯛꯑꯣ꯫ ꯅꯣꯏꯕꯨ ꯂꯧ ꯍꯨꯟꯅꯕ ꯇꯧꯗ꯭ꯔꯤꯕ꯭ꯔꯥꯕ ꯅꯣꯏꯕꯨ? ꯏꯁꯤꯡ ꯂꯩꯔꯗꯤ ꯍꯨꯜꯂꯁꯤ, ꯀꯩꯗꯧꯔꯒꯦ? ꯅꯣꯏꯒꯤꯗꯣ ꯍꯥꯟꯅ ꯍꯨꯜꯂꯁꯦ꯫ ꯑꯩꯈꯣꯏꯒꯤꯗꯨꯅ ꯍꯌꯦꯡ ꯏꯁꯤꯡ ꯇꯥꯔꯒ ꯑꯃꯨꯛ ꯀꯣꯟꯅ ꯍꯨꯜꯂꯁꯦ꯫ ꯄꯨꯂꯪ ꯂꯪꯊꯣꯛꯀꯦ ꯍꯥꯏꯕ? ꯅꯪꯁꯨ ꯍꯌꯦꯡ ꯑꯩꯒꯤꯗ ꯑꯃꯨꯛ ꯁꯤꯡ ꯌꯥꯏꯗꯅ꯫ ꯌꯥꯗ꯭ꯔꯕ? ꯑꯣ, ꯅꯣꯏꯒꯤꯗꯨ ꯍꯨꯟꯇꯣꯛꯑꯗꯤ ꯑꯩꯈꯣꯏꯁꯨ ꯍꯌꯦꯡ ꯋꯥꯏ ꯁꯪꯗꯣꯏꯅꯦ꯫ ꯑꯗꯨꯅ ꯅꯣꯏꯒꯤꯗꯨ ꯍꯨꯟꯇꯣꯛꯎꯔꯁꯦ ꯍꯥꯏꯕ꯫ ꯅꯣꯏ ꯅꯔꯥꯏꯗꯨꯕꯨ ꯀꯩꯗꯧꯔꯤꯒꯦ? ꯂꯧꯕꯨꯛꯇ ꯀꯝꯇ ꯆꯠꯇꯕ꯭ꯔꯕ? ꯃꯤꯅ ꯍꯦꯛꯇ ꯂꯧꯕꯨꯛꯁꯤꯗ ꯃꯤꯅ ꯄꯨꯡꯃꯨ ꯃꯨꯔꯦ꯫ ꯑꯩꯈꯣꯏꯒꯤꯗꯕꯨ ꯂꯩꯀꯥꯏꯗꯣ ꯍꯨꯟꯅꯗꯕꯒꯤꯅꯦ, ꯍꯨꯟꯅꯗꯕꯅꯦꯕ꯫ ꯑꯗꯣ ꯅꯣꯏꯒꯤꯗꯤ ꯍꯨꯜꯂꯁꯦ꯫ ꯅꯔꯥꯏꯗꯣ ꯂꯧꯕꯨꯛꯇ ꯆꯠꯂꯣ ꯍꯥꯏꯕ, ꯏꯁꯤꯡ ꯃꯥꯏꯁꯤꯡꯗꯣ ꯈꯤꯇꯪ ꯌꯦꯡꯉꯒꯅꯦ, ꯍꯨꯟꯅꯕ ꯇꯧꯔꯁꯦꯕ꯫ ꯂꯧ ꯂꯤꯡꯒꯦ ꯍꯥꯏꯔꯣ, ꯅꯪꯕꯨ ꯍꯨꯟꯒꯦ ꯍꯥꯏꯔꯕ? ꯑꯣ, ꯍꯨꯜꯂꯣ, ꯍꯨꯜꯂꯣ, ꯍꯨꯜꯂꯣꯅꯦ ꯑꯗꯨ꯫ ꯂꯩꯀꯥꯏꯗ ꯂꯣꯏꯅ ꯍꯨꯟꯅꯗꯧꯒꯤ ꯇꯧꯍꯧꯔꯕꯅꯦ꯫ ꯉꯁꯤ ꯑꯩ ꯊꯔꯣꯏ ꯈꯨꯟ ꯆꯠꯂꯨꯏꯕꯀꯣ, ꯍꯦꯛꯇ ꯃꯤꯅ ꯄꯨꯡꯃꯨ ꯃꯨꯍꯧꯔꯦ꯫ ꯑꯗꯨꯅ ꯅꯪꯒꯤꯗ ꯂꯧꯗꯣ ꯍꯨꯟꯇꯣꯛꯍꯧꯔꯁꯤ꯫ ꯂꯣꯏꯖꯔꯒꯦ ꯁꯥꯔ, ꯁ꯭ꯋꯥꯏꯁꯤꯗ꯫ Thank you, madam. ꯌꯥꯝ ꯐꯖꯕ ꯗꯥꯏꯂꯣꯒ ꯃꯇꯦꯛ ꯑꯃ ꯎꯠꯄꯤꯔꯝꯃꯦ꯫ ꯊꯥꯒꯠꯆꯔꯤ ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ꯫ Thank you, sir. ꯌꯥꯝ ꯅꯨꯡꯉꯥꯏꯖꯩ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯗꯥꯏꯂꯣꯒ ꯎꯠꯄ ꯍꯧꯔꯛꯑꯒꯦ ꯑꯩꯒꯤ꯫ ꯗꯥꯏꯂꯣꯒꯁꯦ ꯐꯤꯂꯝꯒꯤ ꯗꯥꯏꯂꯣꯒꯇꯤ, ꯐꯤꯂꯝꯒꯤ ꯃ꯭ꯌꯨꯖꯤꯛꯇꯒꯤ ꯑꯗꯨꯝ ꯄꯤꯔꯛꯀꯦ, ꯑꯗꯨꯒ ꯗꯥꯏꯂꯣꯒꯇꯤ ꯑꯩꯒꯤ ꯑꯥꯎꯟꯗꯒꯤ꯫ ꯅꯨꯡꯁꯤꯕꯁꯤ ꯂꯥꯏꯔꯕ ꯑꯩꯈꯣꯏꯅꯗꯤ ꯅꯨꯡꯁꯤꯕ ꯌꯥꯗꯕ ꯖꯥꯠꯂꯥ? ꯀꯔꯤꯒꯤꯅꯣ ꯂꯝꯗꯝ ꯑꯁꯤꯗ, ꯃꯥꯂꯦꯝ ꯑꯁꯤꯗ ꯂꯥꯏꯔꯕ, ꯏꯅꯥꯛ ꯈꯨꯟꯕ ꯍꯥꯏꯗꯅ ꯈꯥꯏꯗꯣꯛꯇꯅ, ꯅꯨꯡꯁꯤꯕꯗ ꯂꯥꯏꯔꯕ, ꯏꯅꯥꯛ ꯈꯨꯟꯕ ꯈꯥꯏꯕꯅ ꯃꯔꯝ ꯑꯣꯏꯔꯀꯥꯟꯗ ꯊꯃꯣꯏ ꯀꯥꯏꯕ ꯃꯁꯤꯡ ꯌꯥꯝꯅ ꯂꯩ꯫ ꯂꯝꯗꯝ ꯑꯁꯤꯗꯁꯨ ꯊꯃꯣꯏ ꯀꯥꯏꯔ ꯀꯥꯏꯔꯕ ꯃꯌꯥꯝ ꯑꯃ ꯂꯩ꯫ ꯑꯗꯨꯅ ꯂꯥꯏꯔꯕ ꯑꯩꯈꯣꯏꯁꯨ ꯊꯃꯣꯏꯗꯤ ꯄꯥꯜꯂꯤ꯫ ꯃꯔꯝ ꯑꯗꯨꯅ ꯑꯩꯅ ꯅꯪꯕꯨꯗꯤ ꯅꯨꯡꯁꯤꯔꯨꯔꯦ꯫ ꯀꯔꯤꯅꯣ? ꯅꯪꯅꯅꯦ ꯑꯩ ꯅꯨꯡꯁꯤꯔꯒꯦ ꯍꯥꯏꯔꯒꯅꯦ, ꯅꯪꯅꯅꯦ ꯑꯃꯨꯛ ꯑꯃꯨꯛꯅꯦ ꯍꯦꯛ ꯍꯦꯛ ꯃꯥꯡꯉ ꯆꯠꯂꯤꯗꯣ ꯀꯗꯥꯏꯗꯅꯣ? ꯑꯩꯗꯤ ꯅꯪ ꯃꯥꯡꯕꯁꯨ ꯅꯠꯇꯅ꯫ ꯃꯈꯥ ꯁꯨꯝ ꯇꯥꯔꯛꯀꯦꯀꯣ, ꯃꯇꯦꯛ ꯃꯇꯦꯛ ꯁꯨꯝ ꯎꯠꯂꯛꯀꯦ꯫ ꯍꯜꯂꯣ꯫ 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 ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯔꯥꯙꯥꯗꯨꯅꯦ꯫ ꯂꯩꯐꯝꯗꯤ, ꯃꯦꯗꯥꯝ? ꯕꯤꯁꯦꯟꯄꯨꯔꯗꯒꯤꯅꯦ, ꯔꯥꯙꯥ꯫ ꯁꯥꯔ ꯇꯥꯃꯣ, ꯆꯤꯟ ꯌꯥꯝ ꯀꯟꯕ ꯔꯥꯙꯥꯗꯣ꯫ ꯑꯣ, ꯔꯥꯙꯥ꯫ ꯌꯥꯝ ꯅꯨꯡꯉꯥꯏꯖꯩ꯫ ꯊꯧꯔꯝ ꯁꯔꯨꯛ ꯌꯥꯕꯤꯔꯛꯄ꯫ ꯀꯩ ꯃꯊꯦꯜ ꯆꯥꯕꯤꯔꯒꯦ? ꯑꯣ, ꯉꯁꯤꯗꯣ ꯌꯣꯡꯆꯥꯛ ꯃꯔꯨꯒ ꯌꯦꯟꯅꯥ ꯀꯩꯀꯩ ꯑꯗꯒꯤ ꯃꯪꯒꯟꯒ ꯇꯧꯔ ꯏꯔꯣꯟ ꯆꯥꯔꯦꯗꯅ꯫ ꯑꯗꯨꯒ ꯉꯥ ꯑꯇꯥꯎꯕ ꯑꯃ ꯆꯥꯔꯦꯗꯅ꯫ ꯕꯣꯔꯥ ꯑꯃꯁꯨ ꯍꯧꯕ꯫ ꯆꯥꯕ ꯃꯔꯛꯇ ꯐꯣꯟꯁꯦ ꯁꯨꯝ ꯅꯝꯕ, ꯁꯨꯝ ꯅꯝꯕ, ꯌꯥꯝ ꯁꯥꯎꯅꯤꯡ ꯋꯥꯅꯤꯗ, ꯁꯨꯛꯐꯪ ꯐꯪꯗꯕ꯫ ꯑꯗꯨꯒ ꯐꯪꯕꯗꯨꯗ ꯆꯥꯛ ꯆꯥꯕ ꯃꯔꯛꯇ ꯊꯣꯛꯑꯦ꯫ ꯑꯩꯈꯣꯏ ꯏꯅꯝꯃ ꯑꯃꯁꯨ ꯂꯩꯌꯦꯕꯀꯣ꯫ ꯑꯗꯣ ꯌꯥꯝ ꯇꯥꯅꯤꯡꯉꯦ, ꯃꯥ ꯑꯃꯨꯛꯐꯥꯎ ꯇꯥꯗ꯭ꯔꯤ ꯍꯥꯏꯌꯦ ꯑꯩꯈꯣꯏ ꯁꯥꯔꯒ ꯋꯥꯔꯤ ꯁꯥꯟꯅꯕꯗꯣ꯫ ꯑꯩꯅ ꯅꯨꯄꯤꯁꯨ ꯁꯥꯔꯛꯀꯗꯣꯏꯅꯤ, ꯗꯥꯏꯂꯣꯒ ꯃꯌꯥꯝ ꯇꯧꯔꯛꯀꯗꯣꯏꯅꯤ, ꯇꯥꯎꯑꯣꯅ ꯑꯩꯈꯣꯏ ꯏꯅꯝꯃꯗ ꯇꯧꯔꯒ ꯃꯃꯤꯗ ꯐꯣꯟ ꯐꯪꯕꯒꯤ ꯍꯔꯥꯎꯃꯟꯗꯅꯁꯨ ꯅꯣꯛꯅꯤꯡꯕ꯫ ꯐꯔꯦ ꯔꯥꯙꯥ, ꯀꯣꯜ ꯐꯪꯉꯕꯅꯤꯅ ꯍꯔꯥꯎꯔꯝꯃꯅꯤ, ꯍꯔꯥꯎꯗ꯭ꯔꯣ? ꯑꯗꯣ ꯔꯥꯙꯥ, ꯅꯣꯏ ꯂꯩꯀꯥꯏꯗ ꯉꯥꯅꯨꯒꯨꯝꯕ ꯌꯦꯟꯒꯨꯝꯕ ꯂꯩꯇ꯭ꯔꯣ? ꯑꯁ, ꯉꯥꯅꯨ ꯌꯦꯟ ꯃꯌꯥꯝ ꯂꯩꯗ, ꯁꯥꯔ꯫ ꯐꯔꯦ, ꯐꯔꯦ, ꯑꯗꯨ ꯀꯥꯂꯤꯌꯥ ꯆꯠꯈꯤꯕꯗꯤ ꯅꯣꯏ ꯉꯥꯅꯨ ꯃꯥꯡꯈ꯭ꯔꯗꯤ ꯑꯩꯉꯣꯟꯗ ꯀꯝꯄ꯭ꯂꯦꯟ ꯂꯥꯛꯄꯗꯤ ꯌꯥꯔꯣꯏ꯫ ꯑꯩꯉꯣꯟꯗ ꯀꯝꯄ꯭ꯂꯦꯟ ꯂꯥꯛꯑꯗꯤ ꯅꯆꯦ ꯑꯣꯂꯤꯅꯤ ꯈꯪꯉꯤꯀꯣ, ꯁꯦꯟꯗꯣꯏ ꯈꯣꯝꯕꯤ ꯏꯁꯧ ꯌꯥꯝ ꯂꯥꯡꯕꯤꯗꯣ꯫ ꯁꯥꯔ, ꯑꯗꯨꯗꯤ ꯁꯦꯟꯗꯣꯏ ꯈꯣꯝꯕꯗꯣ ꯁꯥꯔ, ꯅꯍꯥꯟ ꯁꯥꯔꯅ ꯑꯩꯅ ꯁꯦꯟꯗꯣꯏ ꯈꯣꯝꯕꯒꯤ ꯃꯌꯥꯝ ꯍꯥꯏꯕꯗꯣ, ꯑꯗꯣ ꯃꯤꯅ ꯐꯨꯕꯤꯅꯤ ꯍꯥꯏꯕꯗꯣ ꯑꯩꯗꯤ ꯐꯨꯗꯦ, ꯑꯩꯅ ꯑꯗꯨꯝ ꯐꯨꯔꯝꯕꯅꯦ꯫ ꯔꯥꯙꯥ ꯏꯕꯦꯝꯃ, ꯑꯩꯗꯤꯅꯦ ꯆꯤꯟꯁꯦ ꯀꯟꯗꯕꯅꯤꯅꯅꯦ ꯃꯣꯂꯤ ꯃꯣꯂꯤ ꯊꯧꯔꯨꯕ ꯅꯠꯇ꯭ꯔꯗꯤ ꯍꯣꯔꯦꯟꯗꯒꯤꯗꯤ ꯑꯩꯅ ꯁꯨꯃꯥꯡꯗ ꯂꯦꯞꯄꯒꯅꯦ, "ꯅꯣꯏ ꯀꯗꯥꯏ ꯆꯠꯄꯅꯣ ꯍꯥ? ꯅꯣꯏ ꯀꯗꯥꯏ ꯆꯠꯄꯅꯣ ꯍꯥ?"ꯅꯅꯦ ꯑꯩ ꯁꯣꯏꯗꯅ ꯇꯧꯔꯨꯗꯧꯔꯦ꯫ ꯑꯗꯨꯅ ꯑꯩ ꯁꯦꯟꯗꯣꯏꯁꯦ ꯈꯣꯝꯅꯤꯡꯉꯛꯇ꯭ꯔꯕ, ꯑꯗꯨꯅ ꯇꯣꯛꯑꯒꯦ ꯇꯧꯕ꯫ ꯑꯗꯣ ꯐꯔꯦ, ꯑꯩꯈꯣꯏꯅꯤ ꯋꯥꯔꯤꯁꯦ ꯌꯥꯝ ꯁꯥꯡꯃꯟꯈ꯭ꯔꯦ꯫ ꯑꯗꯣ ꯀꯔꯤ ꯎꯠꯀꯅꯤ ꯉꯁꯤ ꯊꯧꯔꯝ ꯑꯁꯤꯗ? ꯏꯁꯩ ꯑꯃ ꯁꯛꯂꯛꯎꯕ꯫ ꯏꯁꯩꯗꯤ ꯑꯌꯥꯕ ꯂꯩꯇ꯭ꯔꯤ꯫ ꯑꯗꯨꯗꯤ ꯀꯔꯤ ꯎꯠꯇꯣꯏꯅꯣ? ꯗꯥꯏꯂꯣꯛ, ꯗꯥꯏꯂꯣꯛ ꯄꯨꯡ 10:30 ꯐꯥꯎ ꯏꯁꯩ ꯁꯛꯄꯒꯤ ꯑꯌꯥꯕ ꯂꯩꯖꯗ꯭ꯔꯤ, ꯃꯦꯗꯥꯝ꯫ ꯍꯧꯕꯤꯔꯁꯤ ꯗꯥꯏꯂꯣꯛ ꯑꯃ꯫ ꯑꯗꯨꯗꯤ ꯍꯧꯔꯒꯦ꯫ ꯃꯣꯏ ꯄꯥꯕꯨꯡ ꯀꯩꯅꯣ ꯇꯧꯕꯤꯁꯤꯕꯣ? ꯃꯣꯏ ꯄꯥꯕꯨꯡꯅ ꯅꯣꯡꯉꯥꯟꯕꯗꯒꯤ ꯅꯨꯃꯤꯠ ꯆꯨꯞꯄ 24 ꯑꯋꯥꯔꯁꯤꯕꯨ ꯃꯣꯏ ꯄꯥꯕꯨꯡꯁꯦ ꯀꯔꯤꯒꯨꯝꯕꯤ ꯑꯃꯁꯨ ꯁꯨꯗꯅ ꯍꯜꯂꯛꯑꯒ ꯑꯗꯨꯝ ꯑꯃꯨꯟꯕ ꯉꯥꯏꯕꯁꯤꯕꯨ ꯀꯔꯝꯕ ꯅꯨꯄꯥꯅꯣꯕ ꯅꯪꯕꯣ? ꯑꯩ ꯑꯣꯏꯕꯒꯤ ꯅꯪ ꯂꯩꯕꯤꯕꯅꯤꯀꯣ ꯅꯪ꯫ ꯑꯩ ꯑꯣꯏꯕꯒꯤꯅꯤ꯫ ꯅꯪ ꯀꯅꯥꯒꯨꯝꯕ ꯅꯨꯄꯤ ꯑꯃ ꯑꯣꯏꯔꯒꯗꯤꯅꯦ, ꯅꯍꯥꯟꯅ ꯅꯪꯅꯦ ꯀꯩꯅꯣꯗ ꯌꯧꯔꯒ ꯆꯟꯗꯨꯋꯥ ꯎꯔꯒꯗꯕꯅꯦ ꯅꯪ꯫ ꯑꯩꯗꯤꯅꯦ ꯌꯥꯝ ꯐꯥꯊꯖꯕꯅꯤꯀꯣ꯫ ꯏꯆꯥ ꯂꯩꯔꯕ ꯅꯨꯄꯥꯅꯤ꯫ ꯑꯗꯨ ꯀꯩꯗꯧꯖꯔꯨꯗꯧꯅꯣ, ꯂꯥꯏꯕꯛꯇ ꯊꯣꯛꯑꯔꯕꯅꯦꯅ ꯑꯩꯅ ꯌꯥꯝ ꯍꯟꯊꯖꯔꯒ ꯂꯩꯖꯔꯕ꯫ ꯑꯗꯨꯅꯅꯦ ꯅꯪꯒꯤ ꯅꯋꯣꯡ ꯂꯧꯗꯅꯅꯦ ꯅꯆꯥꯅꯨꯄꯥ ꯑꯍꯟꯁꯦ ꯑꯁꯤꯃꯁꯨꯅꯦ ꯌꯥꯎꯔꯕꯅꯤ, ꯌꯥꯎꯔꯕ꯫ ꯈꯪꯉꯦꯗꯅ? ꯑꯗꯨꯅꯦ ꯑꯩꯅꯅꯦ ꯇꯞꯅ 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 ꯁꯨꯝ ꯍꯥꯏꯔꯤꯉꯩꯁꯤꯗ ꯈꯔ ꯌꯥꯕꯤꯕꯗꯤ ꯐꯕꯅꯤꯀꯣ꯫ ꯁꯨꯝ ꯍꯦꯟꯖꯤꯜꯂꯛꯑꯒꯗꯤꯅꯦ ꯆꯟꯗꯨꯋꯥ ꯎꯗꯕ ꯀꯨꯏꯗ꯭ꯔꯕꯅꯤꯅ꯫ ꯁꯥꯔ, ꯊꯝꯖꯔꯒꯦ꯫ ꯔꯥꯙꯥ꯫ ꯍꯣ ꯔꯥꯙꯥ꯫ ꯍꯥꯎ꯫ ꯅꯪ ꯌꯥꯝ ꯏꯁꯧ ꯂꯥꯡꯕ꯭ꯔꯥ? ꯏꯁꯧꯒ ꯌꯥꯝ ꯂꯥꯡꯉꯝꯗꯧ ꯃꯥꯜꯂꯦ ꯇꯨꯝ ꯍꯧꯗꯣꯔꯛꯄꯗ꯫ ꯑꯣ, ꯍꯧꯖꯤꯛꯐꯥꯎ ꯀꯩꯗꯧꯔꯤꯒꯦ? ꯇꯨꯝ ꯍꯧꯒꯠꯇꯕꯈꯩ ꯍꯧꯖꯤꯛꯐꯥꯎ ꯇꯨꯝ ꯂꯩꯔꯤꯗꯣ ꯀꯩꯒꯤꯅꯣꯅ ꯏꯁꯤꯡ ꯍꯩꯖꯤꯜꯂꯛꯇꯧ ꯃꯥꯜꯂꯤ꯫ ꯑꯩꯗꯤ ꯍꯦꯛꯇ ꯍꯩꯖꯟꯖꯥꯠꯅꯤꯀꯣ, ꯅꯨꯄꯥ ꯁꯨꯅꯤꯡꯗꯕꯤꯅꯦ ꯁꯥꯔ꯫ ꯅꯨꯄꯥ ꯁꯨꯅꯤꯡꯗꯕꯁꯦ ꯑꯩꯗꯤ ꯑꯩꯒꯤꯗ ꯅꯠꯇꯦ, ꯑꯩꯈꯣꯏ ꯂꯩꯀꯥꯏꯗ ꯂꯩꯕꯁꯤꯅꯦ, ꯍꯧꯒꯠꯂꯦꯗꯅ, ꯃꯤꯒꯤ ꯅꯨꯄꯥꯗ ꯅꯠꯇꯦ, ꯃꯤꯒꯤ ꯃꯆꯥ ꯃꯁꯨꯗꯨꯅꯤ꯫ ꯀꯔꯤ ꯁꯛꯇꯥꯅꯣ ꯇꯧꯔꯤꯁꯤꯕꯣ? ꯃꯣꯏꯁꯤ ꯎꯔꯀꯥꯟꯗ꯫ ꯁꯤꯅꯗꯤ ꯀꯩꯒꯤ ꯃꯅꯤꯄꯨꯔ ꯏꯔꯥꯡ ꯊꯣꯛꯇꯣꯏꯅꯤ? ꯃꯣꯏ ꯁꯛꯁꯤꯡꯁꯤ ꯎꯕꯗꯅꯤꯅꯦ ꯏꯟꯗꯤꯌꯥ ꯁꯔꯀꯥꯔꯅ ꯎꯗꯅ ꯂꯣꯏꯅ ꯀꯦꯃꯦꯔꯥ꯫ ꯌꯥꯝ ꯅꯨꯡꯉꯥꯏꯔꯦ ꯃꯦꯗꯥꯝ, ꯊꯧꯔꯝ ꯁꯔꯨꯛ ꯌꯥꯕꯤꯔꯝꯗꯅ ꯊꯧꯔꯝ ꯑꯁꯤꯕꯨ ꯃꯄꯨꯡ ꯐꯥꯍꯟꯕꯤꯔꯝꯕ ꯗꯥꯏꯂꯣꯛ ꯃꯇꯦꯛ ꯃꯇꯦꯛꯁꯨ ꯑꯗꯨꯝ ꯎꯠꯃꯤꯟꯅꯈ꯭ꯔꯦ꯫ ꯊꯧꯔꯝ ꯑꯁꯤꯒꯤ ꯃꯈꯥ ꯇꯥꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯁꯅꯥꯕꯝ ꯃꯂꯥ, ꯊꯥꯒꯠꯆꯔꯤ꯫ ꯔꯣꯕꯤꯇꯥ ꯑꯦꯂꯥꯡꯕꯝ, ꯂꯣꯡꯖꯝ ꯆꯅꯤꯡꯈꯣꯝꯕꯤ, ꯁꯥꯟꯇꯤ ꯂꯥꯏꯁ꯭ꯔꯝ, ꯂꯥꯡꯂꯦꯟ ꯇꯣꯅꯁꯦꯝ, ꯏꯇꯩꯃ ꯃꯟꯗꯥ ꯑꯦꯂꯥꯡꯕꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯗ꯭ꯔꯤꯉꯩꯗ ꯏꯌꯥꯝꯕ ꯅꯤꯡꯊꯦꯝ ꯈꯨꯃꯟ, ꯍꯦꯃꯥꯅꯤ ꯁꯪꯒꯣꯜꯁꯦꯝ, ꯊꯔꯣꯏꯕꯨ ꯀꯣꯝꯄꯥꯛ ꯑꯃ ꯆꯨꯞꯄꯦ꯫ ꯏꯁ, ꯀꯔꯤ ꯍꯥꯏꯅꯤ, ꯀꯔꯤꯅꯣꯅꯦ ꯁꯤꯅ? ꯄꯤ.ꯑꯦꯆ. ꯋꯥꯖꯤꯐꯥ, ꯏꯟꯁꯄꯦꯛꯇꯔ ꯇꯌꯥꯏꯒꯤ ꯏꯁꯩ ꯑꯃꯗ ꯁꯛꯄꯤꯌꯨ꯫ ꯑꯩ ꯃꯌꯥꯏ ꯋꯥꯏ ꯆꯠꯂꯛꯄꯗ ꯁꯛꯆꯔꯛꯀꯦ, 10:30ꯗ꯫ ꯁꯣꯃꯔꯤꯌꯥ ꯆꯅꯨ ꯃꯣꯏꯔꯥꯡꯊꯦꯝ, ꯊꯥꯒꯠꯆꯔꯤ꯫ ꯗꯥ ꯖꯣꯏ ꯁꯤꯡꯉꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯕꯤꯅꯥꯇꯥ ꯂꯥꯏꯁ꯭ꯔꯝ, ꯄꯨꯔꯅꯤꯃꯥ ꯖꯤ.ꯀꯦ., ꯊꯥꯒꯠꯆꯔꯤ꯫ ꯖꯣꯟꯁꯟ ꯊꯣꯛꯆꯣꯝ ꯖꯣꯟ, ꯅꯤꯡꯊꯧꯖꯝ ꯃꯂꯥ, ꯊꯥꯒꯠꯆꯔꯤ꯫ ꯃꯦꯟꯇꯥꯂꯤꯀꯥ, ꯊꯥꯒꯠꯆꯔꯤ꯫ ꯇꯤ. ꯁꯨꯔꯖꯤꯠ, ꯗꯥ ꯖꯣꯏ, ꯋꯥꯟꯁ ꯑꯦꯒꯦꯟ, ꯑꯦꯂꯥꯡꯕꯝ ꯇꯣꯟꯗꯣꯟ, ꯊꯥꯒꯠꯆꯔꯤ꯫ ꯅꯤꯡꯊꯧꯖꯝ, ꯋꯥꯟꯁ ꯑꯦꯒꯦꯟ, ꯅꯤꯔꯣꯗꯥ ꯂꯣꯏꯇꯣꯡꯕꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯔꯥꯙꯤꯀꯥ ꯆꯟ ꯑꯦꯂꯥꯡꯕꯝ, ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯔꯤ꯫ ꯀꯅꯥꯅꯣ ꯑꯃꯨꯛ ꯌꯦꯡꯃꯤꯟꯅꯁꯤ꯫ ꯍꯜꯂꯣ꯫ ꯍꯜꯂꯣ꯫ ꯃꯦꯗꯥꯝ, ꯇꯔꯥꯝꯅ ꯑꯣꯛꯆꯔꯤ꯫ ꯃꯤꯡꯒ ꯂꯩꯐꯝꯒ ꯇꯥꯛꯄꯤꯌꯨ꯫ ꯐꯣꯟ ꯂꯪꯉꯤꯔꯣ? ꯇꯥꯕꯤꯔꯕꯣ, ꯃꯦꯗꯥꯝ? ꯑꯧ, ꯇꯥꯏ꯫ ꯃꯤꯡꯒ ꯂꯩꯐꯝꯒ ꯇꯥꯛꯄꯤꯌꯨ꯫ ꯑꯩ ꯀ꯭ꯋꯥꯛꯁꯤꯐꯥꯏꯗꯒꯤ ꯕꯦꯅꯤꯁꯤꯅꯤ, ꯁꯥꯔ꯫ ꯌꯥꯝ ꯅꯨꯡꯉꯥꯏꯖꯩ, ꯃꯦꯗꯥꯝ, ꯊꯧꯔꯝ ꯁꯔꯨꯛ ꯌꯥꯕꯤꯔꯛꯄ꯫ ꯃꯦꯗꯥꯝꯒꯤ ꯐꯣꯟꯗ ꯂꯥꯎꯗ ꯁ꯭ꯄꯤꯀꯔ ꯊꯥꯕꯤꯕ ꯃꯥꯜꯂꯤ, ꯉꯥꯛꯇꯪ ꯃꯨꯊꯠꯄꯤꯌꯨ꯫ ꯑꯧ, ꯃꯨꯊꯠꯆꯒꯦ, ꯁꯥꯔ꯫ ꯃꯤꯡꯒ ꯂꯩꯐꯝꯒꯗꯣ ꯑꯃꯨꯛꯇꯪ ꯍꯟꯕꯤꯁꯤ꯫ ꯀꯔꯤꯅꯣ ꯌꯥꯝ ꯂꯦꯡꯉꯤꯗꯨꯕꯣ? ꯍꯜꯂꯣ꯫ ꯇꯥꯔꯕꯣ? ꯍꯜꯂꯣ, ꯁꯥꯔ꯫ ꯃꯤꯡꯒ ꯂꯩꯐꯝꯒ ꯑꯃꯨꯛꯇꯪ ꯍꯥꯏꯕꯤꯌꯨ꯫ ꯁꯥꯔ, ꯑꯩ ꯀ꯭ꯋꯥꯛꯁꯤꯐꯥꯏꯗꯒꯤ ꯏꯕꯦꯝꯍꯟ ꯁꯤꯡꯅꯤ, ꯁꯥꯔ꯫ ꯌꯥꯝ ꯅꯨꯡꯉꯥꯏꯖꯩ, ꯃꯦꯗꯥꯝ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯁꯥꯔ, ꯉꯁꯤꯁꯦ ꯃꯥꯏꯔꯦꯟ ꯊꯣꯡꯕ ꯆꯥꯔꯦ꯫ ꯌꯥꯝ ꯅꯨꯡꯉꯥꯏꯖꯩ, ꯊꯧꯔꯝ ꯁꯔꯨꯛ ꯌꯥꯕꯤꯔꯛꯄ꯫ ꯃꯦꯗꯥꯝ, ꯑꯗꯨ ꯂꯥꯟꯊꯣꯛꯆꯔꯤꯕ ꯊꯧꯔꯝ ꯑꯁꯤꯗ ꯀꯔꯤ ꯎꯠꯄꯤꯒꯅꯤ? ꯁꯥꯔ, ꯁꯨꯝ ꯍꯩꯕ ꯍꯩꯇꯕ ꯗꯥꯏꯂꯣꯛ ꯃꯆꯥ ꯑꯃꯇꯪ ꯇꯧꯖꯕ ꯌꯥꯅꯤ, ꯁꯥꯔ, ꯑꯩ? ꯍꯧꯕꯤꯔꯁꯤ, ꯃꯦꯗꯥꯝ꯫ ꯁꯥꯔ, ꯇꯥ ꯇꯣꯝꯕ ꯗ ꯒ꯭ꯔꯦꯠ ꯍꯥꯏꯔꯤꯕ ꯀꯣ, ꯐꯤꯂꯝꯗꯨꯒꯤ ꯀꯥꯏꯀꯨ ꯃꯌꯥ ꯆꯧꯕꯗꯣ꯫ ꯀꯥꯏꯀꯨ ꯃꯌꯥ, ꯒꯪꯒꯥꯙꯔ ꯑꯣꯟꯕꯗꯣ꯫ ꯑꯗꯨꯃ ꯁꯥꯕ ꯌꯥꯕ ꯌꯦꯡꯖꯒꯦ, ꯁꯥꯔ꯫ ꯍꯧꯕꯤꯔꯁꯤ, ꯃꯦꯗꯥꯝ꯫ ꯑꯗꯣ ꯁꯥꯔ, ꯑꯩꯗꯤ ꯍꯩꯇꯕꯅꯤ ꯍꯥꯏꯕꯀꯣ꯫ ꯍꯩꯇꯕꯗꯣ ꯃꯥꯅꯕ ꯇꯧꯔꯛꯑꯒꯦ ꯍꯥꯏꯕ, ꯁꯥꯔ꯫ ꯍꯧꯔꯣ, ꯍꯧꯔꯣ꯫ ꯁꯪꯁꯥꯔꯁꯤꯗ ꯑꯩꯒꯤ ꯍꯥꯏꯕꯗ ꯀꯅꯥꯁꯨ ꯂꯩꯇꯦ꯫ ꯑꯩꯗꯤ ꯃꯤꯅꯥꯏꯅꯤ, ꯃꯤꯅꯥꯏ꯫ ꯐꯨ, ꯑꯩꯕꯨ ꯄꯦꯜꯂꯕ ꯐꯨ꯫ ꯑꯩꯗꯤ ꯃꯤꯅꯥꯏꯅꯤ, ꯃꯤꯅꯥꯏ꯫ ꯁꯥꯔ, ꯁꯤꯗ ꯂꯣꯏꯁꯤꯟꯖꯔꯒꯦ꯫ ꯌꯥꯝ ꯃꯥꯜꯂꯦ, ꯃꯦꯗꯥꯝ꯫ ꯑꯩꯗꯤ ꯁꯣꯝ ꯅꯥꯀꯟꯗ ꯃ꯭ꯌꯨꯖꯤꯛ ꯍꯥꯞꯆꯤꯜꯂꯛꯀꯦꯅ ꯇꯧꯔꯤ꯫ ꯌꯥꯝ ꯐꯖꯅ ꯃꯇꯦꯛ ꯑꯃ ꯍꯥꯏꯕ ꯇꯥꯔꯦ, ꯃꯇꯦꯛ ꯑꯃ ꯄꯤꯔꯛꯄꯗ ꯌꯥꯝ ꯐꯖꯅ ꯎꯠꯄꯤꯔꯛꯈ꯭ꯔꯦ꯫ ꯈꯤꯇꯪꯒ ꯁꯥꯡꯅ ꯍꯩꯔꯤꯕꯣ, ꯃꯦꯗꯥꯝ? ꯑꯧ꯫ ꯇꯣꯝꯕ, ꯅꯪ ꯅꯌꯥ ꯃꯅꯝ ꯁꯣꯔ ꯂꯤꯔꯤ ꯂꯤꯔꯤ ꯁꯤꯠꯄ ꯃꯔꯝꯕꯨ ꯅꯤꯉꯣꯜ ꯆꯝꯂꯥꯎꯗꯣ ꯄꯤꯔꯛꯑꯣꯏ, ꯑꯣꯏ, ꯑꯣꯏ꯫ ꯁꯥꯔ, ꯑꯩꯒꯤꯁꯤ ꯏꯇꯤꯡꯅꯤ꯫ Thank you, madam. ꯌꯥꯝ ꯐꯖꯅ ꯃꯇꯦꯛ ꯑꯃ ꯎꯠꯄꯤꯔꯛꯈ꯭ꯔꯦ꯫ ꯈꯪꯌꯦꯡ ꯌꯦꯡꯅꯤꯡꯉꯩ ꯐꯤꯂꯝꯁꯦ ꯌꯥꯝ ꯐꯖꯈꯤꯕ ꯐꯤꯂꯝ ꯑꯃꯅꯤ, ꯇꯥ ꯇꯣꯝꯕ ꯗ ꯒ꯭ꯔꯦꯠ꯫ ꯌꯥꯝ ꯐꯖꯕ ꯏꯁꯩꯅꯤ, ꯃꯦꯗꯥꯝ ꯐꯖꯅ ꯎꯠꯄꯤꯔꯝꯃꯦ꯫ ꯊꯥꯒꯠꯆꯔꯤ ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ꯫ Thank you, sir. ꯏꯁꯩ ꯑꯁꯤ ꯐꯤꯂꯝ ꯑꯗꯨꯗ ꯍꯥꯏꯕ ꯇꯥꯏ, ꯇꯥ ꯇꯣꯝꯕ ꯗ ꯒ꯭ꯔꯦꯠ ꯍꯥꯏꯔꯤꯕ ꯐꯤꯂꯝ ꯑꯁꯤꯗ ꯌꯥꯎꯕ ꯏꯁꯩꯅꯤ꯫ ꯃꯇꯦꯛ ꯑꯃ ꯈꯨꯗꯣꯜ ꯇꯝꯖꯕ꯫ Thank you, ꯊꯧꯔꯝ ꯁꯔꯨꯛ ꯌꯥꯕꯤꯔꯛꯄ ꯖꯦꯛ, ꯊꯥꯒꯠꯆꯔꯤ꯫ ꯏꯃꯥ ꯕꯤꯃꯣꯂꯥ ꯀꯣꯟꯁꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯅꯤꯡꯊꯧꯖꯝ ꯗꯥ ꯃꯂꯥ, ꯊꯥꯒꯠꯆꯔꯤ꯫ ꯊꯥꯡꯖꯝ ꯑꯍꯟꯕꯤ, ꯊꯥꯒꯠꯆꯔꯤ꯫ ꯏꯁꯧ ꯇꯧꯕꯤꯗ, ꯏꯁꯧ ꯈꯔ ꯑꯗꯨꯝ ꯂꯥꯡꯉꯛꯀꯅꯤ꯫ ꯊꯧꯔꯝ ꯑꯁꯤꯒꯤ ꯃꯈꯥ ꯇꯥꯔꯛꯄ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ, ꯃꯦꯗꯥꯝ꯫ ꯃꯥꯏꯕꯝ ꯗꯁꯃꯇꯤ꯫ ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯉꯁꯤ ꯀꯩꯅꯣ, ꯀꯔꯤ ꯏꯟꯖꯥꯡꯅꯣꯅꯦ? ꯊꯔꯣꯏ ꯊꯣꯡꯕ ꯆꯥꯏ꯫ ꯃꯦꯗꯥꯝ, ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯑꯁꯤꯗ ꯀꯩ ꯎꯠꯄꯤꯒꯅꯤ? ꯑꯩꯅ ꯎꯠꯀꯗꯣꯏꯕ ꯗꯥꯏꯂꯣꯛ ꯃꯇꯦꯛ ꯑꯃ ꯎꯠꯆꯔꯛꯑꯒꯦ꯫ ꯅꯣꯡꯉꯥꯜꯂꯁꯨ ꯊꯥꯕꯜ ꯂꯩ ꯂꯩꯅꯝꯒꯤꯗ ꯃꯇꯦꯛ ꯑꯃ ꯎꯠꯆꯔꯛꯑꯒꯦ꯫ ꯍꯧꯕꯤꯔꯁꯤ꯫ ꯌꯥꯝꯕꯨꯡ, ꯌꯥꯝꯕꯨꯡ, ꯕꯁꯟꯇ ꯂꯥꯛꯑꯦ, ꯍꯧꯒꯠꯂꯣ꯫ ꯌꯥꯝꯕꯨꯡ, ꯌꯥꯝꯕꯨꯡ, ꯇꯥꯗ꯭ꯔꯕꯣ? ꯕꯁꯟꯇ ꯂꯥꯛꯑꯦ, ꯍꯧꯒꯠꯂꯣ꯫ ꯍꯤꯖꯝ ꯕꯁꯟꯇ ꯂꯥꯛꯏꯔꯣꯅꯦ ꯅꯪꯒꯤꯗꯨꯕꯣ? ꯍꯤꯖꯝ ꯕꯁꯟꯇ ꯅꯠꯇꯤꯌꯦ꯫ ꯕꯁꯟꯇ ꯂꯥꯛꯑꯦ ꯍꯥꯏꯕꯅꯦ, ꯍꯧꯒꯠꯂꯣ꯫ ꯅꯪꯁꯤꯗꯤ ꯌꯥꯝꯅ ꯐꯔꯛ ꯇꯥꯕ ꯅꯨꯄꯤꯅꯤꯀꯣ ꯅꯪꯁꯦ꯫ ꯑꯩꯅ ꯅꯨꯡꯉꯥꯏꯅ ꯇꯨꯝꯃꯀꯥꯟꯁꯤꯗ ꯅꯪꯅ ꯍꯤꯖꯝ ꯕꯁꯟꯇ ꯂꯥꯛꯑꯕꯣꯏ ꯅꯤꯡꯉꯦ, ꯑꯗꯨꯒ ꯅꯪꯅ ꯕꯁꯟꯇ ꯂꯥꯛꯑꯦ, ꯂꯥꯛꯑꯦ꯫ ꯀꯔꯥꯏ ꯕꯁꯟꯇꯅꯣ ꯅꯪ ꯍꯥꯏꯁꯤꯕꯣ? ꯑꯣ, ꯕꯁꯟꯇ ꯍꯥꯏꯕꯗꯤꯅꯦ, ꯊꯃꯣꯏꯒꯤ ꯕꯁꯟꯇꯗꯨ ꯂꯥꯛꯑꯦ ꯍꯥꯏꯕꯅꯦ꯫ ꯃꯉꯥꯎ ꯊꯤꯈ꯭ꯔꯦꯗꯀꯣ ꯊꯥꯕꯜ ꯂꯩ ꯅꯪꯁꯦ꯫ ꯑꯣ, ꯌꯥꯝꯕꯨꯡꯁꯨ ꯁꯨꯡꯍꯧ ꯍꯧꯒꯠꯂ ꯌꯥꯗ꯭ꯔꯦ꯫ ꯑꯗꯨꯗꯤ ꯕꯁꯟꯇ ꯂꯥꯛꯑꯦ ꯍꯥꯏꯔꯗꯤ ꯍꯧꯒꯠꯂꯛꯀꯗ꯭ꯔꯥꯅ ꯇꯧꯕꯅꯤ꯫ ꯐꯔꯦ, ꯐꯔꯦ, ꯑꯗꯨꯗꯤ ꯅꯪ ꯆꯠꯂꯣ꯫ ꯑꯗꯨꯗꯤ ꯑꯩ ꯍꯧꯖꯤꯛ ꯑꯃꯨꯛ ꯇꯨꯝꯃꯨꯕ ꯇꯥꯔꯦ꯫ ꯌꯥꯔꯣꯏ, ꯌꯥꯝꯕꯨꯡ, ꯅꯪꯒꯤ ꯀꯝꯄꯜꯗꯣ ꯉꯁꯤꯗꯤ ꯃꯨꯜꯂꯒ ꯁꯨꯕ ꯇꯥꯔꯦ꯫ ꯊꯥꯕꯜ ꯂꯩ ꯅꯪꯕꯨ ꯌꯥꯝꯅ ꯃꯉꯥꯎ ꯊꯤꯒꯅꯨꯗ ꯅꯪꯕꯣ꯫ ꯑꯗꯨ ꯁꯤꯗ ꯂꯣꯏꯖꯔꯒꯦ, ꯁꯥꯔ꯫ Thank you, madam. ꯃꯇꯦꯛ ꯃꯇꯦꯛ ꯌꯥꯝ ꯐꯖ ꯐꯖꯕ ꯉꯥꯛꯇ ꯎꯠꯄꯤꯔꯝꯃꯤ ꯉꯁꯤꯒꯤ ꯀꯣꯂꯔ, ꯑꯗꯨꯒ ꯃꯦꯗꯥꯝꯁꯨ ꯌꯥꯝ ꯐꯖꯅ ꯎꯠꯄꯤꯔꯝꯃꯤ꯫ ꯊꯥꯒꯠꯆꯔꯤ ꯊꯧꯔꯝ ꯁꯔꯨꯛ ꯌꯥꯕꯤꯔꯛꯇꯨꯅ ꯊꯧꯔꯝ ꯃꯄꯨꯡ ꯐꯥꯍꯟꯕꯤꯔꯝꯕ꯫ ꯐꯤꯂꯝꯁꯤꯡꯗꯒꯤ ꯗꯥꯏꯂꯣꯒ ꯎꯠꯄꯤꯔꯛ ꯇꯥꯔꯒꯗꯤ ꯐꯤꯂꯝ ꯑꯗꯨꯗ ꯌꯥꯎꯕ ꯏꯁꯩꯁꯤꯡ ꯃꯇꯦꯛ ꯃꯇꯦꯛ ꯑꯗꯨꯝ ꯈꯨꯗꯣꯜ ꯇꯝꯖꯔꯛꯀꯦ, ꯇꯥꯃꯤꯟꯅꯁꯤ꯫ ꯔꯣꯕꯤ ꯊꯥꯒꯠꯆꯔꯤ, ꯔꯅꯕꯤꯔ ꯋꯥꯡꯈꯦꯝ ꯊꯥꯒꯠꯆꯔꯤ, ꯊꯝꯕꯥꯜ ꯇꯣꯝꯕꯤ ꯂꯣꯏꯇꯣꯡꯕꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯄꯗꯃꯥ, thank you. ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯁꯥꯟꯇꯤ ꯂꯩꯁ꯭ꯔꯝꯅꯦ, ꯍꯩꯉꯥꯡꯗꯒꯤ꯫ ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯉꯁꯤꯗꯤ ꯃꯅꯤꯡꯗ ꯀꯧꯔꯒ ꯃꯃꯥꯡꯗ ꯈꯨꯝꯕꯤꯗꯣ ꯆꯥꯏꯌꯦ, ꯁꯥꯔ꯫ ꯉꯁꯤꯁꯦ ꯊꯔꯣꯏꯒꯤ ꯗꯦ ꯑꯣꯏꯔ ꯃꯥꯅꯤꯅꯦꯀꯣ꯫ ꯅꯣꯡꯖꯨ ꯄꯟꯊꯥꯅꯤꯅ ꯈꯔ ꯇꯧꯔꯛꯀꯅꯤ꯫ ꯗꯤꯁꯇꯔꯕ ꯃꯊꯦꯜ ꯍꯥꯏꯁꯤꯅꯤ, ꯈꯔ ꯇꯧꯔꯝꯒꯅꯤ, ꯑꯩ ꯈꯪꯉꯤ꯫ ꯑꯗꯣ ꯃꯣꯔꯣꯛ ꯁꯥꯗ꯭ꯔꯣ, ꯃꯦꯗꯥꯝ? ꯃꯣꯔꯣꯛ ꯁꯥꯕ ꯆꯥꯗꯕꯅꯤꯅ ꯆꯝꯅ ꯑꯗꯨꯝ ꯆꯥꯏ꯫ ꯁꯨꯃꯥꯏꯅ ꯇꯧꯕ ꯌꯥꯏ꯫ ꯑꯩ ꯃꯁꯤ ꯗꯥꯏꯂꯣꯒ ꯑꯣꯏꯅ ꯍꯥꯏꯔꯛꯀꯦꯀꯣ, ꯃꯦꯗꯥꯝ, ꯃꯔꯛꯇ꯫ ꯍꯥꯏꯕꯤꯌꯨ꯫ ꯑꯣꯅꯦ, ꯊꯔꯣꯏꯕ ꯊꯔꯣꯏꯁꯦ ꯏꯁꯧ ꯌꯥꯝ ꯂꯥꯡꯒꯟꯕ ꯑꯩꯈꯣꯏꯒꯨꯝꯕꯅ ꯆꯥꯒꯗꯧꯕ꯫ ꯊꯔꯣꯏꯁꯤ ꯆꯥꯔ ꯆꯥꯔꯒꯅꯦ ꯅꯨꯄꯥ ꯈꯠꯅꯍꯧꯗꯧꯕ, ꯌꯨꯝꯗ ꯆꯪꯉꯛꯄ ꯅꯨꯄꯥꯁꯦ ꯈꯠꯅꯕ ꯄꯪꯍꯧꯗ ꯍꯧꯗꯧꯅꯤ꯫ ꯊꯔꯣꯏꯁꯦ ꯏꯁꯧꯁꯦ ꯂꯥꯡꯉꯒ ꯊꯔꯣꯏ ꯆꯥꯕꯁꯦ, ꯃꯁꯤꯒꯤ ꯈꯨꯅꯨꯡꯉꯥꯏꯁꯤꯗꯤ ꯀꯩꯗ ꯍꯪꯉꯨꯔꯅꯤ, ꯆꯤꯟꯒꯁꯦ ꯇꯨꯝꯂꯞ ꯇꯧꯔꯦꯗꯅ꯫ ꯑꯗꯨꯒꯅꯦ ꯁꯧ ꯁꯧ ꯂꯥꯎꯔꯦꯗꯅ꯫ "ꯑꯣ, ꯅꯪ ꯉꯁꯥꯏꯗꯤ ꯀꯥꯏ ꯆꯠꯂꯨꯒꯦꯕ?" ꯑꯃꯨꯛ ꯍꯥꯏꯕ, ꯑꯃꯨꯛ ꯆꯨꯞꯄ ꯊꯔꯣꯏꯗꯣ꯫ "ꯅꯪꯗꯤ ꯉꯁꯥꯏꯗꯒꯤ ꯀꯗꯥꯏꯗ ꯆꯠꯂꯨꯒꯦ ꯍꯥꯏꯕ? ꯈꯨꯝꯗꯦꯅꯦ ꯃꯁꯤꯗꯤ" ꯑꯅ ꯑꯃꯨꯛ ꯍꯥꯏꯔꯒ ꯑꯃꯨꯛ ꯊꯔꯣꯏꯁꯦ ꯑꯃꯨꯛ ꯆꯨꯞꯄ꯫ ꯏꯁꯧ ꯂꯥꯡ ꯂꯥꯡ ꯁꯨꯝ ꯆꯥꯕꯗꯅꯦ, ꯁꯣꯝꯗ ꯀꯅꯥꯅꯣ ꯑꯃꯗꯤ ꯊꯔꯣꯏ ꯀꯣꯝꯄꯥꯛ ꯑꯃ ꯆꯥꯏ, ꯍꯦꯃꯥꯅꯤ ꯁꯪꯒꯣꯜꯁꯦꯝꯗꯤ꯫ ꯏꯁꯧ ꯂꯥꯡ ꯂꯥꯡꯗꯅ꯫ ꯑꯗꯣ ꯃꯦꯗꯥꯝ, ꯀꯩ ꯎꯠꯄꯤꯒꯅꯤ ꯂꯥꯟꯊꯣꯛꯆꯔꯤꯕ ꯊꯧꯔꯝ ꯑꯁꯤꯗ? ꯉꯁꯥꯏꯁꯦ ꯐꯣꯟ ꯌꯥꯝ ꯇꯧꯖꯕꯅꯤꯅꯦ, ꯐꯣꯟ ꯐꯪꯃꯟꯗꯕꯗꯨꯗ ꯁꯨꯝ ꯇꯧꯔꯛꯄꯅꯦ꯫ ꯗꯥꯏꯂꯣꯒꯁꯨ ꯍꯩꯇꯦ, ꯀꯩꯗꯧꯔꯛꯁꯤꯒꯦ ꯈꯪꯗꯦ꯫ ꯑꯗꯨ ꯁꯨꯔꯕ ꯅꯤꯡꯁꯤꯡꯕ ꯑꯃ ꯇꯧꯔꯛꯀꯦꯁꯦ, ꯁꯥꯔ꯫ ꯍꯧꯕꯤꯔꯁꯤ꯫ ꯍꯟꯗꯛꯀꯤ ꯏꯁꯤꯡ ꯏꯆꯥꯎꯁꯤꯗ ꯍꯩꯉꯥꯡ ꯄꯥꯠꯇ ꯏꯁꯤꯡ ꯌꯥꯝ ꯆꯥꯎꯋꯦ꯫ ꯑꯗꯩꯗ ꯑꯩꯈꯣꯏꯅ ꯏꯟ ꯆꯤꯡꯕ ꯆꯠꯄꯒꯤ ꯗꯥꯏꯂꯣꯒ ꯑꯃ ꯇꯧꯔꯛꯀꯦꯁꯦ꯫ ꯏꯟ ꯆꯤꯡ ꯆꯠꯄꯗꯣ ꯌꯥꯝ ꯅꯥꯟꯊꯨꯒꯟꯕꯅꯤ, ꯆꯦꯛꯁꯤꯟꯅ ꯆꯠꯂꯨ꯫ ꯑꯣ, ꯃꯟꯗꯥ, ꯃꯟꯗꯥ, ꯏꯟ ꯆꯤꯡꯕ ꯆꯠꯁꯤ ꯂꯥꯛꯑꯣ, ꯍꯩꯉꯥꯡ ꯄꯥꯠꯇ ꯃꯤ ꯃꯌꯥꯝ ꯑꯃ ꯆꯠꯅꯈꯔꯦ꯫ ꯉꯥꯁꯨ ꯌꯥꯝ ꯐꯥꯏ ꯍꯥꯏꯌꯦ, ꯑꯗꯣ ꯀꯨꯝꯃꯨꯁꯦ, ꯉꯥ ꯏꯟ ꯆꯤꯡꯕ꯫ ꯍꯣꯏ ꯏꯆꯦ, ꯆꯠꯁꯤ ꯂꯥꯛꯑꯣ꯫ ꯏꯟ ꯆꯤꯡꯉꯒ ꯉꯥꯗꯣ ꯈꯔ ꯑꯆꯧ ꯑꯆꯧꯕ ꯐꯥꯔꯒ ꯌꯣꯟꯅꯅꯕ, ꯆꯥꯁꯨ ꯆꯥꯅꯅꯕ ꯆꯠꯁꯦ꯫ ꯍꯣꯏ ꯏꯆꯦ, ꯉꯁꯤꯗꯤ ꯄꯥꯠꯇ ꯆꯠꯂꯒ ꯉꯥꯗꯣ ꯌꯥꯝꯅ ꯐꯥꯔꯨꯔꯁꯤ ꯂꯥꯛꯑꯣꯅ ꯆꯠꯂꯒ ꯏꯟꯗꯣ ꯆꯤꯡꯉꯦꯕꯀꯣ ꯁꯥꯔ꯫ ꯑꯗꯨꯒ ꯑꯁ ꯃꯟꯗꯥ, ꯑꯗ ꯆꯥꯔꯤꯁꯤꯡꯁꯦ ꯀꯩꯅꯣ ꯁꯤꯕꯣ? ꯏꯆꯦ, ꯉꯥꯅꯨꯅꯦ, ꯉꯥꯅꯨ ꯐꯥꯁꯤꯔ ꯏꯆꯦ? ꯑꯁ, ꯏꯟ ꯑꯗꯨꯝ ꯆꯤꯡꯒꯦ ꯍꯥꯏꯗꯅ ꯅꯪ ꯉꯥꯅꯨ ꯆꯥꯕ ꯃꯌꯥꯝ ꯎꯠꯂꯦ꯫ ꯃꯤꯒꯤ ꯑꯌꯣꯛꯄ ꯉꯥꯅꯨ ꯃꯌꯥꯝ ꯆꯥꯊꯣꯔꯛꯄꯁꯦ ꯑꯩꯈꯣꯏꯅ ꯀꯃꯥꯏꯅ ꯐꯥꯔꯨꯗꯣꯏꯅꯣ ꯅꯪꯕꯨ? ꯑꯁ, ꯏꯆꯦ, ꯅꯥꯎꯔꯤ ꯄꯥꯏꯔꯒ ꯀꯥꯞꯀꯗꯕꯅꯤ, ꯑꯉꯥꯡ ꯃꯆꯥ ꯂꯥꯛꯄꯁꯤꯡꯁꯦ ꯅꯥꯎꯔꯤ ꯄꯥꯏꯕ꯭ꯔꯥ ꯌꯦꯡꯁꯦ, ꯑꯗꯨꯒ ꯑꯝꯇꯪ ꯀꯥꯞꯊꯁꯤꯔꯁꯦ ꯑꯩꯈꯣꯏꯅꯤ꯫ ꯑꯁ, ꯅꯪ ꯅꯈꯨꯠ ꯆꯨꯝꯕ꯭ꯔꯥ ꯅꯪꯕꯨ? ꯏꯆꯦ, ꯑꯩ ꯈꯨꯠ ꯌꯥꯝ ꯆꯨꯝꯖꯥꯠꯅꯤ꯫ ꯑꯗꯣ ꯑꯉꯥꯡꯁꯤꯡꯁꯤꯁꯨ ꯃꯣꯏꯁꯨ ꯐꯥꯕ ꯂꯥꯛꯏ ꯑꯣꯏꯅꯤ, ꯑꯩꯈꯣꯏꯅ ꯂꯧꯒꯦ ꯌꯥꯔꯣꯏꯅꯦ ꯅꯪꯕꯨ, ꯉꯥ ꯑꯗꯨꯝ ꯐꯥꯗꯣꯛꯁꯤꯁꯦ꯫ ꯁꯥꯔ, ꯁꯥꯏ ꯁꯨꯝ ꯂꯣꯏꯁꯤꯜꯂꯒꯦ꯫ ꯌꯥꯝ ꯐꯖꯈ꯭ꯔꯦ, ꯌꯥꯝ ꯐꯖꯈ꯭ꯔꯦ꯫ ꯑꯗꯣ ꯃꯟꯗꯥ ꯑꯦꯂꯥꯡꯕꯝ, ꯅꯣꯏ ꯍꯩꯉꯥꯡꯒꯤ ꯏꯇꯩꯃ ꯃꯟꯗꯥ ꯑꯦꯂꯥꯡꯕꯝꯗ ꯍꯧꯔꯤꯔꯣ ꯏꯟ ꯆꯤꯡ ꯆꯠꯄꯩꯗꯨꯕꯣ? ꯑꯧ꯫ ꯑꯩꯈꯣꯏꯗꯤ ꯅꯛꯅꯩꯌꯦ꯫ ꯑꯩ ꯃꯥꯟꯖꯜꯂꯛꯑꯕ꯫ ꯃꯟꯗꯥ, ꯑꯣ ꯃꯟꯗꯥ꯫ ꯑꯣ ꯏꯇꯩꯃ, ꯏꯅꯝꯃ, ꯏꯇꯩꯃ ꯅꯠꯇꯦ꯫ ꯏꯅꯝꯃ ꯃꯟꯗꯥꯗꯨꯗꯤꯅꯦ, ꯅꯣꯏꯕꯅꯤ ꯌꯥꯝ ꯇꯞ ꯇꯞ ꯆꯠꯃꯤꯟꯅꯧ, ꯅꯠꯇ꯭ꯔꯗꯤꯅꯦ ꯅꯣꯏꯅꯤ ꯍꯣꯔꯦꯟꯅꯦ ꯇꯨꯃꯤꯟꯅꯗꯅꯅꯦ, ꯐꯖꯔꯖꯅꯤ꯫ ꯂꯝꯖꯦꯟ ꯌꯥꯡꯈ꯭ꯔꯖꯥꯠꯅꯤ ꯃꯥꯗꯤ, ꯁꯥꯔ꯫ ꯂꯝꯖꯦꯟ ꯌꯥꯝ ꯌꯥꯡꯕ꯭ꯔꯥ ꯃꯟꯗꯥ ꯑꯦꯂꯥꯡꯕꯝꯁꯦ? ꯑꯧ꯫ ꯌꯥꯡ ꯉꯝꯒꯅꯤ, ꯑꯩ ꯈꯪꯉꯤ꯫ ꯏꯟ ꯆꯤꯡꯕꯅ ꯃꯔꯣꯜ ꯍꯩꯔꯤꯕ, ꯑꯩꯗꯤ ꯍꯩꯕꯨ ꯍꯩꯇꯦ, ꯃꯥꯗꯤ ꯌꯥꯝ ꯍꯩꯖꯥꯠꯅꯤ꯫ ꯉꯥ ꯐꯥꯕꯁꯨ ꯍꯩꯗꯣ꯫ ꯑꯗꯒꯤ ꯂꯝꯕꯤ ꯆꯠꯄꯁꯨ ꯊꯨꯒꯖꯥꯠꯅꯤꯗ, ꯃꯑꯣꯡꯗꯨꯕꯨ ꯃꯥꯟꯗꯕ ꯋꯥꯅꯤ꯫ ꯒꯝ ꯒꯝ ꯆꯠꯈꯤꯕ꯭ꯔꯥ ꯉꯥꯅꯨ ꯑꯅꯣꯏꯕꯤꯅ ꯆꯠꯄꯗꯧꯅ? ꯑꯗꯨꯒ ꯃꯥꯒꯤ ꯍꯥꯏꯕ ꯐꯣꯟ ꯇꯧꯕꯗꯤ ꯐꯪꯗꯦꯅ ꯁꯨꯡꯇꯧ ꯇꯧ ꯌꯥꯗꯦ꯫ ꯑꯣ, ꯃꯥ ꯃꯦꯠꯄ ꯇꯜꯂꯤ ꯑꯣꯏꯔꯝꯒꯅꯤ꯫ ꯏꯟ ꯆꯤꯡꯕ ꯆꯠꯄꯗ ꯌꯥꯡꯅ ꯐꯣꯟ ꯆꯠꯂꯨꯕꯗꯣ꯫ ꯐꯪꯍꯟꯗꯦ ꯍꯥꯏꯌꯦ꯫ ꯊꯥꯒꯠꯆꯔꯤ ꯃꯦꯗꯥꯝ, ꯊꯧꯔꯝ ꯁꯔꯨꯛ ꯌꯥꯕꯤꯔꯛꯄ꯫ ꯃꯦꯗꯥꯝ, ꯌꯨꯝꯗꯗꯤ ꯏꯁꯤꯡ ꯆꯪꯕꯤꯕ꯭ꯔꯣ? ꯑꯩꯈꯣꯏ ꯍꯟꯗꯛꯇꯤ ꯇꯨꯔꯦꯟ ꯈꯣꯡꯕꯥꯟꯁꯦ ꯀꯥꯏꯒꯦ ꯇꯧꯔ ꯀꯥꯏꯍꯧꯗ꯭ꯔꯦ ꯁꯥꯔ꯫ ꯑꯩꯈꯣꯏꯗꯤ ꯏꯁꯤꯡꯗꯤ ꯆꯪꯍꯧꯗ꯭ꯔꯦ, ꯇꯨꯔꯦꯟ ꯀꯥꯏꯗꯕꯅꯤꯅ꯫ ꯃꯈꯥꯔꯣꯝꯗ ꯀꯥꯏꯗꯅ ꯑꯩꯈꯣꯏ ꯂꯩꯕ ꯈꯔ ꯐꯍꯧꯔꯦ꯫ Thank you, thank you, madam. ꯑꯗꯣ ꯁꯥꯔꯒꯤ ꯃꯅꯤ ꯕꯦꯒ ꯇꯥꯍꯧꯔꯦ ꯍꯥꯏꯕꯗꯣ ꯐꯪꯕꯤꯔꯕ꯭ꯔꯣ? ꯐꯪꯈꯤꯗ꯭ꯔꯦ ꯑꯗꯨꯅꯤ, ꯊꯤꯕ ꯈꯪꯈꯤꯗ꯭ꯔꯗꯤ ꯐꯪꯈꯤꯗ꯭ꯔꯦ ꯑꯗꯨꯅꯤ, ꯃꯦꯗꯥꯝ꯫ ꯑꯁ, ꯀꯃꯥꯏꯅ ꯇꯧꯅꯤ? ꯅꯨꯡꯉꯥꯏꯇꯦꯗ꯫ Thank you. ꯐꯔꯦ ꯁꯥꯔ, ꯊꯝꯖꯔꯦ꯫ ꯊꯧꯔꯝ ꯁꯔꯨꯛ ꯌꯥꯕꯤꯔꯛꯄ ꯊꯥꯒꯠꯆꯔꯤ꯫ ꯆꯨꯝꯗ ꯆꯨꯝꯃꯝꯒꯅꯤ ꯃꯁꯤ ꯃꯟꯗꯥꯁꯦ꯫ ꯒꯝ ꯒꯝ ꯆꯠꯂꯝꯗꯣꯏꯖꯥꯠꯅꯤ, ꯉꯥꯅꯨ ꯑꯅꯣꯏꯕꯤꯅ ꯆꯠꯄꯗꯧꯅꯅꯦ꯫ ꯑꯁ, ꯃꯑꯣꯡ ꯌꯥꯝ ꯇꯥꯒꯖꯥꯠꯅꯤ ꯉꯥꯅꯨ ꯑꯅꯣꯏꯕꯤꯅ ꯆꯠꯄ꯫ ꯅꯣꯏ ꯎꯗ꯭ꯔꯤꯕꯅꯤ ꯈꯪꯉꯝꯃꯩꯔꯣꯏ, ꯑꯩꯗꯤ ꯎꯔꯦ꯫ ꯗꯦꯕꯗꯥꯁ RK ꯊꯥꯒꯠꯆꯔꯤ, ꯔꯥꯙꯦꯁ꯭ꯌꯥꯝ ꯊꯥꯡꯖꯝ ꯊꯥꯒꯠꯆꯔꯤ, ꯑꯣꯏꯅꯥꯝ ꯑꯍꯟꯕꯤ ꯊꯥꯒꯠꯆꯔꯤ, ꯂꯂꯤꯇꯥ ꯌꯦꯡꯈꯣꯝ, ꯔꯅꯕꯤꯔ ꯋꯥꯡꯈꯦꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯒꯥꯏꯗꯂꯨ ꯄꯥꯃꯩ, ꯗꯥꯏꯅꯥ ꯈ꯭ꯋꯥꯏꯁꯕꯣꯟ MC ꯊꯥꯒꯠꯆꯔꯤ, ꯊꯧꯔꯝ ꯁꯔꯨꯛ ꯌꯥꯕꯤꯔꯛꯄ꯫ ꯏꯟꯗꯨ ꯑꯣꯏꯅꯥꯝ, ꯍꯦꯃꯥꯅꯤ ꯁꯪꯒꯣꯜꯁꯦꯝ ꯊꯥꯒꯠꯆꯔꯤ, ꯅꯩꯅꯥ ꯀꯝꯔꯥꯝꯕꯝ ꯊꯥꯒꯠꯆꯔꯤ, ꯊꯧꯔꯝ ꯁꯔꯨꯛ ꯌꯥꯕꯤꯔꯛꯄ ꯐꯣꯟ ꯇꯦꯕ꯭ꯂꯦꯠ ꯁꯥꯒꯔ ꯍꯥꯎꯕꯤꯖꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯅꯤꯡꯊꯧꯖꯝ ꯃꯂꯥ, ꯊꯥꯡꯖꯝ ꯑꯍꯟꯕꯤ, ꯋꯥꯟꯁ ꯑꯒꯦꯟ, ꯏꯅꯥꯎ ꯋꯥꯂꯦꯟꯁꯤꯒꯤ ꯏꯁꯧ ꯐꯥꯒꯤ꯫ ꯑꯣ, ꯃꯥꯅꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ꯫ ꯍꯜꯂꯣ, ꯏꯁꯤꯡꯁꯤꯕꯨ ꯅꯨꯡꯁꯤꯕꯣ? ꯏꯁ, ꯀꯅꯥꯅꯣ ꯁꯤꯅ? ꯑꯩꯁꯦ ꯆꯦ ꯄꯦꯜꯂꯧ ꯃꯦꯈꯥꯏꯌꯣ꯫ ꯑꯩꯁꯦ ꯐꯣꯟ ꯇꯧꯖꯔꯤꯕ ꯑꯩꯍꯥꯛꯁꯤ ꯊꯧꯕꯥꯜ ꯅꯤꯉꯣꯝꯗꯒꯤ ꯏꯕꯣꯝꯆꯥꯅꯦ꯫ ꯑꯩꯈꯣꯏ ꯏꯆꯦꯒꯤ ꯏꯕꯨꯡꯉꯣꯁꯤ ꯌꯥꯝ ꯅꯨꯡꯁꯤꯖꯕ꯫ ꯑꯇꯣ꯫ ꯑꯩꯈꯣꯏꯒꯤ ꯏꯆꯦꯒꯤ ꯏꯕꯨꯡꯉꯣꯒꯤ ꯑꯩꯈꯣꯏꯒꯤ ꯃꯅꯤ ꯄꯥꯔꯁꯟ ꯇꯥꯎꯋꯦ ꯍꯥꯏꯕꯗꯣ꯫ ꯉꯁꯤꯅꯦ ꯌꯥꯝ ꯅꯨꯡꯉꯥꯏꯖꯗꯤꯌꯦ꯫ ꯅꯨꯡꯉꯥꯏꯇꯦꯅ ꯀꯩꯗꯧꯔꯝꯅꯤ? ꯐꯣꯟꯁꯨ ꯄꯥꯛ ꯄꯥꯛ ꯐꯪꯖꯗꯦ꯫ ꯐꯣꯟꯁꯨ ꯄꯥꯛ ꯄꯥꯛ ꯐꯪꯖꯗꯦ꯫ ꯑꯗꯣ ꯉꯁꯤ ꯏꯟꯇꯔꯇꯦꯟꯃꯦꯟ ꯄ꯭ꯔꯣꯒ꯭ꯔꯥꯝꯁꯤꯗꯅꯦ, ꯅꯆꯦꯅꯅꯦ, ꯌꯥꯝꯅ ꯅꯨꯡꯁꯤꯕ ꯏꯁꯩ ꯑꯣꯏꯅ ꯂꯥꯟꯊꯣꯛꯄꯗꯤ ꯌꯥꯕꯤꯒꯗ꯭ꯔꯣ? ꯀꯔꯤꯅꯣ? ꯏꯁꯩꯗꯤꯅꯦ 10:30ꯐꯥꯎ ꯊꯥꯕ ꯌꯥꯗ꯭ꯔꯦ꯫ ꯑꯗꯨꯅ ꯅꯆꯦ ꯖꯦꯅꯤꯗ ꯑꯃꯨꯛꯇꯪ ꯍꯪꯒꯦꯀꯣ꯫ ꯑꯧ, ꯍꯪꯕꯤꯌꯣ, ꯏꯆꯦꯒꯤ ꯏꯕꯨꯡꯉꯣ꯫ ꯀꯩꯅꯣ ꯕꯣꯕꯣꯏ? ꯕꯣꯕꯣꯏ, ꯉꯁꯥꯏꯗꯒꯤ ꯅꯪꯇꯤ ꯂꯤꯂꯥ ꯌꯥꯎ ꯆꯠꯂꯨꯕꯗꯒꯤ ꯅꯪꯇꯤ ꯄ꯭ꯔꯣꯒ꯭ꯔꯥꯝꯁꯤ ꯉꯁꯥꯏ ꯍꯥꯏꯈꯤꯕꯗꯣ ꯇꯥꯍꯧꯗ꯭ꯔꯣ? ꯄꯨꯡ 10:30 ꯐꯥꯎꯕ ꯉꯁꯤꯗꯤ ꯏꯁꯩ ꯁꯛꯄ ꯑꯝꯇ ꯌꯥꯔꯣꯏ, ꯃꯁꯝ ꯅꯆꯦ ꯖꯦꯅꯤ ꯑꯩꯅ ꯐꯣꯏꯒꯅꯤꯅ ꯉꯁꯥꯏꯗꯒꯤ ꯑꯩꯅ ꯍꯥꯏꯈꯤꯕꯗꯣ ꯇꯥꯗ꯭ꯔꯣ? ꯍꯦꯔꯥ, ꯍꯦꯔꯥ ꯁꯤꯌꯥ ꯗꯞꯄꯤ, ꯑꯩꯅ ꯐꯝꯂꯤꯕ ꯀꯩꯀꯩ ꯃꯌꯥꯝꯁꯤꯕꯨ ꯀꯔꯤꯁꯤꯕꯨ ꯑꯝꯇ ꯎꯗ꯭ꯔꯕꯣꯅꯦ? ꯉꯁꯤꯒꯤ ꯏꯁꯤꯡ ꯏꯆꯥꯎꯁꯤꯗ ꯃꯇꯩ ꯃꯇꯧꯁꯤꯡꯅ ꯀꯔꯤꯒꯤ ꯎꯗꯕ꯭ꯔꯥ? ꯀꯩꯗꯧꯔꯒꯦ, ꯑꯩꯒꯤ ꯏꯒꯨꯟ ꯈꯪꯗꯕ꯭ꯔꯣꯅꯦ? ꯑꯣꯖꯥ ꯀꯦꯔꯥꯎ꯫ ꯑꯃꯥꯏꯕ ꯅꯤꯡꯊꯧ ꯑꯩꯒꯤ ꯏꯒꯨꯟ ꯈꯪꯍꯜꯂꯒꯦꯗꯅ ꯉꯁꯤꯗꯤ꯫ ꯉꯁꯤꯗꯤ ꯑꯣꯖꯥ ꯀꯦꯔꯥꯎꯒ ꯋꯥꯔꯤ ꯁꯥꯟꯅꯒꯦ꯫ ꯀꯨꯏꯔꯦ ꯂꯐꯣꯏ ꯑꯩꯒ ꯑꯣꯖꯥ ꯀꯩꯔꯥꯎꯒ ꯎꯅꯒꯦ ꯈꯜꯂꯛꯄ ꯆꯍꯤ ꯄꯨꯝꯖꯥ ꯀꯌꯥ ꯁꯨꯔꯦ꯫ ꯑꯗꯣ ꯑꯣꯖꯥ ꯀꯩꯔꯥꯎ꯫ ꯏꯆꯦꯒꯤ ꯏꯕꯨꯡꯉꯣ, ꯉꯁꯤꯗꯤ ꯑꯩꯈꯣꯏꯒꯤ ꯏꯌꯥꯝꯕ ꯀꯩꯔꯥꯎꯗꯨ ꯃꯁꯥ ꯉꯝꯗꯕꯗꯒꯤ ꯍꯧꯖꯤꯛ ꯍꯧꯒꯠꯂꯒꯅꯦ ꯂꯩꯔꯝꯃꯦ꯫ ꯑꯩꯗꯤꯅꯦ, ꯉꯁꯤꯗꯤꯅꯦ, ꯅꯣꯛꯄꯨ ꯅꯣꯛꯆꯅꯤꯡꯉꯤꯗꯀꯣ, ꯏꯆꯦꯒꯤ ꯏꯕꯨꯡꯉꯣ ꯅꯨꯡꯁꯤꯕ꯫ ꯉꯁꯤ ꯏꯟꯇꯔꯇꯦꯟꯃꯦꯟ ꯄ꯭ꯔꯣꯒ꯭ꯔꯥꯝꯁꯤꯗ ꯑꯩꯈꯣꯏ ꯑꯣꯖꯥ ꯂꯦꯟ, ꯇꯣꯜꯂꯕ ꯅꯆꯥ ꯅꯅꯥꯎꯅ ꯁꯣꯏꯈꯤꯕ ꯂꯥꯟꯈꯤꯕ ꯄꯨꯝꯅꯃꯛꯁꯨ ꯉꯥꯛꯄꯤꯌꯨ꯫ ꯇꯥꯕꯤꯔꯤꯕ ꯃꯌꯥꯝꯅ ꯋꯥꯍꯪ ꯔꯦꯗꯤꯑꯣ ꯑꯗꯨꯗꯤ ꯗꯥꯏꯃꯟ ꯇꯤꯚꯤ ꯂꯥꯏꯞꯇ ꯂꯩꯕꯤꯔꯤꯕ ꯏꯆꯤꯜ ꯏꯅꯥꯎꯁꯤꯡꯅ ꯉꯥꯛꯄꯤꯒꯅꯤ꯫ ꯃꯤꯑꯣꯏꯕꯁꯦ ꯑꯃꯒ ꯑꯃꯒ ꯅꯨꯡꯁꯤꯅꯒꯗꯕꯅꯤ꯫ ꯇꯝꯕ ꯉꯝꯗꯕ ꯄꯨꯟꯁꯤꯅꯤ꯫ ꯍꯌꯦꯡꯅ ꯀꯔꯤ ꯆꯠꯀꯅꯤ, ꯍꯪꯆꯤꯠꯅ ꯀꯔꯤ ꯆꯠꯀꯅꯤ꯫ ꯃꯤꯑꯣꯏꯕꯁꯤꯗꯤ ꯑꯦꯛꯁꯤꯗꯦꯟꯅꯤ꯫ ꯑꯩꯈꯣꯏꯅ ꯂꯤꯂꯥ ꯑꯣꯏꯅ ꯏꯁꯣꯔꯅ ꯁꯥꯟꯅꯕꯤꯕ ꯃꯊꯛꯁꯤꯗ ꯑꯩꯈꯣꯏꯅ ꯁ꯭ꯇꯦꯖ, ꯏꯁꯣꯔꯅ ꯁ꯭ꯇꯦꯖ ꯑꯣꯏꯕꯤꯔꯒ ꯑꯩꯈꯣꯏꯅ ꯂꯤꯂꯥ ꯑꯣꯏꯅ ꯁꯥꯟꯅꯔꯤꯕꯅꯤ꯫ ꯑꯗꯨꯅ ꯑꯩꯈꯣꯏ ꯃꯤꯑꯣꯏꯕꯁꯦ ꯑꯃꯒ ꯑꯃꯒ ꯅꯨꯡꯁꯤꯅꯕꯁꯤꯅ ꯈ꯭ꯋꯥꯏꯗꯒꯤ ꯗꯔꯀꯥꯔ ꯑꯣꯏ꯫ ꯐꯖꯅ ꯆꯤꯟꯗꯅ ꯑꯃ ꯇꯧꯔꯒ ꯑꯃ ꯇꯧꯕꯗꯣ꯫ ꯑꯗꯣ ꯑꯩꯈꯣꯏꯒꯤ ꯍꯧꯖꯤꯛ ꯃꯅꯤꯄꯨꯔꯁꯤꯗ ꯍꯧꯖꯤꯛ ꯆꯠꯅꯔꯤꯕ MLAꯒꯤ ꯍꯧꯖꯤꯛ ꯃꯅꯤꯄꯨꯔꯒꯤ ꯂꯩꯔꯤꯕ ꯁꯤꯆꯨꯋꯦꯁꯟꯁꯤꯗ ꯀꯔꯤꯒꯨꯝꯕ ꯍꯥꯏꯕꯗꯤ ꯅꯅꯥꯎ ꯑꯣꯏꯕ ꯑꯩꯈꯣꯏꯅ ꯔꯦꯗꯤꯑꯣꯁꯦ ꯐꯖꯅ ꯑꯩꯈꯣꯏꯅ ꯐꯣꯟ ꯑꯐꯥꯎꯕ ꯄꯥꯏꯕ ꯉꯝꯖꯗ꯭ꯔꯒꯁꯨ ꯑꯩꯗꯤ ꯔꯦꯗꯤꯑꯣꯁꯦ ꯊꯋꯥꯏ ꯌꯥꯎꯔ ꯇꯥꯖꯕꯅꯤꯅ ꯔꯦꯗꯤꯑꯣꯗꯒꯤ ꯃꯤꯠ ꯅꯥꯀꯣꯡ ꯂꯣꯏꯅ ꯁꯤꯡꯉꯒ ꯂꯤꯂꯥꯗ ꯗ꯭ꯔꯃꯥꯗ ꯎꯠꯂꯤꯕ ꯁꯤꯝ ꯑꯃꯗꯤ ꯇꯤꯚꯤ ꯃꯌꯥꯝꯗꯣ ꯈꯪꯕꯤꯔꯒ ꯍꯧꯖꯤꯛꯀꯤ ꯄ꯭ꯔꯖꯥ ꯃꯤꯌꯥꯝꯁꯤꯡꯅ, ꯑꯗꯒꯤ ꯂꯩꯔꯤꯕ MLA ꯃꯟꯇ꯭ꯔꯤ ꯃꯟꯗꯣꯟꯁꯤꯡꯅ ꯃꯣꯏ ꯑꯗꯨ ꯐꯝꯃꯨꯅꯕꯒꯤ ꯃꯍꯨꯠꯇ ꯑꯩꯈꯣꯏ ꯁꯔꯀꯥꯔ ꯁꯦꯝꯗ꯭ꯔꯤꯁꯦ ꯁꯦꯝꯃꯒ ꯑꯩꯈꯣꯏ ꯄ꯭ꯔꯖꯥꯅ ꯋꯥꯔꯤꯕ ꯇꯪꯗꯨ ꯂꯩꯇꯥꯕ ꯐꯤꯕꯝꯁꯤꯒ ꯑꯩꯈꯣꯏ ꯐꯣꯔꯦꯟ ꯂꯣꯝꯒꯤ ꯃꯇꯧ ꯇꯝꯗꯕꯤꯗ ꯑꯩꯈꯣꯏꯗꯤ ꯁꯅꯥ ꯂꯩꯕꯥꯛ ꯀꯪꯂꯩꯄꯥꯛ ꯃꯅꯤꯄꯨꯔ ꯍꯥꯏꯕꯗꯨ ꯄꯨꯡꯂꯣꯏ ꯂꯣꯏꯔꯦ ꯍꯧꯖꯤꯛ꯫ ꯑꯩꯈꯣꯏꯒꯤ ꯔꯇꯟꯂꯥꯏ ꯐꯤꯂꯝꯗꯒ ꯍꯥꯏꯔꯝꯕ ꯑꯩꯈꯣꯏꯒꯤ ꯃꯅꯤꯄꯨꯔ ꯍꯤꯡꯉꯤ ꯃꯅꯤꯄꯨꯔ ꯍꯥꯏꯕ ꯐꯤꯕꯝꯗꯣ ꯇꯥꯁꯜꯂꯛꯇꯣꯏꯔꯥꯅ ꯐꯤꯕꯝ ꯑꯃ ꯁꯨꯝ ꯇꯧꯁꯜꯂꯦ꯫ ꯑꯗꯨꯕꯨ ꯁꯨꯝ ꯑꯩꯈꯣꯏꯒꯤ ꯁꯨꯝ ꯇꯥꯖꯕꯗ ꯑꯩꯈꯣꯏꯒꯤ ꯏꯅꯥꯎ ꯑꯣꯂꯦꯟꯒꯤ ꯗꯥꯏꯂꯣꯛ ꯑꯃꯗꯤ ꯑꯩꯈꯣꯏꯒꯤ ꯂꯣꯏꯅꯃꯛ ꯏꯅꯥꯎ ꯖꯤꯅꯤ ꯀꯩꯀꯥ ꯂꯣꯏ ꯐꯖꯩ꯫ ꯑꯩ ꯑꯣꯖꯥ ꯖꯦꯝꯁ, ꯑꯩꯉꯣꯟꯗꯒꯤꯗꯤ ꯆꯍꯤ 3ꯃꯨꯛꯇꯤ ꯈꯤꯇꯪ ꯍꯜꯂꯝꯒꯅꯤ꯫ ꯑꯗꯒꯤ ꯑꯩꯈꯣꯏ ꯏꯆꯟ ꯄꯨꯁꯄꯥꯔꯤꯒ ꯇꯧꯔꯤꯕ ꯅꯣꯛꯄ ꯈꯦꯕ ꯂꯣꯏꯅꯃꯛ ꯇꯦꯂꯦꯟ ꯂꯣꯏꯅꯃꯛ ꯄꯨꯝꯅꯃꯛ ꯂꯣꯏ ꯐꯖꯩ꯫ ꯏꯆꯦꯒꯤ ꯏꯕꯨꯡꯉꯣ꯫ ꯑꯩ ꯉꯁꯥꯏ ꯑꯩ ꯄꯨꯛꯅꯤꯡꯒꯤ ꯋꯥꯔꯣꯜꯁꯦ ꯑꯩ ꯀꯨꯏꯔꯕꯅꯤ ꯐꯣꯡꯗꯣꯛꯇꯕ, ꯑꯩ ꯑꯃꯨꯛꯇꯪꯗꯤ ꯐꯣꯡꯗꯣꯛꯀꯦ ꯈꯟꯖꯕꯅꯤ꯫ ꯇꯧꯕꯇꯕꯨ ꯇꯁꯦꯡꯅ ꯑꯩꯈꯣꯏꯒꯤ ꯍꯧꯖꯤꯛ ꯂꯩꯔꯤꯕ ꯀꯟꯗꯤꯁꯟꯁꯤꯗ ꯏꯁꯤꯡ ꯏꯆꯥꯎꯒꯤ ꯑꯣꯏꯔꯣ, ꯑꯃꯒꯤ ꯑꯣꯏꯔꯣ, ꯑꯩꯈꯣꯏ ꯃꯥꯡꯖꯤꯟ ꯊꯥꯅ ꯍꯟꯗꯛꯀꯤ ꯃꯣꯏꯅ ꯀꯩꯅꯣꯗ ꯑꯩꯈꯣꯏꯒꯤ ꯒꯣꯂꯥꯄꯇꯤꯗꯒ ꯊꯣꯛꯈꯤꯕ ꯀꯩꯅꯣꯗꯒ ꯇꯧꯈꯤꯕ꯫ ꯌꯥꯝ ꯅꯨꯡꯉꯥꯏꯖꯔꯦ, ꯏꯆꯦꯒꯤ ꯏꯕꯨꯡꯉꯣ꯫ ꯌꯥꯝꯅꯅꯦ, ꯑꯣꯖꯥ ꯀꯩꯔꯥꯎ ꯑꯃꯨꯛ ꯁꯥꯖꯤꯜꯂꯝꯃꯦꯗꯣ, ꯑꯗꯨꯒꯅꯦ, ꯏꯆꯦ ꯕꯣꯏ ꯑꯃꯨꯛ ꯁꯥꯖꯤꯜꯂꯝꯃꯦ꯫ ꯉꯁꯤꯗꯤꯅꯦ, ꯃꯌꯥꯝꯁꯦ ꯇꯥꯗꯕ ꯀꯨꯏꯔꯕ ꯑꯃ ꯇꯥꯔꯝꯃꯅꯤ, ꯂꯐꯣꯏꯒ ꯑꯣꯖꯥ ꯀꯩꯔꯥꯎꯒ ꯋꯥꯔꯤ ꯁꯥꯟꯅꯕ꯫ Thank you, ꯌꯥꯝ ꯆꯨꯝꯕ, ꯃꯔꯤꯛ ꯆꯨꯝꯕ ꯋꯥꯐꯝ ꯈꯔ ꯊꯝꯕꯤꯔꯝꯕꯒꯤꯗꯃꯛꯇ ꯉꯁꯤꯒꯤ ꯏꯟꯇꯔꯇꯦꯟꯃꯦꯟ ꯄ꯭ꯔꯣꯒ꯭ꯔꯥꯝ ꯑꯁꯤꯗ ꯊꯥꯒꯠꯆꯔꯤ꯫ ꯊꯧꯔꯝ ꯑꯁꯤꯒꯤ ꯃꯈꯥ ꯇꯥꯔꯛꯄ ꯃꯊꯪꯒꯤ ꯀꯣꯂꯔ ꯂꯧꯈꯠꯆꯒꯦ꯫ ꯂꯧꯔꯦꯝꯕꯝ ꯚꯤꯛꯇꯣꯔꯤꯌꯥ, ꯊꯥꯒꯠꯆꯔꯤ꯫ ꯔꯣꯁꯅꯤ, thank you. ꯊꯧꯔꯝ ꯁꯔꯨꯛ ꯌꯥꯕꯤꯔꯛꯄ ꯗꯥꯏꯅꯥ ꯈ꯭ꯋꯥꯏꯁ ꯕꯣꯅꯤꯌꯝ, ꯆꯟꯕꯤ ꯃꯣꯏꯔꯥꯡꯊꯦꯝ, ꯈꯣꯏꯔꯣꯝ ꯔꯣꯕꯤꯟꯗ꯭ꯔꯣ, ꯊꯥꯒꯠꯆꯔꯤ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯍꯦꯛꯇ ꯀꯩꯅꯣ, ꯅꯨꯄꯤ ꯁꯥꯕꯤꯁꯦ ꯁꯥꯔꯣꯏꯒꯦꯅ ꯈꯟꯕꯅꯤ, ꯑꯗꯨꯝ ꯊꯧꯔꯝꯁꯤꯗ ꯑꯗꯨꯝ ꯍꯧꯈ꯭ꯔꯕ ꯑꯗꯨꯝ ꯁꯥꯅꯤꯡꯉꯛꯄꯒꯤ ꯀꯩꯅꯣꯝ ꯑꯗꯨꯝ ꯌꯥꯎꯔꯛꯄ ꯃꯔꯝ ꯑꯗꯨꯅ꯫ ꯍꯜꯂꯣ꯫ ꯍꯜꯂꯣ꯫ ꯍꯜꯂꯣ, ꯇꯥꯕꯤꯔꯕꯣ? ꯍꯜꯂꯣ, ꯌꯥꯝ ꯇꯞꯄꯦ ꯀꯣꯜꯁꯦ, ꯀꯣꯂꯔꯁꯦ꯫ ꯑꯃꯨꯛꯇꯪꯒ ꯀꯣꯜ ꯇ꯭ꯔꯥꯏ ꯇꯧꯕꯤꯌꯨ, ꯀꯣꯜꯁꯨ ꯇꯠꯈ꯭ꯔꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ Good evening, sir. ꯇꯥꯖꯔꯤ, ꯁꯥꯔ꯫ ꯑꯣꯖꯥ, ꯅꯥꯀꯟꯗꯒꯤ ꯔꯦꯗꯤꯑꯣꯗꯣ ꯉꯥꯛꯇꯪ ꯂꯩꯊꯕꯤꯌꯨ꯫ ꯇꯥꯕꯤꯔꯕ꯭ꯔꯥ, ꯁꯥꯔ? ꯇꯥꯕꯤꯔꯕ꯭ꯔꯥ? ꯇꯥꯖꯔꯦ꯫ ꯃꯤꯡꯒ ꯂꯩꯐꯝꯒ ꯇꯥꯛꯄꯤꯌꯨ꯫ ꯇꯥꯕꯤꯔꯕ꯭ꯔꯥ, ꯁꯥꯔ? ꯇꯥꯖꯔꯦ꯫ ꯃꯤꯡꯒ ꯂꯩꯐꯝꯒ ꯇꯥꯛꯄꯤꯌꯨ꯫ ꯍꯜꯂꯣ꯫ ꯇꯥꯖꯔꯦ ꯑꯣꯖꯥ, ꯃꯤꯡꯒ ꯂꯩꯐꯝꯒ ꯇꯥꯛꯄꯤꯌꯨ꯫ ꯁꯥꯔ, ꯑꯩ ꯅꯤꯡꯊꯦꯝ ꯈꯔꯤꯕꯝ, ꯇꯝꯅꯥ ꯃꯅꯤꯡ ꯂꯩꯀꯥꯏꯗꯒꯤꯅꯤ, ꯁꯥꯔ꯫ ꯑꯣ, ꯅꯤꯡꯊꯦꯝ꯫ ꯏꯃꯥꯏ ꯅꯤꯡꯊꯦꯝ, ꯀꯔꯥꯏ ꯆꯠꯂꯨꯏ ꯉꯍꯥꯟ ꯃꯈꯩ ꯂꯥꯛꯇ꯭ꯔꯗꯤ? ꯅꯃꯥ ꯑꯣꯏꯕꯤ ꯑꯣꯜꯂꯤꯅꯤ ꯑꯩꯅ ꯁꯤꯗ ꯐꯝꯃ ꯐꯝꯃ ꯅꯪ ꯆꯦꯞꯊ ꯆꯦꯞꯊ ꯌꯦꯡꯕꯁꯤ ꯂꯥꯛꯇꯦ꯫ ꯅꯪ ꯀꯗꯥꯏ ꯆꯠꯂꯨꯏ ꯌꯦꯡꯉꯨ ꯃꯇꯝꯗ, ꯇꯨꯔꯕꯤꯟ ꯊꯥꯜꯂ ꯌꯦꯡꯉꯨ ꯃꯇꯝꯗ ꯅꯪꯗꯤ ꯂꯥꯏꯕꯨꯡꯗ ꯕꯣꯟ ꯁꯥꯟꯅ ꯂꯩꯔꯝꯃꯦꯅꯦ ꯅꯤꯡꯊꯦꯝ, ꯏꯃꯥꯏ ꯅꯤꯡꯊꯦꯝ꯫ ꯀꯩ ꯃꯊꯦꯜ ꯆꯥꯕꯤꯔꯒꯦ ꯑꯣꯖꯥ ꯅꯤꯡꯊꯦꯝ? ꯁꯥꯔ, ꯑꯣꯟꯂꯥꯏꯟ ꯉꯁꯤꯗꯤ ꯏꯟꯖꯥꯡꯁꯦ ꯊꯔꯣꯏ ꯑꯣꯏꯅ ꯆꯥꯖꯔꯦ ꯍꯥꯏꯇꯥꯔꯦ꯫ ꯄꯨꯔꯥ ꯉꯁꯤꯁꯦ ꯊꯔꯣꯏ ꯅꯥꯏꯠ ꯇꯥꯔꯦ꯫ ꯑꯥꯎ, ꯊꯔꯣꯏ ꯍꯥꯏꯇꯥꯔꯦ꯫ ꯑꯗꯣ ꯀꯩ ꯂꯥꯟꯊꯣꯛꯄꯤꯒꯅꯤ ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯑꯁꯤꯗ? ꯉꯁꯤꯒꯤ ꯏꯟꯇꯔꯇꯦꯟꯃꯦꯟ ꯄ꯭ꯔꯣꯒ꯭ꯔꯥꯝꯁꯦ ꯌꯥꯝꯅ ꯁꯔꯄ꯭ꯔꯥꯏꯖꯤꯡ ꯑꯣꯏꯕ ꯅꯨꯃꯤꯠ ꯑꯃ ꯑꯣꯏꯅ ꯑꯩ ꯉꯁꯤꯗꯤ ꯑꯃꯨꯛꯇ ꯇꯧꯗ꯭ꯔꯤꯕ ꯑꯃꯈꯛ ꯑꯩ ꯗꯥꯏꯂꯣꯛ ꯇꯧꯖꯒꯦ, ꯁꯥꯔ꯫ ꯍꯧꯕꯤꯔꯁꯤ꯫ ꯑꯩ ꯗꯥꯏꯂꯣꯛꯁꯦ ꯏꯃꯥ ꯄꯣꯛꯄꯒꯤꯗꯤ ꯇꯧꯖꯗ꯭ꯔꯤ, ꯑꯗꯨꯕꯨ ꯃꯃꯥ ꯑꯃꯒ ꯃꯆꯥꯅꯨꯄꯥ ꯑꯃꯒ ꯈꯨꯡꯒꯪꯒꯤ ꯅꯤꯉꯣꯜ ꯑꯃꯒ ꯃꯣꯏꯒꯤ ꯋꯥꯔꯤ ꯃꯇꯦꯛ ꯑꯃ ꯍꯥꯏꯖꯕ ꯇꯥꯔꯦꯀꯣ, ꯁꯥꯔ꯫ ꯍꯧꯖꯕ ꯌꯥꯒꯗ꯭ꯔꯥ, ꯁꯥꯔ? ꯍꯜꯂꯣ꯫ ꯏꯃꯥꯒꯤ ꯏꯕꯨꯡꯉꯣ, ꯏꯃꯥꯒꯤ ꯏꯕꯨꯡꯉꯣ, ꯅꯪꯕꯨ ꯀꯗꯥꯏꯗ ꯂꯩꯕꯒꯦ, ꯇꯥꯔꯤꯕꯣ? ꯏꯃꯥꯒꯤ ꯏꯕꯨꯡꯉꯣ, ꯆꯥꯛ ꯆꯥꯔꯁꯤ ꯂꯥꯛꯑꯣ꯫ ꯏꯃꯥ, ꯅꯆꯥ ꯁꯣꯝꯗ ꯂꯩꯔꯦ, ꯏꯃꯥ꯫ ꯅꯆꯥ ꯂꯥꯛꯆꯔꯒꯦ꯫ ꯅꯠꯇꯦ, ꯅꯪꯕꯨ ꯃꯇꯝꯅꯒ ꯐꯠꯇꯕꯁꯤꯗ ꯀꯅꯥꯒ ꯄꯨꯜꯂꯤꯅꯣ ꯍꯥꯏꯕ? ꯏꯃꯥ, ꯅꯆꯥꯒꯤ ꯂꯥꯏꯔꯤꯛ ꯂꯩꯇꯕꯗꯣ ꯔꯣꯍꯤꯠꯇꯒꯤ ꯁꯤꯜꯂꯨꯕꯅꯦ, ꯏꯃꯥ꯫ ꯍꯣ, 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 ꯐꯔꯦ, ꯐꯔꯦ, ꯐꯔꯦ꯫ ꯏꯆꯥꯁꯤꯗꯅꯦ, ꯀꯟꯅ ꯍꯣꯠꯅꯗꯕ ꯌꯥꯗꯕꯅꯤꯀꯣ꯫ ꯃꯤ ꯑꯃ ꯑꯣꯏꯗꯕ ꯌꯥꯗꯕꯅꯤ꯫ ꯍꯣꯏ, ꯏꯃꯥ꯫ ꯑꯗꯣ ꯏꯃꯥ, ꯀꯔꯤ ꯏꯟꯁꯥꯡꯅꯣꯕ? ꯑꯩ ꯆꯥꯛ ꯌꯥꯝ ꯂꯥꯝꯃꯦꯕ, ꯏꯃꯥ, ꯁꯦ ꯊꯤꯔꯣꯕ꯫ ꯍꯣ, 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 ꯍꯣ꯫ ꯁꯦ, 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 ꯆꯥꯔꯣ, ꯆꯥꯔꯣ꯫ ꯏꯃꯥ ꯍꯨꯃꯥꯏ ꯍꯨꯝꯕꯤꯔꯛꯀꯦꯀꯣ꯫ ꯀꯦꯡꯉꯣꯏꯒ ꯑꯂꯨꯒ ꯈꯔ ꯍꯥꯞꯆꯤꯜꯂꯒ ꯉꯥꯔꯤ ꯃꯇꯠ ꯑꯃ ꯍꯥꯞꯄꯒ ꯊꯣꯡꯕꯅꯤ꯫ ꯍꯥꯎꯕ ꯍꯥꯎꯇꯕ ꯏꯃꯥꯏ ꯆꯥꯛ ꯑꯗꯨꯝ ꯆꯥꯔꯁꯤ꯫ ꯏꯃꯥ꯫ ꯌꯥꯝ ꯍꯥꯎꯋꯤ, ꯏꯃꯥ꯫ ꯑꯗꯣ ꯏꯃꯥ, ꯑꯩꯁꯦ ꯏꯃꯥ UPSCꯒꯤ ꯑꯦꯛꯖꯥꯝ ꯑꯃ ꯊꯥꯒꯦꯅ ꯀꯟꯅ ꯍꯣꯠꯅꯔꯤꯌꯦ꯫ ꯑꯆꯧꯕ, ꯑꯗꯨꯒ ꯏꯃꯥ, ꯑꯩ ꯃꯤ ꯑꯃ ꯑꯣꯏꯒꯦꯅ ꯇꯧꯔꯤ, ꯏꯃꯥ꯫ ꯏꯆꯥꯁꯤꯗꯤ ꯍꯣꯠꯅꯒꯗꯕꯅꯤ꯫ ꯃꯤ ꯑꯣꯏꯅꯕ ꯍꯣꯠꯅꯒꯗꯕꯅꯤꯀꯣ꯫ ꯃꯤ ꯑꯣꯏꯗꯕ ꯌꯥꯗꯦ꯫ ꯀꯟꯅ ꯍꯣꯠꯅꯒꯗꯕꯅꯤ ꯏꯆꯥꯁꯤꯗꯤ꯫ ꯈꯨꯡꯒꯪꯒꯤ ꯅꯨꯡꯁꯤꯔꯕ ꯔꯣꯁꯅꯤꯒꯤ ꯈꯣꯟꯖꯦꯜ ꯑꯃꯅ, "ꯇꯥꯃꯣꯅꯥꯎ! ꯇꯥꯃꯣꯅꯥꯎ! ꯇꯥꯕ꯭ꯔꯣ? ꯀꯣꯂꯦꯖ ꯆꯠꯁꯤ ꯂꯥꯛꯑꯣ꯫" "ꯍꯣꯏ, ꯍꯣꯏ, ꯍꯣꯏ, ꯑꯩ ꯂꯣꯏꯁꯤꯜꯂꯒꯦ꯫ ꯔꯣꯁꯅꯤ, ꯂꯩꯔꯕꯣ? ꯑꯩ ꯁꯤꯗ ꯉꯥꯏꯔꯝꯃꯒꯦ ꯊꯣꯡꯒꯥꯟꯗ꯫" "ꯍꯣꯏ, ꯍꯣꯏ, ꯍꯣꯏ, ꯂꯥꯛꯆꯔꯒꯦ, ꯔꯣꯁꯅꯤ꯫" ꯃꯈꯣꯏ ꯑꯅꯤ ꯑꯗꯨꯛꯀꯤ ꯃꯇꯤꯛ ꯅꯨꯡꯁꯤꯅꯩ, ꯑꯗꯨꯛꯀꯤ ꯃꯇꯤꯛ ꯆꯥꯟꯅꯩ꯫ ꯇꯥꯃꯣꯅꯥꯎꯒꯤ UPSC exam pass ꯇꯧꯈ꯭ꯔꯦ꯫ ꯑꯆꯧꯕ ꯑꯣꯐꯤꯁꯀꯤ ꯐꯝ ꯑꯃꯁꯨ ꯄꯥꯏꯈ꯭ꯔꯦ꯫ ꯇꯥꯃꯣꯅꯥꯎ, ꯇꯥꯃꯣꯅꯥꯎꯅ ꯃꯤ ꯑꯃ ꯑꯣꯏꯈ꯭ꯔꯒꯅꯦ, ꯃꯤ ꯑꯃ ꯑꯣꯏꯈ꯭ꯔꯦ ꯍꯥꯏꯗꯨꯅ ꯑꯩꯕꯨꯗꯤ ꯃꯤꯔꯥꯏꯕꯤꯅꯨꯀꯣ, ꯇꯥꯃꯣꯅꯥꯎ꯫ ꯍꯦ, ꯑꯉꯥꯎꯕꯤ, ꯅꯪ ꯀꯔꯤꯒꯤ ꯀꯞꯂꯤ ꯍꯥ? ꯑꯩ ꯂꯩꯔꯤꯁꯤꯗꯤ ꯅꯪꯒꯤꯗꯃꯛ꯫ ꯅꯪꯒꯤ ꯑꯁꯥꯗꯅꯤꯅꯦ ꯉꯁꯤ ꯑꯩꯅ ꯍꯤꯡꯂꯤꯕꯁꯦ꯫ ꯑꯩꯒꯤ ꯄꯨꯟꯁꯤꯒꯤ ꯑꯔꯣꯏꯕ ꯃꯤꯀꯨꯞ ꯐꯥꯎꯕꯅꯦ ꯅꯪꯕꯨꯗꯤ ꯁꯨꯛꯊꯥ ꯊꯥꯗꯣꯛꯂꯣꯏꯌꯦ꯫ ꯀꯔꯤꯒꯤ ꯀꯞꯂꯤ? ꯂꯥꯛꯑꯣ ꯁꯦ, ꯁꯦ꯫ ꯀꯞꯀꯅꯨꯁꯦ, ꯄꯤꯗꯣ ꯇꯩꯊꯣꯛꯄꯤꯒꯦ ꯂꯥꯛꯑꯣ ꯑꯩ ꯈꯨꯠꯁꯤꯅ꯫ ꯍꯧꯖꯤꯛꯇꯤꯅꯦ, ꯅꯪꯒꯤ ꯑꯋꯥꯠꯄ ꯑꯃꯠꯇꯁꯨ ꯂꯩꯍꯜꯂꯣꯏ ꯑꯩꯅ꯫ ꯑꯩꯅ ꯍꯣꯠꯅꯒꯗꯕꯅꯦ꯫ ꯅꯪ ꯀꯔꯤꯒꯤ ꯋꯥꯗꯣꯏꯅꯣ? ꯋꯥꯒꯅꯨ, ꯋꯥꯒꯅꯨ꯫ ꯅꯪꯒꯤꯗꯃꯛꯇꯅꯦ ꯑꯩꯅ ꯄꯨꯟꯁꯤꯒꯤ ꯑꯩꯅ ꯂꯦꯡꯗꯅ ꯑꯩꯅ ꯍꯣꯠꯅꯔꯒꯗꯕꯅꯤ꯫ ꯑꯩ ꯂꯩꯀꯣ, ꯑꯩ ꯂꯩ ꯍꯥꯏꯁꯤꯅꯤ, ꯅꯪ ꯀꯥꯎꯒꯅꯨꯀꯣ, ꯔꯣꯁꯅꯤ꯫ ꯃꯥꯅ ꯑꯦꯛꯖꯥꯝ ꯂꯣꯏꯕꯗꯒꯤ ꯃꯃꯥꯒ ꯃꯆꯥꯒ ꯑꯗꯨꯒ ꯔꯣꯁꯅꯤꯒ ꯃꯈꯣꯏ ꯑꯍꯨꯝ ꯁꯨꯃꯥꯏꯅ ꯇꯧꯗꯅ ꯅꯨꯡꯉꯥꯏꯅ ꯄꯥꯟꯃꯤꯟꯅꯈꯤ, ꯁꯥꯔ꯫ ꯑꯩꯒꯤ ꯋꯥꯔꯤꯁꯤ ꯁ꯭ꯋꯥꯏꯗ ꯁꯨꯝ ꯇꯦꯟꯖꯔꯒꯦ꯫ Thank you. ꯋꯥꯔꯤ ꯌꯥꯝ ꯐꯖꯕ ꯋꯥꯔꯤ ꯑꯃ ꯑꯣꯖꯥ ꯅꯤꯡꯊꯦꯝꯗꯒꯤ ꯃꯌꯥꯝ ꯄꯨꯟꯅ ꯑꯃꯨꯛ ꯇꯥꯃꯤꯟꯅꯈ꯭ꯔꯦ꯫ ꯊꯥꯒꯠꯆꯔꯤ꯫ ꯊꯧꯔꯝ ꯁꯔꯨꯛ ꯌꯥꯕꯤꯔꯛꯄ ꯂꯥꯏꯚ ꯆꯦꯠꯇ ꯂꯩꯕꯤꯔꯤꯕꯁꯤꯡ ꯃꯤꯡ ꯈꯔ ꯄꯥꯊꯣꯛꯆꯒꯦ꯫ ꯁꯨꯕꯗꯅꯤ ꯌꯨꯝꯅꯥꯝ, ꯂꯂꯤꯇꯥ ꯌꯦꯡꯈꯣꯝ, ꯂꯣꯂꯤ ꯃꯥꯏꯕꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯅꯥꯎꯕꯤ ꯂꯣꯡꯖꯝ, ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯍꯜꯂꯣ꯫ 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 ꯃꯤꯡꯒ ꯂꯩꯐꯝꯒ ꯇꯥꯛꯄꯤꯌꯨ꯫ ꯅꯝꯕꯣꯜꯗꯒꯤ ꯆꯦꯆꯧꯕꯤ ꯃꯁꯛ ꯐꯖꯕꯤ꯫ ꯏꯃꯥ, ꯑꯣ, ꯅꯝꯕꯣꯜꯒꯤ ꯆꯦꯆꯧꯕꯤ, ꯏꯕꯦꯝꯍꯟ, ꯍꯥꯎ꯫ ꯅꯥꯎꯔꯦꯝꯒꯤ ꯏꯕꯦꯝꯍꯟ꯫ ꯍꯥꯎ꯫ ꯃꯁꯛ ꯃꯇꯧ ꯌꯥꯝ ꯐꯖꯕꯤ, ꯀꯨꯆꯨ ꯀꯨꯃꯦꯟ ꯉꯧꯊ꯭ꯔꯣꯛ ꯉꯧꯕꯤ, ꯋꯥꯡꯕꯒꯤ ꯆꯥꯡꯅ ꯐꯨꯠ 4.5 ꯋꯥꯡꯕꯤ, ꯐꯖꯈ꯭ꯔꯕ ꯏꯆꯦꯆꯧꯕꯤꯅꯤ꯫ ꯉꯁꯤꯗꯤ ꯊꯧꯔꯝ ꯁꯔꯨꯛ ꯌꯥꯔꯤꯍꯦ, ꯑꯍꯥꯟꯕꯅꯤ꯫ ꯀꯔꯤ ꯃꯊꯦꯜ ꯆꯥꯔꯒꯦ, ꯆꯦꯆꯧꯕꯤ? ꯉꯁꯤꯁꯦ ꯑꯍꯥꯎꯕ ꯑꯃ ꯌꯦꯟ ꯊꯣꯡꯉꯦ꯫ ꯑꯩꯗꯤ ꯑꯁꯨꯛ ꯀꯨꯏꯅ ꯆꯥꯛ ꯆꯥꯔꯛꯑꯕꯁꯤꯕꯨꯅ ꯆꯥꯅꯤꯡꯗꯅ ꯆꯥꯗ꯭ꯔꯦ꯫ ꯑꯁꯨꯛ ꯀꯨꯏꯅ ꯆꯥꯛ ꯆꯥꯔꯛꯑꯁꯤꯕꯨ ꯉꯁꯤꯗꯤ ꯆꯥꯔꯔꯣꯏꯅ ꯆꯥꯗ꯭ꯔꯦꯕ? ꯑꯥꯎ꯫ ꯐꯔꯦꯅꯦ ꯑꯗꯨꯅꯦꯍꯦ꯫ ꯑꯗꯨꯗꯤꯅꯦ, ꯇꯨꯝꯕꯁꯨ ꯑꯗꯨ ꯀꯨꯏꯅ ꯇꯨꯝꯃꯕꯗꯨ ꯉꯁꯤꯗꯤ ꯇꯨꯝꯃꯨꯔꯅꯨ, ꯄ꯭ꯔꯣꯒ꯭ꯔꯥꯝꯁꯦ ꯂꯣꯏꯗ꯭ꯔꯤꯕꯣ ꯍꯦꯛ ꯂꯩꯃꯤꯟꯅꯔꯁꯤꯀꯣ, ꯆꯦꯆꯧꯕꯤ꯫ ꯇꯨꯝꯕꯗꯤ ꯌꯥꯝ ꯀꯨꯏꯔꯦꯗ꯫ ꯑꯗꯣ ꯆꯦꯆꯧꯕꯤ ꯆꯍꯤ ꯀꯌꯥꯃꯨꯛ ꯁꯨꯔꯒꯦ? 21 ꯆꯪꯉꯦ꯫ 61? 21꯫ 21? ꯍꯣꯏ, 21꯫ ꯏꯁ, ꯌꯥꯝ ꯅꯧꯔꯤꯖꯥꯠꯅꯤꯅꯦ ꯆꯦꯆꯧꯕꯤꯁꯤꯗꯤ꯫ ꯑꯗꯨꯗꯤ ꯏꯆꯦꯒꯤ ꯏꯕꯦꯝꯃ ꯆꯦꯆꯧꯕꯤ꯫ ꯍꯥꯎ꯫ ꯑꯗꯣ ꯉꯁꯤꯒꯤ ꯀꯔꯤ ꯄ꯭ꯔꯣꯒ꯭ꯔꯥꯝ ꯎꯠꯇꯣꯏꯅꯣ? ꯑꯩ ꯁꯨꯝ ꯗꯥꯏꯃꯟ ꯇꯤꯚꯤꯒꯤ ꯑꯣꯏꯅ ꯗꯥꯏꯂꯣꯛ ꯑꯃ ꯇꯧꯔꯛ ꯑꯣ, ꯍꯧꯔꯣ, ꯍꯧꯔꯣ, ꯆꯦꯆꯧꯕꯤ꯫ ꯍꯣꯏ, ꯏꯅꯝꯃ꯫ ꯏꯅꯝꯃ, ꯉꯔꯥꯡ ꯗꯥꯎꯂꯦꯟꯒꯤ ꯄ꯭ꯔꯣꯒ꯭ꯔꯥꯝꯗꯣ ꯐꯖꯗ꯭ꯔꯣ? ꯃꯥꯒꯤ ꯃꯅꯤ ꯕꯦꯒꯁꯨ ꯇꯥꯍꯧꯔꯦꯌꯦ꯫ ꯅꯣꯏ ꯈꯔ ꯈꯨꯜꯂꯗꯤ ꯑꯝꯇ ꯄꯤꯕꯤꯈꯣ꯫ ꯌꯥꯔꯦ, ꯍꯩꯇ꯭ꯔꯦ꯫ ꯂꯣꯏꯔꯕꯣ? ꯂꯣꯏꯔꯦ꯫ ꯌꯥꯝ ꯐꯖꯩ, ꯌꯥꯝ ꯐꯖꯩ꯫ ꯍꯣꯏꯅꯦ, ꯆꯨꯝꯃꯤꯅꯦ, ꯃꯅꯤ ꯕꯦꯒꯇꯣ ꯈꯨꯜꯂꯗꯤꯅꯦ, ꯄꯩꯁꯥꯗꯣꯁꯨ ꯂꯧꯍꯧꯔꯣ꯫ ꯆꯦ ꯆꯥꯡꯗꯣ ꯑꯝꯇꯪ ꯊꯤꯜꯂꯣꯅ ꯍꯥꯏꯌꯨ, ꯏꯕꯦꯝꯍꯟ꯫ ꯑꯧ꯫ ꯅꯠꯇ꯭ꯔꯗꯤꯅꯦ, ꯑꯣꯂꯤꯅꯤꯅꯅꯦ, ꯁꯝ ꯁꯣꯏꯗꯅ ꯐꯣꯏꯔꯅꯤ, ꯄꯩꯁꯥ ꯈꯨꯜꯂꯤꯕ ꯃꯤꯗꯣꯅ ꯍꯥꯏꯌꯨ ꯀꯣ꯫ ꯍꯣꯏ, ꯑꯩ ꯍꯌꯦꯡ ꯈꯕꯔꯗ ꯍꯥꯞꯀꯦ ꯇꯧꯔꯤꯅꯦ꯫ ꯂꯨꯄꯥ ꯂꯥꯈ 1 ꯄꯤꯒꯦ, ꯗꯥꯎꯂꯦꯟꯒꯤ ꯕꯦꯒꯇꯣ ꯑꯝ ꯄꯤꯕꯤꯈꯣꯅ꯫ ꯑꯣ, ꯐꯔꯦ, ꯐꯔꯦ, ꯏꯆꯦꯒꯤ ꯏꯕꯦꯝꯃ, ꯅꯥꯎꯔꯦꯝ ꯏꯕꯦꯝꯍꯜ ꯆꯦꯆꯧꯕꯤ, ꯊꯝꯃꯒꯦꯀꯣ꯫ ꯍꯣꯏ, ꯍꯣꯏ꯫ Thank you, ꯊꯧꯔꯝ ꯁꯔꯨꯛ ꯌꯥꯕꯤꯔꯛꯄ꯫ ꯑꯩꯁꯦ ꯁꯨꯝ ꯂꯥꯁꯇ ꯂꯤꯂꯥ ꯁꯉꯥꯏ ꯑꯥꯔꯇꯤꯁ ꯑꯦꯁꯣꯁꯤꯌꯦꯁꯟꯗ ꯅꯨꯄꯤ ꯁꯥꯕꯤ, ꯂꯤꯂꯥ ꯁꯥꯕꯤꯒꯤ ꯌꯥꯎꯈ꯭ꯔꯁꯤꯔꯥ ꯈꯪꯗꯦꯗ, ꯁꯥꯔꯗ ꯍꯥꯏꯅꯔꯒ꯫ ꯁꯥꯔ, ꯑꯩ ꯂꯤꯂꯥꯗꯣ ꯁꯤꯟ ꯑꯅꯤ ꯈꯛꯇ ꯌꯥꯎꯖꯒꯦ꯫ ꯁꯤ ꯂꯤꯂꯥ ꯑꯃꯗꯤ ꯍꯦꯟꯅ ꯌꯥꯎꯔꯣꯏ, ꯑꯇꯣꯞꯄ ꯂꯤꯂꯥ ꯑꯝꯇ ꯌꯥꯎꯔꯣꯏ, ꯂꯤꯂꯥ ꯑꯃꯈꯛꯇꯪ ꯌꯥꯎꯖꯒꯦꯅ ꯍꯥꯏꯔꯕ꯫ ꯂꯤꯂꯥ ꯑꯗꯨꯒꯤ ꯃꯃꯤꯡ ꯁꯦꯟꯗꯣꯏ ꯆꯥꯕꯤ꯫ ꯂꯤꯂꯥ ꯑꯁꯤꯒꯤ ꯁꯛꯇꯝ ꯂꯥꯡꯂꯤꯕꯁꯤꯡꯒꯅ ꯍꯥꯏꯔꯒ, ꯑꯣꯂꯤꯅꯤ ꯁꯥꯄꯝꯒꯅ ꯍꯥꯏꯔꯒ ꯁꯦꯟꯗꯣꯏ ꯈꯣꯝꯕꯒꯤ ꯑꯃꯨꯛꯇꯪ ꯌꯥꯎꯅꯤꯡꯉꯤ꯫ ꯃꯣꯏ ꯃꯨꯇꯨꯝ ꯏꯃꯣꯆꯥꯒꯥꯏꯗꯣ ꯑꯗꯨꯗ ꯌꯥꯎꯕꯅꯦ꯫ ꯑꯗꯨ ꯃꯁꯝꯗꯣ ꯑꯝꯇ ꯐꯣꯏꯒꯦ ꯇꯧꯅꯤ, ꯁꯦꯟꯗꯣꯏ ꯈꯣꯝ ꯆꯠꯂꯒ꯫ ꯑꯁ, ꯍꯥꯏ ꯍꯥꯏ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ ꯑꯣꯖꯥ, ꯃꯤꯡꯒ ꯂꯩꯐꯝ ꯇꯥꯛꯄꯤꯌꯨ꯫ ꯁꯝꯕ꯭ꯔꯥꯝꯗꯒꯤ ꯔꯥꯁꯣꯁꯣꯔꯤ꯫ ꯑꯣꯖꯥ, ꯐꯣꯟ ꯂꯥꯎꯗ ꯁ꯭ꯄꯤꯀꯔ ꯊꯥꯕꯤꯕ꯭ꯔꯣ? ꯍꯜꯂꯣ꯫ ꯍꯜꯂꯣ꯫ ꯇꯥꯖꯔꯦ ꯑꯣꯖꯥ꯫ ꯃꯤꯡꯒ ꯂꯩꯐꯝꯒ ꯑꯃꯨꯛꯇꯪ ꯍꯟꯕꯤꯌꯨ꯫ ꯁꯝꯕ꯭ꯔꯥꯝꯗꯒꯤ ꯔꯥꯁꯣꯁꯣꯔꯤ꯫ ꯌꯥꯝ ꯅꯨꯡꯉꯥꯏꯖꯩ ꯑꯣꯖꯥ, ꯊꯧꯔꯝ ꯁꯔꯨꯛ ꯌꯥꯕꯤꯔꯛꯄ꯫ ꯉꯁꯤꯅ ꯑꯍꯥꯟꯕꯔꯣ ꯊꯧꯔꯝ ꯁꯔꯨꯛ ꯌꯥꯕꯤꯔꯤꯁꯦ? ꯊꯧꯔꯝꯁꯤꯒꯤ ꯑꯣꯏꯅꯗꯤ ꯑꯍꯥꯟꯕꯅꯤ꯫ ꯀꯔꯤ ꯃꯊꯦꯜ ꯆꯥꯕꯤꯔꯒꯦ ꯑꯣꯖꯥ ꯉꯁꯤ? ꯉꯁꯤꯁꯤ ꯑꯩꯈꯣꯏ ꯁꯦꯕꯣꯠ ꯉꯧꯕ ꯑꯃ, ꯁꯧꯒ꯭ꯔꯤ ꯀꯥꯡꯁꯣꯏ꯫ ꯑꯣꯀꯦ꯫ ꯑꯗꯣ ꯑꯣꯖꯥ, ꯂꯥꯟꯊꯣꯛꯆꯔꯤꯕ ꯊꯧꯔꯝ ꯑꯁꯤꯗ ꯀꯩ ꯎꯠꯄꯤꯒꯅꯤ? ꯑꯩꯒꯤꯗꯤ ꯌꯥꯝ ꯊꯣꯏꯗꯣꯛꯅ ꯎꯠꯅꯤꯡꯉꯥꯏ ꯂꯩꯇꯦ, ꯑꯗꯨꯕꯨ ꯑꯩ ꯍꯩꯖꯕ ꯈꯤꯇꯪ ꯇꯝꯖꯒꯦ꯫ ꯍꯧꯕꯤꯔꯁꯤ ꯑꯣꯖꯥ꯫ ꯑꯩ ꯑꯣꯂꯤ, ꯀꯩꯒꯤꯅꯣ ꯅꯪ ꯑꯩꯅ ꯐꯣꯟ ꯇꯧꯕ ꯈꯨꯗꯤꯡꯒꯤ ꯅꯪ ꯕꯤꯖꯤ ꯕꯤꯖꯤꯅ ꯂꯩꯔꯤꯁꯦ? ꯑꯩꯅ ꯑꯗꯨꯝ ꯐꯣꯟ ꯇꯧꯕ ꯈꯨꯗꯤꯡꯒꯤ ꯅꯪ ꯕꯤꯖꯤ ꯕꯤꯖꯤ ꯂꯩꯅꯦ꯫ ꯑꯩ ꯁꯥꯎꯔꯛꯀꯅꯤꯀꯣ꯫ ꯑꯩ ꯁꯥꯎꯔꯗꯤ ꯅꯪ ꯃꯊꯣꯡ ꯃꯔꯝ ꯑꯝꯇ ꯈꯪꯉꯣꯏ꯫ ꯑꯩꯅ ꯍꯦꯛ ꯁꯥꯎꯔꯛꯑꯕ ꯅꯪ ꯕꯥꯏ ꯇꯧꯔꯗꯕꯅꯤ꯫ ꯑꯩ ꯅꯪꯒꯤ ꯄ꯭ꯔꯣꯒ꯭ꯔꯥꯝꯒꯁꯦ ꯑꯝꯇ ꯌꯥꯎꯗꯧ ꯅꯠꯇꯦꯀꯣ꯫ ꯑꯩ ꯁꯥꯎꯍꯜꯂꯛꯀꯅꯨ꯫ ꯌꯥꯔꯕꯣ? ꯀꯩꯅꯣꯅꯦ? ꯑꯩꯅ ꯁꯣꯝ ꯅꯥꯀꯟꯗ ꯂꯨꯍꯣꯡꯉꯝꯗꯥꯏꯁꯤ ꯅꯨꯄꯥ ꯊꯤꯔꯤꯉꯩꯁꯤꯗ ꯑꯩꯒꯤ ꯅꯨꯄꯥ ꯑꯅꯧꯕ ꯏꯅꯛ ꯅꯛꯄꯗꯒꯤ ꯅꯨꯄꯥ ꯑꯃ ꯂꯥꯛꯑꯦ, ꯅꯨꯡꯉꯥꯏꯖꯩ꯫ ꯏꯆꯜ ꯄꯨꯁꯄꯥꯔꯥꯅꯤ ꯍꯣꯏꯒꯤ, ꯃꯣꯏꯒꯤ ꯑꯦꯛꯇꯤꯚꯥ ꯑꯉꯥꯡꯕꯗꯨꯒꯤ ꯃꯃꯥꯡꯗ ꯐꯝꯃꯒ ꯂꯥꯛꯑꯒ ꯅꯣꯏꯗ ꯊꯤꯜꯍꯜꯂꯛꯑꯒꯦ, ꯍꯌꯦꯡꯗꯤ ꯈꯪꯒꯅꯤ, ꯅꯪ ꯂꯩꯔꯝꯃꯨ꯫ ꯂꯩꯔꯝꯃꯨ, ꯅꯪ ꯈꯪꯒꯅꯤ꯫ ꯑꯗꯣ ꯅꯣꯏ ꯁꯝꯔꯥꯝ ꯀꯗꯥꯏꯋꯥꯏꯅꯣ ꯑꯝꯇ ꯍꯥꯏꯔꯝꯃꯨ꯫ ꯁꯝꯔꯥꯝ ꯃꯃꯥꯡ ꯂꯩꯀꯥꯏ꯫ ꯑꯣꯀꯦ꯫ ꯔꯥꯁꯇꯣꯟꯅꯦ ꯀꯩꯅꯣ꯫ ꯆꯞ ꯆꯥꯔꯦ, ꯑꯩ ꯈꯪꯉꯦ ꯖꯒꯥꯗꯣ꯫ ꯍꯌꯦꯡꯅꯦ ꯊꯤꯜꯍꯜꯂꯛꯑꯒꯦ, ꯅꯨꯡꯉꯥꯏꯅꯤ꯫ ꯑꯩ ꯅꯪꯉꯣꯟꯗ ꯅꯝꯗꯅ ꯆꯦꯟꯖꯟꯒꯦ ꯌꯦꯡꯉꯣ, ꯈꯪꯒꯅꯤ, ꯂꯩꯔꯝꯃꯨ ꯅꯪ꯫ ꯂꯩꯔꯝꯃꯨꯀꯣ꯫ ꯂꯩꯔꯝꯗ꯭ꯔꯕ, ꯅꯪ ꯀꯩꯗꯧꯒꯦ ꯌꯦꯡꯉꯣ ꯅꯪ ꯑꯩꯅ ꯂꯥꯛꯑꯒ꯫ Thank you. ꯑꯗꯨꯃꯥꯏꯅ ꯇꯧꯅꯨ, ꯑꯣꯂꯤ꯫ ꯀꯔꯤ? ꯑꯗꯨꯃꯥꯏꯅ ꯇꯧꯒꯅꯨ, ꯑꯣꯂꯤ꯫ ꯑꯩꯗꯤ ꯉꯝꯃꯔꯣꯏ꯫ ꯑꯩꯗꯤ ꯅꯪꯅ ꯍꯧꯖꯤꯛ ꯑꯩꯒꯤ ꯄ꯭ꯔꯣꯒ꯭ꯔꯥꯝ ꯌꯥꯎꯔꯣꯏꯒꯅ ꯍꯥꯏꯗꯅ ꯑꯩꯅꯒ ꯐꯣꯟ ꯕꯤꯖꯤꯗꯨꯗꯣ ꯅꯨꯄꯥ ꯑꯃ ꯁꯦꯂꯦꯛꯁꯟ ꯇꯧꯔꯤ, ꯑꯐꯕ꯫ ꯑꯗꯣ ꯑꯩꯕꯨ ꯊꯃꯣꯏ ꯁꯦꯡꯅ ꯅꯨꯡꯁꯤꯕꯗꯤ ꯇꯥꯃꯣ ꯑꯣꯏꯔꯝꯃꯦ꯫ ꯑꯗꯨꯅꯅꯦ, ꯇꯥꯃꯣꯗ ꯑꯣꯏꯅ ꯂꯩ ꯇꯥꯔꯦ ꯍꯧꯖꯤꯛ ꯁꯃꯔꯥꯝꯗ, ꯏꯅꯛ ꯅꯛꯄꯤꯗ꯫ ꯍꯌꯦꯡꯗꯤ ꯏꯆꯜ ꯄꯨꯁꯄꯥꯔꯥꯅꯤꯅ ꯄ꯭ꯔꯣꯒ꯭ꯔꯥꯝ ꯂꯣꯏꯔ ꯍꯜꯂꯛꯄꯗꯨꯗ ꯏꯆꯜ ꯄꯨꯁꯄꯥꯔꯥꯅꯤꯒꯤ ꯃꯃꯥꯡꯗꯨꯗ, ꯃꯃꯥꯡ ꯈꯔ ꯀꯨꯊꯕ ꯑꯃ ꯌꯥꯎꯕꯗꯣ, ꯑꯗꯨꯗ ꯆꯦꯞꯂꯞ ꯇꯧꯔꯒ ꯇꯣꯡꯉꯒ ꯂꯥꯛꯑꯒ ꯅꯣꯏ ꯊꯣꯡꯒꯥꯟꯗ ꯊꯥꯗꯧꯑꯣꯅ ꯍꯥꯏꯔꯒꯦꯀꯣ꯫ ꯏꯆꯜ ꯄꯨꯁꯄꯥꯔꯥꯅꯤ ꯂꯥꯏꯁ꯭ꯔꯝꯗ ꯂꯩꯔꯝꯃꯨ, ꯈꯪꯒꯅꯤ꯫ ꯆꯦꯟꯖꯜꯂꯛꯑꯗꯧꯅꯤ꯫ ꯅꯪ, ꯑꯗꯨꯗꯤ ꯍꯌꯦꯡ ꯅꯪ ꯗꯣꯂꯥꯏ ꯇꯣꯡ ꯇꯥꯔꯦ꯫ ꯗꯣꯂꯥꯏꯗ ꯄꯨꯕꯤꯗꯣꯏꯔꯣ? ꯑꯥꯎ꯫ ꯅꯪꯇꯅꯤꯍꯦ, ꯅꯪꯉꯣꯟꯗ ꯂꯩꯇꯅ ꯀꯅꯥꯗ ꯂꯩꯔꯨꯗꯣꯏꯅꯣ? ꯑꯇꯩꯗꯤ ꯇ꯭ꯔꯦꯛꯇꯔꯗ ꯈꯔ ꯆꯦꯟ, ꯐꯣꯔꯁꯟꯗ ꯈꯔ ꯆꯦꯟ, ꯀꯔꯤ ꯀꯔꯤ ꯂꯩꯆꯤꯟꯗ ꯈꯔ ꯆꯦꯟ, ꯍꯤꯗ ꯈꯔ ꯆꯦꯟ꯫ ꯏꯁ, ꯑꯣꯏꯃꯥ, ꯑꯩ ꯌꯥꯝ ꯅꯨꯡꯁꯤꯕ ꯅꯨꯄꯥ ꯑꯃ ꯂꯩꯔꯝꯃꯦꯗꯅ ꯁꯝꯔꯥꯝꯗ꯫ ꯌꯥꯝ ꯐꯅ ꯑꯗꯨꯝ ꯅꯨꯡꯉꯥꯏꯖꯔꯦ꯫ ꯑꯩꯒꯤ ꯄꯨꯟꯁꯤꯁꯦ ꯀꯩꯅꯣꯗ ꯆꯦꯜꯂꯅꯤꯌꯦ, ꯗꯣꯂꯥꯏꯗ꯫ ꯑꯁ, ꯅꯨꯡꯁꯤꯌꯦ ꯅꯪꯁꯤ, ꯀꯃꯥꯏꯅ ꯇꯧꯅꯤ ꯌꯥꯝꯅ? ꯀꯃꯥꯏꯅ ꯇꯧꯅꯤ? ꯑꯗꯣ ꯑꯩꯗꯤ ꯍꯌꯦꯡꯗꯤ ꯅꯪꯉꯣꯟꯗ ꯆꯦꯟꯗꯣꯔꯕꯅꯤꯅ ꯗꯣꯂꯥꯏꯒ ꯇꯣꯡꯉꯒ ꯑꯩꯗꯤ ꯅꯪꯉꯣꯟꯗ ꯆꯦꯞꯇ ꯆꯦꯞꯇ ꯌꯦꯡꯗꯣꯏꯅꯤ꯫ ꯅꯪ ꯅꯣꯏ ꯄꯨꯈ꯭ꯔꯤ ꯃꯄꯥꯟꯗꯣ ꯈꯪꯉꯤꯗꯅ? ꯁꯝꯔꯥꯝ ꯃꯃꯥꯡ ꯀꯥꯏꯒꯤ ꯄꯨꯈ꯭ꯔꯤ ꯃꯄꯥꯟꯗꯨꯗ ꯂꯦꯞꯄꯒ ꯌꯦꯡꯉꯝꯃꯨꯀꯣ꯫ ꯅꯪ ꯀꯣꯌꯦꯠ ꯂꯨꯏ ꯎꯞꯄꯦ ꯀꯥꯏꯅ ꯅꯃꯥꯟꯅꯕꯁꯤꯡꯒ ꯄꯨꯟꯗꯅ ꯊꯛꯇꯅ ꯆꯥꯗꯅ ꯇꯧꯕ ꯌꯥꯔꯣꯏ꯫ ꯂꯝꯕꯤꯗꯅꯦ ꯗꯣꯂꯥꯏ ꯇꯣꯡꯉꯒ ꯑꯩꯅ ꯂꯥꯛꯄꯗꯨꯗ ꯅꯪꯅ ꯆꯦꯞꯊ ꯆꯦꯞꯊ ꯌꯦꯡꯒꯗꯧꯕ, ꯑꯩꯁꯨ ꯅꯪꯉꯣꯟꯗꯅꯦ ꯆꯦꯞꯊ ꯆꯦꯞꯊ ꯌꯦꯡꯉꯒꯅꯦ ꯇꯨꯃꯤꯟ ꯇꯨꯃꯤꯟ ꯅꯣꯛꯇꯣꯏꯅꯤꯀꯣ꯫ ꯁꯣꯝꯗꯗꯤ ꯑꯗꯨꯗꯤ ꯊꯧꯔꯤ ꯑꯣꯏꯅ ꯄꯨꯜꯂ ꯄꯨꯕ ꯇꯥꯕ꯭ꯔꯥ ꯈꯪꯗ꯭ꯔꯦꯅꯦ ꯇꯧꯔꯤꯁꯦ꯫ ꯀꯔꯤꯅꯣ, ꯗꯣꯂꯥꯏꯗꯁꯨ ꯄꯨꯕꯤꯅꯤ, ꯊꯧꯔꯤꯃꯨꯛ ꯄꯨꯅꯤꯡꯉꯛꯑꯕ꯭ꯔꯥ ꯀꯔꯤꯗꯧꯔꯦ? ꯃꯁꯤ ꯁꯥꯎꯔꯛꯄ ꯅꯨꯃꯤꯠ ꯈꯨꯗꯤꯡ ꯑꯩꯁꯦ ꯌꯥꯝ ꯐꯨꯕꯤꯔꯛꯇꯧ ꯃꯥꯟꯖꯜꯂꯦ, ꯀꯤꯁꯜꯂꯦ꯫ ꯑꯩꯁꯦ ꯖꯨꯠ ꯆꯥꯕ ꯅꯨꯄꯥ ꯑꯃ ꯍꯦꯛ ꯐꯪꯗꯦ ꯑꯁꯦꯡꯕ꯫ ꯁꯤ ꯃꯃꯥꯅ ꯄꯨꯜꯂꯨ ꯄꯨꯜꯂꯨ ꯍꯜꯂꯛꯑꯒ ꯅꯪ ꯅꯨꯄꯤꯗꯣ ꯑꯃꯨꯛꯇꯪ ꯐꯨꯒ ꯍꯥꯏꯔꯗꯤ ꯆꯪꯁꯤꯜꯂꯒ ꯑꯗꯨꯝ ꯐꯨꯔꯛꯀꯗꯧ ꯃꯥꯜꯂꯤ ꯅꯪꯁꯦ꯫ ꯐꯨꯔꯣꯏꯍꯦ꯫ ꯑꯗꯣ ꯑꯩ ꯂꯨ ꯇꯧꯕꯤꯌꯨꯀꯣ꯫ ꯇꯧꯗꯣꯏꯅꯦ ꯂꯨ ꯂꯨꯅ꯫ ꯑꯣ, ꯐꯔꯦ ꯐꯔꯦ꯫ ꯑꯗꯨꯗꯤꯅꯦ, ꯍꯌꯦꯡꯒꯤ ꯇꯥꯡ 10ꯒꯤ ꯃꯝꯂꯤ ꯃꯝꯂꯤꯕ ꯅꯨꯃꯤꯠꯇ ꯅꯣꯏꯒꯤ ꯀ꯭ꯔꯦꯃꯦꯇꯣꯔꯤꯌꯝꯗꯣ ꯑꯗꯨ ꯃꯄꯥꯗꯨ ꯂꯩꯔꯝꯃꯣ, ꯑꯩ ꯂꯥꯛꯑꯒꯦ꯫ ꯑꯗꯣ ꯉꯁꯤꯒꯤꯗꯤꯅꯦ ꯉꯥꯛꯇꯪ ꯑꯃꯨꯛ ꯂꯥꯞꯊꯣꯛꯅꯔꯁꯤꯀꯣ꯫ ꯕꯥꯏ ꯕꯥꯏ꯫ ꯕꯥꯏ ꯕꯥꯏ꯫ ꯃꯪꯗꯅꯦ, ꯑꯣꯂꯤꯅꯤ ꯁꯥꯄꯝꯗꯣ ꯃꯁꯛ ꯌꯥꯝ ꯐꯖꯕꯅꯦꯕ, ꯃꯇꯧ ꯃꯇꯧ ꯌꯥꯝ ꯐꯖꯕꯅꯦ꯫ ꯂꯥꯛꯄ ꯑꯣꯏꯔꯁꯅꯨ, ꯑꯩꯁꯨ ꯅꯪ ꯎꯔꯒꯦꯀꯣ ꯃꯪꯗ꯫ ꯎꯔꯣ꯫ ꯑꯁ, ꯑꯣꯏꯃꯥ꯫ ꯐꯔꯦ, ꯐꯔꯦ꯫ ꯑꯁ, ꯑꯩ ꯗꯥꯎ ꯌꯥꯔꯦꯍꯦ꯫ ꯍꯟꯗꯛꯀꯤ ꯃꯇꯥꯡꯁꯤꯗ ꯌꯨꯝ ꯄꯥꯜꯍꯧꯔꯒꯦ꯫ ꯌꯨꯝ ꯄꯥꯜꯍꯧꯗ ꯌꯥꯔꯣꯏꯗꯣꯔꯤ꯫ ꯅꯠꯇ꯭ꯔꯗꯤ ꯑꯩꯅ ꯉꯔꯥꯡ ꯅꯍꯥꯟꯗꯩ ꯍꯥꯏꯕꯗꯣ, ꯏꯆꯥꯅꯨꯄꯤꯅ ꯑꯩꯉꯣꯟꯗ ꯁꯣꯏꯗꯅ ꯏꯕꯣꯛ ꯀꯧꯔꯛꯑꯅꯤ꯫ ꯃꯔꯝ ꯑꯗꯨꯅ ꯁꯠ ꯁꯠ ꯄꯥꯜꯍꯧꯔꯒꯦ꯫ ꯅꯨꯄꯥ ꯑꯐꯕ ꯂꯥꯛꯏꯉꯩꯁꯤꯗ꯫ ꯑꯗꯨ ꯈꯔꯗꯤ ꯁꯥꯊꯤꯕꯗꯤ ꯃꯥꯜꯂꯤꯀꯣ ꯃꯥꯏꯗꯣ ꯍꯧꯖꯤꯛꯀꯤꯗꯣ꯫ ꯑꯃꯨꯛ ꯐꯨꯔꯛꯑꯗꯤ ꯑꯩ, ꯍꯥꯏ ꯍꯥꯏ꯫ ꯗꯣꯂꯥꯏ ꯃꯈꯜ ꯌꯥꯝꯕꯅꯤ, ꯆꯦꯛꯁꯤꯜꯂꯨ ꯑꯣꯂꯤꯅꯤ꯫ ꯈꯔ ꯑꯃꯅꯅꯦ, "ꯅꯪ ꯆꯦꯟꯈꯤꯅꯨ, ꯄ꯭ꯔꯣꯒ꯭ꯔꯥꯝ ꯀꯅꯥ ꯇꯧꯍꯧꯗꯣꯏꯅꯣ?" ꯍꯥꯏꯔꯤ꯫ ꯀꯔꯤꯅꯣ? ꯌꯨꯝ ꯄꯥꯜꯂꯁꯨ ꯌꯥꯎ ꯌꯥꯏ ꯀꯩꯅꯣ꯫ ꯌꯨꯝ ꯄꯥꯜꯂꯗꯤ ꯁꯤꯗ ꯔꯥꯅꯤ ꯐꯤ ꯏꯟ ꯏꯟꯗꯅ ꯂꯥꯛꯇꯅ ꯄ꯭ꯔꯣꯒ꯭ꯔꯥꯝ ꯇꯧꯗꯣꯔꯤꯕ꯫ ꯅꯣꯏ ꯃꯤꯁ ꯀꯧꯔꯝꯕꯗꯒꯤ ꯃꯦꯗꯥꯝ ꯑꯣꯟꯊꯣꯛꯀꯦ ꯇꯧꯅꯤ꯫ ꯅꯠꯇ꯭ꯔꯗꯤ ꯑꯩ ꯏꯆꯥꯗꯣ ꯍꯌꯦꯡ ꯏꯕꯣꯛ ꯀꯧꯔꯛꯑꯗꯤ ꯀꯃꯥꯏꯅ ꯇꯧꯗꯣꯔꯤ? ꯏꯆꯥ ꯅꯨꯄꯥꯗꯨꯅ ꯏꯕꯣꯛ ꯀꯥꯏꯅ ꯀꯧꯔꯛꯑꯗꯤ ꯑꯩꯗꯤ ꯂꯣꯏꯔꯦ, ꯁꯤꯈꯤꯕꯅꯦꯅ ꯐꯔꯦ꯫ ꯑꯗꯨ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯍꯜꯂꯣ꯫ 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 ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯂꯩ ꯑꯣꯝꯊꯦꯝ ꯄꯤꯇ꯭ꯔꯥꯗꯒꯤ ꯊꯦꯡꯖꯝ ꯏꯟꯗꯨ꯫ ꯀꯩ ꯃꯊꯦꯜ ꯆꯥꯕꯤꯔꯒꯦ, ꯃꯦꯗꯥꯝ? ꯉꯁꯤꯗꯤ ꯀꯩꯅꯣ, ꯈꯣꯡꯗ꯭ꯔꯨꯝ ꯊꯣꯡꯕ ꯆꯥꯔꯦ꯫ ꯑꯗꯣ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯑꯁꯤꯗ ꯀꯩ ꯎꯠꯄꯤꯒꯅꯤ? ꯗꯥꯏꯂꯣꯛ ꯑꯝꯇꯪ ꯇꯧꯖꯒꯦ꯫ ꯍꯧꯕꯤꯔꯁꯤ꯫ ꯏꯕꯦꯝꯆꯥ, ꯏꯕꯦꯝꯆꯥ, ꯅꯪ ꯀꯩꯒꯤꯅꯣ ꯅꯪꯅ ꯃꯤ ꯅꯨꯄꯥ ꯐꯨꯔꯝꯃꯤꯗꯤ? ꯍꯣ, ꯐꯨꯅꯤꯡꯕꯒꯤ, ꯐꯨꯅꯤꯡꯕꯒꯤ ꯐꯨꯔꯝꯃꯤꯕ꯫ ꯁꯤ ꯂꯣꯏꯖꯔꯒꯦ꯫ ꯏꯁ, ꯀꯩꯅꯣꯅꯦ? ꯐꯨꯅꯤꯡꯕꯩ ꯗꯥꯏꯂꯣꯛꯅꯤꯅꯦ, ꯌꯥꯝ ꯐꯨꯅꯤꯡꯉꯨꯔꯕꯣ ꯅꯪꯅ ꯇꯟꯖꯥꯁꯤꯗ? ꯌꯥꯝ ꯅꯨꯡꯉꯥꯏꯕ ꯍꯥꯏꯇꯥꯔꯦ, ꯁꯥꯔ ꯍꯣꯏꯒꯤ ꯇꯥꯕꯗꯣ ꯆꯦꯆꯦ꯫ ꯑꯩꯈꯣꯏꯅꯦ ꯂꯨꯍꯣꯡꯉꯝꯗꯥꯏꯁꯤꯗꯅꯦ ꯅꯣꯏ ꯑꯁꯣꯛ ꯑꯄꯟꯒꯤ ꯆꯠꯊꯣꯛ ꯆꯠꯁꯤꯟ ꯉꯝꯍꯩꯔꯣꯏ, ꯐꯨꯗꯣꯛ ꯐꯨꯖꯤꯟ ꯇꯣꯛꯈꯣ ꯉꯥꯏꯈꯣ꯫ ꯍꯌꯦꯡ ꯗꯣꯂꯥꯏꯗ ꯆꯦꯟꯗꯧꯔꯤ ꯑꯩ꯫ ꯑꯗꯨꯅ ꯗꯣꯂꯥꯏ ꯆꯦꯟꯕꯁꯤ ꯅꯣꯏ ꯆꯦꯜꯂꯛꯄ꯭ꯔꯣ? ꯑꯩꯈꯣꯏꯗꯤ ꯗꯣꯂꯥꯏꯗ ꯆꯦꯜꯂꯛꯇꯦ꯫ ꯀꯩꯗ? ꯍꯦꯚꯤ ꯗ꯭ꯌꯨꯇꯤꯗ? ꯒꯥꯔꯤꯗ꯫ ꯒꯥꯔꯤ ꯃꯆꯥꯔꯣ ꯑꯆꯧꯕꯔꯣ? ꯒꯥꯔꯤ ꯃꯆꯥꯗ꯫ ꯉꯥꯏꯈꯣꯅꯦ꯫ ꯑꯗꯣ ꯒꯥꯔꯤ ꯃꯆꯥꯗ ꯅꯨꯡꯁꯤꯕꯒ ꯆꯦꯟꯕꯗꯣ ꯅꯨꯡꯉꯥꯏꯕ꯭ꯔꯣ? ꯌꯥꯝ ꯊꯤ ꯅꯨꯡꯉꯥꯏꯔꯖꯥꯠꯅꯤ, ꯁꯥꯔ꯫ ꯑꯁ, ꯑꯩ ꯍꯌꯦꯡ ꯗꯣꯂꯥꯏꯗ ꯆꯦꯟꯗꯣꯏꯁꯦ ꯅꯨꯡꯉꯥꯏꯗꯣꯏ ꯖꯥꯠꯂꯗꯤ ꯈꯪꯗꯦ ꯇꯧꯔꯤꯁꯦ꯫ ꯑꯗꯨ ꯁꯥꯔ ꯌꯥꯝ ꯊꯤ ꯅꯨꯡꯉꯥꯏꯅꯤ, ꯃꯤ ꯊꯥꯡꯉ ꯄꯨꯔꯗꯤꯅꯦ ꯗꯣꯂꯥꯏꯗꯣ꯫ ꯑꯗꯣ ꯑꯩ ꯅꯨꯄꯥꯗꯣ ꯁꯥꯊꯤ ꯁꯥꯊꯤꯗꯧꯔꯤꯅꯦ꯫ ꯗꯣꯂꯥꯏꯗꯕꯨꯗꯤ ꯆꯦꯟꯗꯣꯔꯤ, ꯑꯩꯁꯦ ꯂꯨꯅ ꯇꯧꯕꯗꯧꯗꯤ ꯃꯥꯜꯂꯤ, ꯑꯗꯣ ꯌꯦꯡꯉꯒꯦ꯫ ꯑꯗꯣ ꯍꯌꯦꯡ ꯐꯨꯗ ꯐꯨꯔꯛꯑꯗꯤꯅꯦ, ꯏꯄꯥꯝ ꯗꯥꯏꯃꯟ ꯇꯤꯚꯤꯗ ꯑꯃꯨꯛ ꯍꯜꯂꯛꯑ ꯂꯣꯏꯔꯦ꯫ ꯊꯧꯔꯤꯅ ꯄꯨꯟꯅꯤ ꯍꯥꯏꯕ ꯑꯃ ꯍꯥꯏꯈꯤꯗꯨꯗꯤ ꯁꯥꯔ꯫ ꯑꯧ, ꯑꯗꯨꯗꯩꯅꯦ ꯑꯩꯅ ꯍꯥꯏꯔꯛꯏꯗꯣ, ꯊꯧꯔꯤꯅ ꯄꯨꯟꯗꯣꯏꯗꯤ ꯇꯜꯂꯤꯗꯅ꯫ ꯑꯗꯨꯒꯤꯅꯤꯗ꯫ ꯁꯥꯔ, ꯀꯩꯅꯣꯒꯤ ꯃꯤ ꯌꯥꯝ ꯃꯨꯟꯅꯩꯌꯦ, ꯃꯤꯁ ꯑꯣꯂꯤꯅꯤꯁꯦ꯫ ꯃꯨꯟꯅꯔꯤꯔꯥ ꯍꯥꯠꯇꯣꯔꯤꯔꯥ ꯀꯩꯅꯣꯝ ꯇꯧꯔꯤ꯫ ꯉꯥꯏꯈꯣ, ꯑꯩ ꯍꯌꯦꯡ ꯑꯝꯇ ꯆꯦꯜꯂꯒ ꯑꯝꯇꯪ ꯌꯦꯡꯉꯨꯈꯤꯒꯦ꯫ ꯅꯨꯄꯥꯗꯣ ꯐꯗꯣꯛ ꯐꯖꯤꯟꯗꯅ ꯐꯔꯝꯗ꯭ꯔꯦꯗꯅ꯫ ꯐꯣꯔꯁꯟꯗꯩ ꯍꯜꯂꯛꯑ ꯂꯩꯕ ꯑꯗꯨꯃꯥꯏꯅ ꯑꯗꯨꯝ ꯗꯥꯏꯃꯟ ꯇꯤꯚꯤꯗ ꯑꯗꯨꯝ ꯂꯩꯔꯦ ꯀꯣ꯫ Thank you madam, ꯊꯧꯔꯝ ꯁꯔꯨꯛ ꯌꯥꯕꯤꯔꯛꯄ ꯊꯥꯒꯠꯆꯔꯤ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯈꯨꯗꯣꯡꯆꯥꯕ, ꯏꯁꯩ ꯁꯛꯄꯒꯤ ꯑꯌꯥꯕ ꯂꯩꯔꯛꯀꯗꯣꯔꯦ꯫ ꯃꯊꯪ ꯀꯣꯂꯔ ꯑꯃꯈꯛꯇꯪ ꯄꯥꯏꯈꯠꯆꯈꯤꯒꯦ, ꯑꯗꯨꯒ ꯏꯁꯩ ꯁꯛꯄꯒꯤ ꯑꯌꯥꯕ ꯃꯌꯥꯝꯗ ꯑꯃꯨꯛ ꯄꯤꯖꯒꯦ꯫ ꯔꯣꯁꯃꯅꯤ ꯌꯦꯟꯗ꯭ꯔꯦꯝꯕꯝ ꯊꯥꯒꯠꯆꯔꯤ, ꯊꯧꯔꯝ ꯁꯔꯨꯛ ꯌꯥꯕꯤꯔꯛꯄ ꯔꯣꯕꯤ ꯊꯥꯒꯠꯆꯔꯤ꯫ ꯗꯦꯕꯗꯥꯁ RK, ꯁꯛꯍꯦꯟꯕꯤ ꯌꯨꯝꯅꯥꯝ ꯁꯨꯁꯤꯂꯥ ꯑꯣꯀ꯭ꯔꯝ, ꯑꯦꯂꯥꯡꯕꯝ ꯔꯣꯕꯤꯇꯥ, ꯊꯥꯡꯖꯝ ꯃꯟꯖꯅꯥ, ꯏꯕꯦꯝꯍꯜ ꯅꯤꯡꯊꯦꯝ ꯈꯔꯤꯕꯝ, ꯁꯛꯍꯦꯟꯕꯤ ꯌꯨꯝꯅꯥꯝ ꯊꯥꯒꯠꯆꯔꯤ, ꯊꯧꯔꯝ ꯁꯔꯨꯛ ꯌꯥꯕꯤꯔꯛꯄ ꯍꯦꯃꯂꯇꯥ ꯊꯥꯒꯠꯆꯔꯤ, ꯊꯧꯔꯝ ꯁꯔꯨꯛ ꯌꯥꯕꯤꯔꯛꯄ ꯂꯧꯔꯦꯝꯕꯝ ꯚꯤꯛꯇꯣꯔꯤꯌꯥ ꯁꯦ ꯊꯥꯒꯠꯆꯔꯤ, ꯆꯟꯕꯤ ꯃꯣꯏꯔꯥꯡꯊꯦꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕꯁꯤꯡ ꯃꯤꯡ ꯈꯔ ꯄꯥꯊꯣꯛꯆꯒꯦ꯫ ꯀꯨꯃꯝ ꯆꯅꯨ ꯊꯔꯤꯛ ꯂꯩꯃ, ꯅꯥꯏꯅꯥ ꯀꯝꯔꯥꯝꯕꯝ ꯄꯨꯏꯅꯥ ꯈꯨꯟꯗ꯭ꯔꯥꯛꯄꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯦꯟꯇꯥꯂꯤꯀꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯂꯞꯂꯤ ꯁꯪꯒꯣꯜꯁꯦꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯦꯟꯇꯥꯂꯤꯀꯥ ꯋꯥꯟꯁ ꯑꯦꯒꯦꯟ ꯊꯧꯔꯝ ꯁꯔꯨꯛ ꯌꯥꯕꯤꯔꯛꯄ ꯊꯥꯒꯠꯆꯔꯤ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯔꯤ꯫ ꯊꯧꯔꯝ ꯑꯁꯤꯒꯤ ꯌꯥꯝ ꯅꯨꯡꯉꯥꯏ ꯈꯜꯂꯤ ꯊꯧꯔꯝꯁꯦ, ꯃꯌꯥꯝ ꯁꯣꯏꯗꯅ ꯁꯔꯨꯛ ꯌꯥꯃꯤꯟꯅꯁꯤ꯫ ꯍꯜꯂꯣ꯫ ꯍꯜꯂꯣ꯫ ꯃꯦꯗꯥꯝꯒꯤ ꯐꯣꯟꯁꯦ ꯐꯃꯨꯡꯗ ꯊꯝꯃꯝꯃꯒ ꯃꯄꯥꯟꯗꯩ ꯉꯥꯡꯉꯛꯄ ꯃꯥꯜꯂꯦ꯫ ꯃꯔꯝ ꯑꯗꯨꯅ ꯈꯤꯇꯪ ꯆꯪꯁꯤꯟꯕꯤꯔꯒ ꯐꯣꯟꯗꯒꯤ ꯉꯥꯡꯕꯤꯌꯨ꯫ ꯍꯜꯂꯣ꯫ ꯇꯥꯗ꯭ꯔꯦ ꯃꯦꯗꯥꯝꯒꯤ ꯐꯣꯟꯁꯦ꯫ ꯃꯦꯗꯥꯝꯒꯤ ꯐꯣꯟꯗ ꯄ꯭ꯔꯣꯕ꯭ꯂꯦꯝ ꯂꯩꯕ ꯃꯥꯜꯂꯤ꯫ ꯑꯩꯈꯣꯏꯒꯤ ꯐꯣꯟꯗ ꯍꯥꯏꯇꯥꯔꯦ, ꯚꯣꯀꯦꯜ ꯇꯞꯄꯒꯨꯝꯕ ꯀꯩꯒꯨꯝꯕ ꯈꯔ ꯊꯣꯛꯄ ꯃꯥꯜꯂꯤ꯫ ꯁꯣꯝꯗ ꯀꯩꯝꯇ ꯇꯥꯗ꯭ꯔꯦ ꯃꯦꯗꯥꯝ, ꯑꯃꯨꯛꯇꯪꯒ ꯇ꯭ꯔꯥꯏ ꯇꯧꯕꯤꯁꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯕꯖꯥꯔꯗꯒꯤ ꯁꯥꯟꯇꯤꯕꯂꯥ꯫ ꯕꯖꯥꯔ ꯍꯥꯏꯔꯣ? ꯀꯔꯤ ꯂꯝ ꯕꯖꯥꯔꯅꯣ ꯃꯦꯗꯥꯝ? ꯕꯖꯥꯔ, ꯍꯩꯔꯣꯛ ꯕꯖꯥꯔ꯫ ꯑꯩꯗꯤ ꯁꯥꯃꯨ ꯃꯈꯣꯡꯗꯩ ꯃꯥꯜꯂꯨꯔꯦ, ꯕꯖꯥꯔꯒ ꯍꯥꯏꯔꯛꯄꯗꯨꯗ꯫ ꯍꯜꯂꯣ꯫ ꯀꯔꯤ ꯃꯊꯦꯜ ꯆꯥꯕꯤꯔꯒꯦ ꯃꯦꯗꯥꯝ? ꯏꯔꯣꯜꯂꯦ ꯉꯁꯤꯗꯤ꯫ ꯑꯗꯣ ꯂꯥꯟꯊꯣꯛꯆꯔꯤꯕ ꯊꯧꯔꯝ ꯏꯟꯇꯔꯇꯦꯟꯃꯦꯟ ꯄ꯭ꯔꯣꯒ꯭ꯔꯥꯝ ꯑꯁꯤꯗ ꯀꯩ ꯎꯠꯄꯤꯒꯅꯤ? ꯏꯁꯩ ꯑꯝꯇ ꯈꯟ ꯍꯧꯕꯤꯔꯣ, ꯍꯧꯕꯤꯔꯣ, ꯏꯁꯩ ꯃꯇꯦꯛ ꯑꯃ ꯁꯛꯄꯤꯔꯣ꯫ ꯑꯍꯥꯟꯕ ꯑꯣꯏꯕꯅ꯫ ꯃꯦꯗꯥꯝꯁꯦ ꯑꯍꯥꯟꯕꯅꯤ ꯈꯪꯖꯔꯕꯅꯤꯅ ꯑꯩꯅ ꯏꯁꯩ ꯁꯛꯄꯒꯤ ꯑꯌꯥꯕ ꯄꯤꯖꯔꯤꯅꯤ, ꯃꯦꯗꯥꯝ꯫ ꯍꯧꯕꯤꯔꯁꯤ, ꯃꯦꯗꯥꯝ, ꯏꯁꯩ ꯇꯥꯃꯤꯟꯅꯔꯁꯤ꯫ ꯑꯩꯈꯣꯏꯒꯤ ꯗꯗꯥ꯫ ꯁꯥꯔ꯫ ꯇꯔꯥꯝꯅ ꯑꯣꯛꯆꯔꯤ, ꯑꯣꯖꯥ꯫ ꯑꯃꯝꯕ ꯑꯉꯥꯟꯕꯒꯤ ꯀꯩꯅꯣꯒꯤ, ꯁꯥꯔ, ꯑꯣꯖꯥ, ꯀꯔꯤ ꯎꯠꯄꯤꯒꯅꯤ ꯂꯥꯟꯊꯣꯛꯆꯔꯤꯕ ꯊꯧꯔꯝ ꯑꯁꯤꯗ? ꯍꯜꯂꯣ꯫ ꯑꯃꯝꯕ ꯑꯉꯥꯟꯕꯒꯤꯅꯦ꯫ ꯀꯩꯅꯣꯒꯤ ꯁꯨꯅꯤꯜ ꯀꯨꯃꯥꯔ ꯁꯛꯄꯗꯣ꯫ ꯑꯣꯖꯥ, ꯃꯇꯦꯛ ꯑꯃ ꯑꯗꯨꯝ ꯍꯧꯕꯤꯔꯣ꯫ ꯍꯣꯏ, ꯍꯣꯏ꯫ ꯍꯧꯕꯤꯔꯁꯤ, ꯑꯣꯖꯥ꯫ ꯑꯩꯒꯤ ꯃꯤꯠꯅ ꯎꯕ ꯐꯪꯕꯁꯨ ꯅꯪꯒꯤ ꯅꯨꯡꯁꯤꯕ ꯁꯛꯇꯝꯗꯤ ꯊꯃꯣꯏꯒꯤ ꯃꯤꯠꯇꯗꯤ ꯃꯍꯧꯁꯥꯒꯨꯝ ꯎꯠꯂꯤ, ꯊꯃꯣꯏꯒꯤ ꯃꯤꯠꯇꯗꯤ ꯃꯍꯧꯁꯥꯒꯨꯝ ꯎꯠꯂꯤ꯫ ꯂꯣꯟꯁꯤꯜꯂꯛꯂꯕ ꯑꯩꯒꯤ ꯄꯨꯟꯁꯤ ꯂꯝꯕꯤꯗ꯫ ꯁꯥꯔ, ꯂꯣꯏꯖꯔꯒꯦ꯫ ꯍꯜꯂꯣ꯫ ꯂꯣꯏꯖꯔꯒꯦ꯫ ꯌꯥꯝ ꯐꯖꯕ ꯏꯁꯩꯅꯤ꯫ ꯃꯇꯦꯛ ꯑꯃ ꯌꯥꯝ ꯐꯖꯅ ꯈꯨꯗꯣꯜ ꯇꯝꯕꯤꯔꯛꯈ꯭ꯔꯦ, ꯑꯣꯖꯥ꯫ ꯊꯥꯒꯠꯆꯔꯤ꯫ ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ꯫ Thank you. Thank you. ꯃꯈꯥ ꯆꯠꯊꯖꯔꯛꯄ ꯑꯣꯏꯅ ꯏꯁꯩ ꯑꯃꯈꯛꯇꯪ ꯈꯨꯗꯣꯜ ꯇꯝꯖꯒꯦ꯫ ꯃꯌꯥꯝ ꯄꯨꯟꯅ ꯇꯥꯃꯤꯟꯅꯁꯤ꯫ ꯏꯁꯩꯁꯦ ꯑꯗꯨꯝ ꯑꯇꯞꯄ ꯍꯥꯟꯅ ꯁꯛꯁꯦ꯫ ꯂꯣꯏꯔꯛꯄꯗ ꯑꯔꯥꯡꯕ ꯑꯗꯨꯝ ꯁꯛꯆꯔꯛꯀꯦ꯫ ꯇꯥꯔꯛꯀꯅꯨ ꯌꯥꯗꯕ ꯍꯦ ꯄꯤꯔꯥꯡ, ꯂꯝ ꯍꯦꯟꯃꯜꯂꯤꯀꯣ ꯅꯍꯥꯛꯁꯦ꯫ ꯌꯥꯗꯕ ꯍꯦ ꯄꯤꯔꯥꯡ, ꯂꯝ ꯍꯦꯟꯃꯜꯂꯤꯀꯣ ꯅꯍꯥꯛꯁꯦ꯫ ꯈꯜꯂꯨꯔꯅꯨ ꯌꯥꯗꯕ ꯍꯦ ꯋꯥꯈꯜ, ꯋꯥꯈꯜ ꯅꯪꯁꯨ ꯍꯛꯃꯜꯂꯤ꯫ ꯅꯨꯡꯁꯤꯔꯨꯕꯒꯤ ꯋꯥꯖꯕ, ꯄꯥꯝꯖꯔꯨꯕꯒꯤ ꯀꯞꯆꯕ, ꯈꯟꯈ꯭ꯔꯦ ꯃꯥꯅꯗꯤ ꯑꯩꯍꯥꯛꯄꯨ ꯑꯣꯏꯖꯕ ꯊꯤꯕ꯫ ꯅꯨꯡꯁꯤꯕ, ꯅꯨꯡꯁꯤꯕ꯫ ꯐꯣꯔꯁꯟꯗ ꯆꯦꯟꯕ ꯅꯨꯄꯥꯗꯨꯅ ꯁꯛꯏꯅꯤ ꯌꯥꯝ ꯆꯥꯛꯅ꯫ ꯑꯗꯨꯒꯅꯦ, ꯂꯩꯆꯤꯟꯗ ꯆꯦꯟꯕꯗꯣ ꯃꯣꯏꯈꯩ ꯁꯛꯏꯅꯤ ꯁꯤ ꯏꯁꯩꯁꯦ꯫ ꯇꯥꯎ꯫ ꯏꯇꯅ ꯏꯈꯤꯕ ꯃꯌꯦꯛ, ꯅꯨꯡꯁꯤꯅ ꯊꯝꯖꯕ ꯁꯛꯇꯝ, ꯈꯨꯗꯥꯡꯗ ꯍꯛꯈꯤꯕ ꯃꯥꯒꯤ ꯃꯃꯤꯡꯅ ꯑꯣꯏꯔꯦ ꯉꯁꯤꯗꯤ ꯌꯦꯛꯅꯕ꯫ ꯏꯇꯅ ꯏꯈꯤꯕ ꯃꯌꯦꯛ, ꯅꯨꯡꯁꯤꯅ ꯊꯝꯖꯕ ꯁꯛꯇꯝ, ꯈꯨꯗꯥꯡꯗ ꯍꯛꯈꯤꯕ ꯃꯥꯒꯤ ꯃꯃꯤꯡꯅ ꯑꯣꯏꯔꯦ ꯉꯁꯤꯗꯤ ꯌꯦꯛꯅꯕ꯫ ꯃꯃꯜ ꯌꯥꯎꯗ꯭ꯔꯕ ꯄꯨꯟꯁꯤꯒꯨꯝ ꯈꯟꯕꯤꯔꯦ ꯅꯪꯅ ꯑꯩꯕꯨ꯫ ꯁꯤꯃꯇꯪꯗꯤ ꯍꯥꯏꯅꯤꯡꯉꯤ ꯅꯐꯝꯗ꯫ ꯇꯥꯔꯛꯀꯅꯨ ꯌꯥꯗꯕ ꯍꯦ ꯄꯤꯔꯥꯡ, ꯂꯝ ꯍꯦꯟꯃꯜꯂꯤꯀꯣ ꯅꯍꯥꯛꯁꯦ꯫ ꯏꯁꯩꯁꯦ ꯑꯩꯅ ꯍꯧꯖꯤꯛ ꯍꯥꯏꯈꯤꯕꯗꯣ, ꯈꯥꯡꯉꯕꯣꯛꯀꯤ ꯃꯥꯏ ꯂꯞꯇꯨꯒ, ꯂꯩꯆꯤꯟꯒꯤ ꯂꯞꯇꯨꯒꯅ ꯁꯛꯄ ꯏꯁꯩꯅꯤ꯫ ꯃꯨꯟ ꯃꯨꯟꯅ ꯇꯥꯎ꯫ ꯈꯣꯡꯆꯠ ꯀꯥꯏꯔꯕ ꯄꯨꯟꯁꯤꯁꯦ ꯃꯃꯤ ꯁꯥꯝꯂꯛꯂꯦ ꯇꯞꯅ, ꯑꯃꯨꯛ ꯂꯥꯛꯂꯔꯣꯏ ꯄꯨꯟꯁꯤ ꯕꯁꯟꯇ, ꯅꯥꯀꯦꯟꯊ ꯈꯛꯇ ꯑꯣꯏꯍꯧꯔꯦ꯫ ꯈꯣꯡꯆꯠ ꯀꯥꯏꯔꯕ ꯄꯨꯟꯁꯤꯁꯦ ꯃꯃꯤ ꯁꯥꯝꯂꯛꯂꯦ ꯇꯞꯅ, ꯑꯃꯨꯛ ꯂꯥꯛꯂꯔꯣꯏ ꯄꯨꯟꯁꯤ ꯕꯁꯟꯇ, ꯅꯥꯀꯦꯟꯊ ꯈꯛꯇ ꯑꯣꯏꯍꯧꯔꯦ꯫ ꯄꯥꯝꯖꯗ ꯃꯥꯒꯤ ꯊꯃꯣꯏꯅ ꯏꯟꯊꯣꯛꯄꯤꯔꯕꯁꯨ ꯑꯩꯕꯨ, ꯌꯥꯏꯐꯕꯇ ꯑꯣꯏꯁꯅꯨ ꯅꯍꯥꯛꯇꯤ꯫ ꯇꯥꯔꯛꯀꯅꯨ ꯌꯥꯗꯕ ꯍꯦ ꯄꯤꯔꯥꯡ, ꯂꯝ ꯍꯦꯟꯃꯜꯂꯤꯀꯣ ꯅꯍꯥꯛꯁꯦ꯫ ꯂꯨꯔꯅꯨ ꯌꯥꯗꯕ ꯍꯦ ꯋꯥꯈꯜ, ꯋꯥꯈꯜ ꯅꯪꯁꯨ ꯍꯛꯃꯜꯂꯤ꯫ ꯅꯨꯡꯁꯤꯔꯨꯕꯒꯤ ꯋꯥꯖꯕ, ꯄꯥꯝꯖꯔꯨꯕꯒꯤ ꯀꯞꯆꯕ, ꯈꯟꯈ꯭ꯔꯦ ꯃꯥꯅꯗꯤ ꯑꯩꯍꯥꯛꯄꯨ ꯑꯣꯏꯖꯕ ꯊꯤꯕ, ꯅꯨꯡꯁꯤꯕ, ꯅꯨꯡꯁꯤꯕ꯫ Thank you. ꯑꯩꯈꯣꯏꯒꯤ ꯈꯥꯡꯉꯕꯣꯛꯀꯤ ꯍꯦꯔꯣꯗꯨꯒ ꯀꯩꯅꯣꯒꯤ, ꯂꯩꯆꯤꯟꯒꯤ ꯃꯥꯏ ꯂꯞꯇꯨꯒꯅ ꯁꯛꯄ ꯏꯁꯩꯅꯤ꯫ ꯐꯖꯗ꯭ꯔꯥ? ꯃꯣꯏꯅꯤ ꯀꯟꯅ ꯆꯥꯛꯏ꯫ ꯑꯩ ꯍꯌꯦꯡ ꯁꯝꯔꯥꯝ ꯆꯦꯟꯈꯤꯗꯧꯔꯃꯤꯅ꯫ ꯍꯜꯂꯣ꯫ ꯍꯜꯂꯣ꯫ ꯃꯦꯗꯥꯝꯒꯤ ꯐꯣꯟꯁꯦ ꯁꯣꯝꯗ ꯀꯔꯤꯝꯇ ꯇꯥꯖꯗ꯭ꯔꯦ, ꯑꯩꯈꯣꯏ ꯂꯩꯈꯠꯄ ꯂꯣꯏꯖꯔꯦ, ꯃꯦꯗꯥꯝ꯫ ꯍꯜꯂꯣ꯫ ꯃꯦꯗꯥꯝ, ꯌꯥꯝ ꯅꯨꯡꯉꯥꯏꯖꯗ꯭ꯔꯦ ꯁꯣꯝꯗ ꯇꯥꯕꯗ꯫ ꯃꯦꯗꯥꯝ, ꯃꯤꯡꯒ ꯂꯩꯐꯝꯒ ꯇꯥꯛꯄꯤꯌꯨ꯫ ꯇꯦꯟꯊꯥꯗꯒꯤ꯫ ꯃꯤꯡ ꯑꯃꯨꯛꯇꯪ ꯍꯟꯕꯤꯁꯤ꯫ ꯌꯥꯝ ꯅꯨꯡꯉꯥꯏꯖꯩ꯫ ꯀꯔꯤꯝꯇ ꯇꯥꯗ꯭ꯔꯦ, ꯁꯣꯝꯗ ꯂꯩꯈꯠꯄ ꯂꯣꯏꯔꯦ꯫ ꯀꯩ ꯎꯠꯄꯤꯒꯅꯤ ꯂꯥꯟꯊꯣꯛꯆꯔꯤꯕ ꯊꯧꯔꯝ ꯑꯁꯤꯗ? ꯗꯥꯏꯂꯣꯒ ꯎꯠꯄꯤꯔꯁꯤ꯫ ꯏꯅꯝꯃ, ꯏꯅꯝꯃ, ꯀꯔꯤ ꯍꯥꯏꯒꯦ? ꯁꯤ ꯑꯁꯤꯗꯪ ꯆꯥꯎꯁꯤꯀꯣ꯫ ꯁꯤ ꯂꯣꯏꯖꯔꯒꯦꯀꯣ꯫ ꯑꯍꯥꯟꯕ ꯐꯪꯕꯅꯤꯅ꯫ ꯌꯥꯝ ꯅꯨꯡꯉꯥꯏꯖꯩ, ꯃꯦꯗꯥꯝ꯫ ꯐꯣꯟꯁꯦ ꯈꯤꯇꯪꯁꯨ ꯇꯞꯄ, ꯑꯗꯨꯒ ꯉꯁꯤꯒꯤ ꯊꯧꯔꯝ ꯑꯁꯤꯗ ꯑꯍꯥꯟꯕ, ꯑꯗꯨꯒ ꯌꯥꯝ ꯅꯨꯡꯉꯥꯏꯖꯩ꯫ ꯃꯇꯨꯡ ꯇꯥꯔꯛꯄꯗꯁꯨ ꯁꯣꯏꯗꯅ ꯀꯣꯜ ꯇꯧꯕꯤꯔꯛꯇꯨꯅ ꯊꯧꯔꯝ ꯁꯔꯨꯛ ꯌꯥꯕꯤꯔꯛꯎ꯫ ꯇꯦꯟꯊꯥꯗꯒꯤ ꯊꯧꯔꯝ ꯁꯔꯨꯛ ꯌꯥꯕꯤꯔꯛꯄ ꯍꯥꯏꯅꯤꯡꯉꯥꯏ ꯂꯩꯇꯅ ꯊꯥꯒꯠꯆꯔꯤ, ꯃꯦꯗꯥꯝ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯊꯧꯔꯝ ꯑꯁꯤꯒꯤ ꯃꯈꯥ ꯇꯥꯔꯛꯄꯗ ꯂꯥꯟꯊꯣꯛꯆꯒꯅꯤ ꯉꯔꯥꯡ ꯇꯥꯕꯤꯈꯤꯕ ꯁꯨꯃꯥꯡ ꯀꯨꯝꯍꯩ ꯁꯨꯃꯥꯡ ꯂꯤꯂꯥ ꯍꯨ ꯆꯪꯗ꯭ꯔꯕ ꯍꯛꯆꯥꯡꯒꯤ ꯃꯈꯥ ꯇꯥꯔꯛꯄ ꯀꯨꯟꯇꯤ ꯃꯉꯥꯁꯨꯕ ꯇꯥꯡꯀꯛ, ꯉꯔꯥꯡꯒꯤ ꯂꯣꯏꯁꯤꯜꯍꯧꯗꯕ ꯇꯥꯡꯀꯛ ꯃꯇꯦꯛꯇꯨꯒ ꯇꯣꯉꯥꯟꯕ ꯑꯩꯈꯣꯏꯒꯤ ꯂꯤꯂꯥ ꯑꯅꯧꯕ ꯀꯨꯟꯇꯤꯒꯤ ꯃꯉꯥꯁꯨꯕ ꯇꯥꯡꯀꯛꯀ ꯑꯗꯨꯝ ꯃꯊꯪ ꯃꯅꯥꯎ ꯅꯥꯏꯅ ꯈꯨꯗꯣꯜ ꯇꯝꯖꯒꯦ, ꯑꯗꯨꯝ ꯇꯥꯃꯤꯟꯅꯁꯤ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯔꯤ, ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝ ꯇꯥꯛꯄꯤꯌꯨ꯫ ꯑꯩ ꯁꯂꯣꯃꯣꯟꯗꯩ ꯂꯇꯥꯅꯦ꯫ ꯌꯥꯝ ꯅꯨꯡꯉꯥꯏꯖꯩ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯃꯤꯅ ꯍꯥꯏꯃꯟꯗꯅ ꯑꯩꯁꯨ ꯏꯀꯥꯏꯔꯦ, ꯊꯔꯣꯏ ꯆꯥꯏꯌꯦ꯫ ꯉꯁꯤꯁꯦ ꯊꯔꯣꯏꯒꯤ ꯗꯦꯅꯤ꯫ ꯑꯗꯣ ꯏꯃꯥꯒꯤ ꯐꯣꯟꯗꯣ ꯂꯥꯎꯠ ꯁ꯭ꯄꯤꯀꯔ ꯊꯥꯕꯤꯔꯒꯗꯤ ꯉꯥꯛꯇꯪ ꯃꯨꯊꯠꯄꯤꯌꯨ꯫ ꯊꯥꯗꯦꯅꯦ꯫ ꯑꯣꯀꯦ, ꯏꯃꯥ, ꯀꯔꯤ ꯎꯠꯄꯤꯒꯅꯤ ꯉꯁꯤꯒꯤ ꯂꯥꯟꯊꯣꯛꯆꯔꯤꯕ ꯊꯧꯔꯝ ꯑꯁꯤꯗ? ꯗꯥꯏꯂꯣꯛ ꯃꯇꯦꯛ ꯑꯃ ꯇꯧꯔꯛꯑꯒꯦ꯫ ꯍꯧꯕꯤꯔꯁꯤ꯫ ꯑꯍꯩꯕ ꯑꯃ ꯍꯦꯛꯇ ꯇꯧꯔꯛꯀꯗꯧꯔꯤꯅꯤ, ꯐꯖꯩ ꯐꯖꯗꯦ ꯈꯪꯗꯦ꯫ ꯍꯣꯔꯦꯟ ꯑꯊꯦꯡꯕꯒꯤ ꯀꯩ ꯍꯥꯏ ꯇꯥꯔꯕꯒꯤ ꯃꯇꯝ ꯂꯦꯜꯂꯤꯅꯤ꯫ ꯉꯥꯏꯒꯗꯧꯅꯤ, ꯇꯌꯥꯏꯒ ꯇꯥꯗ꯭ꯔꯗꯤ ꯏꯃꯥ ꯅꯪ ꯑꯩꯅ ꯐꯃꯨꯡꯗ ꯇꯝꯅꯔꯛꯑꯦ ꯈꯪꯉꯨ ꯍꯣꯔꯦꯟ꯫ ꯑꯗꯨꯅꯦꯕ꯫ ꯍꯦꯛ ꯇꯥꯗꯕꯗ ꯄꯣꯂꯤꯅꯤꯅ ꯇꯧꯗꯧꯗꯤ ꯈꯟꯕꯗ꯫ ꯑꯩꯗꯤ ꯈꯪꯗꯦ, ꯑꯩꯗꯤ ꯈꯪꯗꯦ꯫ ꯍꯧꯖꯤꯛ ꯂꯥꯏꯚ ꯂꯩꯔꯤꯁꯤꯡꯁꯦ ꯍꯣꯔꯦꯟꯅꯦ ꯇꯌꯥꯏꯗꯒ ꯂꯥꯛꯇ꯭ꯔꯕ ꯅꯣꯏ ꯀꯥꯡꯗꯣꯟ ꯀꯥꯡꯗꯣꯟꯁꯤꯡꯗꯣ ꯄꯥꯏꯔꯒ ꯀꯗꯛ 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 ꯅꯣꯝꯗꯧꯅꯤ, ꯁꯝ ꯍꯥꯒ ꯐꯦꯔꯦ ꯐꯦꯔꯦ ꯍꯥꯏꯔꯒ꯫ ꯑꯗꯣ ꯇꯌꯥꯏꯒ ꯇꯥꯗꯕꯤꯒ ꯂꯩꯔꯝꯃꯕ ꯉꯁꯤꯗꯤ ꯅꯨꯡꯉꯥꯏꯅꯤ ꯃꯤ꯫ ꯉꯁꯤꯗꯤꯅꯦ ꯋꯥꯔꯤꯒ ꯌꯥꯝ ꯐꯖꯗꯣꯏꯖꯥꯠꯅꯤ꯫ ꯏꯟꯁꯄꯦꯛꯇꯔ ꯇꯌꯥꯏꯒꯤ ꯑꯅꯧꯕ ꯇꯥꯡꯀꯛ 1171ꯁꯨꯕ ꯂꯃꯟꯒꯤ ꯃꯔꯤꯁꯨꯕ ꯇꯥꯡꯀꯛ ꯍꯦꯛ ꯇꯥꯗꯕ ꯃꯤꯗꯣ꯫ ꯁꯣꯏꯗ꯭ꯔꯦ, ꯑꯣꯂꯤꯅꯤ ꯉꯁꯤꯗꯤ ꯅꯣꯏ ꯀꯥꯡꯗꯣꯟꯗꯣ ꯄꯥꯏꯔꯒ ꯒꯗꯛ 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 ꯅꯣꯝꯃꯒ ꯅꯣꯏ ꯐꯃꯨꯡ ꯃꯊꯛꯇꯨꯗ ꯐꯝ ꯂꯩꯗꯣꯏꯅꯦ ꯑꯩꯗꯤ꯫ ꯐꯃꯨꯡ ꯑꯗꯤꯅꯦ, ꯅꯣꯏꯒꯤꯅꯦ, ꯀꯥꯡꯒꯟ ꯇꯤꯡꯅꯕꯗꯣ ꯀꯔꯤ ꯀꯧꯏ, ꯀꯔꯤ ꯀꯧꯕ ꯑꯗꯨꯗꯣ? ꯀꯥꯡꯒꯟ ꯆꯩꯈꯣꯛ? ꯆꯩꯈꯣꯛ꯫ ꯀꯥꯡꯒꯟ ꯆꯩꯈꯣꯛꯇꯨꯗ ꯐꯝꯃꯒ ꯏꯁꯩ ꯁꯛꯇꯣꯏꯅꯤ꯫ "ꯇꯨꯖꯦ ꯗꯦꯈꯥ ꯇꯨ ꯍꯦ ꯖꯥꯅꯥ ꯁꯅꯝ" ꯁꯛꯑ ꯂꯩꯗꯣꯏꯅꯦ ꯑꯩꯗꯤ꯫ ꯐꯝꯒꯅꯨ, ꯐꯝꯒꯅꯨ, ꯏꯃꯥ ꯅꯨꯡꯇꯤꯒꯤ ꯇꯥꯔꯤ ꯄꯣꯠꯅꯤ꯫ ꯅꯪ ꯑꯗꯨꯝ ꯐꯝꯖꯤꯜꯂꯒ ꯍꯣꯔꯦꯟ ꯇꯌꯥꯏ ꯂꯣꯏꯔ ꯉꯥꯏꯍꯥꯛ ꯑꯣꯔꯣꯔꯣꯟ ꯇꯧꯕꯗ ꯃꯉꯥꯡꯅ ꯇꯣꯛꯀꯅꯤ꯫ ꯑꯗꯨꯅꯤ, ꯑꯗꯨꯅꯤ꯫ ꯇꯥꯎꯀꯣ꯫ ꯃꯤ ꯅꯤꯍꯥ ꯁꯥꯅꯤꯗꯤ ꯀꯤꯔ ꯃꯥꯅꯦ, ꯇꯝꯅꯔꯛꯀꯅꯤꯗꯣ ꯇꯥꯗꯣꯏꯅꯤ, ꯊꯥꯡꯖ ꯃꯖꯅꯥꯒꯥꯏꯁꯦ꯫ ꯍꯣꯔꯦꯟꯅꯦ ꯑꯩꯅ ꯂꯥꯏꯚ ꯆꯥꯠꯇ ꯌꯦꯡꯉꯅꯤ, ꯅꯤꯍꯥ ꯁꯥꯅꯤ꯫ ꯃꯗꯨ ꯇꯥꯒꯦꯗꯅ ꯁꯤꯁꯨ ꯌꯥꯎꯔꯛꯏꯅꯤꯅꯦ ꯍꯥꯏꯕꯨꯡꯉꯣ꯫ ꯑꯗꯨ ꯀꯔꯤ ꯎꯠꯄꯤꯗꯣꯏꯅꯣ? ꯏꯃꯥꯒꯤ ꯗꯥꯏꯂꯣꯛ ꯃꯇꯦꯛ ꯑꯃ ꯎꯠꯄꯤꯔꯁꯤ꯫ ꯑꯃ ꯍꯦꯛꯇ ꯎꯠꯁꯜꯂꯛꯑ ꯂꯣꯏꯔꯦꯗ꯫ ꯍꯣꯏ, ꯏꯆꯦ ꯁꯪꯕꯤ, ꯏꯆꯦ ꯁꯪꯕꯤ꯫ ꯂꯥꯛꯑ ꯂꯥꯛꯑ, ꯏꯕꯥꯅꯤ ꯕꯖꯥꯔ ꯆꯠꯁꯤꯗ ꯆꯠꯃꯤꯟꯅꯔꯨꯔꯁꯤ꯫ ꯑꯁꯦ, ꯆꯥ ꯒꯤꯂꯥꯁ ꯑꯃ, ꯑꯗꯨ ꯕꯣꯔꯥ ꯈꯔ ꯆꯥꯕ ꯑꯣꯏꯅ ꯑꯊꯣꯏꯒꯤꯗꯁꯨ ꯆꯠꯂꯨꯔꯁꯤ꯫ ꯀꯥꯟꯇꯒꯤ ꯀ꯭ꯋꯥꯗꯨꯁꯨ ꯆꯥꯗꯕ ꯀꯨꯏꯔꯦ, ꯆꯥꯃꯤꯟꯅꯔꯨꯁꯤ ꯏꯕꯥꯅꯤ ꯃꯇꯝ ꯑꯃꯃꯝ꯫ ꯑꯗꯨ ꯉꯥꯏꯈꯣ, ꯗꯥꯏꯂꯣꯛꯀꯤ ꯃꯔꯛꯇ ꯑꯣꯂꯤꯅꯤ ꯋꯥ ꯑꯝꯇ ꯍꯥꯏꯍꯧꯒꯦ ꯑꯩ꯫ ꯀꯥꯎꯔꯦ ꯉꯁꯥꯏꯅ ꯍꯥꯏꯕꯅꯦ꯫ ꯅꯪꯅ ꯂꯩꯆꯤꯟꯗ ꯆꯦꯟꯁꯤ ꯈꯔ ꯍꯥꯏ, ꯑꯩ ꯐꯣꯁꯟꯗ ꯆꯦꯟꯅꯤ ꯈꯔ ꯍꯥꯏ꯫ ꯂꯣꯏꯅꯃꯛ ꯇꯣꯛꯊꯣꯛꯑꯣ꯫ ꯏꯃꯥ ꯋꯥ ꯑꯃ ꯍꯥꯏꯒꯦ꯫ ꯅꯪ ꯌꯥꯏ ꯌꯥꯗꯦꯗꯨ ꯅꯔꯣꯟ ꯁꯦꯡꯉꯛꯑꯣꯕꯀꯣ꯫ ꯑꯗꯨꯅ ꯑꯩꯒꯤ ꯏꯆꯥ ꯑꯇꯣꯝꯕ ꯑꯃ ꯃꯌꯨꯝ ꯄꯥꯟꯗ꯭ꯔꯤ꯫ ꯑꯗꯨꯅ ꯏꯃꯥꯅ ꯏꯆꯥꯗꯨ ꯍꯥꯏꯔꯒ ꯅꯕꯥꯅꯤ ꯈꯪꯅꯔꯣ꯫ ꯑꯗꯣ ꯏꯃꯥꯅ ꯊꯥꯔꯛꯄ ꯒꯥꯔꯤꯗꯤ ꯀꯔꯤꯌꯦ? ꯃꯃꯤꯡꯁꯨ ꯍꯥꯏꯕ ꯍꯩꯇꯦꯅꯦ ꯑꯩ꯫ ꯍꯥ? ꯐꯥꯟꯗ ꯂꯧ ꯊꯥꯔ ꯍꯥꯏꯕ? ꯊꯥꯔꯗ? ꯒꯥꯔꯤ ꯌꯥꯝ ꯇꯥꯡꯕꯅꯦ ꯑꯗꯨꯗꯤ꯫ ꯍꯩꯃꯥ, ꯇꯥꯡꯉꯤꯕ ꯂꯩꯇꯩꯅꯦꯍꯦ꯫ ꯑꯩꯁꯦ ꯏꯃꯥꯗ ꯂꯩꯍꯧꯕꯅ ꯐꯗꯣꯏ ꯖꯥꯠꯂꯥ? ꯑꯣ, ꯑꯗꯨꯅꯦ, ꯑꯗꯨꯅꯦ, ꯏꯆꯥꯅ ꯍꯌꯦꯡ ꯁꯤꯗ ꯂꯥꯛꯑꯒ ꯆꯥꯛ ꯊꯣꯡꯕꯒꯗꯣ ꯏꯃꯥꯅ ꯍꯥꯎꯅ ꯆꯥꯗꯧꯔꯤ ꯄꯣꯠꯅꯤ꯫ ꯑꯗꯨꯏ ꯋꯥꯈꯜꯗꯨꯃ ꯂꯥꯞꯅ ꯊꯝꯈ꯭ꯔꯣ, ꯑꯩ ꯆꯥꯛ ꯊꯣꯡ ꯍꯩꯇꯦ꯫ ꯏꯅꯦꯝꯕꯣꯛ, ꯍꯩꯇ꯭ꯔꯁꯨꯅꯦ꯫ ꯏꯅꯦꯝꯕꯣꯛꯅ ꯑꯗꯨꯝ ꯊꯣꯡ ꯇꯥꯕꯅꯤ, ꯎꯄꯥꯏ ꯂꯩ꯫ ꯑꯣ, ꯅꯪ ꯂꯧꯗꯣꯔꯤꯕ ꯅꯨꯄꯥ ꯃꯆꯥꯁꯦ ꯌꯥꯝ ꯍꯩꯌꯦꯕ꯫ ꯏꯁ, ꯑꯗꯨ ꯃꯉꯣꯟꯗ ꯊꯣꯡꯍꯜꯂ ꯅꯪ ꯊꯣꯡꯕꯅꯤ ꯀꯣꯛ ꯍꯥꯏꯔ ꯂꯣꯏꯔꯦ, ꯀꯩꯗꯧꯔꯒꯦ? ꯐꯔꯦ, ꯐꯔꯦ, ꯏꯅꯦꯝꯕꯣꯛ, ꯑꯩꯅꯦ ꯁꯤ ꯄ꯭ꯔꯣꯒ꯭ꯔꯥꯝꯁꯦ ꯂꯣꯏꯔꯒꯅꯦ ꯑꯩ ꯀꯅꯥꯅꯣꯝ ꯊꯤꯜꯍꯜꯂꯛꯑꯒꯦ, ꯑꯩꯈꯣꯏ ꯖꯤꯃꯤꯗꯔ ꯀꯩꯅꯣꯝ ꯊꯤꯜꯍꯜꯂꯛꯑꯒꯦ꯫ ꯑꯩ ꯕꯔꯕꯔ ꯆꯦꯜꯍꯧꯗ ꯌꯥꯗ꯭ꯔꯦ, ꯅꯣꯏ ꯅꯨꯄꯥꯗꯣ ꯌꯥꯝ ꯐꯩ ꯍꯥꯏꯔꯕꯅꯤꯅꯀꯣ꯫ ꯂꯩꯔꯝꯃꯨ꯫ ꯑꯗꯨ ꯊꯤꯜꯍꯜꯂꯛꯀꯅꯣꯕ꯫ ꯂꯧ ꯂꯥꯛꯑꯒꯦ ꯍꯥꯏꯔꯣ? ꯆꯦꯜꯂꯨꯆꯣꯅ ꯃꯤ ꯒꯥꯔꯤ ꯅꯨꯄꯤꯗ ꯊꯥꯔꯛꯀꯦ ꯇꯧꯔꯒ꯫ ꯊꯥꯔꯛꯑꯣꯗꯅ, ꯁꯝꯔꯥꯝꯁꯦ ꯏꯅꯛ ꯅꯛꯏ꯫ ꯑꯃꯨꯛ ꯗꯣꯂꯥꯏꯗ ꯂꯧ ꯂꯥꯛꯑꯗꯤ ꯅꯆꯥꯅꯨꯄꯥꯗꯣ ꯊꯥꯔꯗꯣ ꯃꯊꯟꯇ ꯍꯟꯈ꯭ꯔꯗꯤ ꯀꯃꯥꯏꯅ ꯇꯧꯗꯣꯔꯤ? ꯊꯥꯔꯛꯑꯣ, ꯊꯥꯔꯛꯑꯣ, ꯑꯩ ꯍꯧꯖꯤꯛ ꯔꯦꯗꯤ ꯂꯩꯔꯝꯃꯒꯦ꯫ ꯍꯧꯖꯤꯛꯂꯣ ꯅꯪ ꯍꯥꯏꯁꯤꯕꯣ? ꯍꯧꯖꯤꯛ ꯅꯠꯇ꯭ꯔꯗꯤꯅꯦ, ꯑꯩꯗꯤ ꯁꯝꯔꯥꯝꯁꯦ ꯏꯅꯛ ꯅꯛꯑꯦꯕ꯫ ꯁꯝꯔꯥꯝꯗꯩ ꯉꯁꯥꯏ ꯅꯨꯄꯥꯗꯣ, ꯃꯃꯥꯡ ꯀꯥꯏꯗꯩꯗꯣ, ꯑꯗꯨꯗꯨꯅ ꯑꯩ ꯆꯦꯟꯈ꯭ꯔꯅꯦꯕ ꯉꯁꯤ ꯁꯣꯏꯗꯅ꯫ ꯑꯗꯨ ꯆꯦꯟꯗ꯭ꯔꯤꯉꯩꯗꯅꯦ, ꯒꯥꯔꯤꯗꯣ ꯌꯥꯝ ꯊꯨꯅ ꯊꯧꯔ ꯊꯥꯔꯛꯑꯣ꯫ ꯇꯨꯝꯗꯤ ꯇꯨꯝꯃꯨꯔꯦ, ꯍꯧꯗꯣꯛꯑꯒ ꯊꯥꯔꯛꯑꯒꯦ, ꯅꯪ ꯉꯥꯏꯔꯝꯃꯨꯀꯣ꯫ ꯍꯧꯗꯣꯛꯎ, ꯅꯤꯛꯎ, ꯐꯃꯨꯡꯗꯣ ꯅꯤꯛꯎ, ꯌꯥꯝ ꯊꯨꯅ ꯅꯪ ꯅꯨꯄꯤ ꯂꯧꯔꯨꯆꯣꯅ ꯍꯥꯏꯌꯨꯀꯣ꯫ ꯐꯔꯦ, ꯐꯔꯦ, ꯕꯥꯏ ꯕꯥꯏ꯫ ꯑꯗꯨꯒ ꯍꯣꯔꯦꯟꯅꯦ, ꯏꯁꯩ ꯁꯛꯅꯔꯀꯥꯟꯗꯒ ꯏꯆꯥꯒꯤ ꯏꯁꯩ ꯑꯝꯇ ꯇꯥꯖꯍꯧꯒꯦꯕ꯫ ꯀꯩꯅꯣꯒꯤ, ꯅꯪꯅ ꯍꯦꯛ ꯁꯛꯄ ꯊꯥꯡꯖꯤꯡ ꯂꯥꯏ ꯍꯔꯥꯎꯕꯒꯤ ꯂꯥꯏꯕꯧ ꯁꯥꯕꯒꯤꯗꯣ꯫ ꯏꯅꯦꯝꯕꯣꯛꯅ ꯍꯥꯏꯔꯕꯨ ꯁꯛꯇꯣꯛꯀꯦ, ꯁꯛꯇꯣꯛꯀꯦ꯫ ꯄꯛꯑꯦ, ꯇꯥꯕ ꯌꯥꯝ ꯅꯨꯡꯉꯥꯏ, ꯑꯝꯇ ꯁꯛꯂꯛꯑꯣ꯫ ꯏꯅꯦꯝꯕꯣꯛꯅ ꯍꯥꯏꯔꯕꯨ ꯁꯛꯇꯣꯛꯀꯦ꯫ ꯊꯥꯔꯛꯑꯣꯀꯣ ꯁꯠ ꯁꯠ, ꯅꯆꯥꯅꯨꯄꯥꯗꯣ꯫ ꯏꯃꯧꯅ ꯏꯁꯩ ꯁꯛꯂꯛꯄ ꯑꯗꯨꯗ ꯏꯃꯥꯁꯨ ꯁꯤꯗꯅꯦ ꯂꯥꯏꯕꯧ ꯃꯇꯦꯛ ꯑꯃ ꯁꯥꯗꯣꯛꯀꯦꯕꯀꯣ꯫ ꯑꯗꯨ ꯌꯥꯝ ꯄꯥꯝꯃꯦꯕ꯫ ꯐꯔꯦ, ꯐꯔꯦ, ꯖꯒꯣꯏ ꯁꯥꯎꯀꯣ꯫ ꯚꯤꯗꯤꯑꯣ ꯅꯝꯍꯜꯂꯒ ꯑꯩꯉꯣꯟꯗ ꯊꯥꯔꯛꯑꯣ꯫ ꯑꯦ, ꯑꯗꯨꯝꯕꯗꯤ ꯇꯧꯔꯔꯣꯏ꯫ ꯅꯍꯥꯟ ꯊꯥꯕꯜꯒꯤꯗꯣ ꯄꯦꯟꯈꯔꯦ ꯑꯩ꯫ ꯊꯥꯕꯜꯒ ꯌꯥꯝ ꯆꯣꯡꯈꯤꯕꯗꯣ꯫ ꯑꯗꯣ ꯑꯩꯗꯤ ꯑꯩꯅ ꯍꯣꯔꯦꯟ ꯊꯥꯡꯖꯤꯡ ꯂꯥꯏꯒꯤ ꯂꯩꯃꯥꯡꯅ ꯁꯛꯂꯛꯄꯗ ꯗꯥꯟꯁꯀ ꯇꯧꯔꯝꯗ꯭ꯔꯕ ꯑꯩ ꯁꯥꯞ ꯇꯧꯅꯤ꯫ ꯐꯃꯨꯡ ꯅꯤꯛꯄ ꯍꯦꯟꯖꯜꯂꯛꯀꯅꯤ ꯍꯣꯔꯦꯟꯗꯤ꯫ ꯃꯗꯨꯗꯤ ꯇꯧꯔꯣꯏꯁꯦ, ꯏꯁꯩ ꯑꯣꯏꯅ ꯇꯨꯃꯤꯟ ꯇꯥꯔꯒꯦ꯫ ꯐꯔꯦ, ꯐꯔꯦ, ꯕꯥꯏ ꯕꯥꯏ꯫ ꯕꯥꯏ ꯕꯥꯏ꯫ ꯑꯩꯗꯤ ꯀꯔꯤ ꯅꯨꯡꯒꯤ ꯁꯛ ꯐꯖꯔꯨꯕꯅꯣ ꯈꯪꯗꯦꯗ꯫ ꯃꯌꯥꯝꯁꯤꯅꯅꯦ ꯑꯩ ꯅꯦꯛꯄ ꯂꯥꯛꯑꯦ, ꯅꯦꯛꯄ ꯌꯦ꯫ ꯑꯩꯁꯦ ꯃꯃꯧ ꯅꯨꯄꯤ ꯑꯣꯏꯅꯤꯡꯕꯅꯅꯦ ꯉꯥꯎꯅꯔꯦꯌꯦ꯫ ꯑꯩꯁꯦ ꯀꯃꯥꯏꯅ ꯇꯧꯅꯤ? ꯉꯥꯏꯈꯣ, ꯆꯦꯟꯈꯤꯅꯨ, ꯑꯩꯈꯣꯏ ꯃꯌꯥꯝꯒꯤ ꯈꯜꯂꯨ꯫ ꯁꯥꯅꯤꯌꯦ, ꯑꯗꯨꯝ ꯂꯥꯛꯀꯅꯤ꯫ ꯑꯩ ꯃꯌꯥꯝ ꯍꯨꯟꯗꯣꯛꯄ ꯉꯝꯃꯣꯏꯌꯦ꯫ ꯑꯗꯨꯅꯅꯦ, ꯑꯗꯨꯝ ꯂꯥꯛꯑꯒꯅꯦ, ꯄ꯭ꯔꯣꯒ꯭ꯔꯥꯝ ꯇꯧꯗꯣꯏꯅꯤ ꯁꯤꯗ꯫ ꯃꯧ ꯑꯣꯏꯕꯒꯤ ꯗ꯭ꯔꯦꯁꯇꯣ ꯌꯥꯝ ꯁꯦꯠꯅꯤꯡꯉꯛꯄ ꯍꯥꯏꯇꯥꯔꯦ꯫ ꯃꯔꯝ ꯑꯗꯨꯅ꯫ ꯍꯣꯏ, ꯃꯤꯆꯥꯗꯤ꯫ ꯇꯨ ꯕꯤ ꯀꯟꯇꯤꯅ꯭ꯌꯨꯗ ꯉꯥꯡꯉꯝꯃꯤꯅꯦ, ꯄꯂꯦꯝ ꯏꯃꯥ ꯅꯨꯡꯁꯤꯇꯣꯟꯁꯦ꯫ ꯑꯁ, ꯀꯅꯥꯅꯣ ꯃꯤꯁ ꯀꯣꯜ ꯑꯃꯨꯛ ꯄꯤꯔꯛꯏꯁꯤꯅ? ꯑꯣ, ꯃꯄꯨ ꯂꯩꯈ꯭ꯔꯦ, ꯃꯤꯁ ꯀꯣꯜꯗꯤ ꯄꯤꯔꯛꯑꯅꯨ꯫ ꯍꯜꯂꯣ? ꯍꯜꯂꯣ? ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯁꯥꯔ, ꯑꯩ ꯊꯧꯕꯥꯜ ꯈꯦꯇ꯭ꯔꯤ ꯂꯩꯀꯥꯏꯗꯒꯤ ꯔꯣꯕꯤꯇꯥ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ, ꯃꯦꯗꯥꯝ? ꯁꯥꯔ, ꯉꯁꯤꯗꯤ ꯂꯐꯨ ꯏꯔꯣꯝꯕꯒ ꯀꯥꯡꯍꯧꯒ ꯑꯣꯏꯅ ꯆꯥꯔꯦ꯫ ꯑꯗꯣ ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯤ ꯎꯠꯄꯤꯒꯅꯤ? ꯏꯁꯩ ꯃꯇꯦꯛ ꯈꯛꯇꯪ ꯁꯛꯀꯦ꯫ ꯅꯍꯥꯟ ꯁꯥꯔ ꯏꯁꯩ ꯁꯛꯄꯅꯦꯕꯀꯣ, ꯑꯗꯨꯒꯅꯦ, ꯏꯁꯥꯁꯦ ꯂꯥꯏꯕꯛ ꯂꯥꯛꯄꯗꯨꯗꯅꯦ, ꯏꯁꯩꯁꯦ ꯂꯣꯏ ꯊꯣꯛꯈꯤꯗꯅ ꯏꯁꯩ ꯑꯝꯇꯪ ꯁꯛꯆꯒꯦ꯫ ꯍꯧꯕꯤꯔꯁꯤ, ꯃꯦꯗꯥꯝ꯫ ꯀꯨꯝꯒꯤ ꯅꯣꯡꯖꯨ, ꯀꯨꯝꯒꯤ ꯅꯣꯡꯖꯨ ꯂꯥꯛꯄꯗ ꯅꯤꯡꯈꯥꯏꯗꯧꯕ ꯇꯣꯔꯕꯥꯟꯗ ꯎꯔꯤꯕ ꯃꯅꯥ ꯀꯪꯂꯛꯄ ꯍꯦꯟꯅ ꯀꯔꯝꯕ ꯎꯔꯤꯅ ꯅꯤꯡꯒꯅꯤ? ꯀꯨꯝꯒꯤ ꯅꯣꯡꯖꯨ, ꯀꯨꯝꯒꯤ ꯅꯣꯡꯖꯨ ꯂꯥꯛꯄꯗ ꯅꯤꯡꯈꯥꯏꯗꯧꯔ ꯇꯣꯔꯕꯥꯟꯗ ꯍꯧꯔꯤꯕ ꯃꯅꯥ ꯀꯪꯂꯛꯄ ꯃꯦꯟꯗ ꯀꯔꯝꯕ ꯎꯔꯤꯅ ꯌꯦꯡꯅꯤꯡꯒꯅꯤ? ꯑꯈꯥꯡ ꯀꯟꯕꯤ ꯑꯣꯏꯔꯕꯁꯨ ꯀꯔꯝꯕ ꯎꯄꯥꯜꯅ ꯈꯥꯡꯉꯝꯒꯅꯤ? ꯂꯩꯍꯥꯎ ꯌꯥꯎꯗ꯭ꯔꯕ ꯂꯩ ꯀꯪꯂꯥꯗ ꯅꯤꯡꯕ ꯀꯥꯏꯔꯕ ꯃꯤꯑꯣꯏꯕꯕꯨ ꯀꯅꯥꯅ ꯅꯨꯡꯁꯤ ꯍꯥꯏꯕꯤꯒꯅꯤ? ꯅꯥꯀꯦꯟ ꯊꯥꯅ ꯂꯥꯛꯄꯗ, ꯅꯥꯀꯦꯟ ꯊꯥꯅ ꯂꯥꯛꯄꯗ ꯀꯔꯝꯕ ꯎꯄꯥꯜꯅ ꯈꯥꯡꯉꯝꯒꯅꯤ? ꯇꯨꯡꯒꯤ ꯅꯣꯡꯖꯨ ꯂꯥꯛꯄꯗ꯫ ꯁꯤꯗ ꯂꯣꯏꯁꯟꯖꯔꯒꯦ꯫ ꯂꯣꯛ ꯇꯧꯕꯒꯤ ꯒꯨꯂꯤ ꯆꯥꯕꯒꯤ ꯅꯤꯛꯄꯅꯁꯨ ꯌꯥꯗ꯭ꯔꯦ꯫ Thank you. ꯊꯧꯔꯝ ꯁꯔꯨꯛ ꯌꯥꯕꯤꯔꯛꯄ ꯌꯥꯝ ꯐꯖꯅ ꯈꯨꯗꯣꯜ ꯇꯝꯕꯤꯔꯛꯈ꯭ꯔꯦ꯫ ꯊꯥꯒꯠꯆꯔꯤ, ꯃꯦꯗꯥꯝ꯫ ꯊꯥꯒꯠꯆꯔꯤ꯫ ꯂꯥꯟꯊꯣꯛꯆꯔꯤꯕ ꯊꯧꯔꯝ ꯑꯁꯤꯒꯤ ꯃꯈꯥ ꯆꯠꯊꯖꯔꯛꯄ ꯀꯣꯂꯔ, ꯑꯔꯣꯏꯕ ꯀꯣꯂꯔ ꯂꯧꯈꯠꯆꯒꯦ꯫ ꯂꯦꯐ ꯁꯥꯏꯠꯇ ꯂꯩꯕꯁꯤꯡ ꯃꯤꯡ ꯈꯔ ꯄꯥꯊꯣꯛꯆꯒꯦ꯫ ꯊꯥꯡꯖꯝ ꯑꯟꯖꯅꯥ, ꯄꯥꯕꯨꯡ ꯖꯌꯟꯇ ꯀꯨꯃꯥꯔ, ꯊꯥꯒꯠꯆꯔꯤ ꯊꯧꯔꯝ ꯁꯔꯨꯛ ꯌꯥꯕꯤꯔꯛꯄ꯫ ꯗꯦꯕꯗꯥꯁ, ꯄ꯭ꯔꯦꯝꯖꯤꯠ ꯂꯥꯏꯁ꯭ꯔꯝ, ꯔꯣꯕꯤ, ꯒꯥꯏꯗꯂꯣ ꯄꯥꯃꯩ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯣꯇꯨꯝ ꯄ꯭ꯔꯣꯃꯤꯂꯥ, ꯅꯤꯍꯥ ꯁꯍꯥꯅꯤ, ꯊꯥꯒꯠꯆꯔꯤ꯫ ꯂꯇꯥ ꯂꯩꯃ, ꯊꯥꯒꯠꯆꯔꯤ ꯊꯧꯔꯝ ꯁꯔꯨꯛ ꯌꯥꯕꯤꯔꯛꯄ꯫ ꯕꯤꯅꯥ ꯊꯧꯗꯥꯝ, ꯖꯔꯅꯤ ꯄꯥꯠꯋꯦ, ꯊꯥꯒꯠꯆꯔꯤ꯫ ꯃꯤꯑꯣꯏ 200 ꯍꯦꯟꯅ ꯂꯥꯏꯚꯇ ꯂꯩꯕꯤꯕ ꯊꯥꯒꯠꯆꯔꯤ, thank you. ꯑꯗꯨꯒ ꯐꯦꯁꯕꯨꯛ ꯂꯥꯏꯚꯇ ꯂꯩꯕꯤꯔꯤꯕꯁꯤꯡ ꯈꯔ ꯁꯤꯌꯔ ꯋꯥꯠꯂꯤ, ꯃꯤ ꯇꯔꯨꯛ ꯈꯛꯇ ꯉꯥꯏꯔꯤ꯫ ꯁꯤꯗꯤꯅꯦ, ꯑꯩ ꯌꯥꯝ ꯇꯜꯂꯦꯗ, ꯑꯩ ꯇꯝꯅꯅꯤꯡꯉꯦ꯫ ꯏꯟꯗꯨ ꯑꯣꯏꯅꯥꯝ ꯊꯥꯒꯠꯆꯔꯤ ꯊꯧꯔꯝ ꯁꯔꯨꯛ ꯌꯥꯕꯤꯔꯛꯄ, thank you. ꯀꯨꯃꯝ ꯆꯅꯨ ꯊꯔꯤꯛ ꯂꯩꯃ ꯊꯥꯒꯠꯆꯔꯤ ꯊꯧꯔꯝ ꯁꯔꯨꯛ ꯌꯥꯕꯤꯔꯛꯄ꯫ ꯂꯥꯟꯊꯣꯛꯆꯔꯤꯕ ꯊꯧꯔꯝ ꯑꯁꯤꯒꯤ ꯑꯔꯣꯏꯕ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ Good evening, sir. ꯑꯩ ꯐꯣꯟ ꯇꯧꯖꯔꯛꯏꯁꯤ ꯇꯣꯞ ꯑꯋꯥꯡ ꯂꯩꯀꯥꯏꯗꯒꯤ ꯂꯥꯏꯁ꯭ꯔꯝ ꯍꯜꯗꯦꯕꯤ ꯀꯧꯖꯩ, ꯁꯥꯔ꯫ ꯌꯥꯝ ꯅꯨꯡꯉꯥꯏꯖꯩ, ꯃꯦꯗꯥꯝ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯁꯥꯔ, ꯉꯁꯤꯗꯤ ꯏꯔꯣꯟꯕ ꯑꯃꯒ ꯆꯅꯥ ꯀꯥꯡꯍꯧ ꯑꯃꯒ, ꯆꯔꯨ ꯎꯇꯤꯒꯤ ꯂꯩꯇꯦꯡ ꯈꯔ ꯑꯃꯁꯨ ꯌꯥꯎꯋꯦ, ꯑꯗꯨꯃꯥꯏꯅ ꯆꯥꯖꯔꯦ꯫ ꯑꯗꯣ ꯂꯥꯟꯊꯣꯛꯆꯔꯤꯕ ꯊꯧꯔꯝ ꯑꯁꯤꯒꯤ ꯑꯔꯣꯏꯕ ꯀꯣꯂꯔꯅꯤ, ꯀꯔꯤ ꯈꯨꯗꯣꯜ ꯇꯝꯕꯤꯒꯅꯤ? ꯑꯣ꯫ ꯁꯥꯔ, ꯑꯩꯅ ꯉꯁꯤ ꯄꯨꯊꯣꯛꯆꯔꯝꯒꯗꯕꯁꯤ ꯁꯩꯔꯦꯡ ꯋꯥꯔꯤ ꯃꯆꯥ ꯄꯥꯕ ꯌꯥꯏꯀꯣ? ꯋꯥꯔꯤ ꯃꯆꯥ ꯍꯧꯖꯔꯒꯦ꯫ ꯍꯧꯕꯤꯔꯁꯤ꯫ ꯁꯤ ꯉꯁꯤꯒꯤ ꯋꯥꯔꯤ ꯃꯆꯥꯁꯤ ꯔꯦꯗꯤꯑꯣꯒꯤ, ꯀꯩꯅꯣꯒꯤ, ꯁꯣꯔꯤ, ꯎꯆꯤꯒꯤ ꯂꯥꯁ ꯇꯥꯏꯝꯗ ꯎꯆꯤ ꯂꯥꯕ ꯑꯃꯁꯨꯡ ꯑꯃꯣꯝꯒꯤ ꯋꯥꯔꯤ, ꯏꯆꯦ ꯀꯣꯟꯖꯕ꯫ ꯁꯤꯁꯦ ꯋꯥꯔꯤ ꯃꯆꯥ ꯑꯣꯏꯅ ꯄꯥꯊꯣꯛꯆꯔꯒꯦ꯫ ꯏꯃꯨꯡ ꯑꯃꯗ ꯎꯆꯤ ꯂꯥꯕ ꯑꯃ ꯂꯩ, ꯌꯨꯝ ꯑꯃꯗꯅ ꯎꯆꯤ ꯑꯃꯣꯝ ꯑꯃ ꯂꯩ꯫ ꯃꯈꯣꯏ ꯑꯅꯤ ꯅꯨꯡꯁꯤꯅꯕꯒꯤ ꯋꯥꯔꯤꯅꯤ꯫ ꯅꯣꯡꯃꯗꯤ ꯎꯆꯤ ꯑꯃꯣꯝ ꯑꯗꯨꯅ ꯆꯥꯃꯟꯗꯕꯗꯒꯤ ꯃꯁꯥ ꯑꯗꯨ ꯆꯨꯑꯣꯏ ꯉꯥꯝꯂꯣꯏ ꯃꯆꯤꯟꯖꯥꯛ ꯊꯤꯕ ꯂꯥꯛꯂꯝꯃꯤ꯫ ꯀꯣꯟ ꯐꯦꯡꯐꯝ ꯑꯃꯗ ꯂꯨꯈꯥꯛ ꯀꯣꯝ ꯃꯌꯥꯗ ꯀꯣꯏꯆꯦꯟ ꯆꯦꯟꯗꯨꯅ ꯂꯩꯔꯤꯉꯩꯗ ꯎꯆꯤ ꯂꯥꯕ ꯑꯗꯨꯒ ꯀꯣꯛ ꯍꯦꯛ ꯊꯦꯡꯅꯔꯨꯔꯦ꯫ ꯎꯆꯤ ꯑꯗꯨꯅ ꯃꯍꯥꯛꯀꯤ ꯁꯛꯐꯝꯗꯨ ꯎꯕꯗ ꯅꯨꯡꯉꯥꯏꯇꯅ ꯍꯥꯏꯔꯛꯏ, "ꯄꯦꯝꯃ, ꯅꯪꯕꯨ ꯅꯇꯨ ꯅꯃꯥꯟ ꯏꯄꯣꯟ ꯄꯣꯟ ꯀꯔꯤꯃꯠꯇ ꯆꯥꯗ꯭ꯔꯕ꯭ꯔꯣ? ꯅꯌꯥꯡ ꯑꯗꯨ ꯏꯀꯪ ꯀꯪ, ꯑꯩꯈꯣꯏꯗ ꯆꯠꯂꯨꯁꯤꯗꯅ, ꯅꯕꯨꯛ ꯊꯟꯅ ꯄꯤꯖꯒꯦ꯫" ꯎꯆꯤ ꯑꯃꯣꯝ ꯑꯗꯨꯅ ꯏꯀꯥꯏ ꯅꯨꯡꯁꯤ ꯌꯥꯅꯗꯨꯅ ꯃꯃꯤꯠ ꯃꯅꯥ ꯏꯄꯤꯛ ꯄꯤꯛꯅ ꯃꯃꯩ ꯑꯗꯨ ꯐꯔ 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 ꯍꯥꯏꯔꯛꯏ, "ꯆꯥꯗꯕꯅ ꯏꯁꯥꯁꯦ ꯈꯣꯡ ꯐꯥꯎ ꯊꯥꯡꯕ ꯉꯝꯗꯔꯦ꯫ ꯅꯈꯣꯏꯒꯤ ꯍꯧꯗꯣꯡ ꯑꯃꯨꯕꯤ ꯑꯗꯨꯅꯁꯨ ꯑꯩꯕꯨ ꯆꯥꯒꯗꯕꯒꯤ ꯀꯣꯏꯇꯥꯟ ꯇꯥꯟꯅꯔꯤ꯫ ꯌꯨꯝꯕꯨꯔꯦꯝꯕꯤ ꯑꯗꯨꯁꯨ ꯂꯨꯈꯥꯛ ꯃꯆꯦꯠ ꯑꯃ ꯐꯥꯎꯕ ꯊꯝꯗꯦ꯫ ꯇꯨꯝꯂꯝꯗꯥꯏꯗ ꯋꯥꯏꯔꯝ ꯇꯩꯊꯣꯛ ꯈꯣꯠꯇꯣꯛꯇꯅ ꯁꯤꯠ ꯅꯥꯟꯅ ꯊꯝꯂꯤ꯫ ꯃꯔꯝ ꯑꯗꯨꯅ ꯆꯥꯛ ꯊꯤꯕ ꯂꯥꯛꯄꯅꯤ꯫" ꯋꯥꯁꯤ ꯇꯥꯕꯗ ꯎꯆꯤ ꯂꯥꯕ ꯑꯗꯨꯅ ꯁꯤꯊ ꯁꯤꯊ ꯅꯣꯛꯇꯨꯅ ꯍꯥꯏꯔꯛꯏ, "ꯄꯦꯝꯃ, ꯑꯩꯈꯣꯏꯗ ꯂꯥꯛꯎ, ꯆꯠꯂꯁꯤ, ꯆꯥꯅꯤꯡꯉꯥꯏ ꯆꯥꯅꯤꯡꯉꯥꯏꯅ ꯄꯩꯗꯨꯅ ꯂꯩ꯫" ꯃꯈꯣꯏ ꯑꯅꯤ ꯇꯨꯡꯊꯥ ꯃꯥꯡꯗ ꯂꯥꯛꯏ꯫ ꯏꯃꯨꯡꯂꯣꯝꯗ ꯁꯠ ꯐꯥꯎꯗꯣꯛꯑꯒ ꯆꯣꯡꯁꯤꯟꯈꯤꯔꯝꯃꯤ꯫ ꯌꯨꯝꯕꯨ ꯅꯨꯄꯤꯗꯨꯅ ꯆꯥꯛ ꯆꯥꯕ ꯂꯣꯏꯔꯒ ꯂꯨꯈꯥꯛ ꯆꯒꯨꯝ ꯐꯦꯡꯗꯅ ꯀꯣꯏꯕ ꯆꯠꯊꯣꯛꯈꯤꯔꯝꯃꯤ꯫ ꯑꯗꯨꯒ ꯃꯆꯥꯅꯨꯄꯥ ꯑꯗꯨꯅ ꯂꯣꯏꯅ ꯆꯈꯥꯏꯔꯒ ꯐꯃꯨꯡꯗ ꯃꯈꯣꯡ ꯌꯥꯟꯊꯗꯨꯅ ꯌꯨ ꯉꯥꯎꯔꯒ ꯇꯨꯝꯂꯝꯃꯤ꯫ ꯃꯗꯨ ꯎꯕꯗ ꯎꯆꯤ ꯑꯃꯣꯝ ꯑꯗꯨꯕꯨ ꯃꯕꯨꯛ ꯊꯟꯅ ꯄꯤꯖꯔꯒꯦ ꯍꯥꯏꯗꯨꯅ ꯂꯧꯁꯤꯟꯅꯕ ꯊꯣꯔꯛꯂꯝꯃꯤ꯫ ꯃꯈꯣꯏ ꯑꯅꯤ ꯇꯨꯃꯤꯟꯅ ꯈꯨꯅꯤꯡ ꯀꯥꯡ ꯀꯥꯡꯅ ꯆꯞ ꯆꯞ ꯆꯥꯕ ꯍꯧꯔꯛꯂꯝꯃꯤ꯫ ꯎꯆꯤ ꯂꯥꯕ ꯑꯗꯨꯅ ꯍꯥꯏꯔꯛꯏ, "ꯄꯦꯝꯃ, ꯇꯞꯅ ꯇꯞꯅ ꯆꯥꯎ, ꯀꯟꯒꯅꯤ꯫" ꯑꯗꯨꯗꯒꯤ ꯃꯈꯣꯏ ꯑꯅꯤ ꯃꯆꯥꯅꯨꯄꯥ ꯑꯗꯨꯒꯤ ꯀꯥꯗ ꯑꯃꯨꯛ ꯆꯠꯂꯛꯏ꯫ "ꯄꯦꯝꯃ, ꯍꯟꯗꯛꯇꯤ ꯑꯍꯥꯎꯕ ꯑꯃ ꯂꯩꯔꯦ" ꯍꯥꯏꯗꯨꯅ ꯀꯥꯡꯊꯣꯟ ꯑꯗꯨꯗ ꯀꯥꯈꯠꯂꯛꯂꯝꯃꯤ꯫ ꯅꯨꯄꯥ ꯑꯗꯨꯒꯤ ꯈꯣꯡ ꯑꯗꯨꯗ ꯃꯣꯖꯥ ꯑꯗꯨ ꯀꯣꯛ ꯀꯣꯛ ꯆꯤꯛꯂꯒ ꯍꯧꯔꯛꯂꯝꯃꯤ꯫ ꯃꯈꯣꯏꯅ ꯆꯤꯛꯄꯗ ꯅꯨꯄꯥꯗꯨꯒꯤ ꯃꯈꯣꯡ ꯑꯗꯨ ꯁꯣꯛꯈ꯭ꯔ ꯃꯥꯜꯂꯦ꯫ ꯅꯨꯄꯥ ꯑꯗꯨ ꯐꯠ ꯂꯥꯎꯅ ꯌꯥꯎꯂꯛꯂꯝꯃꯤ꯫ ꯃꯥꯒꯤ ꯃꯈꯣꯡ ꯅꯥꯝꯃ ꯑꯗꯨ ꯎꯆꯤ ꯑꯃꯣꯝꯗꯨ ꯅꯝꯁꯤꯟꯈꯤꯔꯝꯃꯤ꯫ ꯎꯆꯤ ꯂꯥꯕ ꯑꯗꯨꯅ ꯀꯣꯏꯆꯦꯟ ꯆꯦꯟꯗꯨꯅ ꯂꯧꯊꯣꯛꯅꯕ ꯍꯣꯠꯅꯕꯗ ꯎꯄꯥꯏ ꯂꯩꯈꯤꯗꯦ꯫ ꯎꯆꯤ ꯂꯥꯕ ꯑꯗꯨꯅ ꯅꯨꯄꯥ ꯑꯗꯨꯒꯤ ꯃꯅꯥꯗ ꯑꯃꯨꯛꯇꯪ ꯆꯤꯛꯄꯗ ꯅꯨꯄꯥ ꯑꯗꯨ ꯑꯃꯨꯛ ꯅꯥꯀꯟ ꯑꯃꯔꯣꯝꯗ ꯑꯣꯟꯊꯣꯛꯈꯤ꯫ ꯃꯍꯥꯛꯅ ꯑꯣꯟꯊꯣꯛꯈꯤꯕꯗ ꯎꯆꯤ ꯑꯃꯣꯝ ꯑꯗꯨꯗꯤ ꯄꯨꯝꯄꯥꯛ ꯄꯥꯛꯂꯝꯃꯤ꯫ ꯎꯆꯤ ꯂꯥꯕ ꯑꯗꯨꯅ ꯆꯤꯟꯁꯥꯗꯨꯅ ꯀꯞꯂꯛꯏ꯫ "ꯍꯥ ꯏꯕꯦꯝꯃ, ꯕꯦꯝꯃ, ꯅꯪꯗꯤ ꯅꯕꯨꯛ ꯊꯟꯅꯕ ꯍꯥꯏꯗꯨꯅ ꯂꯥꯛꯄꯗꯤ ꯃꯐꯝ ꯊꯤꯕ ꯑꯣꯏꯅ ꯊꯣꯛꯂꯕ ꯑꯣꯏꯔꯦ꯫ ꯁꯤꯗꯀꯣ, ꯁꯤꯗꯀꯣ, ꯅꯪꯒꯤ ꯀꯩꯅꯣꯁꯦ, ꯄꯨꯟꯁꯤꯁꯦ ꯂꯣꯏꯔꯦꯗꯀꯣ" ꯍꯥꯏꯗꯨꯅ ꯁꯨꯃꯥꯏꯅ ꯆꯤꯟꯁꯥꯗꯨꯅ ꯑꯋꯥꯕ ꯄꯨꯟꯁꯤꯁꯦ ꯁꯨꯃꯥꯏꯅ ꯇꯧꯗꯨꯅ ꯎꯆꯤ ꯂꯥꯕ ꯑꯃꯣꯝ ꯑꯅꯤꯒꯤ ꯄꯨꯟꯁꯤꯗꯣ, ꯄꯨꯟꯁꯤ ꯋꯥꯔꯤꯁꯦ ꯂꯣꯏꯁꯤꯟꯈ꯭ꯔꯦꯅꯦ꯫ Thank you, sir. ꯊꯥꯒꯠꯆꯔꯤ, ꯌꯥꯝ ꯐꯖꯔꯕ ꯋꯥꯔꯤ ꯑꯃ ꯂꯤꯕꯤꯔꯝꯗꯨꯅ ꯊꯧꯔꯝ ꯑꯁꯤꯕꯨ ꯃꯄꯨꯡ ꯐꯥꯍꯟꯕꯤꯔꯝꯕ꯫ Thank you. Thank you, sir. Okay. ꯂꯣꯏꯁꯤꯟꯕꯒꯤ ꯑꯌꯥꯕ ꯂꯧꯖꯒꯦ꯫ ꯏꯁꯩꯁꯦ ꯃꯇꯦꯛ, ꯁꯥꯔꯒꯤ ꯏꯁꯩꯁꯨ ꯃꯇꯦꯛ ꯑꯃ ꯁꯛꯄꯤꯔꯝꯃꯣ ꯍꯥꯏ, ꯑꯗꯨꯒ ꯉꯁꯥꯏ ꯏꯅꯦꯝꯕꯣꯛꯅ ꯈꯜꯂꯝꯕ ꯊꯥꯡꯖꯤꯡ ꯂꯥꯏꯒꯤ ꯂꯩꯃꯥꯡꯗ ꯍꯥꯏꯔꯤꯕ ꯏꯁꯩꯗꯨꯒ ꯃꯇꯦꯛ ꯃꯇꯦꯛ ꯈꯨꯗꯣꯜ ꯇꯝꯖꯔꯝꯒꯦ꯫ ꯇꯥꯃꯤꯟꯅꯁꯤ꯫ ꯖꯨꯝ ꯖꯨꯝ ꯄꯥꯟꯕ ꯍꯩꯔꯤ ꯍꯌꯥꯏꯅꯤ, ꯀꯨꯝꯕꯤꯔꯩ ꯂꯩꯔꯥꯡ ꯁꯥꯠꯂꯛꯂꯦ, ꯀꯨꯁꯨꯝ ꯂꯩ ꯂꯩꯕꯥꯛ ꯂꯩ ꯂꯩꯔꯥꯡ, ꯌꯨꯝꯊꯣꯡ ꯈꯨꯗꯤꯡ ꯂꯩꯇꯦꯡꯕ꯫ ꯖꯨꯝ ꯖꯨꯝ ꯄꯥꯟꯕ ꯍꯩꯔꯤ ꯍꯌꯥꯏꯅꯤ, ꯀꯨꯝꯕꯤꯔꯩ ꯂꯩꯔꯥꯡ ꯁꯥꯠꯂꯛꯂꯦ, ꯀꯨꯁꯨꯝ ꯂꯩ ꯂꯩꯕꯥꯛ ꯂꯩ ꯂꯩꯔꯥꯡ, ꯌꯨꯝꯊꯣꯡ ꯈꯨꯗꯤꯡ ꯂꯩꯇꯦꯡꯕ꯫ ꯁꯖꯤꯕꯨ ꯆꯩꯔꯥꯎꯕ ꯂꯥꯛꯂꯦ, ꯂꯥꯛꯂꯦ, ꯆꯩꯔꯥꯎꯕ, ꯆꯩꯔꯥꯎꯕ꯫ ꯖꯨꯝ ꯖꯨꯝ ꯄꯥꯟꯕ ꯍꯩꯔꯤ ꯍꯌꯥꯏꯅꯤ, ꯀꯨꯝꯕꯤꯔꯩ ꯂꯩꯔꯥꯡ ꯁꯥꯠꯂꯛꯂꯦ, ꯀꯨꯁꯨꯝ ꯂꯩ ꯂꯩꯕꯥꯛ ꯂꯩ ꯂꯩꯔꯥꯡ, ꯌꯨꯝꯊꯣꯡ ꯈꯨꯗꯤꯡ ꯂꯩꯇꯦꯡꯕ꯫ ꯏꯃꯨꯡ ꯁꯨꯅ ꯊꯣꯡꯒꯥꯜ ꯈꯨꯗꯤꯡ ꯉꯝꯖꯕ ꯀꯠꯅꯔꯤ꯫ ꯂꯥꯏꯔꯝꯂꯦꯟꯗ ꯆꯠꯈ꯭ꯔꯕꯁꯤꯡꯗ ꯇꯔꯥ ꯆꯤꯡꯗꯝꯅꯕ꯫ ꯏꯃꯨꯡ ꯁꯨꯅ ꯊꯣꯡꯒꯥꯜ ꯈꯨꯗꯤꯡ ꯉꯝꯖꯕ ꯀꯠꯅꯔꯤ꯫ ꯂꯥꯏꯔꯝꯂꯦꯟꯗ ꯆꯠꯈ꯭ꯔꯕꯁꯤꯡꯗ ꯇꯔꯥ ꯆꯤꯡꯗꯝꯅꯕ꯫ ꯀꯨꯝꯖꯥ ꯈꯨꯗꯤꯡ ꯁꯣꯏꯗꯅ ꯇꯔꯥ ꯆꯤꯡꯗꯝꯕ ꯂꯥꯛꯄꯤꯌꯨ꯫ ꯀꯨꯝꯖꯥ ꯈꯨꯗꯤꯡ ꯁꯣꯏꯗꯅ ꯇꯔꯥ ꯆꯤꯡꯗꯝꯕ ꯂꯥꯛꯄꯤꯌꯨ꯫ ꯀꯠꯆꯕ ꯉꯝꯖꯒꯦ ꯀꯨꯝꯖꯥ ꯈꯨꯗꯤꯡ, ꯀꯨꯝꯖꯥ ꯈꯨꯗꯤꯡ꯫ ꯁꯖꯤꯕꯨ ꯆꯩꯔꯥꯎꯕ ꯂꯥꯛꯂꯦ, ꯂꯥꯛꯂꯦ ꯆꯩꯔꯥꯎꯕ, ꯆꯩꯔꯥꯎꯕ꯫ ꯊꯥꯡꯖꯤꯡ ꯂꯥꯏꯒꯤ ꯂꯩꯃꯥꯡꯗꯨꯗ ꯅꯪꯅ ꯊꯣꯏꯕꯤ ꯁꯥꯈꯤꯕꯗ ꯌꯥꯡꯈꯩ ꯆꯞꯄꯤ ꯊꯥꯕ ꯑꯩꯕꯨ ꯀꯥꯎꯔꯕꯔꯥ? ꯗꯨꯔꯂꯣꯛ ꯊꯤꯟꯐꯝ ꯑꯗꯣꯝꯗꯒꯤ ꯖꯒꯣꯏ ꯁꯥꯅ ꯆꯪꯂꯛꯈꯤꯕ ꯃꯁꯥ ꯅꯥꯟꯕ ꯄꯥꯈꯪꯗꯤꯕꯨ ꯀꯥꯎꯔꯕꯔꯥ? ꯊꯥꯡꯖꯤꯡ ꯂꯥꯏꯒꯤ ꯂꯩꯃꯥꯡꯗꯨꯗ ꯅꯪꯅ ꯊꯣꯏꯕꯤ ꯁꯥꯈꯤꯕꯗ ꯌꯥꯡꯈꯩ ꯆꯞꯄꯤ ꯊꯥꯕ ꯑꯩꯕꯨ ꯀꯥꯎꯔꯕꯔꯥ? ꯗꯨꯔꯂꯣꯛ ꯊꯤꯟꯐꯝ ꯑꯗꯣꯝꯗꯒꯤ ꯖꯒꯣꯏ ꯁꯥꯅ ꯆꯪꯂꯛꯈꯤꯕ ꯃꯁꯥ ꯅꯥꯟꯕ ꯄꯥꯈꯪ ꯑꯩꯕꯨ ꯀꯥꯎꯔꯕꯔꯥ? ꯊꯥꯡꯖꯤꯡ ꯂꯥꯏꯒꯤ ꯂꯩꯃꯥꯡꯗꯨꯗ ꯅꯪꯅ ꯊꯣꯏꯕꯤ ꯁꯥꯈꯤꯕꯗ ꯌꯥꯡꯈꯩ ꯆꯞꯄꯤ ꯊꯥꯕ ꯑꯩꯕꯨ ꯀꯥꯎꯔꯕꯔꯥ? ꯗꯨꯔꯂꯣꯛ ꯊꯤꯟꯐꯝ ꯑꯗꯣꯝꯗꯒꯤ ꯖꯒꯣꯏ ꯁꯥꯅ ꯆꯪꯂꯛꯈꯤꯕ ꯃꯁꯥ ꯅꯥꯟꯕ ꯄꯥꯈꯪ ꯑꯩꯕꯨ ꯀꯥꯎꯔꯕꯔꯥ? ꯏꯆꯜ ꯑꯣ ꯅꯪꯕꯨ ꯁꯛꯍꯦꯟꯕꯤ, ꯏꯆꯜ ꯑꯣ ꯅꯪꯕꯨ ꯁꯛꯍꯦꯟꯕꯤ, ꯅꯤꯡꯊꯧꯔꯦꯟꯒꯤ ꯁꯪꯒꯣꯟꯗꯤ, ꯅꯤꯡꯊꯧꯔꯦꯟꯒꯤ ꯁꯪꯒꯣꯟꯗꯤ ꯃꯃꯩꯅ ꯒꯦꯒꯦ, ꯍꯥ ꯍꯥ, ꯃꯃꯩꯅ ꯒꯦꯒꯦ, ꯃꯃꯩꯅ ꯒꯦꯒꯦ, ꯃꯃꯩꯅ ꯒꯦꯒꯦ ꯂꯥꯎꯕꯅꯤ ꯑꯉꯧꯕ ꯁꯪꯒꯣꯜ ꯇꯣꯡꯕꯔꯥ? ꯍꯣ ꯌꯥ ꯌꯥ, ꯍꯣ ꯌꯥ, ꯍꯣ ꯌꯥ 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 ꯌꯥ꯫ ꯂꯥꯏꯕꯧ ꯆꯣꯡꯕ ꯂꯣꯏꯕ ꯀꯥꯟ, ꯊꯥꯕꯜ ꯆꯣꯡꯕ ꯍꯧꯕ ꯀꯥꯟ, ꯆꯣꯡꯕ ꯂꯣꯏꯕ ꯀꯥꯟ, ꯊꯥꯕꯜ ꯆꯣꯡꯕ ꯍꯧꯕ ꯀꯥꯟ꯫ ꯍꯜꯂꯣ, ꯉꯁꯤꯒꯤ ꯑꯊꯦꯡꯕꯒꯤ ꯏꯟꯁꯄꯦꯛꯇꯔ ꯇꯌꯥꯏ ꯇꯥꯗꯕꯈꯩ ꯉꯁꯥꯏ ꯑꯣꯂꯤꯅꯤꯅ ꯀꯥꯡꯗꯣꯟ ꯃꯇꯣꯟꯗ ꯐꯝꯃꯒ, ꯀꯥꯡꯒꯟ ꯆꯩꯈꯣꯛꯇ ꯐꯝꯃꯒ ꯇꯝꯅꯅꯤ ꯍꯥꯏꯕꯗꯣ ꯁꯣꯏꯗ꯭ꯔꯕꯅꯤ꯫ ꯀꯅꯥꯒꯨꯝꯕꯅ ꯇꯥꯔꯣꯏꯗꯧꯕ ꯑꯣꯏꯇꯥꯔꯒꯗꯤ ꯉꯁꯤꯗꯤ ꯑꯍꯤꯡ ꯇꯨꯝꯗꯅ ꯇꯌꯥꯏ ꯇꯥꯎ꯫ ꯅꯠꯇ꯭ꯔꯕ ꯑꯣꯂꯤꯅꯤꯅ ꯁꯣꯏ ꯇꯝꯅꯔꯦ ꯈꯪꯉꯨ꯫ ꯀꯥꯆꯤꯜ ꯑꯃꯗ ꯐꯝꯗꯨꯅ ꯊꯃꯣꯏ ꯈꯨꯇꯨꯝ ꯁꯨꯗꯨꯅ, ꯀꯥꯆꯤꯜ ꯑꯃꯗ ꯐꯝꯗꯨꯅ ꯊꯃꯣꯏ ꯈꯨꯇꯨꯝ ꯁꯨꯗꯨꯅ, ꯃꯤꯠꯂꯤ ꯅꯥꯟꯅ ꯌꯦꯡꯈꯤꯕ ꯅꯨꯖꯥ ꯅꯪꯗꯤ ꯈꯪꯗ꯭ꯔꯕꯣꯏ, ꯃꯤꯠꯂꯤ ꯅꯥꯟꯅ ꯌꯦꯡꯈꯤꯕ ꯅꯨꯖꯥ ꯅꯪꯗꯤ ꯈꯪꯗ꯭ꯔꯕꯣꯏ꯫ ꯖꯤꯃꯤꯅ ꯃꯥꯡꯗ ꯄꯥꯏ, ꯀꯤꯔꯟꯅ ꯇꯨꯡꯗ ꯄꯥꯏ, ꯖꯤꯃꯤꯅ ꯃꯥꯡꯗ ꯄꯥꯏ, ꯑꯣꯂꯦꯅ ꯇꯨꯡꯗ ꯄꯥꯏ꯫ ꯅꯪꯅ ꯃꯌꯥꯏ ꯊꯪꯂꯒ ꯌꯥꯌꯥ ꯀꯥꯁꯨ ꯅꯣꯛꯈꯤꯕ, ꯅꯪꯅ ꯃꯌꯥꯏ ꯊꯪꯂꯒ ꯌꯥꯌꯥ ꯀꯥꯁꯨ ꯅꯣꯛꯈꯤꯕ, ꯊꯃꯣꯏ ꯈꯨꯇꯨꯝ ꯁꯨꯗꯨꯅ ꯃꯤꯠꯂꯤ ꯅꯥꯟꯅ ꯌꯦꯡꯈꯤꯕ ꯅꯨꯖꯥ ꯅꯪꯗꯤ ꯈꯪꯗ꯭ꯔꯕꯣꯏ꯫ ꯂꯣꯏꯁꯤꯟꯖꯒꯦ, ꯂꯣꯏꯁꯤꯟꯕꯒꯤ ꯑꯌꯥꯕ ꯃꯌꯥꯝꯗꯒꯤ ꯂꯧꯖꯒꯦ꯫ ꯊꯧꯔꯝ ꯑꯁꯤꯒꯤ ꯃꯈꯥ ꯇꯥꯔꯛꯄ, ꯉꯔꯥꯡ ꯂꯥꯟꯊꯣꯛꯆꯈꯤꯕ ꯁꯨꯃꯥꯡ ꯀꯨꯝꯍꯩ, ꯁꯨꯃꯥꯡ ꯂꯤꯂꯥ ꯄꯤꯁ ꯃꯦꯀꯔ ꯑꯥꯔꯇꯤꯁ ꯑꯦꯁꯣꯁꯤꯌꯦꯁꯟꯒꯤ ꯀꯨꯟꯇꯤꯒꯤ ꯃꯔꯤꯁꯨꯕ ꯑꯔꯣꯏꯕ ꯇꯥꯡꯀꯛ, ꯂꯣꯏꯅꯅ ꯂꯦꯝꯍꯧꯔꯤꯕ ꯄꯨꯡ ꯈꯔ ꯑꯗꯨꯒꯤꯗꯃꯛꯇ ꯀꯨꯟꯇꯤꯒꯤ ꯃꯉꯥꯁꯨꯕ ꯃꯈꯥ ꯆꯠꯊꯖꯔꯛꯄ ꯂꯤꯂꯥ ꯈꯨꯗꯣꯜ ꯇꯝꯖꯒꯦ꯫ ꯇꯣꯉꯥꯟ ꯇꯣꯉꯥꯟꯕ ꯄ꯭ꯂꯦꯠꯐꯣꯔꯝꯁꯤꯡꯗ ꯉꯁꯤꯒꯤ ꯂꯥꯟꯊꯣꯛꯆꯔꯤꯕ ꯏꯟꯇꯔꯇꯦꯟꯃꯦꯟ ꯄ꯭ꯔꯣꯒ꯭ꯔꯥꯝ ꯊꯧꯔꯝ ꯁꯔꯨꯛ ꯌꯥꯕꯤꯔꯤꯕ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ 90.0 ꯋꯥꯍꯣꯡ ꯔꯦꯗꯤꯑꯣꯗ ꯂꯩꯕꯤꯔꯤꯕꯁꯤꯡ, ꯑꯇꯦꯟꯕ ꯕ꯭ꯔꯦꯛ ꯑꯃꯒꯤ ꯃꯇꯨꯡꯗ ꯂꯤꯂꯥ ꯇꯥꯃꯤꯟꯅꯁꯤ꯫ ꯂꯣꯏꯅꯅ ꯇꯣꯉꯥꯟ ꯇꯣꯉꯥꯟꯕ ꯄ꯭ꯂꯦꯠꯐꯣꯔꯝꯗ ꯍꯥꯏꯕ ꯇꯥꯔꯦ ꯂꯩꯔꯤꯕꯁꯤꯡ, ꯉꯁꯤꯒꯤ ꯏꯟꯁꯄꯦꯛꯇꯔ ꯇꯌꯥꯏ ꯄꯨꯡ 12:30 ꯇꯥꯔꯛꯄ ꯃꯇꯝꯗ ꯁꯣꯏꯗꯅ ꯃꯌꯥꯝ ꯄꯨꯟꯅ ꯇꯥꯃꯤꯟꯅꯁꯤ꯫ 1000 ꯍꯥꯏꯕ ꯇꯥꯔꯦ, 1000 ꯀꯌꯥ ꯁꯨꯕꯅꯣ? 1471 ꯁꯨꯕ ꯇꯥꯡꯀꯛ ꯁꯣꯏꯗꯅ ꯇꯥꯃꯤꯟꯅꯁꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯄꯨꯝꯅꯃꯛꯄꯨ ꯑꯣꯂꯦꯟ ꯁꯥꯄꯝꯅ ꯑꯃꯨꯛ ꯍꯟꯅ ꯈꯨꯔꯨꯝꯖꯔꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ New Era Higher Secondary School, Thoubal Okram ꯋꯥꯡꯃ ꯇꯥꯕꯒꯤ ꯆꯠꯂꯤꯕ ꯆꯍꯤ ꯏꯪ 2025-26ꯀꯤ ꯁꯦꯁꯟ ꯀ꯭ꯂꯥꯁ 11 ꯁꯥꯏꯟꯁꯀꯤ ꯑꯦꯗꯃꯤꯁꯟ ꯐꯣꯔꯝ ꯊꯥꯕ ꯍꯧꯖꯔꯤ꯫ ꯍꯧꯈꯤꯕ ꯆꯍꯤ ꯏꯪ 2019ꯗꯒꯤ ꯀꯣꯁꯦꯠꯅ ꯂꯧꯕ ꯀ꯭ꯂꯥꯁ 12ꯀꯤ ꯑꯦꯛꯖꯥꯝꯁꯤꯡꯗ ꯄꯣꯖꯤꯁꯟ ꯍꯣꯜꯗꯔ ꯀꯌꯥ ꯄꯨꯊꯣꯛꯈꯤꯕꯗ ꯅꯠꯇꯅ, ꯍꯧꯈꯤꯕ ꯆꯍꯤ ꯏꯪ 2022-23 ꯁꯦꯁꯟꯒꯤ ꯑꯣꯏꯅꯁꯨ ꯄꯣꯖꯤꯁꯟ ꯍꯣꯜꯗꯔ ꯅꯤꯄꯥꯟ, ꯏꯟꯁꯄꯥꯌꯔ ꯑꯦꯋꯥꯔꯗ 91, ꯂꯦꯇꯔ ꯃꯥꯔꯛ 1,424 ꯑꯃꯗꯤ ꯏꯪ 2023-24ꯒꯤ ꯁꯦꯁꯟꯒꯤ ꯑꯣꯏꯅꯁꯨ ꯄꯣꯖꯤꯁꯟ ꯍꯣꯜꯗꯔ 16, ꯏꯟꯁꯄꯥꯌꯔ ꯑꯦꯋꯥꯔꯗ 102, ꯂꯦꯇꯔ ꯃꯥꯔꯛ ꯁ꯭ꯇꯨꯗꯦꯟꯠ 2,925, ꯁꯕꯖꯦꯛ ꯇꯣꯄꯔ ꯑꯃ, ꯂꯣꯏꯅꯅ 2020-25ꯀꯤ ꯁꯦꯁꯟꯒꯤ ꯑꯣꯏꯅꯁꯨ subject topper, Inspire Award, letter marks ꯀꯌꯥ ꯐꯪꯗꯨꯅ 100% ꯐꯥꯔꯁ ꯗꯤꯕꯤꯖꯟꯗ ꯄꯥꯁ ꯇꯧꯕꯒ ꯂꯣꯏꯅꯅ ꯑꯣꯚꯔꯑꯣꯜ ꯁ꯭ꯀꯣꯔꯗ ꯃꯅꯤꯄꯨꯔ ꯄꯨꯝꯕꯒꯤ ꯊꯪꯅ ꯊꯪꯅꯅ ꯑꯍꯥꯟꯕ ꯃꯐꯝ ꯀꯟꯕ ꯉꯝꯂꯤꯕ ꯁ꯭ꯀꯨꯜ ꯑꯃꯅꯤ꯫ ꯁ꯭ꯀꯨꯜ ꯑꯁꯤꯅ ꯃꯍꯩꯔꯣꯏꯁꯤꯡꯗ ꯄꯤꯔꯤꯕ ꯈꯨꯗꯣꯡꯆꯥꯕꯁꯤꯡꯗꯤ HSLC ꯑꯦꯛꯖꯥꯝꯒꯤ ꯔꯤꯖꯜꯇ CGPAꯗ 85 ꯇꯨ 90% ꯐꯪꯂꯕꯗꯤ ꯐ꯭ꯔꯤ ꯑꯦꯗꯃꯤꯁꯟ ꯑꯣꯏꯖꯒꯅꯤ꯫ 91%ꯗꯒꯤꯅ 100% ꯐꯥꯎꯕꯗ ꯐ꯭ꯔꯤ ꯑꯦꯗꯃꯤꯁꯟ, ꯂꯣꯏꯅꯅ ꯁ꯭ꯀꯨꯜ ꯕꯦꯒ, ꯇꯥꯏ ꯑꯃꯗꯤ ꯕꯨꯛꯁ ꯄꯤꯖꯒꯅꯤ꯫ ꯅꯤꯡꯊꯤꯅ ꯇ꯭ꯔꯦꯟ ꯇꯧꯔꯕ ꯑꯦꯛꯁꯄꯤꯔꯤꯌꯦꯟꯁ ꯂꯩꯔꯕ ꯑꯣꯖꯥꯁꯤꯡꯅ ꯁꯥꯎꯟ ꯄ꯭ꯔꯨꯐ ꯀ꯭ꯂꯥꯁꯔꯨꯝ, ꯂꯣꯏꯅꯅ recreation hall, science lab, library, school magazine, WiFi campus, computer, ꯊꯥꯡ-ꯇꯥ, classroom ꯈꯨꯗꯤꯡꯃꯛꯇ ꯁ꯭ꯃꯥꯔꯠ ꯀ꯭ꯂꯥꯁꯔꯨꯝ, ꯃꯇꯝꯒ ꯆꯨꯅꯔꯕ ꯃꯍꯩꯔꯣꯏꯁꯤꯡꯒꯤ study room, separate boys and girls hostel, 24 hour ꯃꯩꯒꯤ ꯑꯋꯥꯠꯄ ꯂꯩꯍꯟꯗꯅ CCTV camera ꯊꯝꯗꯨꯅ ꯀꯨꯞꯅ ꯃꯣꯅꯤꯇꯔ ꯇꯧꯔꯤꯕ ꯁ꯭ꯀꯨꯜꯅꯤ꯫ ꯀꯣꯁꯦꯠꯅ ꯂꯧꯕ ꯑꯦꯛꯖꯥꯝꯁꯤꯡꯗ ꯄꯣꯖꯤꯁꯟ ꯂꯧꯔꯛꯄ ꯃꯍꯩꯔꯣꯏꯁꯤꯡꯒꯤꯗꯃꯛ ꯑꯦꯀꯥꯗꯃꯤꯛ ꯑꯦꯛꯁꯂꯦꯟꯁꯤ ꯀꯦꯁ ꯑꯦꯋꯥꯔꯗ, ꯂꯣꯏꯅꯅ ꯁ꯭ꯀꯨꯜꯅ ꯂꯧꯕ ꯇꯥꯔꯝ ꯇꯦꯁ ꯈꯨꯗꯤꯡꯃꯛꯇ 90%ꯗꯒꯤꯅ 80%ꯗꯒꯤ ꯇꯥꯗꯅ ꯃꯥꯔꯛ ꯐꯪꯂꯛꯂꯕ ꯃꯍꯩꯔꯣꯏꯁꯤꯡꯗ ꯐ꯭ꯔꯤ ꯑꯦꯖꯨꯀꯦꯁꯟ, ꯂꯣꯏꯅꯅ ꯁ꯭ꯀꯨꯜꯒꯤ ꯐꯤ ꯐ꯭ꯔꯤ ꯑꯣꯏꯖꯔꯤ꯫ ꯃꯍꯩꯔꯣꯏꯁꯤꯡꯒꯤ ꯁ꯭ꯀꯤꯜ ꯗꯤꯕꯂꯞꯃꯦꯟꯠꯀꯤꯗꯃꯛꯇ ꯄꯦꯔꯤꯑꯣꯗꯤꯀꯦꯜꯂꯤ ꯀꯣ ꯀꯔꯤꯀꯨꯂꯔ ꯑꯦꯛꯇꯤꯚꯤꯇꯤꯁꯁꯤꯡ ꯄꯥꯡꯊꯣꯛꯄ, ꯂꯣꯏꯅꯅ ꯑꯦꯀꯥꯗꯃꯤꯛ ꯑꯦꯟ ꯃꯟꯠꯂꯤ ꯔꯤꯄꯣꯔꯠꯇ ꯊꯥ ꯑꯍꯨꯝ ꯑꯍꯨꯝ ꯈꯨꯗꯤꯡꯒꯤ ꯄꯦꯔꯦꯟꯠꯁ ꯅꯠꯇ꯭ꯔꯒ ꯒꯥꯔꯖꯤꯌꯥꯟꯁꯤꯡꯒ ꯅꯩꯅꯗꯨꯅ ꯑꯦꯀꯥꯗꯃꯤꯛ ꯗꯤꯁꯤꯄ꯭ꯂꯤꯟ ꯁꯦꯝꯒꯠꯂꯤꯕ ꯁ꯭ꯀꯨꯜ ꯑꯃꯅꯤ꯫ ꯆꯍꯤ ꯑꯃꯗ ꯅꯨꯃꯤꯠ 225 ꯂꯦꯞꯇꯅ ꯃꯍꯩ ꯇꯝꯕꯤꯕꯇ ꯅꯠꯇꯅ ꯁ꯭ꯀꯨꯜ ꯕꯣꯔꯗꯤꯡꯒꯤ ꯃꯍꯩꯔꯣꯏꯁꯤꯡꯗ ꯊꯥ 7ꯀꯤ ꯐ꯭ꯔꯤ ꯀꯣꯆꯤꯡ ꯄꯤꯔꯤꯕ ꯁ꯭ꯀꯨꯜꯅꯤ꯫ ꯃꯤꯊꯣꯏ ꯃꯤꯍꯦꯟꯕ ꯄꯥꯟꯗꯝ ꯑꯃꯒꯤꯗꯃꯛ ꯑꯗꯣꯝꯒꯤ ꯃꯃꯜ ꯌꯥꯝꯂꯕ ꯀ꯭ꯂꯥꯁ 10 ꯄꯥꯁ ꯇꯧꯔꯕ ꯏꯆꯥꯁꯤꯡꯕꯨ ꯉꯁꯤ ꯉꯁꯤꯃꯛ ꯀ꯭ꯂꯥꯁ 11 ꯁꯥꯏꯟꯁꯇ ꯃꯤꯡ ꯆꯟꯕꯤꯗꯨꯅ ꯏꯆꯥꯁꯤꯡꯒꯤ ꯃꯍꯩ ꯃꯁꯤꯡ ꯈꯪꯃꯤꯟꯅꯔꯁꯤ꯫ ꯃꯆꯥꯁꯤꯡꯕꯨ ꯑꯐꯕ ꯃꯁꯛ ꯈꯪꯕ ꯁ꯭ꯀꯨꯜꯗ ꯃꯍꯩ ꯇꯝꯍꯟꯗꯨꯅ ꯁꯦꯝꯕꯤꯕ ꯍꯥꯏꯕꯁꯤ ꯃꯃꯥ ꯃꯄꯥꯁꯤꯡꯅ ꯃꯆꯥꯁꯤꯡꯗ ꯄꯤꯕ ꯈ꯭ꯋꯥꯏꯗꯒꯤ ꯆꯥꯎꯔꯕ ꯈꯨꯗꯣꯜꯅꯤ꯫ ꯑꯦꯗꯃꯤꯁꯟ ꯐꯣꯔꯝ ꯄꯤꯁꯤꯟꯕꯒꯤ ꯑꯔꯣꯏꯕ ꯃꯇꯝ ꯂꯥꯛꯂꯤꯕ ꯃꯦꯒꯤ ꯇꯥꯡ 15, ꯏꯪ 2025, ꯅꯠꯇ꯭ꯔꯒ ꯑꯣꯟꯂꯥꯏꯟ ꯁꯕꯃꯤꯁꯟ ꯑꯣꯏꯅꯁꯨ ꯇꯧꯕꯤꯕ ꯌꯥꯒꯅꯤ꯫ www.neweraThoubal.com꯫ ꯑꯀꯨꯞꯄ ꯃꯔꯣꯜꯒꯤꯗꯃꯛ ꯉꯁꯤꯃꯛ ꯀꯣꯜ ꯇꯧꯕꯤꯗꯨꯅ ꯈꯪꯕꯤꯌꯨ, 8837040537, ꯂꯣꯏꯅꯅ 9612915991 ꯑꯃꯗꯤ 7085247055꯫ New Era Higher Secondary School, Thoubal Okram. ꯅꯈꯩ ꯁꯦꯡꯅ ꯃꯤꯑꯣꯏꯕꯅ ꯂꯥꯟꯗꯕ ꯍꯥꯏꯕꯁꯤ ꯀꯟꯚꯤꯟꯁ ꯇꯧꯗ꯭ꯔꯗꯤ ꯌꯥꯔꯣꯏ꯫ ꯅꯍꯥꯛꯅ ꯏꯪꯂꯦꯟꯗ ꯆꯠꯇ꯭ꯔꯤꯉꯩꯗ ꯏꯂꯤꯖꯥꯕꯦꯠꯄꯨ ꯑꯃꯨꯛꯇ ꯎꯅꯕꯤꯔꯝꯗ꯭ꯔꯕꯗꯤ ꯑꯩꯅ ꯅꯪꯕꯨ ꯋꯥꯔꯧꯔꯕꯅꯤ, ꯁꯦꯡꯅ꯫ ꯌꯦꯁ, ꯑꯩ ꯋꯥꯟ ꯗꯦ ꯃꯥꯕꯨ ꯁꯣꯏꯗꯅ ꯎꯅꯒꯦ꯫ Okay, okay, let's go. ꯍꯦꯔꯥ! ꯃꯤꯅꯤꯁꯇꯔꯅ ꯌꯥꯏꯗꯅꯕꯨ ꯗꯤꯁꯤꯄ꯭ꯂꯤꯟ ꯃꯊꯣꯡ ꯃꯔꯝ ꯈꯪꯗꯕ, ꯍꯦ? ꯑꯩꯁꯦ PRO ꯃꯪꯂꯦꯝꯅꯤꯅ ꯃꯪꯂꯦꯝ! ꯏ ꯀꯥꯔꯛꯇꯅꯅꯦ ꯅꯨꯡ ꯕꯣꯔꯥ ꯑꯃ ꯈꯤꯔ ꯇꯥꯅ ꯇꯥꯅ ꯊꯣꯝꯃꯗꯅ ꯇꯣꯛꯀꯅꯤ ꯉꯁꯤ ꯑꯃꯨꯛꯇꯣꯏꯕ꯫ ꯃꯟꯇ꯭ꯔꯤ ꯎꯅ ꯂꯥꯛꯏꯅꯤ ꯀꯥꯏ ꯃꯃꯥꯏ ꯃꯃꯤꯠꯀ ꯌꯦꯛꯁꯜꯂꯦ, ꯃꯆꯤꯟ ꯃꯥꯟꯒ ꯁꯪꯖꯜꯂꯗꯅ ꯑꯃꯨꯛꯇꯣꯏꯕ꯫ ꯃꯆꯤꯟ ꯃꯥꯟꯅꯦ ꯔꯧ ꯃꯈ꯭ꯌꯥꯔ ꯍꯦꯛ ꯃꯥꯜꯂꯗꯅ꯫ ꯁꯛꯇꯥ ꯑꯃꯅ ꯀꯧꯇꯥ ꯅꯦꯛꯈꯥꯏꯕ ꯍꯦꯛ ꯃꯥꯜꯂꯗꯅ꯫ ꯉꯥꯡꯗ ꯉꯥꯡꯉꯨꯔꯦ ꯑꯃꯨꯛꯇꯣꯏꯕ, ꯈꯨꯝꯕꯗꯤ ꯂꯦꯞꯄꯖꯥꯠ ꯅꯠꯇꯦ ꯑꯃꯨꯛꯇꯣꯏꯕ꯫ ꯏꯁ, ꯍꯥ ꯃꯩꯔꯥ ꯄꯥꯏꯕꯤꯒꯤ ꯄ꯭ꯔꯁꯤꯗꯦꯟꯅꯤ꯫ ꯍꯥ ꯖꯦꯅꯔꯦꯜ ꯁꯦꯀ꯭ꯔꯦꯇꯔꯤꯅꯤ꯫ ꯅꯨꯄꯤ ꯃꯔꯨꯞꯀꯤꯅꯦ, ꯃꯃꯩꯅꯤ, ꯃꯀꯣꯛꯅꯤ, ꯃꯌꯥꯏꯅꯤ, ꯑꯗꯨꯅꯤ ꯑꯗꯥꯅꯤ꯫ ꯁꯤꯗꯩꯗ, ꯃꯣꯏ ꯈꯔꯁꯤꯅꯕ ꯂꯝꯗꯝꯁꯤꯒꯤ ꯏꯃꯥ ꯏꯕꯦꯟ ꯀꯌꯥ ꯑꯃ ꯆꯦꯟꯖꯔꯕꯅꯦ ꯃꯁꯦ꯫ ꯃꯧ ꯅꯍꯥ ꯑꯃ ꯌꯥꯎꯔꯤꯁꯦ ꯑꯃꯨꯛꯇꯕꯨ ꯈꯤꯇꯪ ꯑꯣꯏꯖꯕ ꯐꯪꯉꯗꯤ ꯀꯥꯏ ꯍꯦꯡꯉꯣ ꯍꯦꯡꯉꯣꯅ ꯑꯃꯨꯛꯇꯣꯏꯕ꯫ ꯏꯁ, ꯀ꯭ꯋꯥ ꯃꯇꯝꯒ ꯎꯝꯖꯜꯂꯗꯅ꯫ ꯇꯥꯃꯣ, ꯀ꯭ꯋꯥ ꯐꯥꯟꯕꯤꯕ꯭ꯔꯣ ꯀꯥ? ꯀ꯭ꯋꯥꯕꯨ ꯐꯥꯟꯕ ꯀꯥꯏ ꯕꯦꯕꯥꯔꯅꯤ ꯀꯥꯏꯅ, ꯍꯦ? ꯈꯨꯅꯝ ꯊꯥꯖꯤꯜꯂꯛꯇꯅ ꯕꯦꯕꯥꯔꯅꯤ ꯀꯥꯏꯅ, ꯍꯦ? ꯍꯥꯕ ꯍꯥꯏꯌꯨ, ꯍꯦ? ꯈꯣꯏꯗꯧ ꯁꯥꯎꯅꯤꯡ ꯇꯣꯛꯀꯅꯤ ꯉꯁꯤ꯫ ꯅꯨꯄꯥꯁꯤꯡ ꯑꯗꯨꯝ ꯉꯥꯏ, ꯑꯃꯗꯨꯝ ꯐꯨꯠ, ꯑꯃꯗꯨꯝ ꯐꯨꯠ, ꯐꯥꯎꯗꯣꯛ ꯐꯥꯎꯖꯤꯟꯒ꯫ ꯑꯩꯈꯣꯏꯃꯨꯛ ꯂꯩꯐꯝ ꯂꯩꯔꯣꯏꯗꯣꯔꯤ ꯁꯤꯗꯩꯗ꯫ ꯄꯥꯏꯖꯃꯥꯟ ꯀꯨꯔꯇꯥ ꯑꯃ ꯂꯤꯠꯁꯜꯂꯗꯅ ꯁꯤꯗꯩꯗ꯫ ꯐꯥꯏꯟ ꯑꯃꯨꯛ ꯀꯣꯟꯅ ꯅꯦꯇꯥ ꯁꯥꯔꯤꯕꯅꯦꯅ꯫ ꯃꯉꯛ ꯁꯝꯗꯤ ꯅꯨꯔꯥ ꯏꯊꯥꯡ ꯊꯥꯡꯉꯗꯅ꯫ ꯑꯩꯅ ꯁꯨꯝ ꯈꯟꯕꯗ ꯃꯣꯏꯁꯦ ꯃꯥꯏꯕꯤꯅꯒ ꯁ꯭ꯋꯁꯇꯤꯗ ꯏꯔꯨꯖꯔꯝꯕꯗꯤ ꯑꯗꯨꯝ ꯂꯨꯖꯔꯝꯃꯔꯣꯏ ꯃꯁꯤ꯫ ꯃꯤꯅ ꯉꯥꯡ ꯌꯥꯗꯕ ꯈꯨꯝꯒꯦꯗ ꯈꯟꯕ ꯑꯃꯅꯤ ꯌꯥꯎꯔꯤꯁꯤꯗꯩꯗ꯫ ꯑꯁ, ꯃꯁꯣꯡꯒ ꯐꯟꯇꯣꯛꯑꯗꯅ ꯑꯝꯇꯣꯏꯕ꯫ ꯑꯌꯥ, ꯏꯕꯨꯡꯉꯣ ꯂꯩ ꯃꯁꯛ ꯈꯪꯗ꯭ꯔ ꯃꯥꯜꯂꯦ꯫ ꯉꯁꯤ ꯅꯪ ꯅꯃꯥꯡ ꯂꯦꯞꯄꯤ ꯑꯇꯩ ꯀꯅꯥ ꯅꯠꯇꯦ, ꯂꯣꯀꯦꯜꯒꯤ ꯋꯥꯀꯔꯅꯤꯅꯦ꯫ ꯃꯍꯥꯒ ꯂꯥꯛꯃꯤꯟꯅꯕ꯭ꯔꯥ ꯀꯩꯅꯣ, ꯑꯍꯜ ꯑꯃ ꯌꯥꯎꯔꯤꯁꯨ ꯀꯟꯈꯠꯇꯅꯒꯁꯨ ꯇꯧꯔꯤ꯫ ꯅꯍꯥꯛ ꯀꯔꯤꯒꯨꯝꯕ ꯃꯇꯝꯗ ꯋꯥꯀꯔ ꯀꯨꯂꯕꯤꯗꯨ ꯑꯃꯁꯨꯡ ꯋꯥꯀꯔ ꯇꯣꯂꯨꯕꯒꯤ ꯃꯤꯡ ꯇꯥꯈꯤꯕ ꯂꯩꯔꯕ꯭ꯔꯥ? ꯅꯍꯥꯛꯅ ꯀꯔꯤꯒꯨꯝꯕ ꯈꯪꯕꯤꯗꯕ ꯇꯥꯔꯕꯗꯤ ꯃꯤꯀꯨꯞ ꯑꯃꯠꯇ ꯃꯐꯝ ꯑꯁꯤꯗ ꯂꯦꯞꯄꯣꯏ꯫ ꯑꯩꯈꯣꯏ ꯆꯠꯂ ꯒꯨꯗ ꯕꯥꯏ, ꯇ꯭ꯔꯣꯡ ꯇ꯭ꯔꯣꯡ꯫ ꯖꯥꯠ ꯖꯥꯠ ꯉꯥꯛꯇꯅꯤ ꯁꯤ ꯉꯥꯏꯔꯦ꯫ ꯂꯝꯗꯝꯁꯦ ꯄꯨꯔꯥ ꯖꯥꯠ ꯖꯥꯠꯅꯤ ꯁꯤ ꯉꯥꯏꯔꯦ꯫ ꯑꯁꯦꯡꯕ, ꯑꯩꯈꯣꯏ ꯃꯁꯦꯟ ꯗꯤꯁꯤꯄ꯭ꯂꯤꯟ ꯃꯊꯣꯡ ꯃꯔꯝ ꯈꯪꯅꯗꯕ, ꯑꯃꯒ ꯑꯃꯒ ꯎꯁꯤꯠꯅꯗꯕꯗꯤ ꯀꯔꯤ ꯁꯥꯔꯦ ꯍꯧꯖꯤꯛꯇꯤ? ꯑꯂꯨ ꯒꯂꯤ ꯃꯅꯨꯡꯗꯒ ꯇꯧꯔꯤꯁꯤ ꯄꯨꯔꯥ ꯁꯂꯥꯀꯥꯁ꯫ ꯑꯇꯣꯞꯄ ꯂꯝꯗꯒꯤ ꯂꯥꯛꯄ ꯊꯦꯂꯥ ꯒꯥꯔꯤ ꯏꯟꯕꯗꯨꯅꯕꯨ ꯑꯩꯈꯣꯏ ꯎꯁꯤꯠꯇ꯭ꯔꯦ ꯁꯤꯗꯩꯗ꯫ ꯊꯦꯂꯥ ꯒꯥꯔꯤ ꯑꯗꯨꯝ ꯏꯟꯁꯤꯜꯂꯦ, ꯏꯁꯩꯒ ꯉꯪꯒꯗ꯭ꯔꯥ ꯑꯝꯇ ꯃꯤꯒꯤ ꯍꯟꯅ ꯇꯨꯅꯒ ꯌꯦꯡꯗꯦ꯫ ꯑꯁ꯫ ꯑꯒꯔꯕ ꯖꯔꯕ ꯗ ꯗꯔꯕꯥꯔ, ꯑꯖꯔꯕꯦ ꯒ ꯗꯔꯕꯥꯔ꯫ ꯃꯃꯤꯠ ꯃꯅꯥꯗꯣ ꯍꯟꯅ ꯌꯦꯡꯗ ꯃꯤꯉꯣꯟꯗ ꯗꯣ ꯂꯥꯎ ꯊꯦꯡꯖꯤꯜꯂꯦꯗꯣ꯫ ꯑꯗꯩꯗꯤ ꯏ ꯀꯥꯔꯦꯗꯣ, ꯍꯩ! ꯅꯪ ꯅꯃꯤꯠ ꯅꯅꯥ ꯍꯟꯅ ꯌꯦꯡꯗ꯭ꯔꯤ ꯀꯩꯅꯣ? ꯅꯪ ꯈꯨꯄꯥꯡ ꯁꯦꯠꯂꯛꯎꯔꯕꯨ? ꯏꯁ, ꯃꯔꯝꯒ ꯁꯥ, ꯃꯔꯣꯟꯒ ꯂꯣꯟꯖꯜꯂꯛꯑꯗꯅ ꯑꯃꯨꯛꯇ, ꯏꯁ, ꯑꯔꯦ ꯊꯦꯂꯥ ꯒꯥꯔꯤ ꯃꯔꯨꯇꯤ ꯄꯔꯕꯁ ꯀꯔꯃꯥꯟꯗꯔ ꯄꯔꯕꯁ ꯇꯔꯕꯥ ꯇꯦꯔꯕꯦ ꯇꯦ꯫ ꯖꯥꯠ ꯖꯥꯠꯅꯤꯍꯦ꯫ ꯑꯉꯛ ꯑꯉꯛꯄ ꯊꯧꯗꯣꯛꯁꯦ ꯍꯤꯡꯉꯗꯤ ꯁꯨꯝ ꯊꯦꯡꯅꯩꯁꯤ ꯉꯥꯏꯔꯦ꯫ ꯑꯩꯅ ꯉꯛꯏꯗꯤ, ꯃꯤꯅ ꯉꯥꯡꯉꯤꯁꯦ ꯀꯔꯤꯅꯣ ꯀꯥꯁꯦ ꯀꯔꯤꯝꯇ ꯍꯦꯛ ꯊꯧꯁꯥꯗꯅ, ꯍꯟꯅ ꯇꯨꯅꯒ ꯌꯦꯡꯉꯝꯗꯅ, ꯀꯔꯤꯝꯇ ꯍꯦꯛ ꯊꯧꯁꯥꯗꯅ ꯑꯃꯨꯛꯀ ꯇꯥꯞ ꯂꯥꯎ ꯄꯥꯏꯔ ꯆꯠꯈꯤꯕꯗ ꯑꯩ ꯉꯛꯏ, ꯏꯁ, ꯏꯜꯂꯒ ꯑꯃꯨꯛ, ꯑꯂꯨ ꯄꯣꯇꯦꯇꯣ ꯗꯔꯕꯥꯖ ꯗꯔꯕꯥꯔꯣ ꯑꯔꯕꯦꯒ ꯖꯔꯕꯥꯒ꯫ ꯁꯤꯒꯨꯝꯕ ꯃꯌꯥꯝꯁꯦ ꯈꯜꯂꯨꯔꯗꯤꯕ, ꯄꯤꯌꯥꯔꯣ ꯃꯪꯂꯦꯝꯁꯦ ꯈꯣꯏꯗꯧ ꯁꯥꯎꯅꯤꯡꯕ ꯁꯥꯎꯅꯤꯡꯕ ꯀꯌꯥ꯫ ꯃꯪꯂꯦꯝ꯫ ꯀꯅꯥꯅꯣ ꯑꯃꯨꯛ ꯐꯔꯛ ꯇꯥꯔꯛꯏꯁꯤꯅ? ꯈꯣꯏꯗꯧꯁꯦ ꯃꯪꯂꯦꯝ꯫ ꯍꯣꯏ, ꯌꯥꯔꯦ, ꯀꯩꯗꯧꯔꯦ? ꯅꯣꯏꯁꯦ ꯃꯄꯥꯟꯗ ꯉꯥꯛꯇ ꯂꯩꯁꯨ ꯍꯥꯏꯅꯕ ꯌꯥꯔꯣꯏꯗꯣꯔꯤ ꯑꯁꯦꯡꯕ ꯃꯄꯥꯟ꯫ ꯏꯃꯥ, ꯑꯣꯖꯥ! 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 ꯀꯩꯗꯧꯔꯦ? ꯑꯣꯖꯥ! ꯀꯅꯥꯒꯅꯣ ꯂꯥꯎꯅꯩꯗꯣ? ꯑꯣꯖꯥ, ꯑꯩꯕꯨ ꯉꯥꯛꯄꯤꯌꯨ, ꯑꯣꯖꯥ꯫ ꯗꯤꯁꯤꯄ꯭ꯂꯤꯟ ꯃꯊꯣꯡ ꯃꯔꯝ ꯈꯪꯗꯕ ꯋꯥꯉꯥꯡ ꯁꯉꯥꯡ ꯂꯨꯗꯕ ꯈꯔ ꯌꯥꯎꯔꯦ꯫ ꯑꯩ ꯈꯥꯡꯕ ꯉꯝꯗ ꯈꯠꯅꯔꯦ꯫ ꯑꯩꯕꯨ ꯉꯥꯛꯄꯤꯌꯨ, ꯑꯣꯖꯥ꯫ ꯑꯗꯨꯅ ꯑꯩꯅ ꯋꯥꯔꯤꯕꯁꯤ, ꯑꯣꯖꯥ꯫ ꯑꯗꯨꯅ ꯑꯩꯅ ꯈꯥꯡꯂꯤꯕꯁꯤ, ꯑꯣꯖꯥ꯫ ꯂꯝꯗꯝꯁꯤꯗ ꯃꯊꯣꯡ ꯍꯨꯛꯇꯕ ꯊꯕꯛ ꯊꯧꯔꯝ ꯉꯥꯛꯇꯅꯤ꯫ ꯃꯥꯅꯦ, ꯑꯣꯖꯥ꯫ ꯑꯩꯈꯣꯏ ꯉꯝꯃꯤꯈꯩꯗꯤ ꯈꯥꯡꯕ ꯇꯥꯏꯗꯅ꯫ ꯑꯣꯖꯥ꯫ ꯍꯩ, ꯅꯪ ꯇꯦꯂꯤꯐꯣꯟꯗ ꯐꯥꯒꯤ ꯐꯔꯥꯡ ꯌꯥꯝ ꯇꯧꯔꯦꯅ ꯃꯤꯅ ꯌꯥꯝ ꯍꯥꯏꯔꯛꯏ꯫ ꯃꯇꯨꯡꯗ ꯇꯧꯅꯨ꯫ ꯑꯣꯖꯥ꯫ ꯃꯁꯤ ꯑꯩꯒꯤ ꯔꯦꯁꯤꯗꯦꯟꯁꯅꯤ꯫ ꯑꯣꯖꯥ꯫ ꯑꯀꯥꯏꯕ ꯂꯥꯛꯄ ꯌꯥꯏ꯫ ꯑꯣꯖꯥ, ꯑꯩ ꯇꯧꯖꯔꯣꯏ꯫ ꯚꯥꯞ ꯇꯥꯕ꯭ꯔꯥ? ꯑꯩ ꯇꯧꯖꯔꯣꯏ, ꯑꯣꯖꯥ꯫ ꯀꯃꯤꯁꯅꯔ ꯃꯤꯁ꯭ꯔꯥꯗꯨ ꯀꯧ꯫ ꯐꯅꯤ꯫ Hello, it's from Semester Secretariat. Honorable CM wants Commissioner Mishra immediately. Thank you. ꯑꯣꯖꯥ, ꯌꯧꯔꯛꯑꯅꯤ ꯑꯣꯖꯥ꯫ ꯑꯁ, ꯇꯦꯂꯤꯐꯣꯟꯗ ꯐꯥꯒꯤ ꯇꯧꯕꯁꯤ꯫ ꯀꯔꯤꯕ? ꯑꯣꯖꯥ, ꯁꯥꯇ꯭ꯔꯒꯤ ꯂꯨꯆꯤꯡꯕꯅꯦꯅ ꯑꯣꯖꯥꯕꯨ ꯎꯅꯒꯦꯅ ꯇꯣꯏꯅ ꯍꯥꯏꯍꯧꯏ ꯑꯣꯖꯥ꯫ ꯆꯪꯍꯜꯂꯛꯄ ꯌꯥꯒꯗ꯭ꯔꯥ ꯑꯣꯖꯥ? ꯆꯪꯍꯜꯂꯣ꯫ ꯐꯅꯤ ꯑꯣꯖꯥ꯫ May I come in, sir? ꯑꯣ, ꯅꯪꯂꯥ? ꯀꯩꯗꯧꯔꯦ? Come in. ꯁꯥꯔꯅ RS ꯈꯅꯨꯂꯥꯕꯨ ꯃꯤꯅꯤꯁꯇꯔ ꯐꯝꯗꯒꯤ ꯂꯧꯊꯣꯛꯄꯤꯔꯤꯕꯁꯤ ꯌꯥꯝꯅ ꯂꯥꯟꯕ ꯈꯣꯡꯊꯥꯡ ꯑꯃꯅꯤ꯫ ꯑꯗꯨꯒꯤꯁꯨ ꯃꯊꯛꯇ ꯃꯍꯥꯛꯁꯤ ꯔꯤꯖꯥꯔꯚ ꯑꯣꯏꯔꯕꯅꯤ, ꯁꯥꯔꯅ ꯀꯥꯎꯕꯤꯔ ꯃꯥꯜꯂꯦ꯫ ꯃꯍꯥꯛꯄꯨ ꯍꯞꯇꯥ ꯑꯃꯒꯤ ꯃꯅꯨꯡꯗ ꯃꯤꯅꯤꯁꯇꯔ ꯐꯝꯁꯤ ꯍꯟꯖꯤꯜꯍꯟꯗ꯭ꯔꯕꯗꯤ ꯂꯩꯕꯥꯛꯁꯤꯒꯤ ꯑꯆꯧꯕ ꯋꯥꯊꯣꯛ ꯑꯃ ꯁꯣꯏꯗꯅ ꯑꯣꯏꯔꯛꯀꯅꯤ ꯍꯥꯏꯅ ꯈꯟꯖꯩ꯫ ꯍꯧꯖꯤꯛ ꯂꯩꯔꯤꯕ ꯃꯤꯌꯥꯝꯒꯤ ꯁꯔꯀꯥꯔ ꯑꯁꯤꯗꯗꯤ ꯅꯤꯌꯣꯝ ꯆꯨꯝꯗꯕ ꯃꯟꯇ꯭ꯔꯤ ꯑꯃꯠꯇ ꯑꯩꯒꯤ ꯁꯔꯀꯥꯔꯁꯤꯗ ꯃꯟꯇ꯭ꯔꯤ ꯑꯣꯏꯍꯜꯂꯣꯏ꯫ ꯅꯪ ꯈꯅꯣꯂꯥꯅ ꯁꯦꯟ ꯀꯌꯥ ꯄꯤꯔꯒ ꯂꯩꯕꯥꯛ ꯏꯔꯥꯡ ꯍꯧꯅꯕ ꯅꯦꯜꯂꯛꯄ ꯁꯥꯇ꯭ꯔꯒꯤ ꯂꯨꯆꯤꯡꯕꯅꯣ? ꯑꯣꯅꯔꯦꯕꯜ CM꯫ ꯂꯨꯆꯤꯡꯕ ꯀꯅꯥꯒꯤ ꯃꯔꯨꯝ ꯊꯨꯞꯅ ꯂꯩꯕ ꯂꯥꯜꯍꯧꯂꯨꯞꯀ ꯃꯔꯤ ꯂꯩꯅꯕ ꯃꯤꯁꯛꯅꯣ ꯍꯥꯏꯕꯗꯨ ꯑꯩꯅ ꯅꯪꯕꯨ ꯈꯪꯉꯤ꯫ ꯌꯥꯔꯦ, ꯌꯧꯔꯦ꯫ ꯑꯩꯁꯨ ꯑꯗꯣꯝꯒꯤ ꯄꯥꯁ ꯂꯥꯏꯐ, ꯑꯗꯣꯝ ꯀꯅꯥꯅꯣ ꯆꯞ ꯆꯥꯅ ꯈꯪꯕ ꯃꯤꯁꯛ ꯑꯃꯅꯤ꯫ ꯈꯪꯂꯕꯗꯤ ꯅꯣꯡꯁꯥꯕꯅ ꯆꯤꯐ ꯃꯤꯅꯤꯁꯇꯔ ꯑꯣꯏꯔꯤꯉꯩꯗꯗꯤ ꯃꯜꯂꯕ ꯁꯨꯝ ꯆꯥꯔꯕ ꯀꯔꯞꯁꯟꯒꯤ ꯀꯜꯆꯔꯕꯨ ꯌꯣꯛꯈꯠꯇꯨꯅ ꯊꯝꯒꯗꯕ ꯅꯠꯇꯦ꯫ ꯑꯗꯨꯒ ꯃꯔꯥꯜ ꯂꯩꯕ ꯃꯟꯇ꯭ꯔꯤꯕꯨꯁꯨ ꯀꯟꯈꯠꯇꯨꯅ ꯊꯝꯃꯣꯏ꯫ ꯚꯥꯞ ꯇꯥꯕ꯭ꯔꯥ? ꯑꯩꯈꯣꯏꯅ ꯈꯪꯖꯅꯤꯡꯂꯤꯕꯗꯤ RS ꯈꯅꯣꯂꯥꯒꯤ ꯃꯔꯥꯜꯁꯤ ꯀꯔꯤꯅꯣ? ꯃꯍꯥꯛꯅ ꯁꯔꯀꯥꯔꯁꯤꯒꯤ ꯁꯦꯟꯐꯝ ꯑꯃꯠꯇ ꯅꯤꯌꯝ ꯂꯥꯟꯅ ꯂꯨꯄꯥ ꯑꯃ ꯁꯤꯖꯤꯟꯅꯈꯤꯕ? ꯉꯥꯏꯍꯥꯛꯀꯤ ꯑꯣꯏꯕ ꯁꯦꯝꯖꯤꯟ ꯁꯥꯖꯤꯟꯕ ꯋꯥꯍꯩ ꯉꯥꯡꯕ ꯌꯥꯕ ꯃꯤꯔꯦ꯫ ꯑꯣꯅꯔꯦꯕꯜ CM, ꯑꯩꯈꯣꯏ ꯃꯤꯌꯥꯝꯅ ꯄꯥꯝꯖꯕ ꯅꯤꯡꯇꯝꯕꯗꯤ ꯃꯤꯒꯤ ꯃꯈꯥꯗ ꯅꯤꯗꯨꯅ ꯂꯩꯕꯥꯛ ꯄꯨꯕꯁꯤ ꯑꯣꯏꯔꯝꯂꯣꯏ꯫ ꯑꯗꯨꯃꯛꯅ ꯑꯩꯈꯣꯏ ꯈꯣꯡꯐꯝ ꯉꯁꯤꯁꯨ ꯍꯟꯕ ꯅꯥꯏꯗꯅ ꯆꯪꯁꯤꯜꯂꯤ꯫ ꯃꯁꯥꯒꯤ ꯃꯊꯧ ꯃꯁꯛ ꯈꯪꯗꯕ ꯍꯥꯏꯕꯁꯤꯗꯤ ꯅꯤꯡꯇꯝꯕꯒꯤ ꯅꯨꯡꯉꯥꯏꯕ ꯃꯁꯛ ꯊꯦꯟꯕꯅꯤ꯫ ꯑꯩ ꯅꯤꯡꯇꯝꯕꯒꯤ ꯄꯨꯋꯥꯔꯤ ꯃꯃꯨꯠ ꯇꯥꯅ ꯈꯪꯕ ꯃꯤꯁꯛꯅꯤ꯫ ꯈꯨꯠꯇ ꯈꯨꯠꯂꯥꯏ ꯄꯥꯏꯔꯒ ꯃꯤꯌꯥꯝꯒꯤꯗꯃꯛꯇ ꯂꯥꯟꯊꯦꯡꯅꯔꯛꯄꯁꯤꯡꯒꯤ ꯃꯅꯨꯡꯗ ꯑꯩꯁꯨ ꯑꯃꯅꯤ꯫ ꯅꯤꯡꯇꯝꯕꯒꯤ ꯂꯥꯜ ꯍꯥꯏꯕꯁꯤꯗꯤ ꯃꯤꯑꯣꯏꯕ ꯁꯚ꯭ꯌꯇꯥꯅ ꯂꯩꯔꯤꯃꯈꯩ ꯈꯛ ꯂꯣꯏꯕ ꯅꯥꯏꯗꯅ ꯂꯩꯍꯧꯔꯒꯗꯕꯅꯤ꯫ ꯑꯗꯨꯒ ꯅꯤꯡꯇꯝꯕꯒꯤ ꯃꯥꯏ ꯄꯥꯛꯀꯗꯕꯅ ꯑꯆꯨꯝꯕ ꯑꯃꯁꯨꯡ ꯀꯠꯊꯣꯛꯄꯅ ꯑꯣꯏꯒꯗꯕꯅꯤ꯫ ꯅꯣꯡꯁꯥꯕꯗꯤ ꯑꯆꯨꯝꯕ ꯑꯃꯁꯨꯡ ꯀꯠꯊꯣꯛꯄꯅꯤ꯫ ꯑꯩꯒꯤ ꯇꯧꯐꯝ ꯊꯣꯛꯄ ꯏꯊꯧꯗꯒꯤ ꯀꯩꯗꯧꯉꯩꯗ ꯃꯥꯏ ꯂꯩꯗꯨꯅ ꯈꯛ ꯆꯦꯜꯂꯣꯏ꯫ ꯚꯥꯞ ꯇꯥꯕ꯭ꯔꯥ? ꯑꯣꯅꯔꯦꯕꯜ CM, ꯑꯩꯕꯨ ꯃꯈꯥ ꯌꯥꯝ ꯇꯥꯍꯟꯒꯦ ꯈꯟꯕꯤꯒꯅꯨ꯫ RS ꯈꯅꯣꯂꯥꯕꯨ ꯋꯤꯗꯤꯟ 1 ꯋꯤꯛ, ꯍꯞꯇꯥ ꯑꯃꯒꯤ ꯃꯅꯨꯡꯗ ꯃꯤꯅꯤꯁꯇꯔ ꯐꯝ ꯍꯟꯖꯤꯜꯍꯜꯂꯨ꯫ ꯅꯠꯇ꯭ꯔꯕꯗꯤ ꯅꯠꯇ꯭ꯔꯕꯗꯤ ꯅꯈꯣꯏꯅ ꯑꯩꯉꯣꯟꯗ ꯀꯩꯗꯧꯕ ꯉꯝꯒꯗꯧꯔꯤ? ꯑꯩꯕꯨ ꯏꯔꯥꯜ ꯂꯩꯔꯦ ꯑꯗꯨꯅ ꯍꯥꯏꯕ ꯉꯝꯒꯗꯕ ꯑꯥꯏꯟ ꯈꯪꯕ, ꯆꯠꯅꯂꯣꯟ ꯊꯧꯒꯜꯂꯣꯟ ꯈꯪꯕ ꯉꯝꯕ ꯄ꯭ꯔꯤꯊꯤꯕꯤꯁꯤꯗ ꯄꯣꯛꯇ꯭ꯔꯤ꯫ ꯑꯉꯥꯎꯕ ꯀꯅꯥꯗꯤ ꯍꯥꯏꯕ ꯉꯝꯒꯗ꯭ꯔꯥ? ꯑꯩ ꯀꯅꯥ ꯂꯩ? ꯑꯉꯥꯎꯕꯁꯤꯡ ꯃꯁꯝ ꯄꯥꯏꯗꯨꯅ ꯏꯟꯊꯣꯔꯣ꯫ ꯑꯣꯅꯔꯦꯕꯜ CM, ꯂꯥꯛꯂꯤꯕ ꯑꯁꯤ ꯃꯅꯤꯄꯨꯔ ꯄꯨꯝꯕꯒꯤ ꯁꯥꯠꯇꯒꯤ ꯂꯨꯆꯤꯡꯕꯅꯦ꯫ ꯂꯥꯜꯍꯧꯕꯒꯤ ꯄꯥꯈꯣꯟ ꯆꯠꯂ ꯍꯤꯡꯕꯅꯦ ꯍꯥꯏꯌꯣ꯫ ꯅꯣ, ꯅꯣ꯫ ꯀꯥꯔꯛ! ꯌꯦꯡꯅꯕ ꯇꯥꯏ꯫ ꯑꯗꯨꯕꯨ ꯂꯥꯛꯂꯤꯕ ꯑꯁꯤꯗꯤ ꯀꯅꯥꯅꯣ ꯍꯥꯏꯗꯤ ꯀꯥꯎꯕꯤꯗ ꯐꯩ, ꯑꯣꯅꯔꯦꯕꯜ CM꯫ Nonsense! ꯑꯦ, ꯃꯗꯨ ꯐꯥꯖꯤꯜꯂꯨ! ꯅꯪꯕꯨ ꯑꯩꯅ ꯗꯟꯗꯤ ꯄꯤꯗꯅ ꯇꯣꯛꯂꯣꯏ꯫ ꯑꯩꯕꯨ ꯃꯁꯛ ꯈꯪꯗꯕ, ꯑꯩꯕꯨ ꯏꯀꯥꯏꯕ ꯄꯤꯕ, RS ꯈꯅꯣꯂꯥ ꯇꯥꯡꯈꯨꯜꯕꯨ ꯃꯁꯛ ꯈꯪꯗꯕ꯫ ꯐꯩ, ꯁꯤꯡꯅꯔꯕꯗꯤ ꯌꯦꯡꯅꯕ ꯇꯥꯏ꯫ ꯍꯦꯜꯂꯣ, ꯖꯦꯝꯁ, ꯅꯈꯣꯏ ꯍꯧꯖꯤꯛ ꯐꯥꯎꯕ ꯀꯔꯤ ꯇꯧꯗꯨꯅ ꯂꯩꯕ꯭ꯔꯥ? ꯀꯔꯤꯒꯤ ꯕꯟ ꯇꯧꯗꯦ? ꯀꯔꯤꯒꯤ ꯏꯀꯣꯅꯣꯃꯤꯛ ꯕ꯭ꯂꯣꯀꯦꯠ ꯇꯧꯗꯦ? ꯍꯧꯖꯤꯛ ꯐꯥꯎꯕ ꯅꯈꯣꯏ ꯀꯔꯤꯒꯤ ꯇ꯭ꯔꯦꯟ ꯆꯦꯜꯂꯝꯕ꯭ꯔꯥ? ꯅꯨꯡꯁꯥꯕꯅ ꯑꯩꯕꯨ ꯏꯀꯥꯏꯕ ꯄꯤꯕꯒꯤ ꯄꯥꯎ ꯇꯥꯔꯒ ꯅꯈꯣꯏ ꯅꯨꯡꯉꯥꯏꯕ꯭ꯔꯥ? ꯉꯁꯤ ꯑꯩꯅ ꯏꯀꯥꯏꯕ ꯅꯪꯕꯁꯤ ꯀꯅꯥꯕꯨ ꯅꯨꯡꯁꯤꯕꯒꯤꯔꯥ? ꯑꯩꯈꯣꯏꯒꯤ ꯏꯔꯛꯇ ꯀꯨꯟꯗꯨꯅ ꯂꯩꯕ ꯍꯨꯏꯕꯨ ꯅꯈꯣꯏ ꯀꯔꯤꯒꯤ ꯀꯤꯕꯅꯣ? He is not lion! He is dog! ꯃꯥ ꯆꯍꯤ 20ꯒꯤ ꯃꯃꯥꯡꯗ ꯑꯩꯈꯣꯏꯒꯤ ꯏꯔꯛꯇꯩ ꯁꯤꯈ꯭ꯔꯕꯅꯤ꯫ ꯁꯤꯈ꯭ꯔꯕ ꯃꯤꯕꯨ ꯅꯈꯣꯏ ꯀꯔꯤꯒꯤ ꯃꯇꯧ ꯇꯧꯍꯟꯕꯅꯣ? ꯑꯣꯄꯟꯂꯤ, ꯑꯣꯜ ꯑꯣꯚꯔ ꯏꯟꯗꯤꯌꯥꯗ ꯍꯧꯖꯤꯛ ꯑꯩꯅ ꯃꯥ ꯀꯅꯥꯅꯣ ꯃꯁꯛ ꯃꯨꯟꯅ ꯇꯥꯛꯀꯅꯤ꯫ ꯑꯗꯨꯒ ꯑꯩ MLA ꯑꯣꯏꯕꯗꯒꯤ ꯌꯥꯝ ꯊꯨꯅ ꯔꯤꯖꯥꯏꯟ ꯇꯧꯒꯅꯤ꯫ ꯑꯄꯨ, ꯀꯔꯤꯒꯤ ꯇꯦꯂꯤꯐꯣꯟꯗ ꯄꯪꯉꯥꯡ ꯉꯥꯡꯕ꯭ꯔꯥ? ꯑꯩꯅ ꯅꯪꯕꯨ ꯃꯐꯝꯁꯤꯗ ꯊꯝꯂꯔꯣꯏ꯫ ꯊꯥꯏꯂꯦꯟꯗ ꯑꯪꯀꯜ ꯁꯩꯖꯥꯒꯤ ꯃꯅꯥꯛꯇ ꯑꯩ ꯅꯪꯕꯨ ꯊꯝꯒꯅꯤ꯫ ꯑꯗꯨꯒ ꯑꯩ MLA ꯑꯣꯏꯕꯗꯒꯤ ꯔꯤꯖꯥꯏꯟ ꯇꯧꯒꯅꯤ꯫ ꯑꯕꯨ, ꯃꯟꯇ꯭ꯔꯤ ꯑꯣꯏꯗꯕꯒꯤꯕꯨ ꯀꯔꯤꯒꯤ ꯑꯗꯨꯛ ꯁꯥꯎꯕ꯭ꯔꯅꯦ? ꯃꯟꯇ꯭ꯔꯤ ꯑꯣꯏꯗꯕ MLAꯁꯨ ꯌꯥꯝꯅ ꯂꯩꯕꯅꯦ꯫ ꯑꯦ, ꯃꯅꯨꯡꯒꯤ ꯋꯥ ꯅꯪꯅ ꯀꯔꯤꯁꯨ ꯈꯪꯂꯣꯏ꯫ ꯅꯨꯡꯁꯥꯕꯕꯨ ꯑꯩꯅ ꯀꯔꯤ ꯇꯧꯕ ꯉꯝꯕꯒꯦ ꯍꯥꯏꯕꯁꯦ ꯍꯧꯖꯤꯛꯇꯤ ꯃꯌꯦꯛ ꯁꯦꯡꯅ ꯈꯪꯍꯟꯒꯅꯤ ꯍꯧꯖꯤꯛ꯫ ꯑꯪꯀꯜꯁꯦ ꯃꯤꯌꯥꯝꯅ ꯌꯥꯕꯅꯤ꯫ ꯃꯥꯒꯤ ꯃꯔꯛꯇ ꯑꯟꯗꯂꯣꯟ ꯍꯧꯕ, ꯕꯟ ꯇꯧꯕ, ꯐꯥꯒꯤ ꯇꯥꯔꯒ ꯇꯣꯛꯄ ꯑꯕꯨ ꯈꯪꯕ ꯅꯠꯇ꯭ꯔꯥ? ꯃꯆꯤꯟ ꯊꯤꯕꯒꯤ ꯊꯧꯕꯁꯨ NSA ꯄꯥꯟꯗꯨꯅ ꯖꯦꯜꯗ ꯂꯩꯈ꯭ꯔꯗꯨꯗꯤ꯫ ꯑꯩꯕꯨ ꯁꯨꯃꯥꯏꯅ ꯖꯦꯜꯗ ꯊꯝꯁꯅꯨ! ꯃꯥꯕꯨꯗꯤ ꯑꯩꯅ ꯖꯦꯜꯗ ꯊꯝꯕ ꯉꯝꯂꯣꯏꯗ꯫ ꯑꯩꯗꯒꯤ ꯃꯥꯅ ꯀꯔꯤ ꯍꯦꯟꯒꯅꯤ? ꯃꯥ ꯑꯩ ꯅꯪ ꯎꯅꯕ ꯂꯥꯛꯏ꯫ ꯅꯪꯅ ꯅꯨꯡꯉꯥꯏꯇꯕꯗꯣ ꯀ꯭ꯂꯤꯌꯥꯔ ꯇꯧꯕ ꯂꯥꯛꯄꯅꯤ꯫ ꯅꯪꯒ ꯉꯥꯡꯅꯒꯗꯕ ꯋꯥ ꯌꯥꯝꯅ ꯂꯩꯕꯅꯤ꯫ Okay, let's go. Elizabeth! Auntie, we Mr. Saigal! You are my enemy son. Don't talk anymore! What do you say? I am R.S. Khanola. Auntie. Don't show your face. You must not come again, my residence. Auntie! ꯅꯪꯅ ꯀꯔꯤꯒꯤꯅꯣ ꯍꯥꯏꯕ꯭ꯔꯥ? I love him. Saigal. Elizabeth! Yeah. ꯍꯟꯗꯣ! ꯍꯟꯗꯣ! ꯅꯈꯣꯏ ꯑꯅꯤ ꯀꯅꯥꯅ ꯀꯅꯥꯅꯣ ꯃꯁꯛ ꯀꯔꯤꯁꯨ ꯈꯪꯅꯗꯕꯅꯤ꯫ ꯈꯪꯅꯗꯕꯅ ꯍꯦꯟꯅ ꯐꯩ꯫ ꯅꯈꯣꯏ ꯈꯪꯅꯕꯒꯤ ꯑꯃꯨꯔꯛ ꯑꯅꯤꯔꯛ ꯄꯪꯆꯠ ꯆꯠꯄ ꯄꯪꯀꯣꯏ ꯀꯣꯏꯕꯗ ꯑꯩ ꯀꯔꯤꯁꯨ ꯍꯥꯏꯗꯕꯅꯤ꯫ ꯑꯩ ꯍꯨꯏꯅꯥꯎ ꯃꯆꯥꯗ, ꯁꯖꯤ ꯃꯆꯥꯗ ꯈꯨꯠ ꯊꯥꯗꯦꯀꯣ꯫ ꯁꯖꯤ means deer. What do you mean it can't follow on? You want to know? Yes. ꯇꯥꯎ꯫ ꯑꯦ, ꯅꯪꯁꯨ ꯇꯥꯎ꯫ ꯅꯍꯥꯛꯀꯤ ꯅꯄꯥ, your father ꯔꯣꯏꯁꯤꯡ ꯁꯦꯒꯜ, ꯍꯩꯁꯤꯡꯂꯕ ꯃꯤꯍꯥꯠꯄ ꯑꯃꯅ ꯅꯣꯡꯃꯩꯅ ꯍꯟꯖꯤꯟ ꯍꯟꯖꯤꯟ ꯀꯥꯞꯁꯤꯟꯗꯨꯅ ꯍꯥꯠꯈꯤ꯫ ꯑꯟꯇꯤ! ꯀꯤꯂꯔꯗꯨꯅ ꯅꯠꯇꯅ ꯀꯦꯝꯗ ꯂꯩꯕ ꯑꯦꯕ꯭ꯔꯤ ꯑꯦꯛꯇꯤꯚꯤꯁ ꯑꯩꯒꯤ ꯑꯪꯀꯜ ꯁ꯭ꯌꯥꯝ ꯁꯨꯟꯗꯔꯅ ꯍꯥꯠꯇꯨꯅ ꯔꯤꯚꯦꯟꯖ ꯂꯧꯈ꯭ꯔꯦ꯫ Revenge? Yes, revenge. Revenge, revenge. Aunty. Revenge ꯇꯧꯈ꯭ꯔꯦ꯫ ꯅꯪ ꯀꯔꯤ ꯈꯪꯉꯤ? ꯑꯩ ꯅꯄꯥ ꯍꯥꯠꯄ ꯃꯤꯍꯥꯠꯄꯗꯤꯀꯣ ꯍꯧꯖꯤꯛꯁꯨ ꯍꯤꯡꯗ꯭ꯔꯦ, ꯅꯨꯡꯉꯥꯏꯅ ꯂꯩꯕꯅꯤ꯫ ꯑꯟꯇꯤ! ꯃꯥ ꯍꯧꯖꯤꯛ ꯅꯨꯡꯉꯥꯏꯅ ꯍꯤꯡꯗ꯭ꯔꯦ꯫ The real murderer still alive! Who is he? David ꯇꯥꯡꯈꯨꯜ ꯅꯠꯇꯕ ꯀꯅꯥꯅ ꯑꯩꯒꯤ ꯗꯦꯗꯄꯨ ꯍꯥꯠꯄꯅꯣ? ꯗꯦꯕꯤꯠ ꯇꯥꯡꯈꯨꯜꯅ ꯀꯅꯥꯗ ꯀꯔꯤ ꯇꯧꯈꯤꯕ꯭ꯔꯥ? You keep silent! ꯅꯄꯥ ꯍꯥꯠꯄ ꯃꯤꯍꯥꯠꯄꯗꯨ ꯈꯪꯂꯒ ꯅꯪ ꯀꯔꯤ ꯇꯧꯕ ꯉꯝꯒꯅꯤ? ꯍꯥꯏꯌꯣ! ꯅꯪ ꯅꯣꯡꯃꯩꯅ ꯀꯥꯞꯄ ꯉꯝꯒꯗ꯭ꯔꯥ? ꯊꯥꯡꯅ ꯊꯤꯟꯕ ꯉꯝꯒꯗ꯭ꯔꯥ? ꯀꯣꯄꯤ ꯊꯛꯇꯨꯅ ꯍꯥꯠꯄ ꯉꯝꯒꯗ꯭ꯔꯥ? ꯈꯨꯝꯃꯣ! ꯃꯉꯛ ꯊꯧꯔꯤ ꯊꯨꯕ ꯉꯝꯒꯗ꯭ꯔꯥ? ꯅꯠꯇ꯭ꯔꯒ ꯄꯥꯡ ꯇꯤꯡꯗꯨꯅ ꯍꯥꯠꯄ ꯉꯝꯒꯗ꯭ꯔꯥ? ꯈꯨꯝꯃꯣ! ꯍꯦ, ꯆꯠꯂꯣ! ꯑꯩ ꯄꯥꯡꯗꯕꯒꯤ ꯃꯁꯛ ꯌꯦꯡꯅꯤꯡꯗꯦ꯫ ꯑꯗꯨꯀꯣ, ꯅꯄꯥ ꯍꯥꯠꯄ ꯃꯤꯁꯛ ꯇꯥꯛꯄ ꯉꯝꯕ ꯃꯤꯗꯤ ꯑꯇꯩ ꯀꯅꯥꯁꯨ ꯂꯩꯇꯕꯅꯤ꯫ ꯑꯩ ꯏꯊꯟꯇ ꯈꯛ ꯂꯩꯕꯅꯤ꯫ How do you know, David? ꯑꯩ ꯃꯍꯥꯛꯀꯤ ꯐꯦꯃꯤꯂꯤꯕꯨ ꯊꯤꯕꯅꯦ꯫ No one tell me. Yes! David ꯇꯥꯡꯈꯨꯜꯒꯤ ꯐꯦꯃꯤꯂꯤꯁꯨ ꯑꯩꯅ ꯇꯥꯛꯀꯅꯤ꯫ ꯑꯟꯇꯤ꯫ ꯗꯦꯕꯤꯠ ꯇꯥꯡꯈꯨꯜ ꯍꯥꯠꯄ ꯁ꯭ꯌꯥꯝ ꯁꯨꯟꯗꯔꯅ ꯀꯔꯤꯒꯤ ꯃꯄꯥ ꯂꯩꯄꯥꯛꯇ ꯗꯤꯄꯨꯇꯦꯁꯟ ꯆꯠꯈꯤꯕꯅꯣ ꯅꯪ ꯍꯥꯏꯕ ꯉꯝꯕ꯭ꯔꯥ? ꯑꯟꯇꯤ꯫ ꯈꯨꯝꯃꯣ! ꯁ꯭ꯌꯥꯝ ꯁꯨꯟꯗꯔ ꯀꯔꯤꯒꯤ ꯃꯄꯥ ꯂꯩꯄꯥꯛꯇ ꯗꯤꯄꯨꯇꯦꯁꯟ ꯆꯠꯄꯅꯣ? ꯑꯩ, ꯆꯠꯂꯣ! ꯑꯩꯅ ꯌꯦꯡꯕꯗꯀꯣ ꯅꯪꯁꯦ ꯑꯉꯥꯡ ꯃꯆꯥ ꯄꯤꯁꯛ ꯀꯨꯝꯅ ꯎꯏꯌꯦ꯫ ꯅꯄꯥ ꯍꯥꯠꯄ ꯃꯤꯁꯛ ꯇꯥꯛꯄꯗ ꯑꯩꯉꯣꯟꯗ ꯀꯔꯤꯁꯨ ꯀꯥꯟꯅꯔꯣꯏ꯫ ꯋꯥ ꯃꯥꯡꯗꯨꯅ ꯇꯣꯛꯀꯅꯤ꯫ ꯆꯠꯂꯣ! ꯑꯟꯇꯤ! ꯊꯨꯅ ꯆꯠꯂꯣ! I am not a kid anymore. ꯑꯩ ꯑꯉꯥꯡ ꯃꯆꯥ ꯅꯠꯇꯦꯅꯦ, ꯑꯟꯇꯤ꯫ ꯑꯩꯒꯤ ꯗꯦꯗꯄꯨ ꯃꯤꯅꯨꯡꯁꯤ ꯂꯩꯇꯅ ꯍꯥꯠꯄ꯫ Please tell me who is the murderer. Please, aunty, please. ꯑꯦ! ꯍꯨꯏꯅꯥꯎ ꯃꯆꯥꯅ ꯅꯣꯡꯁꯥꯒ ꯂꯝꯕꯥ ꯄꯥꯕ ꯌꯥꯔꯣꯏ, ꯑꯉꯥꯡ꯫ ꯑꯟꯇꯤ! ꯍꯧꯒꯠꯂꯣ! ꯆꯠꯂꯣ! ꯑꯩꯒꯤ ꯃꯥꯡꯗ ꯀꯨꯏꯅ ꯂꯦꯞꯀꯅꯨ꯫ ꯑꯩꯕꯨ I am ꯅꯨꯡꯁꯤꯕ ꯁꯦꯒꯜ꯫ ꯂꯝꯗꯝꯁꯤꯗ ꯃꯤꯌꯥꯝꯅ ꯔꯦꯁꯄꯦꯛ ꯇꯧꯅꯔꯝꯃꯤ ꯔꯥꯖ ꯂꯛꯁꯃꯤ ꯃꯁꯨꯅꯦ꯫ ꯆꯤꯐ ꯃꯤꯅꯤꯁꯇꯔ ꯑꯣꯏꯔꯤꯕ ꯅꯣꯡꯁꯥꯕ ꯑꯩꯒꯤ ꯑꯪꯀꯜꯅꯦ꯫ ꯑꯩꯒꯤ ꯗꯦꯗꯀꯤ ꯃꯅꯥꯎꯄꯥ꯫ ꯑꯩꯒꯤ ꯐꯣꯔ ꯐꯥꯗꯔꯁꯤꯡꯒꯤ ꯆꯠꯅꯕꯤ ꯑꯩꯅ ꯉꯥꯛꯀꯅꯤ꯫ ꯑꯩꯅ once and final, please, please tell me who is the murderer. ꯅꯪ ꯄ꯭ꯔꯣꯃꯤꯁ ꯇꯧꯕ ꯉꯝꯕ꯭ꯔꯥ? ꯑꯩꯅ ꯅꯪꯒꯤ ꯅꯄꯥ ꯍꯥꯠꯄ ꯃꯤꯍꯥꯠꯄꯗꯣ ꯃꯁꯛ ꯇꯥꯛꯂꯕꯗꯤ ꯅꯪ ꯁꯣꯏꯗꯅ ꯍꯥꯠꯀꯅꯤ ꯍꯥꯏꯅ ꯅꯪ ꯋꯥꯁꯛꯄ ꯉꯝꯕ꯭ꯔꯥ? Yes, Santi. ꯍꯥꯏꯌꯣ, ꯅꯪ ꯄ꯭ꯔꯣꯃꯤꯁ ꯇꯧꯕ ꯉꯝꯕ꯭ꯔꯥ? I promise. I promise. Okay. ꯂꯦꯞꯄꯣ꯫ ꯂꯦꯡꯒꯅꯨ, ꯑꯩꯅ ꯅꯪꯒꯤ ꯂꯝꯕꯤ ꯇꯥꯛꯀꯅꯤ꯫ ꯂꯦꯡꯒꯅꯨ꯫ ꯑꯩꯒꯤ ꯗꯦꯗꯄꯨ ꯃꯤꯅꯨꯡꯁꯤ ꯂꯩꯇꯅ ꯁꯤꯔꯦ ꯍꯥꯏꯕꯁꯦ ꯑꯩꯗꯤ ꯀꯔꯤꯁꯨ ꯒ꯭ꯌꯥꯟ ꯇꯥꯗꯦ꯫ Elizabeth, Elizabeth, as a brave soul, I'll do it. I'll do it. Please cool down, Sehgal. No, I'll do it. As a brave soul. Daddy! Daddy! ꯄꯥꯏꯌꯣ! ꯆꯠꯂꯣ! ꯌꯥꯝ ꯊꯨꯅ ꯆꯠꯂꯣ ꯅꯪ! ꯅꯪꯒꯤ ꯅꯥꯇꯣꯏ ꯑꯃ ꯇꯣꯏ ꯌꯥꯔꯣ! Please! Listen! Please! Listen to me! ꯇꯥꯎ! ꯅꯪꯒꯤ ꯅꯄꯥ ꯍꯥꯠꯄ ꯃꯤ ꯍꯥꯠꯄꯁꯤ ꯑꯇꯩ ꯀꯅꯥꯁꯨ ꯅꯠꯇꯦ! Who is he? Mister Who is he? Oh. Please tell me, Auntie, who is the murderer? Auntie, please! ꯗꯦꯕꯤ! ꯅꯩ ꯂꯩ ꯃꯂꯨꯡ ꯃꯕꯥꯟ ꯃꯌꯥꯂꯣ꯫ ꯏꯔꯤ ꯀꯆꯣ ꯃꯈꯪꯗ ꯅꯠꯇꯨꯔꯦ꯫ ꯅꯅꯥ ꯅꯤꯡ ꯀꯆꯅꯥ ꯆꯨꯏ ꯂꯥꯏꯑꯣꯟꯅ ꯃꯀꯟꯅ ꯅꯠꯇꯨꯔꯦ꯫ What you say? ꯅꯍꯥꯛꯅ ꯄꯥꯝꯖꯕ ꯋꯥ ꯂꯥꯏꯑꯣꯟꯅ ꯉꯥꯛꯇ꯭ꯔꯦ, ꯗꯦꯕꯤ꯫ ꯂꯥꯏꯑꯣꯟꯅ ꯉꯥꯛꯇ꯭ꯔꯦ꯫ ꯀꯔꯤ ꯉꯥꯛꯇꯕ꯭ꯔꯥ ꯍꯥꯏꯌꯣ꯫ ꯅꯥꯇꯣꯏ ꯑꯃ ꯇꯣꯏ What you say, Auntie? Please tell me. ꯅꯪꯒꯤ ꯅꯄꯥ ꯍꯥꯠꯄ ꯃꯤ ꯍꯥꯠꯄꯗꯤ Who is he? ꯑꯇꯩ ꯀꯅꯥꯁꯨ ꯅꯠꯇꯦ꯫ Mister lion! Lion! Yes, lion. Who is lion? Lion ꯀꯅꯥ? Who is lion? ꯆꯍꯤ 30ꯒꯤ ꯃꯃꯥꯡꯒꯤ ꯋꯥꯅꯤ꯫ ꯂꯝꯗꯝꯁꯤꯗ ꯃꯈꯨꯠꯇ ꯈꯨꯠꯂꯥꯏ ꯄꯥꯏꯕ ꯑꯄꯨꯟꯕ ꯅꯤꯡꯇꯝ ꯂꯥꯜꯍꯧ ꯀꯧꯕ ꯔꯤꯚꯣꯂꯨꯁꯅꯔꯤ ꯒ꯭ꯔꯨꯞ ꯑꯃ ꯂꯩꯔꯝꯃꯤ꯫ ꯅꯤꯡꯇꯝꯕ ꯄꯥꯝꯕ ꯆꯤꯡꯃꯤ ꯇꯝꯃꯤ ꯑꯅꯤꯒꯤ ꯑꯄꯨꯟꯕ ꯑꯣꯔꯒꯅꯥꯏꯖꯦꯁꯟꯅꯤ꯫ ꯗꯦꯕꯤꯠ ꯇꯥꯡꯈꯨꯜꯅ ꯑꯥꯔꯃꯤ ꯋꯤꯡꯒꯤ chief marshal and commander in chiefꯅꯤ꯫ ꯑꯗꯨꯒ ꯂꯥꯏꯑꯣꯟꯅ ꯑꯄꯔ ꯒ꯭ꯔꯥꯎꯟꯗ ꯂꯩꯕ ꯑꯣꯔꯒꯅꯥꯏꯖꯦꯁꯟ ꯑꯁꯤꯒꯤ ꯂꯤꯗꯔ ꯑꯣꯏꯕꯅꯤ꯫ ꯅꯍꯥꯛꯀꯤ ꯅꯄꯥ ꯔꯣꯍꯤꯠ ꯁꯤꯡ ꯁꯦꯒꯜꯅ ꯂꯟꯗꯟꯗꯒꯤ ꯏꯝꯐꯥꯜꯗ ꯂꯥꯛꯄꯗ ꯑꯄꯨꯟꯕ ꯅꯤꯡꯇꯝ ꯂꯥꯜꯍꯧꯒꯤ ꯐꯟ ꯗ꯭ꯔꯥꯏꯚ ꯑꯣꯏꯅꯕ ꯃꯈꯣꯏꯅ 10 ꯀ꯭ꯔꯣꯔꯒꯤ ꯗꯤꯃꯥꯟꯗ ꯅꯪꯒꯤ ꯅꯄꯥ ꯔꯣꯍꯤꯠ ꯁꯤꯡ ꯁꯦꯒꯜ ꯐꯥꯕꯅꯤ꯫ Yes, Auntie. Rohit ꯁꯤꯡꯒ ꯂꯥꯏꯑꯣꯟꯒꯗꯤ ꯍꯥꯟꯅꯗꯒꯤ ꯍꯧꯅ ꯃꯁꯛ ꯌꯥꯝ ꯃꯨꯟꯅ ꯈꯪꯅꯕꯅꯤ꯫ ꯃꯗꯨꯒꯤ ꯈꯨꯗꯣꯡꯆꯥꯕ ꯂꯧꯗꯨꯅ ꯃꯕꯨꯛ ꯐꯠꯇꯕ ꯂꯥꯏꯑꯣꯟꯅ ꯃꯥꯒꯤ ꯃꯈꯨꯠꯇ ꯄꯥꯏꯕ 9 mmꯒꯤ ꯅꯣꯡꯃꯩꯅ ꯑꯌꯥꯎꯕ ꯃꯔꯨ ꯃꯈꯩ ꯂꯣꯏꯅ ꯀꯥꯞꯁꯤꯟꯗꯨꯅ ꯅꯪꯒꯤ ꯅꯄꯥ ꯔꯣꯍꯤꯠ ꯁꯤꯡ ꯍꯥꯠꯈꯤꯕꯅꯦ꯫ Where's the lion? Where's the lion? ꯋꯥꯔꯤꯁꯦ ꯃꯨꯟꯅ ꯇꯥꯈꯣ꯫ ꯅꯪ ꯃꯨꯟꯅ ꯇꯥꯗ꯭ꯔꯕꯗꯤ ꯑꯁꯦꯡꯕ ꯀꯔꯤꯁꯨ ꯈꯪꯕ ꯉꯝꯂꯣꯏ꯫ ꯀꯝꯕꯥꯏꯟ ꯐꯣꯔꯁꯀꯤ ꯂꯨꯆꯤꯡꯕ ꯁ꯭ꯌꯥꯝ ꯁꯨꯟꯗꯔꯅ ꯃꯔꯥꯜ ꯂꯩꯇꯕ ꯗꯦꯕꯤꯠꯄꯨ ꯃꯈꯣꯏ ꯀꯦꯝꯞꯇ ꯂꯩꯕ 20ꯒ ꯂꯣꯏꯅꯅ ꯂꯣꯏꯅ ꯇꯛꯅ ꯇꯨꯝꯅ ꯍꯥꯠꯄꯅꯤ꯫ ꯑꯗꯨꯒ ꯔꯣꯍꯤꯠ ꯁꯤꯡ ꯁꯦꯒꯜ ꯍꯥꯠꯄ ꯒꯦꯡ ꯈꯨꯠꯄꯨ ꯃꯨꯊꯠꯂꯦ ꯍꯥꯏꯅ ꯃꯥꯅ ꯂꯥꯎꯊꯣꯛꯄꯅꯤ꯫ ꯅꯥꯀꯜ ꯑꯃꯔꯣꯝꯗ ꯃꯕꯨꯛ ꯐꯠꯇꯕ ꯂꯥꯏꯑꯣꯟꯅ ꯑꯄꯔ ꯒ꯭ꯔꯥꯎꯟꯗ ꯂꯩꯕ NGO ꯈꯔꯒ ꯂꯧꯗꯨꯅ ꯄꯣꯂꯤꯇꯤꯀꯦꯜ ꯑꯣꯔꯒꯅꯥꯏꯖꯦꯁꯟ ꯁꯦꯝꯕꯅꯦ, ꯚꯣꯠ ꯂꯦꯞꯄꯅꯦ, ꯁꯔꯀꯥꯔ ꯁꯦꯝꯕꯅꯦ, ꯂꯤꯗꯔ ꯑꯣꯏꯈꯤꯕꯅꯦ꯫ ꯆꯍꯤ 15 ꯆꯨꯞꯅ ꯅꯣ ꯄꯣꯔꯠꯐꯣꯂꯤꯑꯣ ꯆꯤꯐ ꯃꯤꯅꯤꯁꯇꯔ ꯁꯥꯗꯨꯅ ꯃꯥ ꯅꯨꯡꯉꯥꯏꯅ ꯁꯥꯁꯣꯟ ꯇꯧꯗꯨꯅ ꯃꯍꯥꯛ ꯂꯩꯕꯅꯤ꯫ What do you say, auntie? What do you say? Yes! ꯅꯣꯡꯁꯥꯕ! The present chief minister is the liar! No! ꯗꯦꯕꯤ! ꯅꯪ ꯑꯩꯕꯨ ꯍꯔꯥꯎꯒꯅꯨ꯫ No! Impossible! Hey! Oh! ꯆꯨꯝꯕ ꯇꯥꯕ ꯍꯩꯇꯕ ꯇꯧꯒꯅꯨ! Uncle! ꯂꯥꯏꯑꯣꯟꯅ ꯔꯣꯍꯤꯠ ꯁꯤꯡꯕꯨ ꯃꯌꯥꯝꯕꯅꯤ ꯈꯪꯗꯕꯅꯤ꯫ ꯔꯣꯍꯤꯠ! ꯔꯣꯍꯤꯠꯀꯤ ꯃꯃꯥ ꯔꯥꯖꯂꯛꯁꯃꯤꯅ ꯂꯩꯁꯥ ꯂꯩꯁꯥꯅ ꯀꯅꯥꯁꯨ ꯈꯪꯗꯅ ꯄꯣꯛꯄꯅꯤ꯫ ꯁꯤꯔꯝꯗꯥꯏ ꯃꯇꯝ ꯌꯧꯕ ꯐꯥꯎꯕ ꯃꯃꯥ ꯔꯥꯖꯂꯛꯁꯃꯤꯅ ꯔꯣꯍꯤꯠ ꯑꯃꯗꯤ ꯂꯥꯏꯑꯣꯟꯗ ꯅꯈꯣꯏ ꯅꯆꯤꯟ ꯅꯅꯥꯎꯅꯤ ꯍꯥꯏꯕ ꯀꯔꯤꯁꯨ ꯇꯥꯛꯇꯕꯅꯤ꯫ ꯑꯗꯨꯀꯣ, ꯅꯪꯒꯤ ꯅꯄꯥ ꯍꯥꯠꯄ ꯃꯤꯁꯛ ꯇꯥꯛꯄ ꯉꯝꯕ ꯃꯤꯗꯤ ꯃꯤ ꯑꯍꯨꯝꯈꯛ ꯂꯩꯕꯅꯤ꯫ ꯅꯝꯕꯔ 1, IGP Shyam Sundar. Number 2, ꯅꯣꯡꯁꯥꯕ ꯂꯥꯏꯑꯣꯟ ꯃꯤꯍꯥꯠꯄ ꯃꯁꯥꯃꯛ꯫ ꯅꯝꯕꯔ 3, ꯗꯦꯕꯤꯠ ꯇꯥꯡꯈꯨꯜꯒꯤ ꯅꯨꯄꯤ RS ꯈꯅꯣꯂꯥ ꯇꯥꯡꯈꯨꯜ ꯑꯩꯅꯤ꯫ ꯑꯟꯇꯤ, ꯅꯪꯕꯨ ꯗꯦꯕꯤꯠꯀꯤ ꯋꯥꯏꯐ? ꯃꯥꯅꯦ꯫ ꯑꯩ ꯗꯦꯕꯤꯠ ꯇꯥꯡꯈꯨꯜꯒꯤ ꯅꯨꯄꯤ RS ꯈꯅꯣꯂꯥ ꯇꯥꯡꯈꯨꯜꯅꯤ꯫ ꯌꯦꯡꯉꯣ, ꯅꯪꯅ ꯅꯨꯡꯁꯤ ꯍꯥꯏꯖꯕ ꯏꯂꯤꯖꯥꯕꯦꯠ ꯇꯥꯡꯈꯨꯜ, ꯗꯦꯕꯤꯠ ꯇꯥꯡꯈꯨꯜꯒꯤ ꯑꯃꯠꯇ ꯉꯥꯏꯕ ꯃꯆꯥꯅꯨꯄꯤ꯫ ꯌꯦꯡꯉꯣ, ꯑꯁꯤ ꯌꯦꯡꯉꯣ꯫ What can I do? ꯆꯠꯂꯣ, ꯆꯠꯂꯣ꯫ ꯑꯩꯅ ꯄꯤꯕ ꯅꯣꯡꯃꯩꯗꯨ ꯄꯥꯏꯔꯒ ꯆꯠꯂꯣ꯫ ꯑꯆꯨꯝꯕ ꯆꯠꯄ ꯁꯥꯕ, ꯅꯦꯁꯟ ꯑꯁꯤꯅ ꯑꯣꯅꯔ ꯇꯧꯔꯤꯕ, ꯏꯟꯇꯔꯅꯦꯁꯅꯦꯜ ꯐꯤꯒꯔ ꯇꯥꯟꯗꯨꯅ ꯂꯝꯗꯝꯁꯤꯒꯤ ꯂꯤꯗꯔ ꯑꯣꯏꯒꯅꯤ ꯈꯜꯂꯤꯕ ꯅꯪꯒꯤ ꯑꯪꯀꯜ CMꯗ ꯋꯥꯍꯩꯗꯣ ꯍꯪꯉꯣ꯫ ꯆꯠꯂꯣ꯫ Excuse me. Excuse me, aunty. ꯁꯦꯒꯜ, ꯅꯍꯥꯛꯅ ꯀꯅꯥꯗꯁꯨ ꯏꯟꯐꯣꯔꯝ ꯇꯧꯗꯅ ꯕꯪꯒꯂꯣꯗꯒꯤ ꯊꯣꯛꯈ꯭ꯔꯗꯤ ꯑꯪꯀꯜ CM ꯌꯥꯝ ꯋꯥꯍꯧꯔꯦ꯫ ꯑꯩ ꯅꯪꯕꯨ ꯂꯧꯕ ꯂꯥꯛꯂꯤꯕꯅꯦ꯫ ꯁꯦꯒꯜ! ꯁꯦꯒꯜ! ꯅꯪ ꯑꯩ ꯒꯥꯔꯤ ꯇꯣꯡꯒꯗꯕꯅꯦ꯫ Excuse me, aunty. Excuse me. ꯗꯦꯕꯤ, ꯅꯥꯏꯂꯦ ꯃꯂꯨꯡ ꯃꯄꯥꯟ ꯌꯥꯜꯂꯣ꯫ Don't worry, my child. Don't worry. ꯅꯣꯡꯁꯥꯕꯕꯨ ꯒꯣꯗꯅ ꯋꯥꯔꯛꯁꯅꯨ꯫ ꯃꯔꯥꯜ ꯂꯩꯇꯕ ꯗꯦꯕꯤꯠꯀꯤ ꯁꯣꯜꯒꯤꯗꯃꯛ ꯒꯣꯗꯀꯤ ꯃꯐꯝꯗ ꯄ꯭ꯔꯦꯌꯔ ꯇꯧꯁꯦ꯫ Don't worry. Don't worry, my child. Don't worry. ꯆꯠꯄ ꯌꯥꯔꯣꯏ꯫ ꯇꯤꯀꯦꯠ ꯀꯦꯟꯁꯦꯜ ꯇꯧꯈꯣ꯫ ꯀꯔꯤꯒꯤꯅꯣ ꯅꯪꯅ ꯑꯁꯨꯛ ꯅꯨꯡꯖꯥꯅꯔꯤꯕ? ꯍꯥꯏꯌꯨꯅꯦ, ꯅꯪꯅ ꯄꯥꯝꯃꯤꯁꯤ ꯀꯔꯤꯅꯣ? ꯑꯪꯀꯜꯅ ꯈꯨꯝꯃꯨ꯫ ꯉꯁꯤꯃꯛ ꯒꯋꯥꯗꯒꯤ ꯅꯪꯒꯤ ꯑꯪꯀꯜ ꯁ꯭ꯌꯥꯝ ꯁꯨꯟꯗꯔ ꯑꯃꯗꯤ ꯑꯟꯇꯤ ꯑꯟꯖꯂꯤ ꯅꯌꯥꯝꯕ ꯑꯅꯤꯁꯨ ꯃꯐꯝ ꯑꯁꯤꯗ ꯃꯅꯤꯄꯨꯔꯗ ꯂꯥꯛꯀꯗꯧꯔꯤ꯫ ꯃꯈꯣꯏꯕꯨ ꯎꯅꯕꯅꯦ꯫ ꯀꯔꯤꯅꯣ ꯅꯪꯅ ꯄꯥꯝꯃꯤꯁꯦ ꯍꯥꯏꯌꯣ꯫ ꯇꯤꯀꯦꯠ ꯀꯦꯟꯁꯦꯜ ꯇꯧꯈꯣ꯫ ꯆꯠꯄ ꯌꯥꯔꯣꯏꯅꯦ ꯍꯥꯏꯔꯤꯕꯁꯤꯅꯤ꯫ ꯃꯔꯥꯡ ꯅꯨꯡꯁꯨꯛ ꯅꯨꯡꯖꯥꯅꯕ ꯁꯥꯖꯠ ꯀꯅꯥꯗꯒꯤ ꯇꯝꯂꯨꯕꯅꯣ? DIG, ꯁꯥꯔ꯫ ꯃꯥ ꯍꯧꯖꯤꯛꯃꯛ ꯆꯠꯂꯅꯦꯅꯦ꯫ ꯑꯦꯛꯁ ꯃꯤꯅꯤꯁꯇꯔ RS ꯈꯅꯣꯂꯥꯒꯤ ꯋꯥꯐꯝ ꯑꯃꯅ ꯏꯕꯨꯡꯉꯣꯒꯤ ꯄꯨꯛꯆꯦꯜ ꯑꯣꯟꯈꯤꯕꯅꯤ ꯍꯥꯏꯕꯒꯤ ꯆꯞ ꯆꯥꯕ ꯄꯥꯎ ꯑꯩꯉꯣꯟꯗ ꯂꯩꯖꯔꯦ, ꯁꯥꯔ꯫ ꯈꯅꯣꯂꯥꯅ ꯀꯔꯤ ꯍꯥꯏꯔꯤꯕ? ꯈꯅꯣꯂꯥꯅ ꯀꯔꯤ ꯍꯥꯏꯔꯤꯕ? ꯃꯥꯒꯤ ꯑꯁꯣꯏꯕ ꯑꯔꯥꯟꯕ ꯄꯨꯝꯅꯃꯛ ꯁꯦꯡꯗꯣꯛꯀꯦꯗꯤ ꯍꯥꯏꯗꯗꯨꯅ ꯌꯨꯝ ꯑꯁꯤꯗ ꯃꯍꯥꯛꯅ ꯍꯨ ꯄꯥꯝꯕꯤ ꯊꯥꯖꯤꯜꯂꯛꯂꯤꯕ꯫ ꯑꯗꯨꯒ ꯑꯩꯒꯤ ꯏꯆꯥ ꯅꯨꯡꯁꯤꯕ ꯁꯦꯒꯅ ꯈꯅꯣꯂꯥꯒꯤ ꯋꯥꯕꯨ ꯂꯧꯔꯤꯕ꯫ Okay, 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 DIG, okay. DIG ꯁꯥꯍꯦꯕ꯫ ꯁꯥꯔ꯫ ꯏꯆꯥꯅꯨꯄꯤ ꯊꯥꯗꯣꯏ ꯁꯅꯥꯗꯨ ꯌꯨꯝꯁꯤꯗ ꯂꯥꯛꯍꯟꯅꯤꯡꯈ꯭ꯔꯦꯗ꯫ ꯁꯥꯔ, ꯏꯕꯨꯡꯉꯣꯒꯤ ꯄ꯭ꯔꯣꯒ꯭ꯔꯥꯝ ꯑꯁꯤ ꯑꯩꯒꯤ ꯏꯆꯥꯅꯨꯄꯤꯅ ꯍꯥꯟꯅ ꯈꯪꯉꯤ, ꯁꯥꯔ꯫ DIG꯫ ꯁꯥꯔ, ꯋꯥꯔꯧꯕꯤꯕ ꯌꯥꯗꯦ꯫ ꯑꯩ ꯗꯤꯄꯥꯔꯠꯃꯦꯟꯠꯀꯤ ꯇꯧꯗꯕ ꯌꯥꯗꯕ ꯏꯊꯧꯅ ꯃꯔꯝ ꯑꯣꯏꯗꯨꯅ ꯃꯤ ꯈꯨꯗꯤꯡꯃꯛꯀꯤ ꯃꯅꯨꯡ ꯑꯃꯁꯨꯡ ꯃꯄꯥꯟ ꯈꯪꯗꯕ ꯌꯥꯗꯕꯅ ꯊꯤꯖꯤꯟꯖꯔꯨꯕꯗ, ꯁꯥꯔ꯫ ꯑꯣ, DIGꯁꯨ ꯌꯥꯎꯅ꯫ ꯑꯣ, ꯉꯥꯛꯄꯤꯒꯅꯤ, ꯁꯥꯔ꯫ ꯃꯥ ꯁꯣꯏꯗꯅ ꯂꯥꯛꯑꯅꯤ, ꯁꯥꯔ꯫ ꯏꯕꯨꯡꯉꯣꯕꯨ ꯆꯉꯥꯡꯉꯩ ꯑꯦꯔꯣꯗ꯭ꯔꯣꯝ ꯐꯥꯎꯕ ꯊꯤꯟꯗꯣꯛꯅꯕ ꯃꯥ ꯁꯣꯏꯗꯅ ꯂꯥꯛꯑꯅꯤ, ꯁꯥꯔ꯫ DIG꯫ ꯁꯥꯔ꯫ ꯌꯥꯔꯦ, ꯌꯥꯔꯦ꯫ ꯂꯦꯡꯉꯨ꯫ ꯌꯥꯔꯦ, ꯌꯧꯕꯤꯔꯣ꯫ ꯁꯥꯔ꯫ ꯂꯦꯡꯕꯤꯔꯣ, DIG꯫ ꯄꯨꯟꯁꯤ ꯑꯃꯒꯤ ꯑꯆꯨꯝꯕ ꯑꯃꯗꯤ ꯑꯁꯦꯡꯕ ꯊꯤꯕ ꯍꯥꯏꯕꯁꯦ ꯇꯔꯥꯏꯕꯗꯤ ꯅꯠꯇꯦ꯫ ꯃꯤꯑꯣꯏꯕꯅꯁꯨ, ꯕꯤꯒ꯭ꯌꯥꯟꯅꯁꯨ ꯉꯁꯤ ꯐꯥꯎꯕ ꯄꯨꯊꯣꯛꯇꯨꯅ ꯎꯍꯟꯕꯁꯨ ꯉꯝꯗ꯭ꯔꯤ꯫ ꯑꯩꯅ ꯍꯧꯖꯤꯛ ꯇꯧꯒꯗꯕꯁꯤ ꯀꯔꯤꯅꯣ? ꯈꯅꯣꯂꯥ! ꯅꯪꯅ ꯂꯤꯜ ꯑꯃꯣꯝꯒꯤ ꯁꯛꯇꯝ ꯂꯧꯗꯨꯅ ꯌꯨꯝ ꯑꯁꯤꯗ ꯍꯨ ꯀꯥꯝꯁꯤꯜꯂꯛꯂꯤꯕ, ꯅꯪꯅ ꯂꯤꯜ ꯑꯃꯣꯝꯒꯤ ꯁꯛꯇꯝ ꯂꯧꯗꯨꯅ ꯌꯨꯝ ꯑꯁꯤꯗ ꯍꯨ ꯀꯥꯝꯁꯤꯜꯂꯛꯂꯤꯕ ꯀꯣ, ꯈꯅꯣꯂꯥ! ꯅꯪ ꯅꯁꯥꯃꯛꯅ ꯆꯥꯝꯃꯔꯛ ꯍꯟꯅ ꯈꯜꯂꯕ ꯅꯪꯒꯤ ꯅꯁꯥꯒꯤ ꯋꯥꯔꯦꯞꯄꯨ ꯄꯥꯡꯊꯣꯛꯄ ꯉꯝꯗꯗꯨꯅ ꯅꯈꯨꯠꯇ ꯈꯨꯠꯂꯥꯏ ꯄꯥꯏꯅ ꯄꯥꯏꯅ ꯄꯥꯡꯗꯕ ꯑꯃꯒꯨꯝ ꯇꯨꯃꯤꯟꯅ ꯂꯦꯞꯇꯨꯅ ꯂꯩꯔꯤꯕꯗꯤ ꯀꯔꯤꯒꯤꯅꯣ? ꯅꯍꯥꯛ ꯖꯦꯅꯤꯁꯅꯦ, ꯂꯥꯏꯄꯣꯛꯅꯦ꯫ ꯑꯩꯕꯨ ꯍꯥꯠꯀꯦ ꯍꯥꯏꯅ ꯂꯦꯞꯂꯕ ꯅꯠꯇ꯭ꯔꯥ? ꯑꯩꯕꯨ ꯍꯥꯠꯂꯒ ꯅꯪꯕꯨ ꯄꯣꯛꯄ ꯅꯄꯥꯒꯤ ꯂꯃꯟ ꯈꯨꯝꯒꯦ ꯍꯥꯏꯅ ꯈꯜꯂꯤꯕ ꯅꯠꯇ꯭ꯔꯥ? Shoot me. Shoot me. Shoot me! Shoot me! I'm sorry, uncle. ꯁꯦ, ꯄꯥꯏꯌꯨ꯫ ꯄꯥꯏꯌꯨꯁꯦ꯫ ꯑꯩꯕꯨ ꯀꯥꯞꯄꯨ꯫ ꯑꯩ ꯍꯤꯡꯅꯤꯡꯅ ꯍꯤꯡꯕ ꯄꯨꯟꯁꯤ ꯅꯠꯇꯦ, ꯅꯨꯡꯁꯤꯕ꯫ ꯑꯪꯀꯜꯅ ꯉꯁꯤ ꯍꯤꯡꯂꯤꯕꯁꯦ ꯁꯨꯞꯅꯒꯤ ꯄꯥꯟꯗꯝ ꯑꯅꯤꯈꯛꯇꯒꯤꯅꯤ꯫ ꯑꯍꯥꯟꯕꯗ ꯏꯃꯥ ꯂꯩꯄꯥꯛꯀꯤꯅꯤ, ꯑꯅꯤꯁꯨꯕꯗ ꯅꯍꯥꯛꯀꯤꯅꯤ꯫ ꯄꯥꯟꯗꯝꯗꯤ ꯑꯆꯨꯝꯕꯅꯤ꯫ ꯃꯔꯣꯝꯗꯣꯝ ꯅꯨꯡꯉꯥꯏꯅꯅꯕꯒꯤꯗꯃꯛꯇ ꯂꯩꯕꯥꯛꯀꯤ ꯁꯛꯇꯤ ꯄꯥꯏꯁꯤꯟꯕꯁꯤꯡꯕꯨꯗ ꯑꯩꯅ ꯄꯔꯥ ꯇꯝꯕꯤꯕ ꯂꯣꯏꯈ꯭ꯔꯦ꯫ ꯑꯗꯨꯕꯨ ꯑꯩ ꯍꯧꯖꯤꯛ ꯅꯪꯒꯤ ꯀꯨꯝꯍꯩꯗꯤ ꯃꯄꯨꯡ ꯐꯥꯗ꯭ꯔꯤ, ꯅꯨꯡꯁꯤꯕ꯫ ꯄꯥꯡꯈꯩ ꯑꯃꯒꯤ ꯅꯥꯈꯩ ꯁꯦꯡꯅꯒꯦ ꯂꯦꯞꯂꯛꯄ ꯃꯤꯀꯨꯞꯇ ꯅꯈꯨꯠ ꯈꯨꯠꯂꯥꯏ ꯄꯥꯏꯗꯨꯅ ꯅꯪꯒꯤꯅ ꯅꯄꯥꯕꯨꯡ, ꯑꯩꯒꯤꯅ ꯏꯌꯥꯃꯔꯩꯁꯤꯡ ꯁꯍꯦꯒꯟꯒꯤ ꯂꯃꯟ ꯈꯨꯝꯅꯅꯕꯒꯤꯗꯃꯛꯇ ꯑꯩꯉꯣꯟꯗ ꯅꯣꯡꯃꯩ ꯃꯇꯣꯜ ꯑꯣꯟꯁꯤꯜꯂꯛꯂꯤꯕ꯫ ꯌꯥꯏ, ꯑꯩ ꯆꯦꯜꯂꯣꯏ꯫ ꯑꯃꯨꯛ ꯍꯤꯡꯂꯨꯗꯨꯅꯁꯨ ꯄꯨꯟꯁꯤꯁꯤꯗ ꯁꯥꯟꯇꯤ ꯐꯪꯒꯗꯕ ꯂꯩꯇ꯭ꯔꯦ꯫ ꯑꯪꯀꯜꯕꯨ ꯄꯣꯊꯥꯍꯜꯂꯣ꯫ ꯑꯪꯀꯜ ꯄꯣꯊꯥꯅꯤꯡꯂꯦ꯫ ꯑꯩꯕꯨ ꯀꯥꯞꯄꯨ꯫ ꯊꯥꯖꯗꯕ꯭ꯔꯥ? ꯑꯩ ꯁꯨꯏꯁꯥꯏꯠ ꯅꯣꯠ ꯏꯔꯝꯒꯦ꯫ ꯑꯪꯀꯜꯕꯨ ꯄꯣꯊꯥꯍꯜꯂꯣ, ꯅꯨꯡꯁꯤꯕ꯫ No, uncle. ꯑꯩ ꯆꯠꯂꯒꯦ, uncle. I know all the past, uncle. ꯑꯩ ꯅꯪꯒꯤ ꯋꯥ ꯑꯃꯟꯅ ꯇꯥꯔꯣꯏ꯫ ꯅꯤꯡꯁꯤꯡꯂꯨꯕꯗ ꯑꯀꯤꯕꯒꯤ ꯃꯁꯛ ꯄꯣꯛꯂꯕ ꯑꯩꯒꯤ ꯃꯃꯥꯅ ꯁꯦꯝꯕꯤꯔꯝꯕ ꯄꯨꯟꯁꯤꯒꯤ ꯆꯦꯅꯥꯁꯤꯡꯗꯣ ꯑꯃꯨꯛ ꯍꯥꯏꯗꯣꯛꯇꯨꯅ ꯌꯦꯡꯂꯔꯣꯏ꯫ ꯅꯨꯡꯁꯤꯕ, ꯅꯪꯗꯤ ꯂꯝꯗꯝꯁꯤꯗ ꯄꯣꯛꯄꯅꯤꯅꯦ꯫ ꯄꯣꯛꯄꯗ ꯉꯥꯏꯔꯤꯉꯩ ꯄꯤꯛꯂꯤꯉꯩꯒꯤ ꯃꯇꯝꯗ ꯅꯪ ꯑꯪꯀꯜꯅ ꯑꯩꯒꯤ ꯏꯊꯥꯅꯨꯡꯅ ꯅꯪꯕꯨ ꯅꯨꯡꯁꯤꯅ ꯑꯩꯅ ꯄꯝꯖꯈꯤ꯫ ꯅꯪꯒꯤ ꯅꯨꯡꯁꯤꯕ ꯃꯇꯧꯕꯨ ꯑꯪꯀꯜꯅ ꯌꯦꯡꯕ ꯉꯝꯗꯗꯨꯅ ꯅꯪꯒꯤ ꯅꯃꯤꯡꯁꯦ ꯑꯩꯅ ꯅꯨꯡꯁꯤꯃꯟꯗꯨꯅ ꯅꯨꯡꯁꯤꯕ ꯍꯥꯏꯅ ꯀꯧꯖꯈꯤꯕꯅꯤ꯫ ꯉꯁꯤꯗꯤ ꯑꯪꯀꯜ ꯄꯣꯊꯥꯅꯤꯡꯂꯦ꯫ ꯑꯪꯀꯜꯕꯨ ꯄꯣꯊꯥꯍꯜꯂꯣ꯫ ꯅꯣꯡꯃꯇꯁꯨ ꯅꯨꯡꯁꯤꯅ ꯂꯦꯡꯒꯣꯟꯅꯕ ꯐꯪꯈꯤꯗ꯭ꯔꯕ ꯑꯩꯒꯤ ꯏꯌꯥꯝꯕꯔꯣꯏ ꯁꯤꯡ ꯁꯦꯍꯒꯜꯒ ꯑꯩꯒ ꯂꯦꯡꯒꯣꯟꯅꯔꯨꯔꯒꯦ꯫ ꯃꯥꯒꯤ ꯃꯐꯝꯗ ꯂꯥꯜꯂꯦ ꯍꯥꯏꯅ ꯑꯩ ꯑꯃꯨꯛꯇꯗꯤ ꯍꯥꯏꯖꯔꯨꯒꯦ꯫ ꯑꯩꯕꯨ ꯄꯣꯊꯥꯍꯜꯂꯣ꯫ ꯑꯪꯀꯜꯅ ꯇꯥꯏꯕꯪꯄꯥꯟ ꯀꯜꯂꯛꯇꯦ꯫ ꯄ꯭ꯔꯤꯊꯤꯕꯤꯁꯨ ꯄꯥꯝꯗ꯭ꯔꯦ꯫ ꯑꯪꯀꯜꯕꯨ ꯄꯣꯊꯥꯍꯜꯂꯣꯕ꯫ ꯑꯩ ꯆꯠꯂꯒꯦ, ꯑꯪꯀꯜ꯫ ꯑꯩ ꯆꯠꯂꯒꯦ꯫ No, my son, no. Uncle, let me go to England. ꯑꯩ ꯃꯣꯝꯒ ꯂꯣꯏꯅꯅ ꯂꯥꯛꯀꯦ, ꯑꯪꯀꯜ꯫ ꯅꯍꯥꯛꯀꯤ ꯌꯥꯊꯪ ꯉꯥꯛꯂꯒꯦꯀꯣ, ꯑꯪꯀꯜ꯫ No, my son, no. ꯑꯩ ꯆꯠꯂꯒꯦ꯫ ꯑꯪꯀꯜ, ꯁꯦꯍꯒꯜ ꯁꯣꯏꯗꯅ ꯑꯃꯨꯛ ꯂꯥꯛꯈꯤꯅꯤ, ꯑꯪꯀꯜ꯫ ꯁꯦꯍꯒꯜ, ꯆꯦꯟꯅꯕ ꯇꯧꯔꯁꯤ꯫ ꯅꯍꯥꯛ ꯌꯥꯎꯗ꯭ꯔꯕ ꯁꯦꯍꯒꯜꯒꯤ ꯐꯅꯤ꯫ ꯄꯨꯟꯁꯤꯗ꯫ ꯁꯦꯍꯒꯜ, ꯅꯪ ꯏꯪꯂꯦꯟꯗ ꯆꯠꯈꯤ ꯍꯥꯏꯕꯒꯤ ꯃꯔꯝ ꯀꯔꯤꯒꯤꯔꯥ? ꯀꯔꯤ ꯇꯧꯕ꯭ꯔꯥ? ꯍꯥꯏꯌꯣ꯫ ꯑꯪꯀꯜ, ꯁꯦꯍꯒꯜ ꯀꯔꯤ ꯇꯧꯕ ꯆꯠꯇꯣꯏꯅꯣ, ꯑꯪꯀꯜ? ꯅꯨꯡꯁꯤꯕ ꯁꯦꯍꯒꯜ꯫ ꯅꯪꯒꯤꯗꯃꯛ ꯍꯤꯡꯂꯝꯕ꯫ ꯅꯨꯡꯁꯤꯕꯁꯤꯒ꯫ ꯃꯃꯥ, ꯅꯁꯨꯁꯦ ꯑꯩꯅ ꯈꯥꯝꯕ ꯌꯥꯗꯅ ꯆꯠꯈ꯭ꯔꯦ, ꯃꯃꯥ꯫ ꯅꯁꯨꯁꯦ, ꯃꯃꯥ, ꯅꯪꯅ ꯑꯃꯨꯛꯇꯗꯤ ꯈꯥꯝꯕꯤꯌꯨꯕ, ꯃꯃꯥ꯫ ꯂꯧꯕꯤꯔꯁꯤ 21ꯁꯨꯕ ꯁꯇꯥꯕꯗꯤꯒꯤ ꯀꯨꯟꯇꯤ ꯄꯔꯤꯡ ꯅꯥꯏꯅ ꯆꯠꯊꯖꯔꯛꯄ ꯑꯍꯥꯟꯕ, ꯑꯅꯤꯁꯨꯕ, ꯑꯍꯨꯝꯁꯨꯕ, ꯃꯔꯤꯁꯨꯕ ꯄꯨꯊꯣꯛꯆꯈ꯭ꯔꯕꯒꯤ ꯇꯨꯡꯗ ꯃꯉꯥꯁꯨꯕ ꯇꯥꯡꯀꯛ ꯑꯆꯨꯝꯕ ꯋꯥꯈꯜ꯫ Hello? Hello? Alice Mary speaking. Hello? Yeah. NGO brother? I will accompany you. I am coming to Edinburgh to see you. Cause? The cause is that I would like to travel India very soon. It's necessary I will reach Imphal in India. Your sister's son, that means my son Nungsiba Sehgal, is now staying here in Imphal in his uncle residence. No, no, brother, no. My brother-in-law Nungsaba. Yeah, Imphal, Manipur. His uncle engaged for him marriage. Yeah, brother. Engagement is okay. I'll be upgrade from mother to mother-in-law. This would be the change of life, brother. Yeah. After 3 days, I will inform to for my journey Edinburgh. Okay, okay. Thank you. Bye. I'll go to shopping, then I'll contact India. Okay. Mom! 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 ꯑꯣ, ꯅꯈꯨꯠꯇ ꯈꯨꯠꯂꯥꯏ ꯄꯥꯏꯅ ꯄꯥꯏꯅ ꯄꯥꯡꯗꯕ ꯅꯨꯄꯥ ꯑꯃꯒꯨꯝ ꯇꯨꯃꯤꯟꯅ ꯂꯦꯞꯇꯨꯅ ꯂꯩꯔꯤꯕꯗꯤ ꯀꯔꯤꯒꯤꯅꯣ? ꯑꯩꯕꯨ ꯍꯥꯠꯂꯒ ꯅꯪꯕꯨ ꯄꯣꯛꯄ ꯅꯄꯥꯒꯤ ꯂꯃꯟ ꯈꯨꯝꯒꯦ ꯍꯥꯏꯅ ꯈꯜꯂꯤꯕ ꯅꯠꯇ꯭ꯔꯥ? Shoot me! Shoot me! Shoot me! Shoot me! Shoot me! Shoot me! ꯑꯪꯀꯜꯒꯤ ꯅꯨꯡꯁꯤꯕ ꯁꯦꯒꯜ, ꯑꯪꯀꯜꯅ ꯉꯁꯤ ꯍꯤꯡꯂꯤꯕꯁꯦ ꯁꯨꯞꯅꯒꯤ ꯄꯥꯟꯗꯝ ꯑꯅꯤꯈꯛꯇꯒꯤꯅꯤ꯫ ꯑꯍꯥꯟꯕꯗ ꯏꯃꯥ ꯂꯩꯄꯥꯛꯁꯤꯒꯤꯅꯤ, ꯑꯅꯤꯁꯨꯕꯗꯅ ꯅꯍꯥꯛꯀꯤꯅꯤꯅꯦ ꯁꯦꯍꯒꯜ꯫ ꯅꯪꯗꯤ ꯂꯝꯗꯝꯁꯤꯗ, ꯃꯅꯤꯄꯨꯔꯁꯤꯗ ꯄꯣꯛꯈꯤꯕꯅꯤ꯫ ꯄꯣꯛꯄꯗ ꯉꯥꯏꯔꯤꯉꯩ, ꯄꯤꯛꯂꯤꯉꯩꯒꯤ ꯃꯇꯝꯗ ꯑꯪꯀꯜꯅ ꯅꯪꯕꯨ ꯅꯨꯡꯁꯤꯅ ꯑꯩꯒꯤ ꯏꯊꯥꯗ ꯄꯝꯖꯈꯤ꯫ ꯅꯨꯡꯁꯤꯕ ꯅꯪꯒꯤ ꯅꯇꯧꯕꯨ ꯌꯦꯡꯕ ꯉꯝꯗꯗꯨꯅ ꯑꯪꯀꯜꯅ ꯅꯪꯕꯨ ꯅꯨꯡꯁꯤꯃꯟꯗꯨꯅ ꯅꯪꯒꯤ ꯅꯃꯤꯡꯁꯦ ꯑꯪꯀꯜꯅ ꯅꯨꯡꯁꯤꯕ ꯍꯥꯏꯅ ꯊꯣꯟꯖꯈꯤꯕꯅꯤꯅꯦ ꯁꯦꯍꯒꯜ꯫ ꯑꯪꯀꯜ ꯇꯥꯏꯕꯪꯄꯥꯟꯁꯤꯗ ꯍꯤꯡꯅꯤꯡꯗ꯭ꯔꯦ꯫ ꯑꯪꯀꯜꯕꯨ ꯄꯣꯊꯥꯍꯜꯂꯣꯕ ꯁꯦꯍꯒꯜ, ꯑꯪꯀꯜꯕꯨ ꯄꯣꯊꯥꯍꯜꯂꯣ꯫ Hi, my son. ꯅꯨꯡꯁꯤ. What's matter? Nothing, Mom, nothing. Any happened to you, my son? Nothing, Mom. I'm back home, Mom. I'm back. Oh, my God. I'm already arranging to go to Imphal. Just now I have informed to your uncle in Rio. What's this? You are already arranged to marry in Imphal, but you are here in England. Mom, I'll never go to Imphal, Mom. Why? I'll never go to Imphal. Why should you go to Imphal? Yeah, my son, tell me. Tell me the detailed information. Why do you keep silent? My son, why do you scatter all these things? ꯅꯨꯡꯁꯤꯕ, ꯅꯪ ꯀꯔꯤ ꯄ꯭ꯔꯣꯕ꯭ꯂꯦꯝ ꯃꯥꯌꯣꯛꯅꯔꯦ? ꯍꯥꯏꯌꯣ, ꯅꯪ ꯏꯟꯗꯤꯌꯥꯗ ꯍꯜꯂꯒ ꯀꯔꯤ Don't speak Meitei, Mom! Why? Don't speak. My son, ꯑꯁꯨꯛ ꯀꯨꯏꯕ ꯃꯇꯝꯁꯤ ꯃꯣꯝꯅ ꯅꯪꯒꯤ ꯐꯥꯗꯔ ꯔꯣꯍꯤꯠꯀꯤ ꯑꯄꯥꯝꯕ ꯃꯇꯨꯡ ꯏꯟꯅ ꯏꯪꯂꯤꯁ ꯅꯨꯄꯤ ꯑꯃ ꯑꯣꯏꯖꯔꯕꯁꯨ ꯃꯅꯤꯄꯨꯔꯤ, ꯃꯩꯇꯩꯂꯣꯟ ꯉꯥꯡꯕ ꯉꯝꯅꯅꯕ ꯃꯣꯝꯅ ꯍꯣꯠꯅꯔꯤꯕꯅꯤ꯫ ꯅꯪꯁꯨ ꯉꯥꯡꯂꯤꯕꯗꯨꯅꯤ꯫ ꯃꯩꯇꯩꯒꯤ ꯇ꯭ꯔꯦꯗꯤꯁꯟ ꯐꯅꯦꯛ ꯃꯄꯥꯟ ꯅꯥꯏꯕ ꯁꯥꯔꯤ ꯃꯣꯝꯅ ꯃꯔꯛ ꯃꯔꯛꯇ ꯁꯦꯠꯂꯤ꯫ ꯈꯪꯅ ꯈꯪꯅ ꯀꯔꯤꯒꯤ ꯃꯣꯝꯗ ꯃꯩꯇꯩꯂꯣꯟ ꯉꯥꯡꯒꯅꯣ ꯍꯥꯏꯕꯅꯣ? ꯍꯥꯏꯌꯨ, ꯅꯪ ꯀꯔꯤ ꯄ꯭ꯔꯣꯕ꯭ꯂꯦꯝ ꯃꯥꯌꯣꯛꯅꯔꯦ, my son? ꯑꯩꯒꯤ ꯊꯥꯖꯔꯝꯕꯒꯤ ꯑꯋꯥꯕꯁꯤ, ꯃꯥꯝ, ꯑꯩ ꯈꯥꯡꯕ ꯉꯝꯗꯦ, ꯃꯥꯝ꯫ ꯋꯥꯠ? ꯊꯥꯖꯕ ꯃꯥꯡꯕ? ꯌꯦꯁ, ꯃꯥꯝ꯫ ꯀꯅꯥꯅ ꯏꯆꯥꯒꯤ ꯊꯥꯖꯕ ꯃꯥꯡꯂꯕꯒꯦ, ꯃꯥꯏꯁꯦ? ꯃꯥꯝ, ꯑꯩꯒꯤ ꯗꯦꯗ ꯍꯥꯠꯄ ꯃꯤ ꯍꯥꯠꯄꯗꯣ ꯍꯥꯠꯂꯒ ꯗꯦꯗ ꯍꯥꯠꯄꯒꯤ ꯔꯤꯚꯦꯟꯖ ꯂꯧꯔꯒꯦ ꯍꯥꯏꯗꯨꯅ ꯑꯩꯒꯤ ꯈꯨꯠꯇ ꯒꯟ ꯄꯥꯏꯔꯨꯔꯦꯅꯦ, ꯃꯥꯝ꯫ No, my son, no! ꯃꯥꯝ꯫ ꯅꯪꯒꯤ ꯐꯥꯗꯔ ꯔꯣꯍꯤꯠ ꯍꯥꯠꯄ ꯃꯤ ꯍꯥꯠꯄꯗꯤ ꯃꯊꯧꯅꯥ ꯐꯔꯕ ꯅꯪꯒꯤ ꯑꯪꯀꯜ ꯁ꯭ꯌꯥꯝ ꯁꯨꯟꯗꯔꯅ ꯂꯣꯏꯅ ꯃꯥꯡꯍꯟꯈ꯭ꯔꯦ꯫ No, no. ꯃꯤꯍꯥꯠꯄ ꯗꯦꯕꯤꯠ ꯇꯥꯡꯈꯨꯜꯗ ꯅꯠꯇꯅ ꯃꯤꯍꯥꯠꯄꯗꯨꯗ ꯆꯦꯟꯅꯕ ꯇꯦꯔꯣꯔꯤꯁ ꯄꯨꯝꯅꯃꯛꯀꯤ ꯍꯛꯆꯥꯡ ꯂꯩꯔꯣꯟ ꯆꯟꯈ꯭ꯔꯦ꯫ ꯃꯗꯨ ꯄꯨꯝꯅꯃꯛ ꯈꯪꯂꯕ ꯃꯇꯨꯡꯗ ꯃꯥꯝꯅ ꯅꯪꯕꯨ ꯏꯝꯐꯥꯜꯗ ꯄꯣꯛꯄꯅꯤ, ꯏꯝꯐꯥꯜꯗ ꯅꯪꯒꯤ ꯌꯦꯛꯅꯕ ꯀꯅꯥꯁꯨ ꯂꯩꯇ꯭ꯔꯦ ꯈꯪꯂꯒ ꯃꯥꯝꯅ ꯅꯪꯕꯨ ꯏꯝꯐꯥꯜꯗ ꯊꯥꯕꯅꯤ, ꯃꯥꯏ ꯁꯟ꯫ ꯔꯥꯏꯠ, ꯃꯣꯝ, ꯔꯥꯏꯠ꯫ ꯏꯝꯐꯥꯜꯗ ꯑꯩꯒꯤ ꯌꯦꯛꯅꯕ ꯂꯩꯇꯦ ꯍꯥꯏꯕꯅꯤ꯫ ꯑꯗꯨꯕꯨ ꯑꯩꯒꯤ ꯗꯦꯗ ꯍꯥꯠꯄ ꯃꯤ ꯍꯥꯠꯄꯗꯨꯅ ꯑꯍꯤꯡꯕ ꯃꯤ ꯑꯃ ꯑꯣꯏꯅ ꯈꯣꯏꯅ ꯆꯠꯍꯧꯕꯗ, ꯃꯥꯝ, ꯑꯩꯒꯤ ꯃꯤꯠꯁꯤꯅ ꯎꯔꯦ꯫ ꯅꯣ! ꯃꯥꯝ꯫ ꯅꯪꯒꯤ ꯑꯪꯀꯜ ꯁ꯭ꯌꯥꯝ ꯁꯨꯟꯗꯔ ꯃꯇꯝꯗꯨꯗ ꯁꯨꯄꯔꯤꯟꯇꯦꯟꯗꯦꯟꯠ ꯑꯣꯐ ꯄꯨꯂꯤꯁ ꯑꯣꯏ꯫ ꯅꯪꯒꯤ ꯐꯥꯗꯔ ꯔꯣꯍꯤꯠꯀꯤ ꯀꯦꯁ ꯃꯥꯅ ꯄꯥꯏ꯫ ꯃꯣꯝꯗ ꯃꯥꯅ ꯊꯧꯅꯥ ꯐꯅ ꯍꯥꯏꯈꯤ, ꯃꯤꯍꯥꯠꯄ ꯄꯨꯝꯅꯃꯛ ꯑꯥꯏꯟꯒꯤ ꯊꯣꯡꯗ ꯃꯇꯤꯛ ꯆꯥꯅ ꯂꯃꯟ ꯈꯨꯝꯂꯦ ꯍꯥꯏꯅ꯫ ꯔꯣꯡ, ꯃꯣꯝ, ꯔꯣꯡ꯫ ꯃꯗꯨ ꯂꯥꯜꯂꯦ, ꯃꯣꯝ꯫ No, it's true, ꯃꯣꯝ꯫ ꯃꯥꯏ ꯁꯟ, ꯅꯪꯒꯤ ꯑꯪꯀꯜ ꯁ꯭ꯌꯥꯝ ꯁꯨꯟꯗꯔ ꯃꯌꯥꯝꯕ ꯅꯤꯡꯕ ꯃꯊꯧꯅꯥ ꯐꯕ ꯄꯨꯂꯤꯁ ꯑꯣꯐꯤꯁꯥꯔꯅꯤ꯫ ꯃꯣꯝꯗ ꯃꯥꯅ ꯀꯩꯗꯧꯉꯩꯗꯁꯨ ꯑꯣꯏꯗꯕ ꯉꯥꯡꯂꯣꯏꯅꯦ, ꯅꯨꯡꯁꯤꯕ꯫ ꯑꯐꯕ ꯋꯥꯈꯜ ꯈꯟꯕ ꯃꯤꯁꯤꯡꯗꯅ ꯃꯤ ꯄꯨꯝꯅꯃꯛꯄꯨ ꯊꯥꯖꯩꯅꯦ, ꯃꯣꯝ꯫ ꯑꯩꯒꯤ ꯗꯦꯗ ꯍꯥꯠꯄ ꯃꯤ ꯍꯥꯠꯄꯗꯨꯅ ꯃꯍꯥꯛꯀꯤ ꯃꯔꯥꯜ ꯑꯗꯣ ꯌꯥꯖꯩ꯫ ꯃꯍꯥꯛꯄꯨ ꯑꯩꯉꯣꯟꯗ ꯀꯥꯞꯇꯨꯅ ꯍꯥꯠꯂꯨ ꯍꯥꯏ, ꯃꯣꯝ꯫ ꯑꯗꯨꯗꯤ ꯂꯃꯟ ꯈꯨꯝꯂꯝꯅ ꯀꯔꯤꯒꯤ ꯂꯟꯗꯟꯗ ꯍꯜꯂꯛꯏ? ꯑꯥꯎ! ꯏꯀꯥꯏꯈ꯭ꯔꯦꯗ ꯑꯩꯒꯤ ꯏꯆꯥꯃꯛꯅꯕꯣ꯫ ꯅꯪꯒꯤ ꯅꯊꯧꯅꯥꯅ ꯂꯤꯡꯖꯦꯜ ꯌꯥꯎꯗ꯭ꯔꯕꯁꯨ ꯏꯟꯗꯤꯌꯥꯗ ꯆꯤꯐ ꯃꯤꯅꯤꯁꯇꯔ ꯑꯣꯏꯔꯤꯕꯗꯨ ꯅꯪꯒꯤ ꯐꯥꯗꯔ ꯔꯣꯍꯤꯠꯀꯤ ꯍꯦꯛ ꯄꯣꯛꯃꯤꯟꯅꯕ ꯃꯅꯥꯎꯅꯨꯄꯥꯅꯤ꯫ ꯅꯪꯅ ꯅꯪꯒꯤ ꯑꯪꯀꯜꯗ ꯅꯄꯥ ꯍꯥꯠꯄ ꯃꯤꯁꯛ ꯈꯪꯅ ꯐꯥꯎꯗ ꯇꯥꯛꯂꯝꯗꯅ ꯇꯨꯃꯤꯟꯅ ꯂꯟꯗꯟꯗ ꯍꯜꯂꯛꯂꯤꯕ ꯀꯔꯤꯒꯤꯅꯣ? ꯋꯥꯏ? ꯅꯪꯅ ꯏꯟꯗꯤꯌꯥꯗ ꯆꯠꯂꯒ ꯑꯄꯪꯕ ꯑꯉꯥꯡ ꯑꯣꯏꯔꯨꯔꯤꯕ ꯀꯔꯤꯒꯤꯅꯣ? ꯏꯟꯗꯤꯌꯥꯗꯗꯤ ꯆꯤꯐ ꯃꯤꯅꯤꯁꯇꯔ ꯍꯥꯏꯕꯁꯦ ꯁ꯭ꯇꯦꯠ ꯑꯃꯒꯤ ꯄꯥꯋꯔꯐꯨꯜ ꯑꯣꯏꯕ ꯃꯤꯁꯛꯅꯦ ꯍꯥꯏꯕꯁꯤ ꯅꯪꯅ ꯈꯪꯗ꯭ꯔꯤꯕ ꯀꯔꯤꯒꯤꯅꯣ, ꯃꯥꯏ ꯁꯟ? ꯑꯪꯀꯜ ꯅꯣꯡꯁꯥꯕꯕꯨ, ꯃꯣꯝ, ꯅꯪꯅ ꯀꯔꯤꯅꯤ ꯍꯥꯏꯅ ꯈꯟꯕꯒꯦ, ꯃꯣꯝ? ꯃꯣꯝꯅ ꯈꯪꯉꯤ꯫ ꯅꯪꯒꯤ ꯑꯪꯀꯜ ꯅꯣꯡꯁꯥꯕꯗꯤ ꯌꯥꯝꯅ ꯖꯦꯟꯇꯜ ꯑꯣꯏꯕ ꯃꯤꯅꯤ꯫ ꯃꯣꯝꯕꯨꯁꯨ ꯃꯥꯅ ꯌꯥꯝꯅ ꯏꯀꯥꯏ ꯈꯨꯝꯅꯕꯤꯕꯅꯤ꯫ ꯗꯤꯜꯂꯤꯗ ꯃꯥꯅ ꯂꯥꯏꯔꯤꯛ ꯇꯝꯂꯤꯉꯩꯗ ꯔꯣꯍꯤꯠꯄꯨ ꯃꯌꯥꯝꯕꯅꯤ ꯃꯁꯛ ꯈꯪꯗꯕꯗꯒꯤ ꯃꯥꯅ ꯊꯥꯡꯅ ꯊꯤꯜꯂꯨꯏ꯫ ꯃꯗꯨꯒꯤ ꯅꯤꯡꯉꯝꯗꯕꯅ ꯔꯣꯍꯤꯠ ꯂꯩꯈꯤꯗꯕ ꯃꯇꯝꯗ ꯅꯪꯒꯤ ꯑꯪꯀꯜ ꯅꯣꯡꯁꯥꯕ ꯑꯉꯥꯎꯕ ꯑꯃ ꯑꯣꯏꯈꯤꯕꯅꯤ꯫ ꯑꯗꯨꯕꯨ ꯔꯣꯍꯤꯠꯀꯤ ꯃꯆꯥꯅꯨꯄꯥ ꯅꯍꯥꯛ, ꯅꯍꯥꯛ ꯄꯣꯛꯂꯛꯀꯅꯤ ꯈꯟꯕꯗ ꯅꯪꯒꯤ ꯑꯪꯀꯜ ꯅꯣꯡꯁꯥꯕ ꯌꯥꯝ ꯍꯔꯥꯎꯖꯈꯤꯕꯅꯤ꯫ ꯃꯣꯝꯅ ꯅꯪꯕꯨ ꯏꯝꯐꯥꯜꯗ ꯄꯣꯛꯄ ꯃꯇꯝꯗ ꯃꯣꯝ ꯑꯣꯄꯔꯦꯁꯟ ꯇꯧꯈꯤ꯫ ꯏꯁꯥꯁꯤ ꯁꯣꯛꯃꯟꯈꯤꯕꯅ ꯅꯪꯒꯤ ꯑꯪꯀꯜ ꯅꯣꯡꯁꯥꯕꯒꯤ ꯃꯁꯥꯗꯒꯤ ꯇꯨ ꯇꯥꯏꯝꯁ, ꯑꯅꯤꯔꯛ ꯏ ꯂꯧꯔꯒ ꯃꯣꯝꯒꯤ ꯍꯛꯆꯥꯡꯁꯤꯗ ꯀꯥꯞꯈꯤꯕꯅꯤ꯫ ꯃꯥꯗꯤ ꯏꯃꯥ ꯏꯆꯥ ꯑꯩꯈꯣꯏ ꯑꯅꯤ ꯈꯛꯇꯅ ꯃꯥꯒꯤ ꯇꯥꯏꯕꯪꯄꯥꯟꯅꯤ ꯍꯥꯏꯅ ꯈꯟꯖꯈ꯭ꯔꯕꯅꯤ꯫ ꯀꯔꯤꯒꯤꯅꯣ? ꯀꯔꯤꯒꯤꯅꯣ? ꯅꯄꯥ ꯍꯥꯠꯄ ꯃꯤꯁꯛ ꯈꯪꯂ ꯐꯥꯎꯕꯗ ꯅꯪꯅ ꯅꯪꯒꯤ ꯑꯪꯀꯜꯗ ꯇꯥꯛꯂꯝꯗꯅ ꯇꯨꯃꯤꯟꯅ ꯂꯟꯗꯟꯗ ꯍꯜꯂꯛꯂꯤꯕ ꯀꯔꯤꯒꯤꯅꯣ? ꯃꯣꯝ, ꯑꯩꯒꯤ ꯊꯥꯖꯕ ꯃꯥꯡꯈ꯭ꯔꯕꯁꯨ ꯃꯥꯝ, ꯅꯪꯒꯤ ꯊꯥꯖꯕꯗꯤ ꯑꯩ ꯀꯩꯗꯧꯅꯨꯡꯗꯁꯨ ꯃꯥꯡꯍꯜꯂꯣꯏ ꯃꯥꯝ꯫ What do you mean? ꯅꯪꯒꯤ ꯊꯥꯖꯔꯝꯕꯒꯤ ꯑꯋꯥꯕ ꯑꯩ ꯌꯦꯡꯕ ꯉꯝꯂꯣꯏ ꯃꯥꯝ꯫ ꯅꯨꯡꯁꯤꯕ꯫ ꯃꯥꯝ, ꯑꯩ ꯄꯣꯊꯥꯐꯝ ꯈꯪꯗꯅ ꯏꯝꯐꯥꯜꯗꯒꯤ ꯏꯪꯂꯟꯁꯤ ꯌꯧꯔꯛꯄꯅꯦ꯫ ꯑꯩ ꯌꯥꯝ ꯋꯥꯔꯦ ꯃꯥꯝ꯫ Please, leave me alone. ꯑꯩ ꯉꯥꯏꯍꯥꯛꯇ ꯄꯣꯊꯥꯒꯦ ꯃꯥꯝ꯫ Okay, my son, okay. ꯅꯪ ꯄꯣꯊꯥꯒꯦ ꯍꯥꯏꯕꯒꯤꯗꯤ ꯄꯣꯊꯥꯎ꯫ ꯃꯣꯝ ꯀꯔꯤꯁꯨ ꯗꯤꯁꯇꯔꯕ ꯇꯧꯔꯣꯏ꯫ ꯑꯗꯨꯕꯨ ꯅꯄꯥ ꯍꯥꯠꯄ ꯃꯤꯁꯛ ꯊꯦꯡꯅꯔꯛꯄ ꯅꯍꯥꯛꯅ ꯅꯈꯨꯠꯇ ꯅꯣꯡꯃꯩ ꯄꯥꯏꯔꯨꯔꯒ ꯍꯥꯠꯂꯝꯗꯨꯅ ꯂꯥꯛꯄꯒꯤ ꯋꯥꯔꯤꯗꯨꯗꯤ ꯃꯣꯝ ꯇꯥꯗꯕ ꯌꯥꯔꯣꯏ꯫ ꯋꯥꯔꯤꯗꯨ ꯑꯩ ꯇꯥꯅꯤꯡꯏ꯫ ꯇꯥꯔꯨꯕꯗ ꯑꯋꯥꯕ ꯑꯣꯏꯒꯗꯕ ꯄꯥꯎꯗꯤ ꯃꯥꯝ ꯇꯥꯗꯕꯅ ꯍꯦꯟꯅ ꯐꯩꯅꯦ ꯃꯥꯝ꯫ ꯑꯋꯥꯕ? ꯌꯦꯁ꯫ ꯃꯣꯝꯒꯤ ꯄꯨꯟꯁꯤꯗ ꯊꯦꯡꯅꯔꯛꯄ ꯑꯋꯥꯕ꯫ ꯃꯥꯏ ꯁꯟ, ꯅꯪꯒꯤ ꯋꯥꯍꯩꯁꯤꯡ ꯑꯗꯨꯅ ꯃꯣꯝꯕꯨ ꯍꯦꯟꯅ ꯍꯦꯟꯅ ꯂꯥꯡꯇꯛꯅꯍꯜꯂꯦ꯫ ꯍꯥꯏꯌꯨ, ꯃꯤꯍꯥꯠꯄꯗꯨ ꯀꯅꯥꯅꯣ? I can't say it, ꯃꯥꯝ꯫ ꯃꯥꯏ ꯁꯟ, ꯑꯩ ꯅꯪꯒꯤ ꯅꯃꯥꯅꯤ꯫ ꯑꯩꯉꯣꯟꯗ ꯋꯥ ꯂꯣꯠꯀꯅꯨ꯫ ꯍꯥꯏꯌꯨ꯫ ꯑꯩ ꯃꯗꯨ ꯍꯥꯏꯔꯣꯏ, ꯃꯥꯝ꯫ ꯑꯩ ꯃꯗꯨ ꯍꯥꯏꯔꯣꯏ, ꯃꯥꯝ꯫ ꯀꯩꯗꯧꯔꯕꯒꯦ, ꯃꯥꯏ ꯁꯟ? ꯃꯤꯍꯥꯠꯄꯗꯣ꯫ How could I tell you, ꯃꯥꯝ? ꯃꯈꯥ ꯇꯥꯒꯅꯨ꯫ ꯃꯤꯍꯥꯠꯄꯗꯨ ꯀꯅꯥꯅꯣ ꯍꯥꯏꯌꯨ꯫ ꯍꯥꯏꯌꯨꯅꯦ, ꯅꯨꯡꯁꯤꯕ꯫ ꯑꯪꯀꯜ! ꯀꯅꯥ? ꯑꯪꯀꯜ ꯅꯣꯡꯁꯥꯕ, ꯃꯥꯝ꯫ What happened, ꯃꯥꯝ? My son. What happened? ꯅꯪ ꯀꯅꯥꯅ ꯍꯥꯏꯔꯛꯄꯅꯣ ꯋꯥꯍꯩꯁꯦ, ꯃꯥꯏ ꯁꯟ? ꯃꯌꯥꯝꯕ ꯍꯥꯠꯄ ꯉꯝꯒꯗꯕ ꯃꯅꯥꯎ ꯅꯨꯄꯥꯕꯨ ꯇꯥꯏꯕꯪꯄꯥꯟꯁꯤꯗ ꯂꯩꯔꯝꯒꯗ꯭ꯔꯅꯦ, ꯅꯨꯡꯁꯤꯕ? ꯅꯉꯣꯟꯗ ꯀꯅꯥꯅ ꯏꯟꯁꯤꯟꯕꯅꯣ ꯋꯥꯍꯩꯁꯦ ꯍꯥꯏꯌꯨ꯫ ꯅꯨꯄꯤꯅ, ꯃꯥꯝ꯫ ꯅꯨꯄꯤ? ꯗꯦꯕꯤ ꯇꯥꯡꯈꯨꯜꯒꯤ ꯅꯨꯄꯤꯅ꯫ No! What? ꯂꯧꯅꯝꯂꯦ꯫ ꯅꯝꯊꯥꯛꯅꯤ, ꯆꯤꯔꯣꯅꯤ, ꯌꯦꯡꯅꯒꯅꯤ꯫ ꯋꯥꯐꯝ ꯑꯁꯤ ꯑꯆꯨꯝꯕꯅꯤꯅꯦ, ꯃꯥꯝ꯫ ꯑꯪꯀꯜ ꯃꯁꯥꯃꯛꯅ ꯁꯤ ꯍꯥꯏ꯫ It's true. It's true, ꯃꯥꯝ꯫ ꯃꯗꯨꯒꯤꯔꯥ? ꯌꯦꯁ꯫ ꯃꯗꯨꯒꯤꯔꯥ ꯅꯪꯅ ꯅꯪꯒꯤ ꯑꯪꯀꯜꯒꯤ ꯋꯥ ꯉꯥꯡꯂꯝꯗꯅ ꯂꯨꯍꯣꯡꯕꯒꯤ ꯑꯦꯡꯒꯦꯖꯃꯦꯟ ꯊꯨꯒꯥꯏꯔꯒ ꯅꯪꯅ ꯂꯟꯗꯟ ꯍꯜꯂꯛꯂꯤꯕ? No. ꯃꯥꯏ ꯁꯟ, ꯃꯣꯝꯒꯤ ꯍꯤꯡꯂꯤꯕ ꯍꯛꯆꯥꯡꯁꯤꯗ ꯅꯪꯒꯤ ꯑꯪꯀꯜ ꯅꯣꯡꯁꯥꯕꯒꯤ ꯏ ꯌꯥꯎꯔꯤꯕꯅꯤꯅꯦ, ꯅꯨꯡꯁꯤꯕ꯫ ꯃꯣꯡꯒꯤ ꯃꯤꯠꯁꯤꯗ ꯃꯌꯥꯝꯕ ꯍꯥꯠꯄ ꯃꯅꯥꯎ ꯅꯨꯄꯥ ꯑꯣꯏꯅ ꯅꯪꯒꯤ ꯑꯪꯀꯜ ꯅꯣꯡꯁꯥꯕꯕꯨ ꯃꯣꯡꯒꯤ ꯃꯤꯠꯁꯤꯅ ꯎꯕ ꯉꯝꯗꯦ꯫ ꯃꯤꯑꯣꯏꯕꯕꯨ ꯃꯁꯛ ꯈꯪꯕ ꯍꯥꯏꯕꯁꯤ ꯃꯤꯑꯣꯏꯕꯅ ꯈꯪꯒꯗꯕꯅꯤ꯫ ꯋꯥꯐꯝ ꯑꯁꯤ ꯑꯆꯨꯝꯕ ꯑꯣꯏꯔꯣꯏꯅꯦ, ꯃꯥꯏ ꯋꯥꯐꯝ ꯑꯁꯤ ꯑꯆꯨꯝꯕꯅꯤꯅꯦ, ꯃꯣꯝ꯫ ꯑꯪꯀꯜ ꯅꯣꯡꯁꯥꯕ ꯑꯩꯒꯤ ꯗꯦꯗꯄꯨ ꯍꯥꯠꯈꯤꯕ ꯇꯦꯔꯣꯔꯤꯁ ꯒ꯭ꯔꯨꯞ ꯑꯗꯨꯒꯤ ꯑꯕꯔꯒ꯭ꯔꯥꯎꯟꯗ ꯂꯩꯕ ꯄꯣꯂꯤꯇꯤꯀꯦꯜ ꯋꯤꯡꯒꯤ ꯂꯤꯗꯔꯅꯦ, ꯃꯣꯝ꯫ ꯑꯣꯀꯦ꯫ ꯅꯪ ꯃꯣꯝꯒ ꯂꯣꯏꯅꯅ ꯌꯥꯝ ꯊꯨꯅ ꯏꯝꯐꯥꯜꯗ ꯆꯠꯅꯅꯕ ꯑꯃꯨꯛ ꯁꯦꯝ ꯁꯥꯒꯗꯕꯅꯤ꯫ ꯑꯩ ꯆꯠꯂꯣꯏ, ꯃꯣꯝ꯫ ꯆꯠꯇꯕ ꯌꯥꯔꯣꯏ꯫ ꯑꯩ ꯆꯠꯂꯣꯏ, ꯃꯣꯝ꯫ ꯃꯥꯏ ꯁꯟ! ꯃꯈꯣꯏꯗ ꯑꯩꯅ ꯂꯥꯛꯀꯅꯤ ꯍꯥꯏꯔꯝꯕꯗꯣ ꯑꯩꯒꯤ ꯊꯋꯥꯏ ꯑꯃꯗꯤ ꯍꯛꯆꯥꯡ ꯑꯅꯤ ꯑꯃꯅ ꯂꯦꯞꯂꯒ, ꯃꯣꯝ꯫ ꯅꯨꯡꯁꯤꯕ꯫ ꯑꯩ ꯆꯠꯂꯣꯏ ꯍꯥꯏꯅ ꯂꯦꯞꯈ꯭ꯔꯦ, ꯃꯣꯝ꯫ ꯃꯣꯝꯅ ꯅꯪꯕꯨ ꯑꯆꯨꯝꯕ ꯋꯥꯈꯩ ꯑꯃꯅ ꯁꯣꯏꯗꯅ ꯄꯨꯔꯛꯀꯅꯤ꯫ ꯃꯤꯄꯨꯝ ꯈꯨꯗꯤꯡꯃꯛꯄꯨ ꯁꯣꯏꯅ ꯚꯥꯞ ꯇꯥꯍꯟꯒꯅꯤ꯫ ꯌꯥꯝ ꯊꯨꯅ ꯏꯝꯐꯥꯜ ꯆꯠꯅꯕ ꯁꯦꯝ ꯁꯥꯒꯗꯕꯅꯤ꯫ ꯑꯩ ꯆꯠꯂꯣꯏ, ꯃꯣꯝ꯫ ꯆꯠꯇꯕ ꯌꯥꯔꯣꯏ꯫ ꯑꯩ ꯆꯠꯂꯣꯏ, ꯃꯣꯝ꯫ ꯅꯨꯡꯁꯤꯕ! ꯑꯩ ꯆꯠꯂꯣꯏꯅꯦ, ꯃꯣꯝ꯫ Oh my God! ꯑꯩꯒꯤ ꯗꯦꯗ ꯍꯥꯠꯈꯤꯕꯒꯤ ꯔꯤꯚꯦꯟꯖ ꯂꯧꯅꯤꯡꯕ ꯃꯍꯥꯛꯀꯤ ꯗꯤꯁꯤꯄ꯭ꯂꯤꯟꯅ ꯅꯥꯊꯩꯔꯝꯂꯦ, ꯃꯣꯝ꯫ ꯑꯩꯒꯤ ꯂꯥꯏꯐꯇ ꯑꯪꯀꯜ ꯅꯣꯡꯁꯥꯕꯒ ꯑꯃꯨꯛ ꯍꯟꯅ ꯎꯅꯔꯣꯏ, ꯃꯣꯝ꯫ I'll never go to Imphal, ꯃꯣꯝ꯫ ꯀꯗꯥꯏꯗꯅꯣ? ꯃꯥꯏ ꯁꯟ! ꯀꯗꯥꯏꯗ ꯆꯠꯂꯤꯕꯅꯣ, ꯅꯨꯡꯁꯤꯕ? ꯁꯦꯒꯜ! ꯔꯣꯍꯤ! Please help me! ꯑꯩ ꯋꯥꯔꯦ꯫ ꯅꯈꯣꯏ ꯐꯦꯃꯤꯂꯤꯒꯤ ꯇ꯭ꯔꯦꯗꯤꯁꯟ, ꯃꯊꯛ ꯊꯣꯡꯕꯒꯤ ꯋꯥ ꯃꯈꯥ ꯊꯥꯕꯅ ꯍꯥꯏꯕ ꯏꯟꯕꯒꯤ ꯆꯠꯅꯕꯤ ꯅꯪꯒꯤ ꯅꯆꯥ ꯅꯨꯡꯁꯤꯕꯅ ꯉꯥꯛꯂꯔꯣꯏꯗ꯭ꯔꯥ, ꯔꯣꯍꯤ? ꯑꯩꯅ ꯃꯥꯕꯨ ꯏꯝꯐꯥꯜꯗ ꯄꯨꯗꯨꯅ ꯑꯆꯨꯝꯕ ꯋꯥꯈꯩ ꯑꯃꯅ ꯄꯨꯔꯛꯄꯗ ꯑꯩꯕꯨ ꯃꯇꯦꯡ ꯄꯥꯡꯉꯣ, ꯔꯣꯍꯤ꯫ No, no, no! ꯌꯥꯗꯦ꯫ ꯑꯩ ꯃꯥꯕꯨ ꯏꯝꯐꯥꯜꯗ ꯁꯣꯏꯗꯅ ꯄꯨꯒꯅꯤ꯫ ꯅꯪꯒꯤ ꯇ꯭ꯔꯦꯗꯤꯁꯟ ꯉꯥꯏꯍꯟꯒꯅꯤ, ꯔꯣꯍꯤ꯫ ꯑꯩ ꯃꯥꯕꯨ ꯁꯣꯏꯗꯅ ꯏꯝꯐꯥꯜꯗ ꯄꯨꯒꯅꯤ꯫ My son! ꯁꯦꯒꯜ! ꯌꯥꯔꯦ, ꯌꯥꯔꯦ, ꯊꯧꯈ꯭ꯔꯣ, ꯌꯥꯔꯦ, ꯊꯧꯈ꯭ꯔꯣ꯫ ꯖꯤꯞꯅꯦꯅ ꯃꯈꯣꯟ ꯍꯧꯔꯤꯕ, ꯃꯊꯨꯟꯗꯅ ꯃꯩꯈꯨꯅ ꯄꯨꯡꯃꯝ ꯃꯝꯃꯗꯅ꯫ ꯐꯔꯁꯨ ꯐꯠꯇ꯭ꯔꯁꯨ ꯑꯩꯁꯦ PROꯅꯦꯕ, ꯒꯥꯔꯤ ꯑꯝꯇ ꯄꯤꯔ ꯆꯠꯍꯟꯕ ꯌꯥꯏꯑꯕ꯫ ꯍꯥꯏꯔꯨꯔꯒ ꯁꯔꯀꯥꯔꯒꯤ ꯒꯥꯔꯤ ꯂꯅꯥꯏꯒꯤ ꯊꯕꯛꯇ ꯁꯤꯖꯤꯟꯅꯕ ꯌꯥꯕ꯭ꯔꯥ? ꯍꯥꯊꯨ ꯍꯥꯊꯨ ꯀꯧꯔꯣ ꯑꯣꯐꯤꯁꯇ꯫ ꯀꯔꯤ ꯀꯔꯤ ꯑꯣꯏꯕꯣꯏ ꯅꯤꯡꯉꯦ, ꯑꯗꯨꯒ ꯂꯥꯏꯒꯤ ꯄꯣꯠ ꯆꯩ ꯂꯩꯔꯝꯃꯣꯅꯦ꯫ ꯇꯦꯂꯤꯐꯣꯟꯗ ꯀꯣꯛ ꯍꯥꯏꯔꯛꯑꯁꯨ ꯌꯥꯕꯗꯣ꯫ ꯇꯥꯏꯕꯪꯄꯥꯟ ꯍꯥꯏꯕꯁꯦ ꯑꯉꯛꯄꯅꯤ꯫ ꯂꯥꯏ ꯄꯟꯕ ꯌꯥꯔꯝꯗꯕ ꯑꯩꯈꯣꯏ ꯑꯣꯖꯥꯅ ꯂꯥꯏ ꯀꯟꯅ ꯅꯤꯡꯈꯠꯂꯛꯏ꯫ ꯆꯤꯐ ꯃꯤꯅꯤꯁꯇꯔ ꯁꯦꯀ꯭ꯔꯦꯇꯔꯤꯌꯦꯠꯇ PRO ꯃꯪꯂꯦꯝ ꯑꯃꯅ ꯁꯦꯒ꯭ꯔꯥꯛ ꯀꯥꯏꯅ ꯆꯠꯂꯝꯃꯤꯕ꯫ ꯑꯗꯨꯕꯨ ꯍꯧꯖꯤꯛꯇꯤ ꯑꯩꯈꯣꯏ ꯑꯣꯖꯥꯒꯤ ꯃꯌꯨꯝꯁꯤꯗ ꯃꯟꯗꯤꯔ ꯁꯦꯡꯗꯣꯛ ꯂꯩꯔꯦ꯫ ꯆꯤꯐ ꯃꯤꯅꯤꯁꯇꯔꯅꯤ ꯑꯩꯗꯤ, ꯅꯣꯏ ꯄ꯭ꯔꯖꯥ ꯃꯌꯥꯝ ꯑꯩꯉꯣꯟꯗ ꯚꯣꯠ ꯊꯥꯗꯧ ꯍꯥꯏꯕ ꯌꯥꯗꯧꯁꯨ ꯅꯠꯇꯕ꯫ ꯆꯤꯐ ꯃꯤꯅꯤꯁꯇꯔ ꯑꯣꯏꯔꯝꯕ ꯀꯌꯥ ꯑꯃ ꯀꯨꯟꯊꯅꯈꯤꯕꯗꯒꯤ ꯍꯧꯒꯠꯄ ꯉꯝꯗꯗꯅ ꯂꯩꯀꯥꯏꯒꯤ ꯈꯨꯟꯒꯤ ꯁꯥꯔꯗ ꯀꯔꯃꯒꯤ ꯕꯥꯕꯣꯞ ꯑꯍꯜ ꯑꯣꯏꯅꯔꯤ꯫ ꯃꯁꯤꯗ ꯑꯩꯈꯣꯏ ꯑꯣꯖꯥ ꯑꯁꯤꯅ ꯃꯨꯛꯈꯥꯏꯗꯨꯅ ꯂꯩꯈ꯭ꯔꯦ꯫ ꯑꯩꯈꯣꯏ ꯀꯦꯟꯗ꯭ꯔꯁꯤꯗꯗꯤ ꯃꯌꯥꯗ ꯃꯩ ꯕ꯭ꯔꯪ ꯕ꯭ꯔꯪ ꯍꯧꯔꯕ ꯐꯔ ꯐꯔꯕ ꯁꯣꯁꯤꯌꯦꯜ ꯋꯥꯔꯀꯔ ꯀꯌꯥ ꯑꯃꯁꯨ ꯆꯣꯡꯊꯣꯔꯛꯏꯕ꯫ ꯑꯗꯨꯕꯨ ꯀꯥꯟꯗꯤ ꯀꯥꯟꯅꯔꯣꯏꯁꯦ꯫ ꯀꯥꯟꯅꯔꯣꯏ꯫ ꯃꯤꯇꯤꯡ ꯃꯆꯥ ꯃꯆꯥ ꯇꯧꯕ, ꯄꯥꯔꯇꯤ ꯃꯆꯥ ꯃꯆꯥ ꯇꯧꯕ, ꯌꯨ ꯃꯆꯥ ꯃꯆꯥ ꯊꯛꯄ, ꯇꯦꯕ꯭ꯂꯦꯠ ꯃꯆꯥ ꯃꯆꯥ ꯆꯥꯕ, ꯖꯨꯋꯥꯔ ꯃꯆꯥ ꯃꯆꯥ ꯁꯥꯟꯅꯕ, ꯀꯔꯤꯝꯇ ꯀꯥꯟꯅꯔꯣꯏ꯫ ꯃꯩꯔꯥ ꯄꯥꯏꯕꯤꯒꯤ ꯃꯩꯐꯨ ꯂꯩꯕ, ꯃꯩꯇꯥ ꯂꯩꯕ, ꯀꯦꯔꯣꯁꯤꯟ ꯂꯩꯕ, ꯃꯩꯅꯝ ꯂꯩꯕ, ꯀꯔꯤꯝꯇ ꯀꯥꯟꯅꯔꯣꯏ꯫ ꯚꯣꯠ ꯍꯥꯏꯕꯗꯤ ꯑꯩꯈꯣꯏꯅ ꯑꯗꯨꯝ ꯏꯀꯥ ꯀꯥꯗꯧꯔꯄꯣꯠꯅꯤꯗ꯫ ꯆꯍꯤ 15 ꯁꯨꯡꯂꯦꯞ ꯂꯦꯞꯇꯅ ꯆꯤꯐ ꯃꯤꯅꯤꯁꯇꯔ ꯑꯣꯏꯔꯛꯂꯕ ꯅꯨꯄꯥꯕꯨ ꯍꯜꯂꯥꯔꯅꯦ꯫ ꯚꯣꯠ ꯍꯥꯏꯁꯦ ꯑꯩꯈꯣꯏꯒꯤ ꯈꯨꯠꯇ ꯑꯗꯨꯝ ꯂꯩꯔꯕ, ꯑꯩꯈꯣꯏꯒꯤꯗꯤ ꯐꯛꯂꯥꯡꯗ ꯂꯩꯇꯨꯝꯅ ꯇꯨꯞ ꯂꯥꯎꯅ ꯊꯥꯕꯅꯤ꯫ ꯏꯍꯦ, ꯏꯕꯨꯡꯉꯣ ꯄꯥꯟꯕ꯭ꯔꯥ? ꯑꯩꯈꯣꯏ ꯇꯥꯃꯣ ꯂꯦꯝꯁꯦ ꯅꯣꯡꯃꯇ ꯋꯥꯕ ꯎꯗꯦ, ꯅꯨꯡꯉꯥꯏꯇꯅ ꯑꯝꯇ ꯂꯩ꯫ ꯋꯥꯔꯣ ꯀꯩꯗꯧꯅꯤ? ꯍꯛꯆꯥꯡ ꯁꯣꯟꯊꯅꯅꯕ꯫ ꯅꯍꯥ ꯑꯣꯏꯔꯤꯉꯩꯁꯤꯗꯤ ꯋꯥꯈꯜ ꯅꯨꯡꯉꯥꯏꯊꯣꯛꯀꯗꯕꯅꯦ, ꯍꯛꯆꯥꯡ ꯅꯨꯡꯉꯥꯏꯅꯅꯕ꯫ ꯑꯩꯗꯤ ꯇꯥꯃꯣ ꯂꯦꯝ ꯊꯤꯔꯨꯔꯕꯅꯦ꯫ ꯑꯩꯗꯤ ꯂꯥꯏ ꯄꯣꯠꯆꯩ ꯂꯩꯔꯨꯕꯅꯤꯅꯦ꯫ ꯀꯔꯤꯒꯤ ꯂꯥꯏ? ꯏꯃꯥꯒꯤ ꯃꯟꯗꯤꯔꯁꯤꯗ ꯑꯣꯖꯥꯅ ꯊꯥ ꯑꯃꯗ ꯑꯅꯤꯔꯛ ꯂꯥꯏ ꯈꯣꯏꯔꯝꯃꯤ꯫ ꯅꯨꯃꯤꯠꯇꯣ ꯉꯁꯤ ꯊꯣꯛꯏ꯫ ꯇꯥꯃꯣ ꯂꯦꯝ, ꯑꯩꯈꯣꯏ ꯄꯥꯕꯨꯡꯅ ꯍꯜꯂꯛꯀꯅꯤ ꯍꯥꯏꯁꯦ ꯄꯨꯡ ꯀꯌꯥꯗꯅꯣ? ꯄꯨꯡ ꯀꯌꯥꯗ ꯍꯜꯂꯛꯀꯅꯤ ꯍꯥꯏꯒꯦ? ꯏꯕꯨꯡꯉꯣ, ꯄꯨꯡ ꯀꯌꯥ ꯇꯥꯔꯦ? 11:30 ꯇꯥꯒꯗꯧꯔꯦ꯫ ꯍꯥ, ꯑꯌꯨꯛ ꯍꯥꯏꯕꯅꯤ, 12 ꯃꯃꯥꯡ ꯌꯧꯔꯛꯑꯅꯤ꯫ ꯉꯥꯏꯈꯣ ꯏꯕꯨꯡꯉꯣ꯫ ꯏꯕꯨꯡꯉꯣꯕꯨ ꯊꯕꯛ ꯆꯠꯊꯣꯛꯄꯤꯗꯣꯔꯤꯕ? ꯉꯁꯤꯗꯤ ꯁꯨꯇꯤꯅꯦ, ꯑꯩ ꯆꯠꯂꯔꯣꯏꯌꯦ꯫ ꯈꯪꯗ꯭ꯔꯦꯗ ꯏꯕꯨꯡꯉꯣ, ꯆꯥꯎꯔꯕ ꯌꯨꯝ ꯑꯁꯤꯗ ꯀꯅꯥꯁꯨ ꯂꯩꯇ ꯃꯈꯩ ꯁꯤꯐꯥꯏ ꯉꯥꯛꯇ ꯉꯥꯛꯇꯨꯅ ꯂꯩꯕ, ꯑꯗꯨꯁꯨ ꯅꯨꯄꯥ ꯉꯥꯛꯇ, ꯅꯨꯄꯤ ꯑꯝꯇ ꯌꯥꯎꯗꯕ꯫ ꯀꯔꯤꯗꯕꯨ ꯅꯨꯡꯉꯥꯏꯔꯅꯣ ꯈꯪꯗ꯭ꯔꯦꯗ ꯏꯕꯨꯡꯉꯣ꯫ ꯏꯕꯨꯡꯉꯣ, ꯑꯩꯈꯣꯏ ꯄꯥꯕꯨꯡ ꯈꯨꯔꯥꯏ ꯏꯕꯨꯡꯉꯣ ꯁꯥꯝ ꯁꯨꯟꯗꯔꯗꯨꯅ ꯑꯥꯗ ꯊꯕꯛꯀꯤ ꯂꯩꯖꯈ꯭ꯔꯕꯁꯨ, ꯏꯟꯗꯣꯟ ꯏꯕꯦꯝꯃ ꯑꯟꯖꯂꯤꯗꯨꯗꯤ ꯌꯨꯝꯁꯤꯗ ꯃꯔꯩ ꯄꯤꯕ ꯌꯥꯏꯗꯅ꯫ ꯏꯃꯥꯗꯤ ꯄꯥꯕꯨꯡ ꯃꯇꯣꯟ ꯊꯥꯗꯣꯛꯄ ꯅꯨꯡꯉꯥꯏꯇꯅ ꯂꯩꯈꯤꯕꯅꯤ꯫ ꯀꯔꯤꯅꯣꯗ ꯏꯕꯨꯡꯉꯣ, ꯍꯅꯨꯊꯪꯁꯤꯗ ꯑꯉꯥꯡ ꯃꯆꯥꯗꯧ ꯀꯣꯏꯁꯦꯟ ꯁꯦꯟꯅꯩꯁꯤꯕꯨ? ꯀꯔꯤꯕ ꯇꯥꯃꯣ ꯂꯦꯝ? ꯃꯅꯤꯄꯨꯔꯁꯤꯕꯨ ꯀꯌꯥꯝ ꯅꯨꯡꯁꯤꯗ꯭ꯔꯖꯥꯠꯅꯣ ꯁꯤꯅꯤꯗ꯫ ꯇꯥꯃꯣ ꯂꯦꯝ, ꯑꯩꯈꯣꯏ ꯄꯥꯕꯨꯡ ꯁꯤꯗꯤ IG promotion ꯐꯪꯈ꯭ꯔꯦ꯫ ꯀꯔꯤ ꯈꯨꯔꯥꯏ ꯑꯣꯕ? ꯍꯣꯏ, ꯄꯪꯀꯨꯏ ꯀꯨꯏꯅ ꯃꯄꯥꯟꯗ ꯂꯩꯒꯅꯤ ꯊꯥꯖꯗꯦ꯫ ꯁꯤꯗ ꯑꯣꯏꯔꯕꯗꯤ ꯉꯍꯥꯟ IG ꯕꯨ ꯌꯧꯔꯗꯕꯅꯤ꯫ ꯑꯗꯨꯒ ꯏꯕꯨꯡꯉꯣꯒꯤ ꯏꯅꯥꯎ ꯑꯃꯁꯨ ꯃꯣꯁꯀꯣꯗ꯫ ꯍꯣꯏ, ꯃꯣꯁꯀꯣꯗ ꯗꯣꯛꯇꯔ ꯇꯝꯗꯨꯅ ꯂꯩꯔꯤ ꯍꯥꯏꯕ꯫ ꯏꯕꯨꯡꯉꯣ꯫ ꯊꯕꯛ ꯐꯪꯗꯨꯅ ꯊꯣꯛꯂꯛꯄ ꯍꯥꯏꯕꯁꯤꯗꯤ ꯑꯩꯈꯣꯏ ꯃꯌꯥꯝꯒꯤ ꯃꯔꯛꯇꯒꯤ ꯑꯩꯅ ꯏꯍꯥꯟ ꯍꯥꯜꯂꯦ꯫ ꯆꯨꯝꯃꯤ ꯏꯕꯨꯡꯉꯣ꯫ ꯏꯕꯨꯡꯉꯣ ꯊꯣꯔꯛꯄꯗꯒꯤꯅꯦ, ꯑꯣꯖꯥꯁꯦ ꯌꯨꯝꯁꯤꯗ ꯈꯔ ꯈꯔ ꯇꯣꯏꯅ ꯆꯪꯉꯛꯑꯝꯃꯤ꯫ ꯑꯣꯖꯥꯅꯒ ꯌꯨꯝꯁꯤ ꯆꯪꯉꯛꯇ꯭ꯔꯤꯁꯦ ꯀꯨꯏꯔꯦ ꯏꯕꯨꯡꯉꯣ꯫ ꯇꯥꯃꯣ ꯂꯦꯝ, ꯏꯕꯨꯡꯉꯣ꯫ ꯑꯩꯈꯣꯏ ꯄꯥꯕꯨꯡ ꯑꯍꯟꯁꯦ ꯂꯩꯕꯥꯛ ꯃꯤꯌꯥꯝꯅ ꯌꯥꯝ ꯁꯥꯊꯤꯕ ꯃꯤꯁꯛ ꯑꯣꯏꯅ ꯎꯅꯔꯕꯁꯨ, ꯃꯆꯥ ꯃꯅꯥꯎꯗꯤ ꯌꯥꯝ ꯂꯨꯅ ꯈꯟꯕ ꯃꯤꯁꯛꯅꯤ꯫ ꯌꯥꯝ ꯂꯨ ꯇꯧꯖꯕꯅꯤ ꯏꯕꯨꯡꯉꯣ꯫ ꯚꯥꯔꯠ ꯄꯨꯝꯕꯗ ꯄꯥꯕꯨꯡ ꯑꯍꯟꯒꯤ ꯃꯤꯡꯁꯦ ꯁꯣꯟꯅꯔꯤꯕꯅꯤ꯫ ꯁꯣꯟꯅꯔꯤꯕꯅꯤ꯫ ꯍꯟꯗꯛ ꯑꯩꯅ UPSC ꯄꯔꯤꯈꯥ ꯊꯥꯔꯨꯕꯗꯅꯦ, ꯑꯩꯕꯨ ꯏꯟꯇꯔꯚ꯭ꯌꯨ ꯂꯧꯕ ꯃꯦꯝꯕꯔꯁꯤꯡ ꯑꯗꯨꯅꯅꯦ, ꯈꯣꯡꯀꯛ ꯇꯧꯈꯤ꯫ ꯀꯔꯤꯒꯤ? ꯑꯩꯁꯤ ꯄꯥꯕꯨꯡ ꯅꯣꯡꯁꯥꯕꯤ ꯃꯅꯥꯎꯅꯨꯄꯥ ꯁ꯭ꯌꯥꯝ ꯁꯨꯟꯗꯔꯒꯤ ꯃꯆꯥꯅꯨꯄꯥ ꯑꯍꯜ ꯁꯨꯟꯗꯔꯃꯅꯤꯅꯤ ꯍꯥꯏꯕꯗꯅꯦ, ꯑꯩꯕꯨ ꯏꯟꯇꯔꯚ꯭ꯌꯨ ꯂꯧꯔꯤꯕ ꯃꯦꯝꯕꯔꯁꯤꯡ ꯑꯗꯨꯅꯅꯦ, ꯈꯣꯡꯀꯛ ꯇꯧꯈꯤ꯫ ꯏꯕꯨꯡꯉꯣ꯫ ꯑꯩꯅ ꯑꯩꯒꯤ ꯊꯕꯛ ꯑꯗꯣ ꯈꯜꯂꯅꯤ ꯍꯥꯏꯕꯁꯦ ꯑꯩꯅ ꯈꯪꯕ ꯉꯝꯈꯤ, ꯇꯥꯃꯣ ꯂꯦꯝ꯫ ꯆꯨꯝꯃꯤ ꯏꯕꯨꯡꯉꯣ, ꯀꯔꯤꯒꯤ ꯈꯜꯂꯣꯏ ꯏꯕꯨꯡꯉꯣ? ꯂꯩꯕꯥꯛ ꯃꯤꯌꯥꯝ ꯄꯨꯝꯅꯃꯛꯅ ꯏꯀꯥꯏ ꯈꯨꯝꯅꯔꯤꯕ꯫ ꯀꯔꯤꯒꯤ ꯃꯃꯥꯇ? ꯀꯅꯥꯅꯣ? ꯀꯟꯗꯃꯅꯤꯒꯤ ꯃꯨꯛꯇꯥ꯫ ꯑꯩ ꯑꯝꯕꯥꯂꯤꯀꯥ꯫ ꯑꯝꯕꯥꯂꯤꯀꯥ꯫ ꯑꯝꯕꯥꯂꯤꯀꯥ ꯆꯣꯡꯊꯥꯝ꯫ ꯇꯥꯃꯣ ꯂꯛꯈꯤꯀꯥꯟꯇꯅ ꯍꯥꯏꯕꯗꯣ ꯌꯥꯅꯤ, ꯁꯣꯝꯗ꯫ ꯁꯣꯝ ꯂꯦꯡꯁꯤꯟꯕꯤꯔꯛꯑꯣ꯫ ꯌꯥꯔꯅꯤ꯫ ꯇꯥꯃꯣ ꯂꯦꯝ꯫ ꯇꯥꯃꯣ ꯂꯦꯝ꯫ ꯆꯥ ꯑꯅꯤꯒꯗ ꯁꯦꯝꯕꯤꯔꯛꯎꯕ꯫ ꯑꯩꯈꯣꯏꯅ ꯈꯪꯗ ꯇꯧꯅꯤ꯫ ꯑꯩꯈꯣꯏ ꯂꯩꯕꯥꯛꯁꯤꯗꯤ ꯃꯁꯛ ꯐꯖ ꯐꯖꯕ ꯂꯩꯁꯥꯕꯤꯗꯤ ꯂꯩꯕꯖꯥꯠꯅꯤ꯫ ꯇꯥꯃꯣ ꯂꯦꯝ꯫ ꯍꯣꯏꯕ꯫ ꯑꯩ ꯁꯣꯝꯒꯤ ꯕꯥꯏꯑꯣꯗꯥꯇꯥ ꯄꯥꯖꯔꯦ, ꯎꯖꯔꯦ꯫ ꯑꯊꯨꯕ ꯃꯇꯝꯗ ꯄ꯭ꯔꯣꯒ꯭ꯔꯥꯝ ꯄꯤꯔꯛꯅꯕ ꯍꯣꯠꯅꯖꯔꯛꯀꯦ꯫ ꯌꯥꯝ ꯅꯨꯡꯉꯥꯏꯖꯔꯦ, ꯁꯥꯔ꯫ ꯇꯥꯃꯣ ꯂꯛꯈꯤꯀꯥꯟꯇꯅꯁꯨ ꯁꯥꯔꯒ ꯑꯃꯨꯛꯇꯪ ꯈꯪꯅꯧ ꯇꯥꯛꯄꯤꯕꯗꯒꯤ ꯂꯥꯛꯆꯕꯅꯤ꯫ ꯁꯨꯇꯤ ꯑꯇꯩ ꯅꯨꯃꯤꯠ ꯑꯣꯏꯔꯒꯗꯤ ꯑꯩ ꯌꯨꯝꯗꯒꯤ ꯆꯠꯊꯣꯛꯆꯔꯝꯃꯗꯕꯅꯤ꯫ ꯑꯗꯣ ꯅꯣꯡꯃꯥꯏꯖꯤꯡꯒꯤ ꯁꯨꯇꯤꯁꯤꯃꯗꯤ ꯑꯩꯈꯣꯏ ꯄꯥꯕꯨꯡ ꯂꯥꯛꯀꯗꯕꯅꯤꯅ ꯑꯩ ꯌꯨꯝꯗꯒꯤ ꯆꯠꯊꯣꯛꯆꯗ꯭ꯔꯕꯅꯤ꯫ ꯁꯥꯟꯇꯤꯅꯤꯀꯦꯇꯟꯁꯨ ꯂꯩꯔꯦ ꯍꯥꯏꯕ ꯅꯠꯇ꯭ꯔꯣ? ꯍꯣꯏ, ꯑꯍꯥꯟꯕ ꯂꯥꯏꯔꯤꯛ ꯇꯝꯂꯤꯉꯩꯒꯤ ꯃꯇꯝꯗꯅꯤ꯫ ꯁꯣꯝꯒꯨꯝꯕ ꯃꯅꯤꯄꯨꯔꯒꯤ ꯋꯥꯡꯃꯗ ꯇꯣꯉꯥꯟ ꯇꯣꯉꯥꯟꯕ ꯖꯒꯣꯏꯒꯤ ꯏꯁꯩꯒꯤ ꯃꯔꯝꯗ ꯑꯋꯥꯡꯕ ꯗꯤꯒ꯭ꯔꯤ ꯂꯧꯔꯕ, ꯑꯗꯨꯒ ꯂꯝꯗꯝꯁꯤꯗꯁꯨ ꯖꯒꯣꯏꯒꯤ ꯏꯁꯩꯒꯤ ꯃꯔꯝ ꯊꯤꯖꯤꯟꯕꯤꯔꯤꯕ ꯃꯤꯁꯛ ꯑꯃ ꯊꯦꯡꯅꯖꯕꯁꯦ ꯑꯩꯗꯤ ꯌꯥꯝ ꯅꯨꯡꯉꯥꯏꯖꯩ꯫ ꯑꯗꯣ ꯋꯥꯐꯝ ꯑꯃꯇꯪ꯫ ꯇꯥꯛꯄꯤꯌꯣ꯫ ꯃꯥꯏꯟ ꯇꯧꯕꯤꯒꯅꯨꯀꯣ꯫ ꯍꯣꯏ꯫ ꯑꯩꯗꯤ ꯖꯒꯣꯏ ꯏꯁꯩ, ꯂꯤꯂꯥ ꯗ꯭ꯔꯃꯥ ꯇꯧꯕꯁꯤꯡꯁꯦ ꯌꯥꯝꯅ ꯀꯜꯂꯛꯏ꯫ ꯃꯈꯣꯏꯗ ꯀꯔꯤꯅꯣ ꯍꯥꯏꯐꯝ ꯈꯪꯗꯕ ꯃꯌꯦꯛ ꯁꯦꯡꯂꯕ ꯊꯧꯒꯜꯂꯣꯟ ꯚꯛꯇꯤꯒꯤ ꯒꯨꯜ ꯑꯃꯈꯛ ꯂꯩ꯫ ꯁꯥꯔꯒꯤ ꯑꯄꯥꯝꯕꯃꯛꯅ ꯁꯥꯔꯅ ꯀꯂꯥ ꯕꯤꯗ꯭ꯌꯥꯒ ꯃꯔꯤ ꯂꯩꯅꯕ ꯗꯨꯔꯗꯔꯁꯟ ꯀꯦꯟꯗ꯭ꯔ ꯏꯝꯐꯥꯜꯒꯤ ꯄ꯭ꯔꯣꯒ꯭ꯔꯥꯝ ꯑꯦꯛꯖꯤꯀ꯭ꯌꯨꯇꯤꯚ ꯑꯣꯐꯤꯁꯥꯔ ꯑꯣꯏꯕꯤꯔꯤꯕꯅꯤ꯫ ꯑꯗꯣ ꯍꯟꯗꯛ ꯑꯩꯅ ꯏꯝꯐꯥꯜꯗ ꯄꯣꯁꯇꯤꯡ ꯂꯥꯛꯄꯁꯦ ꯑꯩꯒꯤꯗꯤ ꯂꯥꯏꯕꯛ ꯌꯥꯝꯅ ꯐꯔꯕꯅꯤ꯫ ꯑꯩꯅ ꯁꯤꯗ ꯂꯩꯔꯕꯗꯤ ꯄꯥꯕꯨꯡꯈꯣꯏ ꯏꯃꯥꯈꯣꯏ ꯌꯨꯝꯗ ꯁꯣꯏꯗꯅ ꯃꯥꯏ ꯑꯣꯜꯂꯛꯑꯅꯤꯌꯦ꯫ ꯁꯥꯔꯈꯣꯏꯒꯤ ꯆꯥꯎꯔꯕ ꯌꯨꯝꯖꯥꯎꯁꯤ ꯃꯤ ꯑꯃꯠꯇ ꯂꯩꯇꯕꯁꯤ ꯅꯨꯡꯉꯥꯏꯇꯦ꯫ ꯁꯤꯗꯅꯦ ꯑꯩꯅ ꯑꯃꯨꯛ ꯃꯊꯥ ꯌꯥꯝ ꯁꯥꯔꯤꯕꯁꯦ꯫ ꯀꯔꯤꯒꯤ? ꯄꯥꯕꯨꯡꯈꯣꯏ ꯍꯧꯖꯤꯛ ꯑꯃꯨꯛ ꯍꯜꯂꯛꯀꯅꯤ, ꯑꯇꯩ ꯑꯃꯠꯇ ꯍꯥꯏꯔꯣꯏ, ꯂꯨꯍꯣꯡꯅꯕ ꯇꯧꯔꯣ ꯁꯤ ꯍꯦꯛꯇ ꯍꯥꯏꯔꯛꯀꯅꯤ꯫ ꯂꯨꯍꯣꯡꯕꯤꯔꯣ ꯀꯩꯅꯣ꯫ ꯑꯗꯨꯗ꯫ ꯑꯣ, ꯀꯩꯅꯥ ꯂꯩꯕꯤꯔꯕ ꯅꯠꯇ꯭ꯔꯣ? ꯃꯁꯛ ꯐꯖꯔꯝꯒꯅꯤ, ꯌꯥꯝ ꯐꯖꯔꯝꯒꯅꯤ꯫ ꯀꯩꯁꯨ ꯀꯥꯏꯗꯦꯗ, ꯍꯥꯟꯅ ꯈꯪꯅꯕꯤꯔꯕ ꯅꯠꯇ꯭ꯔꯅꯦ? ꯀꯩꯅꯣ ꯇꯥꯛꯄꯤꯔꯤꯁꯤꯕꯨ? ꯑꯩꯒꯤꯗꯤ ꯑꯝꯕꯨ ꯂꯩꯖꯗꯤꯌꯦ꯫ ꯑꯋꯣꯏꯕꯔꯅꯦ? ꯑꯁꯦꯡꯕꯅꯦ꯫ ꯅꯨꯄꯥꯅ ꯑꯁꯦꯡꯕ ꯉꯥꯡꯕꯁꯤ ꯁꯣꯝꯅ ꯑꯍꯥꯟꯕ ꯑꯣꯏꯇꯥꯔꯤꯌꯦ꯫ ꯑꯋꯣꯏꯕꯅꯦ, ꯑꯩꯅ ꯑꯃꯠꯇ ꯈꯨꯝꯖꯗꯕ, ꯂꯩꯇꯕꯅꯤꯅ꯫ ꯑꯗꯣ ꯇꯦꯂꯤꯐꯣꯟ ꯍꯦꯛꯇ ꯇꯧꯔꯛꯀꯅꯤ, ꯍꯦꯛꯇ ꯇꯧꯔꯛꯀꯅꯤ, ꯑꯃꯨꯛꯁꯨ ꯇꯧꯔꯛꯀꯅꯤ꯫ ꯀꯅꯥꯅ? ꯄꯥꯕꯨꯡꯈꯣꯏ ꯏꯃꯥꯈꯣꯏꯅ ꯏꯁꯥꯅ ꯄꯥꯝꯖꯕ ꯃꯤ ꯑꯃ ꯊꯤꯔꯝꯃꯣ ꯍꯥꯏꯗꯅ꯫ ꯑꯗꯣ ꯑꯩꯗꯤ ꯏꯝꯐꯥꯜꯗ ꯄꯣꯛꯑꯦ ꯍꯥꯏꯕꯒꯤ ꯋꯥꯅꯤ, ꯁ꯭ꯀꯨꯂꯤꯡꯗꯒꯤ ꯍꯧꯅ ꯗꯦꯔꯥꯗꯨꯟꯗ ꯑꯗꯨꯝ ꯂꯩꯔꯛꯈ꯭ꯔꯕꯅꯤ꯫ ꯑꯗꯨꯅ ꯗꯦꯜꯂꯤꯗ, ꯆꯦꯟꯅꯥꯏꯗ, ꯒꯋꯥꯗ ꯄꯨꯟꯁꯤ ꯇꯪꯈꯥꯏ ꯑꯃꯗꯤ ꯍꯧꯈ꯭ꯔꯦ ꯍꯥꯏꯕꯗꯨꯅꯤ꯫ ꯑꯩ ꯁꯥꯔꯒꯤ ꯋꯥꯔꯤꯁꯤ ꯄꯨꯛꯅꯤꯡ ꯆꯪꯅ ꯇꯥꯁꯤꯟꯖꯔꯤ꯫ ꯄꯨꯟꯁꯤꯒꯤ ꯑꯣꯏꯅ ꯀꯥꯎꯖꯔꯣꯏ꯫ ꯉꯁꯤ ꯁꯨꯇꯤ ꯊꯥꯏ ꯍꯥꯏꯕꯗꯥꯏꯅꯦ? ꯍꯣꯏ꯫ ꯑꯩ ꯌꯥꯝ ꯊꯨꯅ ꯂꯥꯛꯆꯒꯦ꯫ ꯑꯁꯥꯏ ꯐꯥꯎꯕꯗ꯫ ꯏꯕꯦꯝꯃꯆꯥ! ꯏꯕꯦꯝꯃ ꯀꯔꯝꯆꯥ! ꯃꯤꯗꯤ ꯄꯤꯛꯇꯛ ꯇꯧꯋꯦꯕꯨ ꯃꯁꯛꯇꯤ ꯐꯖꯩꯍꯦ꯫ ꯑꯩꯅꯗꯤ ꯃꯥꯒꯤꯅꯦ ꯆꯥ ꯂꯣꯜꯂꯨꯔꯦ, ꯊꯛꯇꯅ ꯆꯠꯈ꯭ꯔꯦꯅꯦ꯫ ꯍꯣꯏꯗ ꯍꯦ, ꯀꯩꯗꯧꯔꯨꯕꯅꯣ ꯑꯩꯈꯣꯏꯅ ꯊꯛꯇꯣꯛꯄꯩꯗꯨꯅꯤ꯫ ꯁꯦ, ꯊꯛꯇꯣꯛꯁꯦ꯫ ꯀꯅꯥꯅꯣ ꯅꯨꯄꯤ ꯃꯆꯥ ꯑꯃ ꯊꯣꯛꯈ꯭ꯔꯤꯁꯦ? ꯖꯒꯣꯏ ꯁꯥꯕꯤꯅꯦ꯫ ꯄ꯭ꯔꯣꯒ꯭ꯔꯥꯝ ꯑꯃ ꯄꯤꯌꯣꯅ ꯍꯥꯏꯔꯝꯕ꯫ ꯑꯣꯐꯤꯁꯀꯤ ꯊꯕꯛꯀꯤ ꯋꯥꯅꯣꯝꯕ ꯌꯨꯝꯁꯤꯗꯗꯤ ꯀꯔꯤꯒꯤ ꯆꯪꯍꯜꯂꯤꯅꯣ? ꯈꯪꯗꯦ, ꯏꯁꯩ ꯁꯛꯆꯒꯦ, ꯖꯒꯣꯏ ꯁꯥꯖꯒꯦꯅ ꯄꯪꯂꯥꯛꯇ ꯂꯥꯛꯏ꯫ ꯑꯩꯁꯨ ꯂꯝꯗꯝꯁꯤꯒꯤ ꯆꯠꯅꯕꯤ ꯑꯣꯏꯔꯕꯅꯤꯅ ꯀꯩꯝꯇ ꯍꯥꯏꯖꯗ꯭ꯔꯕꯅꯤ, ꯄꯥꯕꯨꯡ꯫ ꯑꯣ, ꯅꯪꯅ ꯃꯅꯤꯄꯨꯔꯗ ꯂꯥꯛꯏꯁꯤ ꯅꯨꯃꯤꯠ 10ꯅꯤꯃꯨꯛꯇ ꯉꯥꯏꯔꯤ ꯃꯥꯅꯦꯀꯣ? ꯑꯧ꯫ ꯑꯣꯐꯤꯁꯀꯤ ꯃꯔꯝꯗ ꯋꯥꯅꯣꯝ ꯈꯣꯠꯅꯣꯝꯕ, ꯁꯦꯟꯖꯥ ꯊꯨꯝꯖꯥ ꯇꯧꯕ ꯏꯃꯨꯡ ꯑꯁꯤꯗ ꯂꯩꯔꯤꯕ ꯃꯤꯑꯣꯏ ꯄꯨꯝꯅꯃꯛꯀꯤ ꯌꯦꯛꯅꯕꯅꯤ꯫ ꯚꯥꯞ ꯇꯥꯕ꯭ꯔꯥ? ꯇꯥꯃꯣ ꯂꯛꯈꯤꯀꯥꯟꯇꯅ ꯊꯥꯔꯛꯄꯅꯦ꯫ ꯂꯛꯈꯤꯀꯥꯟꯇ ꯍꯥꯏꯕꯗꯤ? ꯗꯤꯜꯂꯤ ꯌꯨꯅꯤꯚꯔꯁꯤꯇꯤ ꯂꯩꯃꯤꯟꯅꯔꯝꯕ꯫ ꯑꯩꯅ ꯑꯆꯥ ꯑꯊꯛ ꯀꯥꯟꯅꯕ ꯑꯝꯇ ꯂꯧꯔꯨꯕ ꯂꯩꯇꯦ꯫ ꯑꯦ! ꯃꯈꯥ ꯇꯥꯅꯨ꯫ ꯑꯩꯅ ꯉꯥꯡꯕ ꯋꯥꯗ ꯃꯈꯥ ꯇꯥꯕ ꯌꯥꯗꯦ꯫ ꯏꯃꯨꯡꯁꯤꯒꯤ ꯑꯍꯜ ꯑꯣꯏꯔꯤꯕ ꯑꯩꯒꯤ ꯋꯥ ꯅꯈꯣꯏ ꯄꯨꯝꯅꯃꯛꯅ ꯇꯥꯒꯗꯕꯅꯤ, ꯏꯟꯒꯗꯕꯅꯤ꯫ ꯑꯩꯈꯣꯏ ꯏꯃꯨꯡꯒꯤꯗꯤ ꯃꯊꯛ ꯊꯣꯡꯕꯅ ꯍꯥꯏꯕ ꯏꯟꯕ ꯍꯥꯏꯕꯁꯦ ꯑꯩꯈꯣꯏ ꯏꯃꯨꯡꯒꯤ ꯇ꯭ꯔꯦꯗꯤꯁꯟꯅꯤ꯫ ꯃꯁꯤ ꯄꯨꯝꯅꯃꯛꯄꯨ ꯈꯪꯕꯁꯤꯡꯅ ꯇ꯭ꯔꯦꯗꯤꯁꯟꯕꯨ ꯑꯣꯅꯔ ꯇꯧꯕꯅꯤ꯫ ꯅꯤꯜꯙꯟ, ꯑꯩꯒꯤ ꯃꯟꯗꯤꯔꯗ ꯑꯇꯣꯞꯄ ꯃꯤ ꯀꯅꯥꯝꯇ ꯆꯪꯍꯜꯂꯛꯄ ꯌꯥꯗꯦ꯫ ꯑꯣꯖꯥ, ꯊꯥꯗꯣꯏꯁꯅꯥ꯫ ꯉꯥꯏꯈꯣ꯫ DIG Jugendro ꯁꯥꯍꯦꯕꯀꯤ ꯃꯆꯥꯅꯨꯄꯤ ꯊꯥꯗꯣꯏꯁꯅꯥ ꯅꯠꯇꯅ ꯑꯇꯣꯞꯄ ꯀꯅꯥꯝꯇ ꯆꯪꯍꯜꯂꯛꯀꯅꯨ꯫ ꯅꯪꯁꯨ ꯅꯐꯤ ꯅꯔꯣꯜ ꯍꯣꯡꯗꯣꯛꯑꯒ ꯃꯟꯗꯤꯔꯗ ꯂꯥꯛꯑꯣ꯫ ꯃꯪꯂꯦꯝ, ꯅꯪꯅ ꯊꯥꯗꯣꯏꯁꯅꯥꯕꯨ ꯃꯟꯗꯤꯔꯗ ꯄꯨꯔꯒ ꯆꯪꯉꯛꯑꯣ꯫ ꯐꯅꯤ, ꯑꯣꯖꯥ꯫ ꯑꯩꯗꯤ ꯄꯥꯈꯠꯃꯟꯈꯤꯗꯅ ꯐꯤꯈꯥꯎꯗ ꯆꯥ ꯍꯩꯖꯤꯟꯒꯦ ꯇꯧꯏ꯫ ꯍꯩ, ꯑꯃꯨꯛ ꯂꯥꯛꯑꯦ꯫ ꯑꯃꯨꯛ ꯂꯥꯛꯑꯦ꯫ ꯏꯕꯦꯝꯃ, ꯑꯗꯨꯗꯤ ꯀꯩꯅꯣ? ꯀꯩꯁꯨ ꯅꯠꯇꯦꯗ꯫ ꯁꯦꯡꯒ ꯑꯪꯒꯨꯔꯒ ꯑꯆꯥ ꯑꯊꯛ ꯈꯔꯒꯅꯤ꯫ ꯑꯩꯅ ꯑꯍꯥꯟꯕ ꯂꯥꯛꯄ ꯃꯇꯝꯗ ꯀꯔꯤꯃꯠꯇ ꯄꯨꯔꯛꯇꯦꯗꯅ꯫ ꯎꯅꯅꯤꯡꯃꯟꯈ꯭ꯔꯗꯅ ꯇꯥꯃꯣꯒ, ꯁꯣꯝ ꯇꯥꯃꯣꯒ ꯑꯩꯒꯤ ꯅꯤꯡꯕꯁꯨ ꯊꯨꯡꯂꯕ ꯌꯥꯏ꯫ ꯑꯗꯨꯗ ꯄꯤꯖꯅꯤꯡꯃꯟꯈꯤꯗꯅ ꯊꯣꯛꯂꯒ ꯂꯩꯔꯨꯕꯅꯤ꯫ ꯑꯩꯅꯗꯤ ꯏꯕꯦꯝꯃꯒꯤꯅꯦ ꯆꯥ ꯂꯣꯜꯂꯨꯔꯦ꯫ ꯏꯕꯦꯝꯃ ꯆꯠꯈꯤꯕꯗꯨꯗ ꯏꯪꯉꯅꯦꯅ ꯊꯛꯇꯣꯛꯄꯩ ꯋꯥꯅꯤ꯫ ꯑꯩꯗꯤ ꯈꯔ ꯆꯥꯕ ꯌꯥꯔꯣꯏꯗꯣꯏꯖꯥꯠꯂꯣ? ꯇꯥꯃꯣ, ꯁꯦ꯫ Thank you. ꯍꯣꯏꯗ, ꯑꯝꯍꯥꯅꯤ꯫ ꯑꯩꯅ ꯍꯣꯔꯦꯟ ꯑꯗꯨꯝ ꯁꯦꯠꯇꯣꯔ ꯄꯣꯠꯅꯤ꯫ ꯌꯥꯝ ꯄꯤꯖꯅꯤꯡꯉꯒꯅ ꯑꯪꯒꯨꯔ ꯑꯝꯇꯪ ꯍꯦꯛ ꯊꯠꯂ ꯄꯤꯖꯔꯣꯗꯅ꯫ ꯇꯥꯃꯣ ꯂꯝ, ꯅꯨꯡꯉꯥꯏꯈꯤꯗ꯭ꯔꯦꯗ꯫ ꯑꯩ ꯁꯣꯝꯒꯤ ꯕꯥꯏꯑꯣꯗꯥꯇꯥ ꯄꯥꯖꯔꯦ꯫ ꯑꯗꯣ ꯖꯒꯣꯏ ꯏꯁꯩ ꯌꯥꯝꯅ ꯍꯩ ꯍꯥꯏꯕꯗꯤ ꯈꯪꯖꯔꯦ꯫ ꯑꯣꯐꯤꯁꯀꯤ ꯑꯣꯗꯤꯁꯟ ꯍꯥꯏꯕ ꯑꯃꯃꯨꯛ ꯂꯩꯔꯤꯕꯅꯤꯅ꯫ ꯑꯗꯨ ꯌꯥꯔꯣꯏꯗ꯭ꯔꯣ? ꯌꯥꯅꯤꯗ꯫ ꯌꯥꯝ ꯅꯨꯡꯉꯥꯏꯖꯔꯦ, ꯁꯥꯔ꯫ ꯑꯗꯨꯗꯤ ꯑꯩ ꯑꯃꯨꯛ ꯌꯧꯖꯔꯒꯦ꯫ ꯐꯅꯤ꯫ ꯁꯛ ꯐꯥꯎꯗꯤ ꯅꯥꯞꯄꯦ꯫ ꯏꯃꯥꯏ꯫ ꯆꯥꯗꯣ ꯀꯝꯗꯧꯒꯦ ꯌꯦꯡꯉꯣ꯫ ꯌꯥꯝ ꯍꯥꯎꯋꯤ, ꯇꯥꯃꯣꯂꯦꯝ꯫ ꯍꯥꯎꯇꯗꯤ ꯀꯩꯅꯣ? ꯑꯩꯅ ꯕꯍꯥꯗꯨꯔꯒꯤ ꯃꯊꯛꯇ ꯃꯤꯠꯌꯦꯡ ꯆꯪꯁꯤꯜꯂꯒ ꯁ꯭ꯄꯦꯁꯦꯜ ꯑꯣꯏꯅ ꯂꯣꯜꯍꯟꯕ ꯆꯥꯅꯦ, ꯑꯗꯨꯅꯅꯦ꯫ ꯀꯩꯗꯧꯕꯒꯦ? ꯃꯥꯒꯤꯗꯃꯛ꯫ ꯃꯥꯗꯤ? ꯀꯩꯅꯣꯅꯦ, ꯍꯧꯖꯤꯛꯀꯤ ꯑꯩꯈꯣꯏ ꯁꯥꯏꯗꯣ꯫ ꯐꯝꯃꯒ ꯆꯤꯡꯉꯨꯅꯦ, ꯐꯝꯖꯤꯟ ꯆꯤꯡꯉꯨꯅꯦ꯫ ꯂꯦꯞꯆꯤꯟ ꯆꯤꯡꯒꯦꯔꯥ, ꯍꯤꯞꯆꯤꯟ ꯆꯤꯡꯒꯦꯔꯥ, ꯒ꯭ꯌꯥꯟ ꯇꯥꯅ ꯆꯤꯡꯉꯨꯅꯦ ꯑꯝꯇ꯫ ꯇꯥꯃꯣꯂꯦꯝ, ꯑꯩ ꯆꯦ ꯆꯥꯡ ꯄꯨꯝꯅꯃꯛ ꯂꯣꯏꯔꯕ ꯅꯠꯇ꯭ꯔꯥ? ꯑꯩꯅ ꯇꯧꯕ ꯊꯕꯛꯄꯨ ꯁꯣꯏꯔꯦꯅꯦ꯫ ꯅꯍꯥꯟꯅ ꯂꯣꯏꯁꯤꯟꯈ꯭ꯔꯦ꯫ ꯅꯍꯥꯟꯁꯨ ꯑꯃꯨꯛ ꯋꯥꯠꯂꯝꯃꯤ꯫ ꯑꯗꯨꯅ ꯀꯥꯎꯕꯅꯤꯗꯅ꯫ ꯑꯗꯣ ꯄꯥꯕꯨꯡ ꯍꯟꯒꯤ ꯂꯥꯏ ꯈꯣꯏꯔꯝꯕꯁꯦ꯫ ꯍꯣꯏꯅꯦ꯫ ꯄꯥꯕꯨꯡ ꯍꯟꯅꯅꯦ, ꯏꯃꯥꯒꯤ ꯃꯟꯗꯤꯔꯁꯤꯗ ꯏꯁꯣꯔꯃꯛꯅꯤ ꯈꯟꯅ ꯃꯃꯤꯠꯇꯒꯤ ꯃꯄꯤ ꯇꯥꯅ ꯈꯨꯔꯨꯝꯖꯔꯤꯕꯅꯤ꯫ ꯑꯩꯈꯣꯏꯅꯤ ꯆꯪꯉꯒ ꯍꯥꯟꯅ ꯁꯦꯝ ꯁꯥꯕ ꯂꯣꯏꯁꯤꯟꯁꯤ꯫ ꯅꯠꯇ꯭ꯔꯗꯤ ꯁꯣꯏꯗꯅ ꯋꯥꯔꯧꯅꯤ꯫ ꯂꯥꯛꯑꯣ꯫ ꯃꯃꯥ, ꯑꯩꯗꯤ ꯉꯁꯤꯁꯨ ꯅꯍꯥꯛꯁꯦ ꯂꯥꯏ ꯍꯥꯏꯕꯗꯨꯅꯤ ꯍꯥꯏꯕꯁꯤ ꯈꯪꯗ꯭ꯔꯤ꯫ ꯅꯍꯥꯛꯅ ꯄꯣꯛꯄꯤꯔꯝꯗꯨꯅ ꯇꯥꯏꯕꯪꯒꯤ ꯃꯄꯨ ꯑꯣꯏꯔꯤ꯫ ꯅꯉꯣꯟꯗꯒꯤ ꯍꯧꯔꯒ ꯅꯉꯣꯟꯗ ꯏꯇꯤꯟꯐꯝ ꯑꯣꯏꯒꯗꯕꯅꯤ ꯇꯥꯛꯄꯤꯔꯝꯕꯗꯨꯅ, ꯍꯧꯔꯛꯐꯝ ꯏꯇꯤꯟꯐꯝ ꯑꯣꯏꯕ ꯃꯃꯥꯕꯨ ꯇꯥꯏꯕꯪꯒꯤ ꯃꯄꯨꯅꯤ ꯈꯟꯖꯔꯤ ꯃꯃꯥ꯫ ꯅꯪꯒꯤ ꯃꯟꯗꯤꯔ ꯑꯁꯤꯗ ꯂꯥꯠꯂꯤꯕ ꯂꯥꯏꯌꯥꯝꯁꯤꯡꯁꯤꯒꯤ ꯃꯔꯛꯇ ꯃꯟꯗꯤꯔ ꯑꯁꯤꯕꯨ ꯁꯦꯝꯂꯝꯕꯤ ꯃꯃꯥꯕꯨꯁꯨ ꯏꯁꯣꯔꯃꯛꯅꯤ ꯈꯟꯖꯔꯤꯕꯅꯤꯅꯦ ꯃꯃꯥ꯫ ꯀꯔꯤꯒꯤꯅꯣ ꯃꯃꯥꯅ ꯉꯁꯤꯗꯤ ꯅꯆꯥꯗ ꯑꯗꯨꯛ ꯅꯨꯡꯁꯤꯅ ꯃꯨꯟꯅ ꯌꯦꯡꯂꯤꯕꯗꯤ ꯃꯃꯥ? ꯅꯪꯒꯤ ꯃꯟꯗꯤꯔ ꯑꯁꯤꯗ ꯄꯥꯞ ꯆꯦꯜꯂꯕ ꯅꯆꯥ ꯅꯣꯡꯁꯥꯕꯨ ꯃꯤꯀꯨꯞ ꯑꯃꯇꯪꯗꯤ ꯄꯣꯊꯥꯐꯝ ꯐꯪꯍꯟꯕꯤꯌꯨꯕ ꯃꯃꯥ꯫ ꯅꯪꯒꯤ ꯃꯟꯗꯤꯔ ꯑꯁꯤꯗ ꯃꯤꯀꯨꯞ ꯑꯃꯇꯪꯗꯤ ꯄꯣꯊꯥꯖꯒꯦꯅꯦ ꯃꯃꯥ꯫ ꯍꯧꯈꯤꯕ ꯁꯥꯡꯂꯕ ꯆꯍꯤ ꯀꯌꯥ ꯑꯁꯤꯗ ꯏꯁꯥꯒꯤ ꯏꯖꯠꯀꯤ ꯃꯤꯡꯆꯠꯀꯤ ꯂꯟꯒꯤꯗꯃꯛꯇ ꯏꯈꯨꯜ ꯑꯁꯤꯃꯅ ꯄꯥꯞ ꯑꯃꯁꯨꯡ ꯄꯨꯏꯅ ꯀꯌꯥ ꯀꯌꯥ ꯇꯧꯈ꯭ꯔꯦ ꯃꯃꯥ꯫ ꯑꯩꯒꯤ ꯈꯨꯜ ꯑꯁꯤꯃꯅ ꯃꯤ ꯀꯌꯥ ꯀꯌꯥ ꯍꯥꯠꯈ꯭ꯔꯦ ꯃꯃꯥ꯫ ꯃꯃꯥ, ꯅꯆꯥꯒꯤꯁꯨ ꯗꯥꯟ ꯇꯧꯈ꯭ꯔꯦ ꯃꯃꯥ, ꯂꯟꯁꯨ ꯗꯥꯟ ꯇꯧꯈ꯭ꯔꯦ, ꯄꯥꯡꯒꯜꯁꯨ ꯗꯥꯟ ꯇꯧꯈ꯭ꯔꯦ ꯃꯃꯥ꯫ ꯑꯩꯒꯤ ꯅꯣꯡꯁꯥꯕ ꯍꯥꯏꯕ ꯃꯤꯡꯁꯤꯅ ꯃꯥꯂꯦꯝꯒꯤ ꯃꯐꯝ ꯈꯨꯗꯤꯡꯃꯛꯇ ꯁꯟꯗꯣꯛꯈ꯭ꯔꯦ꯫ ꯑꯗꯨꯕꯨ ꯃꯤꯑꯣꯏꯕꯒꯤ ꯄꯦꯟꯗꯕ ꯍꯥꯏꯕ ꯄꯟꯈꯩ ꯅꯥꯏꯗꯕ ꯑꯋꯥꯕꯁꯤꯅ ꯑꯩꯕꯨ ꯃꯤꯀꯨꯞ ꯑꯃꯠꯇꯗꯤ ꯄꯣꯊꯥꯕ ꯐꯪꯍꯟꯗ꯭ꯔꯦ ꯃꯃꯥ꯫ ꯅꯆꯥꯕꯨ ꯃꯤꯀꯨꯞ ꯑꯃꯇꯪꯗꯤ ꯄꯣꯊꯥꯕ ꯐꯪꯍꯟꯕꯤꯌꯨ ꯃꯃꯥ꯫ ꯏꯔꯩꯄꯥꯛ ꯏꯔꯝꯗꯝ ꯑꯁꯤꯒꯤꯗꯃꯛꯇꯁꯨ ꯆꯥꯎꯈꯠ ꯈꯣꯡꯊꯥꯡꯒꯤ ꯂꯝꯗ ꯅꯆꯥꯅ ꯀꯌꯥ ꯀꯌꯥ ꯍꯣꯠꯅꯈ꯭ꯔꯦꯅꯦ ꯃꯃꯥ꯫ ꯑꯗꯨꯕꯨ ꯃꯤꯍꯧ ꯆꯥꯎꯕ ꯀꯔꯥꯃ ꯀꯌꯥꯒꯤ ꯂꯥꯟꯗꯤ ꯃꯃꯥ, ꯉꯁꯤꯁꯨ ꯍꯧꯖꯤꯛꯁꯨ ꯂꯣꯏꯗ꯭ꯔꯤ ꯃꯃꯥ꯫ ꯅꯪꯒꯤ ꯃꯟꯗꯤꯔ ꯑꯁꯤꯗ ꯄꯥꯞ ꯆꯦꯜꯂꯕ ꯅꯆꯥ ꯉꯥꯏꯍꯥꯛꯇꯪꯗꯤ ꯄꯣꯊꯥꯕ ꯐꯪꯍꯟꯕꯤꯌꯨ ꯃꯃꯥ꯫ ꯈꯨꯔꯨꯝꯖꯔꯤ꯫ ꯍꯦ ꯏꯃꯥ꯫ ꯈꯨꯔꯨꯝꯖꯔꯤ ꯏꯃꯥ, ꯄꯥꯞ ꯆꯦꯜꯂꯕ ꯅꯆꯥꯅ꯫ ꯈꯨꯔꯨꯝꯖꯔꯤ ꯏꯃꯥ, ꯄꯥꯞ ꯆꯦꯜꯂꯕ ꯅꯆꯥꯅ꯫ ꯑꯆꯨꯝꯕꯇ ꯄꯥꯝꯖꯕ ꯅꯐꯝꯗ, ꯑꯆꯨꯝꯕꯇ ꯄꯥꯝꯖꯕ ꯅꯐꯝꯗ ꯂꯪꯁꯤꯜꯂꯨꯔꯦ ꯏꯄꯥ ꯀꯌꯥꯁꯨ ꯅꯉꯣꯟꯗ꯫ ꯂꯪꯁꯤꯜꯂꯨꯔꯦ ꯏꯄꯥ ꯀꯌꯥꯁꯨ ꯅꯉꯣꯟꯗ꯫ ꯇꯥꯛꯄꯤꯔꯝꯃꯨ ꯑꯩꯉꯣꯟꯗ ꯑꯆꯨꯝꯕ, ꯇꯥꯛꯄꯤꯔꯝꯃꯨ ꯑꯩꯉꯣꯟꯗ ꯑꯆꯨꯝꯕ꯫ ꯈꯨꯔꯨꯝꯖꯔꯤ ꯏꯃꯥ, ꯄꯥꯞ ꯆꯦꯜꯂꯕ ꯅꯆꯥꯅ꯫ ꯑꯣꯏꯔꯝꯃꯤ ꯄꯨꯝꯅꯃꯛ ꯑꯔꯦꯝꯕ ꯉꯁꯤꯗꯤ, ꯈꯪꯂꯨꯗꯦ ꯑꯆꯨꯝꯕ ꯀꯔꯤꯅꯣ ꯁꯪꯁꯥꯔꯒꯤ꯫ ꯑꯣꯏꯔꯝꯂꯦ ꯄꯨꯝꯅꯃꯛ ꯑꯔꯦꯝꯕ ꯉꯁꯤꯗꯤ, ꯈꯪꯂꯨꯗꯦ ꯑꯆꯨꯝꯕ ꯀꯔꯤꯅꯣ ꯁꯪꯁꯥꯔꯒꯤ꯫ ꯄꯥꯝꯖꯗꯔꯦ ꯉꯁꯤꯗꯤ ꯔꯠꯅꯥꯀꯔ, ꯑꯣꯏꯅꯤꯡꯂꯦ ꯁꯥꯙꯨ ꯕꯥꯜꯃꯤꯀꯤꯒꯨꯝ꯫ ꯄꯥꯝꯖꯗꯔꯦ ꯉꯁꯤꯗꯤ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ, ꯄꯤꯁꯃꯦꯀꯔ ꯑꯥꯔꯇꯤꯁ ꯑꯦꯁꯣꯁꯤꯌꯦꯁꯟꯒꯤ 25ꯁꯨꯕ ꯇꯥꯡꯀꯛ꯫ ꯂꯤꯂꯥ ꯑꯁꯤꯒꯤ ꯃꯈꯥ ꯇꯥꯔꯛꯄ ꯍꯌꯦꯡꯒꯤ ꯄꯨꯡ 11 ꯇꯥꯕ ꯃꯇꯝꯗ ꯑꯃꯨꯛ ꯇꯥꯃꯤꯟꯅꯁꯤ꯫ ꯊꯧꯔꯝ ꯂꯥꯟꯊꯣꯛꯇꯨꯅ ꯇꯥꯍꯟꯖꯔꯤꯕ ꯑꯁꯤ 90.0 ꯋꯥꯍꯣꯡ ꯔꯦꯗꯤꯑꯣ ꯑꯃꯗꯤ ꯗꯥꯏꯃꯟ ꯇꯤꯚꯤꯒꯤ ꯊꯧꯔꯝ ꯄꯔꯦꯡꯁꯤꯡꯅꯤ꯫ ꯌꯨꯇꯨꯕ ꯑꯃꯗꯤ ꯐꯦꯁꯕꯨꯛꯇ ꯂꯩꯕꯤꯔꯤꯕꯁꯤꯡꯅ ꯅꯦꯛꯁ ꯄꯦꯖꯇ ꯂꯦꯠ ꯅꯥꯏꯠ ꯁ꯭ꯇꯣꯔꯤ 59 ꯃꯥꯔꯗꯔ ꯀꯦꯁ ꯑꯅꯤꯁꯨꯕ ꯇꯥꯡꯀꯛꯀꯤꯗꯃꯛꯇ ꯅꯦꯛꯁ ꯄꯦꯖꯇ ꯂꯥꯛꯄꯤꯌꯨ꯫